ꯍꯧꯖꯤꯛ ꯂꯧꯕꯤꯔꯁꯤ ꯏꯔꯝꯗꯝ ꯃꯅꯤꯄꯨꯔ ꯑꯥꯔꯇꯤꯁ ꯑꯦꯁꯣꯁꯤꯌꯦꯁꯟꯒꯤ ꯄꯥꯈꯪ ꯅꯝꯕꯔ 1꯫ ꯍꯥꯏ, ꯏꯕꯦꯝꯃ, ꯍꯥꯏ, ꯏꯄꯨ ꯋꯥꯀꯤꯡ ꯍꯜꯂꯛꯑꯦ ꯍꯥꯏ꯫ ꯑꯩꯗꯤ ꯆꯥꯒ ꯂꯥꯡꯉꯨꯔꯅꯨ꯫ ꯉꯁꯤ ꯈꯔ ꯊꯦꯡꯕꯁꯤꯗ ꯂꯝꯕꯤꯗ ꯃꯔꯨꯞ ꯃꯄꯥꯡ ꯃꯌꯥꯝꯅ ꯊꯛꯑꯁꯦꯅ ꯊꯛꯆꯜꯂꯦ꯫ ꯀꯔꯤꯝꯇ ꯂꯥꯡꯉꯨꯔꯅꯨ꯫ ꯃꯥꯒꯤ ꯔꯥꯖꯃꯣꯍꯟ ꯍꯥꯏꯕ꯭ꯔꯥ ꯀꯔꯤꯅꯣ? ꯐꯣꯔꯦꯁꯀꯤ ꯔꯦꯟꯖꯔꯅꯤ ꯀꯥꯏꯅ ꯃꯤꯔꯦꯡꯒꯤ ꯁꯦꯟ ꯇꯥꯟꯕ ꯌꯥꯕ, ꯁꯦꯟ ꯆꯥꯕ ꯌꯥꯕ ꯆꯥꯔꯒ ꯃꯥꯗꯤ ꯄꯦꯟꯁꯤꯟ ꯆꯠꯂ ꯃꯥꯜꯂꯦꯗꯅ꯫ ꯋꯥꯀꯤꯡ ꯆꯠꯐꯝꯗꯕꯨ ꯊꯦꯡꯅꯩ꯫ ꯃꯥꯗꯤ ꯑꯩ ꯌꯨꯝꯁꯤ ꯃꯄꯨꯟꯁꯤꯒꯤ ꯎꯗ꯭ꯔꯤ ꯃꯥꯜꯂꯦ꯫ ꯇꯥꯏꯕꯪꯉꯣꯏ ꯌꯨꯝꯗꯨꯗꯤ ꯁꯤꯇꯤ ꯀꯟꯚꯦꯟꯁꯟ ꯁꯦꯟꯇꯔ ꯍꯦꯟꯅ ꯐꯖꯩ ꯀꯥꯏꯅ꯫ ꯃꯣꯏꯒꯤ ꯁꯤꯇꯤ ꯀꯟꯚꯦꯟꯁꯟ ꯁꯦꯟꯇꯔ ꯑꯗꯨꯗꯤ ꯑꯩ ꯌꯨꯝꯁꯤꯕꯨ ꯏꯊꯧꯕꯨ ꯇꯝꯕ ꯁꯥꯕ ꯑꯣꯏꯔꯤꯅꯤꯅꯦ꯫ ꯃꯥꯗꯤ ꯑꯃꯨꯛꯇ ꯎꯗ꯭ꯔꯤꯕ ꯖꯥꯠꯅꯤꯗꯅ꯫ ꯑꯦꯝꯒꯤ ꯑꯦꯝꯕꯨꯁꯇ ꯄꯨꯂꯤꯁ ꯄꯥꯔꯁꯣꯅꯦꯜ ꯑꯍꯨꯝ ꯁꯤꯔꯦ, 12 ꯁꯣꯛꯂꯦ꯫ CCTV camera ꯈꯤꯟꯒꯅꯤ꯫ ꯀꯔꯤꯅꯣꯅꯦꯍꯦ? ꯉꯔꯥꯡ ꯐꯝꯈꯤꯕ ꯀꯦꯕꯤꯅꯦꯠꯀꯤ ꯃꯤꯐꯝꯅ ꯂꯥꯛꯀꯗꯧꯔꯤꯕ ꯍꯥꯏ ꯁ꯭ꯀꯨꯜ ꯂꯤꯚꯤꯡ ꯑꯃꯗꯤ 12ꯀꯤ ꯑꯦꯛꯖꯥꯝ ꯁꯦꯟꯇꯔ ꯈꯨꯗꯤꯡꯃꯛꯇ CCTV camera ꯈꯤꯟꯒꯅꯦꯅ ꯑꯆꯦꯠꯄ ꯋꯥꯔꯦꯞ ꯂꯧꯈ꯭ꯔꯦ꯫ ꯐꯩꯅꯦ ꯁꯤꯗꯤ꯫ ꯖꯥꯇꯤꯁꯤꯒꯤ ꯅꯣꯡꯃꯗꯤ ꯁꯣꯏꯗꯅ ꯇꯨꯡꯒꯤ ꯌꯨꯝꯕꯤꯔꯦꯜ ꯑꯣꯏꯔꯛꯀꯗꯕ ꯅꯧꯔꯤꯕ ꯁꯥꯇ꯭ꯔ ꯁꯥꯇ꯭ꯔꯤ ꯀꯌꯥꯕꯨ ꯅꯠꯇꯕ ꯄꯥꯝꯕꯩ ꯁꯤꯖꯤꯟꯅꯗꯅꯕ ꯈ꯭ꯋꯥꯏꯗꯒꯤ ꯐꯕ ꯎꯄꯥꯏꯗꯤ CCTV camera ꯈꯤꯜꯂꯒꯗꯤ ꯑꯉꯥꯡꯁꯤꯡꯕꯨ ꯑꯐꯕ ꯁꯥꯇ꯭ꯔ ꯄꯨꯊꯣꯛꯄ ꯉꯝꯒꯅꯤꯅ꯫ ꯑꯃꯨꯛꯇ ꯑꯣꯏꯕ ꯑꯉꯥꯡ ꯈꯔꯅ ꯃꯃꯩ ꯃꯀꯣꯛ ꯈꯪꯗꯕ ꯃꯈꯩ ꯃꯥꯔꯛ ꯋꯥꯡꯅ ꯐꯪꯅꯕꯅꯦꯅ ꯑꯍꯤꯡ ꯅꯨꯡꯊꯤꯟ ꯅꯥꯏꯗꯅ ꯑꯃꯨꯛꯇ ꯑꯣꯏꯕ ꯀꯔꯣꯡ ꯀꯟꯅ ꯂꯥꯏꯔꯤꯛ ꯄꯥꯔꯤ꯫ ꯁꯣꯝꯗ ꯑꯣꯖꯥ ꯈꯔꯅꯕꯨ ꯁꯥꯇ꯭ꯔꯁꯤꯡꯗꯨꯕꯨ ꯀꯣꯏꯁꯟꯒ ꯑꯟꯁꯔꯒ ꯖꯦꯔꯣꯛꯁ ꯇꯧꯔ ꯌꯦꯟꯊꯣꯛꯄꯤꯌꯦꯅ꯫ ꯑꯄꯪꯕ ꯑꯉꯥꯡꯁꯤꯗ ꯍꯔꯥꯎꯔꯦꯗꯣ꯫ ꯃꯥꯔꯛ ꯋꯥꯡꯅ ꯐꯪꯒꯅꯤ, ꯑꯩꯗꯤ ꯀꯣꯏꯁꯟ ꯑꯟꯁꯔ ꯐꯪꯉꯦ ꯍꯥꯏꯗꯅ꯫ ꯃꯣꯏꯕꯨ ꯑꯣꯖꯥꯅ ꯃꯥꯡꯍꯟꯕꯤꯗꯣꯔꯦ ꯍꯥꯏꯕꯗꯨꯗꯤ ꯑꯄꯤꯛꯄ ꯅꯧꯔꯤꯕ ꯑꯉꯥꯡꯁꯤꯡꯅ ꯈꯪꯖꯗꯕ꯫ ꯈꯤꯟꯗ ꯈꯤꯜꯂꯗꯤ ꯁ꯭ꯀꯨꯜ ꯈꯨꯗꯤꯡꯃꯛꯀꯤ ꯀ꯭ꯂꯥꯁꯔꯨꯝ ꯈꯨꯗꯤꯡꯃꯛꯁꯨ ꯂꯣꯏ ꯈꯤꯜꯂꯣꯅ꯫ ꯑꯗꯨꯗꯤ ꯑꯣꯖꯥꯅ ꯀꯝꯗꯧꯅ ꯁꯥꯇ꯭ꯔꯕꯨ ꯇꯥꯛꯄꯤꯔꯤ, ꯑꯣꯖꯥꯒ ꯁꯥꯇ꯭ꯔ ꯀꯝꯗꯧꯅ ꯂꯣꯏꯅꯔꯤ, ꯃꯌꯦꯛ ꯁꯦꯡꯅ ꯎ ꯐꯪꯅꯤꯅ꯫ ꯑꯣꯏꯁꯨ ꯑꯣꯏꯔꯣꯏꯗꯕ ꯅꯣꯡ ꯅꯤꯅꯤ ꯂꯩꯔ ꯇꯣꯛꯈꯤꯗꯧꯕ ꯋꯥꯔꯤ꯫ ꯁꯔꯀꯥꯔ, ꯃꯤꯉꯣꯟꯗ ꯇꯥꯏꯅꯔꯨꯕꯗꯤ ꯌꯥꯄꯣꯟꯇꯦꯗ꯫ ꯑꯩꯒꯤꯁꯨ ꯑꯗꯨ ꯃꯉꯥꯏ꯫ ꯑꯩꯅ ꯊꯤꯀꯥꯅꯤ, ꯕꯤꯖꯤꯅꯦꯁꯅꯦꯅ ꯀꯣꯏꯆꯦꯟ ꯆꯦꯟꯗ ꯍꯣꯠꯅꯔꯤꯉꯩ ꯑꯃꯠꯇ ꯄꯣꯛꯆꯕ ꯏꯆꯥ ꯅꯨꯄꯥꯁꯤ ꯃꯇꯤꯛ ꯆꯥꯕ ꯁꯔꯀꯥꯔꯒꯤ ꯊꯕꯛ ꯑꯃꯁꯨ ꯐꯪꯍꯧꯗ꯭ꯔꯦ꯫ ꯗꯤꯜꯂꯤꯗ ꯑꯩꯒꯤ ꯊꯕꯛ ꯄꯥꯅꯧꯅ ꯊꯝꯃꯤ꯫ ꯃꯉꯥꯎꯅ ꯊꯤꯔꯁꯨ 12 ꯇꯝꯕ ꯑꯗꯨꯋꯥꯏꯗ ꯑꯣꯏꯔꯤꯅꯤ꯫ ꯃꯥꯅ ꯃꯉꯣꯟꯗ ꯆꯍꯤ ꯀꯣꯛꯊꯣꯡ ꯑꯃ ꯍꯟꯕꯤ, ꯏꯃꯧ ꯑꯃ ꯄꯨꯁꯤꯜꯂꯛꯇꯅ ꯏꯁꯨ ꯑꯃ ꯌꯥꯎꯔꯦꯗꯅ꯫ ꯆꯍꯤ ꯍꯟꯖꯔꯁꯨ ꯏꯃꯧ ꯀꯧꯅꯤꯅ ꯍꯦꯛ ꯅꯨꯡꯁꯤꯗꯣ꯫ ꯏꯆꯥ ꯍꯥꯛꯇꯛꯀꯤ ꯁꯦꯝꯍꯧꯗ꯭ꯔꯕꯁꯨ ꯏꯁꯨꯕꯨꯗꯤ ꯑꯩꯅ ꯃꯇꯤꯛ ꯆꯥ ꯃꯤ ꯑꯣꯏꯅꯕ ꯁꯦꯝꯕ ꯇꯥꯔꯦꯗꯅ꯫ ꯑꯩꯈꯣꯏꯒꯤ ꯏꯟꯗꯤꯌꯥꯟ ꯃꯦꯆ ꯈꯟꯅꯅꯤꯡꯉꯥꯏ ꯑꯣꯏꯕ꯭ꯔꯥ? ꯍꯛꯆꯥꯡꯒꯤ ꯑꯔꯨꯝꯕ꯫ ꯑꯩ, ꯏꯕꯨꯡꯉꯣ, ꯊꯥꯅꯤꯜꯂꯥ? ꯕꯕꯥ, ꯑꯩ ꯌꯨꯝꯗ ꯑꯝꯇ ꯊꯣꯔꯛꯀꯦ ꯍꯥꯏꯔꯒ ꯕꯕꯥꯅ ꯁꯨꯛꯌꯥ ꯌꯥꯗ꯭ꯔꯤꯁꯤ ꯀꯔꯤꯒꯤꯅꯣ? ꯍꯥꯏ, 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 ꯊꯣꯔꯛꯀꯅꯨ꯫ ꯃꯅꯤꯄꯨꯔ ꯃꯍꯧꯁꯥꯒꯨꯝꯅ ꯏꯔꯥꯡ ꯑꯗꯨꯝ ꯐꯠꯇꯦꯅꯦꯍꯦ꯫ ꯗꯤꯜꯂꯤꯗ ꯑꯗꯨꯝ ꯂꯩꯕ ꯀꯩꯗꯧꯋꯦ ꯍꯥꯏꯕꯅꯣ? ꯑꯇꯩ ꯂꯥꯏꯔꯤ, ꯑꯩꯅ ꯇꯦꯟꯗꯔ ꯑꯃ ꯊꯥꯗꯧ ꯍꯥꯏꯕꯗꯣ CPWꯒꯤ꯫ ꯑꯣ, ꯑꯗꯨꯁꯨ ꯐꯪꯉꯦ꯫ ꯑꯗꯣ ꯑꯩꯁꯨ ꯌꯨꯝꯗ ꯑꯝꯇ ꯊꯣꯔꯛꯀꯦ ꯍꯥꯏꯕ꯫ ꯀꯩꯗꯧꯒꯦ? ꯑꯩ ꯕꯕꯥꯅ ꯍꯥꯏꯕ ꯈꯨꯗꯤꯡ ꯂꯣꯏꯅ ꯌꯥꯔꯤꯗꯨꯗꯤ꯫ ꯑꯩꯅ ꯍꯥꯏꯕꯁꯨ ꯈꯔ ꯌꯥꯕꯤꯌꯨ꯫ ꯑꯩ ꯊꯣꯔꯛꯀꯦ ꯍꯥꯏꯕ꯫ ꯀꯔꯤ ꯇꯧꯒꯦ ꯍꯥꯏꯕꯅꯣ? ꯃꯪꯗ ꯕꯨꯡꯕꯨꯡꯗꯣ ꯌꯥꯝ ꯇꯣꯏꯅ ꯎꯏ꯫ ꯑꯉꯥꯡꯗꯣ ꯀꯩꯗꯧꯕ ꯌꯥꯎꯒꯦꯕ? ꯅꯆꯥ ꯅꯤꯄꯥꯗꯨꯔ ꯎꯔꯤꯗꯤ? ꯃꯃꯥꯗꯨꯗꯤ ꯎꯗ꯭ꯔꯥ? ꯅꯪꯒꯤ ꯄꯂꯦꯝ ꯁꯛꯄꯤꯗꯨꯗꯤ ꯎꯗ꯭ꯔꯥ? ꯑꯁ, ꯕꯕꯥ, ꯁꯤꯗꯤ꯫ ꯑꯗꯣ ꯑꯩ ꯊꯣꯔꯛꯑꯒꯦꯀꯣ, ꯕꯕꯥ꯫ ꯊꯣꯔꯛꯄ ꯌꯥꯔꯣꯏꯅꯦ ꯍꯥꯏ, ꯑꯉꯥꯡ ꯑꯩꯅ ꯀꯟꯅ ꯁꯦꯟꯅꯔꯤꯅꯦ꯫ ꯅꯣꯏꯅ ꯏꯁꯨ ꯅꯤꯄꯥ ꯁꯦꯟꯅꯔ ꯏꯁꯨꯁꯨ ꯃꯥꯡꯍꯜꯂꯒꯦꯔꯥ? ꯑꯩꯅ ꯁꯦꯟꯅꯕꯗꯤꯅꯦ ꯒ꯭ꯔꯦꯖꯨꯑꯦꯠ ꯇꯝꯃꯤꯁꯦ꯫ ꯅꯪ ꯂꯧꯔꯗꯤ ꯏꯕꯨꯡꯉꯣ, ꯑꯉꯥꯡꯁꯦ ꯆꯠꯂꯣ, ꯌꯥꯔꯣꯏ, ꯊꯣꯔꯛꯀꯅꯨ꯫ ꯑꯗꯨ ꯑꯣꯏꯔꯁꯨ ꯑꯩꯁꯦ ꯃꯄꯥꯅꯦ꯫ ꯑꯩꯅ ꯏꯆꯥꯒꯤ ꯃꯥꯡꯅꯕ ꯁꯤꯟꯒꯗ꯭ꯔꯕ, ꯕꯕꯥ? ꯊꯥꯅꯤꯜ, ꯏꯄꯥ ꯈꯪꯉꯤ, ꯅꯪ ꯃꯄꯥꯅꯦ ꯍꯥꯏꯕ ꯏꯄꯥ ꯈꯪꯉꯤꯅꯦꯍꯦ꯫ ꯏꯕꯨꯡꯉꯣ, ꯅꯪ ꯂꯧꯔꯗꯤ ꯅꯆꯥ ꯅꯨꯄꯥꯁꯨ ꯉꯍꯥꯟꯅ ꯅꯨꯄꯤ ꯄꯨꯊꯔꯛꯇꯨꯅ ꯅꯪꯁꯨ ꯅꯁꯨ ꯑꯗꯨꯝ ꯐꯪꯒꯅꯤ꯫ ꯅꯪꯅ ꯗꯤꯜꯂꯤ ꯄꯕ꯭ꯂꯤꯛ ꯁ꯭ꯀꯨꯜꯗ 12 ꯇꯝꯃꯤꯗ ꯅꯠꯇ꯭ꯔꯥ? ꯕꯕꯥ, ꯋꯤꯟꯇꯔ ꯚꯦꯀꯦꯁꯟ ꯑꯝꯇ ꯊꯣꯛꯀꯦ, ꯑꯝꯇ ꯂꯥꯛꯀꯦ, ꯑꯩ ꯃꯅꯤꯄꯨꯔ ꯌꯥꯝ ꯂꯥꯛꯅꯤꯡꯉꯤ, ꯂꯥꯛꯅꯤꯡꯉꯤ ꯍꯥꯏꯕꯗꯒꯤ ꯅꯨꯡꯉꯥꯏꯇꯗꯅ ꯊꯣꯔꯛꯑꯣꯅ ꯊꯣꯔꯛꯑꯒ ꯅꯉꯣꯟꯗ ꯆꯍꯤ ꯀꯣꯛꯊꯣꯡꯕ ꯃꯤ ꯍꯟꯕꯤ ꯏꯃꯧ ꯑꯃ ꯄꯣꯔꯛꯈꯤꯕꯗꯣ ꯀꯥꯎꯔꯕ ꯅꯪꯕꯣ? ꯀꯥꯎꯔꯕ? ꯁꯤ ꯑꯉꯥꯡꯁꯤꯗꯤ ꯊꯣꯔꯛꯀꯅꯨ, ꯑꯗꯨꯝ ꯂꯩꯌꯨ꯫ ꯀꯩꯗꯧꯅꯒꯦ ꯌꯥꯔꯦ꯫ ꯍꯥꯏꯕꯅꯣ? ꯋꯥ ꯑꯃ ꯍꯥꯏ, ꯑꯁꯤ ꯑꯇꯥ ꯍꯥꯏ, ꯑꯁꯤ ꯑꯇꯥ ꯍꯥꯏ꯫ ꯑꯗꯣ ꯃꯃꯥ ꯃꯆꯥꯗꯣ ꯁꯤꯗ ꯊꯥꯒꯦ ꯊꯥꯕꯤꯔꯛꯑꯣ꯫ ꯏꯍꯦ, ꯑꯉꯥꯡ ꯊꯥꯔꯛꯄ ꯌꯥꯔꯣꯏ, ꯃꯥ ꯑꯦꯛꯖꯥꯝ ꯃꯅꯥꯛꯅꯤꯅꯦ꯫ ꯑꯩꯈꯣꯏ ꯃꯧꯗꯨꯕꯨ ꯃꯥꯕꯨ ꯑꯣꯐꯤꯁ ꯁꯨꯇꯤ ꯂꯧꯊꯣꯛꯄ ꯌꯥꯒꯗ꯭ꯔꯥ? ꯅꯣꯏ ꯑꯗ ꯂꯩꯔꯒ ꯈꯠꯅꯒꯗ꯭ꯔꯥ ꯍꯥꯏꯅ ꯏꯄꯥꯅ ꯄꯥꯈꯠꯄ꯫ ꯕꯕꯥ, ꯑꯩ ꯑꯣꯐꯤꯁꯇ ꯆꯠꯂꯨꯔꯦ꯫ ꯕꯕꯥ꯫ ꯑꯩ, ꯍꯥꯏ, ꯍꯥꯏ, ꯃꯄꯥꯏ ꯐꯣꯟ ꯂꯥꯛꯑꯦ ꯍꯥꯏ, ꯄꯥꯏꯍꯧꯒꯗ꯭ꯔꯥ? ꯍꯜꯂꯣ? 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 ꯍꯜꯂꯣ, ꯇꯥꯔꯦ, ꯍꯥꯏꯌꯣ꯫ ꯕꯕꯥꯒ ꯍꯥꯏꯅꯔꯕꯅꯦ, ꯅꯪ ꯃꯇꯝ ꯈꯔ ꯁꯤꯗ ꯂꯥꯛꯎꯗꯅ꯫ ꯏꯕꯨꯡꯉꯣꯒꯤ ꯑꯦꯛꯖꯥꯝ ꯌꯥꯝ ꯅꯛꯁꯜꯂꯛꯑꯦ, ꯌꯨꯝ ꯊꯥꯗꯣꯛꯄ ꯅꯨꯡꯉꯥꯏꯗꯧ ꯃꯥꯟꯗ꯭ꯔꯦ꯫ ꯍꯣꯏ ꯍꯥꯏꯔꯣꯕ, ꯎꯗꯕ ꯀꯨꯏꯔꯦꯕ, ꯑꯩ ꯅꯪ ꯌꯥꯝ ꯎꯅꯤꯡꯉꯦꯕ꯫ ꯄꯥꯎꯆꯥꯁꯨ ꯑꯉꯥꯡ ꯃꯥꯟꯈ꯭ꯔꯦ꯫ ꯑꯩ ꯑꯣꯐꯤꯁ ꯆꯠꯀꯗꯧꯔꯦ꯫ ꯍꯣꯔꯦꯟ ꯀꯣꯟꯅ ꯅꯨꯡꯗꯥꯡ ꯑꯩ ꯇꯧꯔꯒꯦ ꯇꯦꯂꯤꯐꯣꯟꯗꯣ꯫ ꯐꯣꯟ ꯊꯝꯕ ꯌꯥꯔꯣꯏ꯫ ꯑꯩ, ꯏꯕꯨꯡꯉꯣ! ꯕꯕꯥ, ꯏꯕꯨꯡꯉꯣ, ꯀꯩꯅꯣꯝ ꯇꯧꯔꯦ꯫ ꯍꯥꯏꯃ, ꯍꯥ, ꯅꯪ ꯀꯩꯗꯧꯔꯒꯦ? ꯑꯉꯥꯡ ꯍꯨ ꯊꯛꯏꯅꯦ, ꯑꯉꯥꯡ ꯍꯨ ꯊꯛꯏꯅꯦ꯫ ꯍꯨ ꯊꯛꯑꯦ꯫ ꯍꯨ ꯊꯛꯑꯦ, ꯏꯕꯨꯡꯉꯣ꯫ ꯏꯃꯥ ꯃꯥꯡꯉꯦꯗꯅ꯫ ꯀꯔꯤꯒꯤꯅꯣ ꯇꯧꯔꯤꯕꯣ? ꯆꯠꯂꯣ, ꯍꯣꯁꯄꯤꯇꯥꯜ ꯆꯠꯁꯤ꯫ ꯗ꯭ꯔꯥꯏꯚꯔ! ꯒꯥꯔꯤ ꯊꯧꯗꯣꯛ! ꯐꯖꯩꯌꯦ꯫ ꯃꯤꯅ ꯍꯥꯏꯅꯕꯗꯨꯗꯤ ꯆꯨꯝꯃꯤꯗꯅ꯫ ꯍꯩ, ꯍꯦꯂꯦꯟ, ꯁꯣꯝꯗ ꯂꯥꯛꯎꯅꯦ꯫ ꯀꯩꯅꯣ? ꯁꯣꯝꯗ ꯂꯥꯛꯑꯣ, ꯑꯃꯒ ꯂꯥꯛꯑꯣ꯫ ꯁꯣꯝꯒꯤ ꯅꯥꯀꯟꯁꯤꯗ ꯂꯐꯨ ꯈꯣꯡꯅꯕꯤ ꯃꯌꯥꯝ ꯑꯃ ꯄꯔꯦꯡ ꯄꯔꯦꯡ ꯍꯧꯔꯤꯁꯦ ꯐꯖꯗ꯭ꯔꯥ? ꯑꯧ꯫ ꯑꯦ, ꯑꯥ ꯀꯥꯆꯤꯟꯐꯥꯎꯒ ꯍꯧꯋꯤꯅꯦ꯫ ꯑꯗꯨꯒ ꯅꯥꯀꯟ ꯅꯥꯀꯟꯗꯅ ꯍꯩ ꯂꯩ ꯃꯌꯥꯝ ꯑꯃ, ꯃꯌꯥꯏꯗꯅ ꯔꯦꯁꯇꯨꯔꯦꯟ ꯕꯨꯠ ꯑꯃ꯫ ꯋꯥꯎ, ꯈꯨꯐꯖ ꯑꯃ ꯇꯧꯋꯦ꯫ ꯍꯣꯏ, ꯑꯁꯤꯒꯤ ꯔꯦꯁꯇꯨꯔꯦꯟ ꯕꯨꯠꯁꯤꯒꯤ ꯃꯅꯨꯡꯗꯒ ꯐꯝꯃꯒ ꯃꯄꯥꯟꯗꯒ ꯌꯦꯡꯊꯣꯔꯛꯄꯗꯨꯗꯤ ꯌꯥꯝ ꯐꯖꯔꯝꯅꯤꯀꯣ꯫ ꯑꯁꯤ ꯐꯝꯃꯁꯤ ꯂꯥꯛꯑꯣ꯫ ꯍꯣꯏ, ꯌꯥꯏ, ꯆꯠꯁꯤ꯫ ꯀꯩꯗꯧꯔꯒꯦ? ꯍꯩꯃꯥ, ꯎꯆꯦꯛ ꯃꯌꯥꯝꯁꯤ ꯌꯦꯡꯉꯣ꯫ ꯑꯩꯃꯥ, ꯁꯤꯗ ꯂꯩꯁꯤꯔꯣ? ꯍꯣꯏ, ꯇꯨ꯫ ꯑꯩ ꯂꯩꯇꯨꯝ ꯊꯥꯒꯦ꯫ ꯍꯦ, ꯍꯦ! ꯀꯩꯅꯣ, ꯅꯪꯗꯤ ꯉꯥꯎꯔꯕ? ꯃꯐꯝ ꯑꯁꯤꯗ ꯆꯥꯛꯇꯥꯔꯒ ꯂꯩꯖꯔꯤꯕ ꯎꯆꯦꯛ ꯃꯌꯥꯝꯁꯤꯡ ꯑꯁꯤꯕꯨ ꯅꯪꯅ ꯂꯩꯇꯨꯝꯅ ꯊꯥꯗꯅ ꯂꯣꯏꯅ ꯄꯥꯏꯍꯟꯈ꯭ꯔꯦꯗꯣ꯫ ꯀꯅꯥ? ꯏꯕꯨꯡꯉꯣ, ꯌꯦꯡꯕꯤꯌꯨ, ꯄꯥꯏꯈ꯭ꯔꯤꯕ ꯎꯆꯦꯛ ꯃꯌꯥꯝꯁꯤꯡ ꯑꯁꯦ ꯅꯌꯥꯝꯕꯩꯅ ꯃꯐꯝ ꯑꯁꯤꯗ ꯅꯨꯃꯤꯠ ꯈꯨꯗꯤꯡꯒꯤ ꯄꯥꯏꯔꯛꯂꯒꯅꯦ, ꯆꯥꯛꯇꯥꯅꯕꯒꯤꯗꯃꯛꯇ ꯃꯆꯤꯟꯖꯥꯛꯀ ꯊꯥꯗꯨꯅ ꯑꯣꯟꯊꯣꯛ ꯂꯨꯅ ꯈꯟꯖꯈ꯭ꯔꯕ ꯎꯆꯦꯛ ꯉꯥꯛꯇꯅꯤ꯫ ꯏꯕꯨꯡꯉꯣ, ꯅꯪ ꯉꯁꯤꯗꯤ ꯇꯧꯔꯦ, ꯃꯇꯨꯡ ꯃꯅꯥꯎ ꯇꯧ ꯂꯥꯛꯀꯅꯨꯀꯣ꯫ ꯏꯕꯦꯝꯃ, ꯌꯦꯡꯕꯤꯌꯨ, ꯅꯕꯨꯡ ꯑꯩꯅ ꯁꯦꯝꯒꯠ ꯁꯥꯒꯠꯆꯔꯤꯕ ꯒꯥꯔꯗꯦꯟꯁꯤ ꯌꯦꯡꯕꯗ ꯄꯨꯛꯅꯤꯡ ꯍꯨꯅ ꯐꯖꯗ꯭ꯔꯥ? ꯌꯥꯝ ꯐꯖꯩ꯫ ꯃꯅꯨꯡ ꯑꯁꯤꯗ ꯍꯧꯔꯤꯕ ꯍꯩ ꯂꯩꯁꯨ ꯃꯌꯥꯝꯁꯤꯡ ꯑꯁꯦ ꯏꯕꯦꯝꯃ ꯅꯪ ꯐꯖꯩ ꯀꯥꯏꯅ ꯄꯠ ꯊꯥꯗꯠꯀꯦ ꯀꯥꯏꯗꯤ ꯈꯜꯂꯨ ꯂꯥꯛꯎꯅꯨꯀꯣ꯫ Don't touch me ꯀꯥꯏꯅ ꯊꯥꯔꯤꯁꯦ꯫ ꯍꯣꯏ꯫ ꯇꯥꯃꯣ, ꯁꯤ ꯀꯔꯤ, ꯀꯃꯥꯏ, ꯀꯅꯥ? ꯏꯕꯨꯡꯉꯣ, ꯑꯩ ꯅꯨꯡꯁꯤ ꯄꯟꯊꯨꯡ ꯔꯦꯁꯇꯨꯔꯦꯟꯁꯤꯒꯤ ꯄ꯭ꯔꯣꯄꯥꯏꯇꯔ ꯀꯝ ꯃꯦꯅꯦꯖꯔꯅꯤ꯫ ꯑꯩꯒꯤ ꯃꯤꯡꯅ ꯈꯣꯏꯁꯅꯥꯝ ꯈꯣꯏꯗꯨꯝ꯫ ꯑꯩꯈꯣꯏ ꯇꯥꯃꯣꯁꯨ ꯑꯣꯏꯔ ꯃꯥꯜꯂꯦ꯫ ꯅꯈꯣꯏꯅꯤꯅ ꯃꯐꯝ ꯑꯁꯤꯗ ꯂꯦꯡꯕꯤꯔꯛꯏꯁꯤꯕꯨ ꯉꯥꯛꯇꯪ ꯔꯦꯁꯇꯨꯔꯦꯟꯗ ꯐꯝꯒꯦ ꯍꯥꯏꯕ꯭ꯔꯣ? ꯍꯣꯏ ꯇꯥꯃꯣ, ꯑꯩꯈꯣꯏꯅꯤ ꯁꯤ ꯉꯥꯛꯇꯪ ꯐꯝꯖꯒꯦ ꯇꯧꯕꯅꯤ ꯔꯦꯁꯇꯨꯔꯦꯟꯁꯤꯗ꯫ Thank you, ꯅꯨꯡꯉꯥꯏꯖꯔꯦ꯫ ꯑꯗꯨꯗꯤ ꯐꯣꯝꯁꯦ ꯑꯝꯇ ꯐꯤꯜ ꯑꯞ ꯇꯧꯕꯤꯔꯝꯃꯣ꯫ ꯅꯈꯣꯏꯅꯤꯒꯤ ꯁꯥꯏꯟ ꯑꯃꯃꯝꯗꯪ ꯇꯧꯕꯤꯔꯝꯃꯨꯀꯣ꯫ ꯀꯩꯒꯤ ꯐꯣꯝꯅꯣ ꯍꯥꯏꯁꯤꯕꯣ? ꯔꯦꯁꯇꯨꯔꯦꯟꯁꯤꯗ ꯉꯥꯛꯇꯪ ꯐꯝꯃꯒ ꯀꯩꯅꯣꯝꯃ ꯆꯥꯕ ꯊꯛꯄ ꯇꯧꯕꯁꯤꯕꯨ ꯐꯣꯝ ꯐꯤꯜ ꯑꯞ ꯇꯧꯕ ꯍꯥꯏꯁꯤꯕꯨ ꯀꯩ? ꯍꯣꯏꯅꯦ ꯍꯦꯂꯦꯟ, ꯑꯩꯁꯨ ꯑꯃꯨꯛꯇꯕꯨ ꯌꯦꯡꯅꯤꯡꯉꯤꯅꯦ꯫ ꯔꯦꯁꯇꯨꯔꯦꯟ ꯆꯪꯕꯗ ꯐꯣꯝ ꯐꯤꯜ ꯑꯞ ꯇꯧꯕꯁꯤ ꯑꯩꯈꯣꯏ ꯇꯥꯃꯣꯒꯤ ꯉꯁꯤꯒꯤꯁꯤꯅ ꯑꯍꯥꯟꯕ ꯑꯣꯏꯔꯝꯒꯅꯤꯅꯦ꯫ ꯑꯗꯨꯅꯦ꯫ ꯏꯕꯨꯡꯉꯣ, ꯅꯌꯥꯝꯕꯕꯨ ꯂꯥꯟꯅ ꯂꯧꯕꯤꯅꯨ꯫ ꯃꯤꯌꯥꯝꯅ ꯍꯥꯡꯅꯔꯤꯕ ꯔꯦꯁꯇꯨꯔꯦꯟꯁꯤꯡꯁꯦ, ꯃꯁꯤꯗꯒꯤ ꯅꯌꯥꯝꯕꯅ ꯍꯥꯡꯖꯔꯤꯕ ꯔꯦꯁꯇꯨꯔꯦꯟꯁꯤꯅ ꯑꯅꯧꯕ ꯅꯤꯌꯣꯝ ꯑꯃꯈꯛ ꯄꯨꯊꯣꯛꯆꯕꯅꯤ꯫ ꯁꯦ, ꯁꯦ, ꯅꯈꯣꯏꯅ ꯐꯣꯝꯁꯤꯗ ꯐꯤꯜ ꯑꯞ ꯇꯧꯕꯤꯒꯗꯧꯔꯤꯕꯁꯤ ꯅꯈꯣꯏꯅꯒꯤ ꯃꯤꯡ, ꯂꯩꯐꯝ, ꯑꯍꯜ ꯂꯃꯟꯁꯤꯡꯒꯤ ꯀꯟꯇꯦꯛ ꯅꯝꯕꯔ, ꯂꯣꯏꯅꯅ ꯑꯔꯣꯏꯕꯗ ꯏꯕꯦꯝꯃ, ꯗꯤꯀ꯭ꯂꯦꯔꯦꯁꯟ ꯑꯃ꯫ ꯁꯤꯗꯤ ꯌꯥꯝ ꯍꯩꯅꯔꯣꯏꯗꯣꯔꯤꯕꯣ꯫ ꯑꯩꯈꯣꯏ ꯇꯥꯃꯣꯒꯤꯁꯤꯗꯤ ꯄꯨꯔꯥ ꯃꯑꯣꯡ ꯑꯃ ꯇꯧꯋꯦ ꯋꯥꯅꯤ꯫ ꯀꯩꯒꯤ ꯗꯤꯀ꯭ꯂꯦꯔꯦꯁꯟꯅꯣ? ꯏꯕꯦꯝꯃ, ꯅꯈꯣꯏꯅꯤꯅ ꯅꯕꯨꯡ ꯑꯩꯒꯤ ꯔꯦꯁꯇꯨꯔꯦꯟꯁꯤꯗ ꯉꯥꯏꯍꯥꯛꯇꯪ ꯐꯝꯕꯤꯔꯤꯉꯩ ꯃꯇꯝꯗ ꯉꯥꯎꯁꯤꯟ ꯐꯩꯖꯤꯟꯅꯔꯣꯏ ꯍꯥꯏꯕ ꯋꯥꯔꯣꯜꯁꯤꯃ ꯐꯥꯔꯁ ꯄꯣꯏꯟ꯫ ꯑꯅꯤꯁꯨꯕꯗꯅ, ꯀꯔꯤꯒꯨꯝꯕ ꯔꯦꯁꯇꯨꯔꯦꯟ ꯍꯥꯡꯖꯔꯤꯕ ꯃꯄꯨ ꯑꯩꯍꯥꯛꯅ ꯍꯥꯏꯖꯔꯤꯕ ꯋꯥꯔꯣꯜꯁꯦ ꯃꯁꯤꯒꯤ ꯋꯥꯡꯃꯗ ꯅꯈꯣꯏꯅ ꯆꯠꯂꯝꯕ ꯇꯥꯔꯒꯗꯤ, ꯅꯈꯣꯏꯅ ꯅꯁꯥꯒꯤ ꯅꯔꯥꯟꯗꯨꯅ ꯏꯁꯥꯅ ꯌꯥꯖꯔꯦ ꯍꯥꯏꯗꯨꯅ ꯍꯥꯏꯖꯒꯗꯕ ꯋꯥꯔꯣꯜꯁꯤꯡ꯫ ꯀꯩꯒꯨꯝꯕ ꯑꯩꯈꯣꯏꯅ ꯐꯣꯝꯗꯨꯗ ꯁꯥꯏꯟ ꯇꯧꯗ꯭ꯔꯕꯗꯤ? ꯑꯗꯨ ꯑꯣꯏꯕ ꯇꯥꯔꯕꯗꯤ ꯍꯧꯖꯤꯛꯇ ꯅꯕꯨꯡ ꯑꯩꯅ ꯍꯥꯏꯖꯈꯤꯕꯗꯨꯅꯤ, ꯅꯈꯣꯏꯅꯤ ꯃꯐꯝ ꯑꯁꯤꯗ ꯉꯥꯎꯁꯤꯟ ꯐꯩꯖꯤꯟꯅꯕ ꯂꯥꯛꯄꯅꯤ ꯍꯥꯏꯗꯨꯅ ꯑꯩ ꯀꯝꯄꯜꯁꯔꯤ ꯂꯧꯖꯒꯗꯧꯔꯤꯕꯅꯤꯀꯣ꯫ ꯄꯛꯇꯤ꯫ ꯍꯣꯏ ꯇꯥꯃꯣ, ꯑꯩꯈꯣꯏ ꯚꯥꯞ ꯇꯥꯖꯔꯦ꯫ ꯑꯩꯈꯣꯏꯁꯤ ꯇꯥꯃꯣꯒꯤ ꯔꯦꯁꯇꯨꯔꯦꯟꯁꯤꯗ ꯉꯥꯎꯁꯤꯟ ꯐꯩꯖꯤꯟꯅꯕ ꯅꯠꯇ ꯑꯣꯏꯗꯕ ꯊꯕꯛ ꯇꯧꯒꯦ ꯍꯥꯏꯗꯨꯅ ꯂꯥꯛꯄ ꯅꯠꯆꯗꯦ꯫ Thank you. ꯇꯥꯃꯣꯒꯤ ꯔꯦꯁꯇꯨꯔꯦꯟꯁꯤꯗ ꯉꯥꯏꯍꯥꯛꯇꯪ ꯐꯝꯖꯔꯨꯒꯦ ꯍꯥꯏꯗꯨꯅ ꯂꯥꯛꯆꯕꯅꯤ꯫ ꯍꯣꯏ꯫ ꯑꯗꯨꯒꯤꯁꯨ ꯃꯊꯛꯇ ꯇꯥꯃꯣꯒꯤ ꯔꯦꯁꯇꯨꯔꯦꯟꯁꯤꯗꯤ ꯌꯥꯝꯅ ꯐꯖꯕ ꯒꯥꯔꯗꯦꯟ ꯑꯃꯁꯨ ꯂꯩꯌꯦꯅ ꯃꯌꯥꯝꯅ ꯍꯥꯏꯅꯕꯗꯣ ꯌꯥꯝ ꯆꯨꯝꯃꯝꯃꯦ꯫ ꯑꯗꯨꯅ ꯑꯩꯈꯣꯏ ꯉꯥꯏꯍꯥꯛꯇꯪ ꯄꯣꯊꯥꯖꯔꯨꯒꯦ ꯍꯥꯏꯗꯨꯅ ꯂꯥꯛꯆꯕꯅꯤ꯫ ꯌꯥꯅꯤ, ꯌꯥꯅꯤ, ꯑꯩ ꯁꯥꯏꯟ ꯇꯧꯖꯒꯦ꯫ ꯐꯅꯤ, ꯐꯅꯤ꯫ ꯑꯁ, ꯑꯝꯇ ꯉꯥꯏꯈꯣꯕ꯫ ꯀꯩꯗꯧꯔꯒꯦ? ꯀꯩꯅꯣ ꯃꯤꯒꯤ ꯀꯣꯟꯇꯦꯛ ꯅꯝꯕꯔ ꯍꯦꯛꯇ ꯄꯤꯊꯣꯛꯄ? ꯑꯍꯜ ꯂꯃꯟꯁꯤꯡꯒꯤ ꯃꯤꯡ ꯍꯦꯛꯇ ꯍꯥꯏꯔꯝꯕ ꯑꯩ ꯄꯥꯝꯗꯦ꯫ ꯑꯩꯈꯣꯏꯒꯤꯁꯨ ꯄ꯭ꯔꯥꯏꯚꯦꯁꯤ ꯍꯥꯏꯕ ꯑꯃꯁꯨ ꯂꯩ ꯀꯩꯅꯣ꯫ ꯍꯣꯏꯅꯦ, ꯑꯗꯨꯕꯨꯗꯤ꯫ ꯃꯥꯒꯤꯁꯨ ꯆꯪꯂꯁꯦ꯫ ꯆꯠꯁꯤ ꯂꯥꯛꯑꯣ꯫ ꯏꯕꯦꯝꯃ, ꯑꯩꯅ ꯍꯥꯏꯖꯔꯤꯕꯁꯦ ꯇꯧꯕꯤꯗꯕ ꯇꯥꯔꯕꯗꯤ ꯑꯩ ꯏꯕꯦꯝꯃꯁꯤ ꯂꯥꯟꯅ ꯈꯟꯖꯗꯣꯏꯅꯤꯀꯣ꯫ ꯑꯩꯗꯤ ꯈꯟꯕ ꯍꯧꯕ ꯍꯧꯔꯝꯅꯤ꯫ ꯉꯥꯏꯈꯣ, ꯏꯕꯦꯝꯃꯁꯦ꯫ ꯇꯥꯃꯣ, ꯑꯩ ꯚꯥꯞ ꯇꯥꯖꯔꯦ꯫ ꯌꯥꯅꯤ, ꯌꯥꯅꯤ, ꯑꯩ ꯁꯥꯏꯟ ꯇꯧꯖꯒꯦ, ꯐꯣꯝ ꯁꯣꯝ ꯄꯤꯕꯤꯌꯨ꯫ Thank you, thank you. ꯑꯩꯈꯣꯏ ꯇꯥꯃꯣꯁꯤ꯫ ꯇꯥꯃꯣ, ꯀꯣꯂꯣꯝ ꯑꯝꯇ ꯋꯥꯏꯖꯒꯦ꯫ ꯏꯍꯦ, ꯑꯩ ꯎꯁꯣꯞꯀꯤ ꯆꯥꯛ ꯌꯦꯜꯂꯒ ꯏꯟꯁꯥꯡ ꯍꯥꯞꯄ ꯀꯥꯎꯔꯝꯃꯦ, ꯑꯗꯨ ꯇꯧꯔꯦꯗꯅ꯫ ꯐꯖꯅ ꯐꯤꯜ ꯑꯞ ꯇꯧꯕꯤꯔꯝꯃꯨꯀꯣ꯫ ꯍꯦꯂꯦꯟ, ꯑꯩꯈꯣꯏꯅꯤꯒꯤ ꯅꯨꯡꯁꯤꯅꯕꯗ ꯅꯪꯅꯁꯨ ꯑꯩꯒꯤ ꯃꯤꯡꯆꯠ ꯊꯤꯅꯕ, ꯑꯗꯨꯒ ꯑꯩꯅꯁꯨ ꯅꯪꯒꯤ ꯆꯣꯞꯅꯕ ꯀꯩꯁꯨ ꯇꯧꯅꯤꯡꯉꯥꯏ ꯂꯩꯇꯦ꯫ ꯑꯗꯨ ꯑꯣꯏꯔꯁꯨ ꯃꯤꯒꯤ ꯀꯣꯟꯇꯦꯛ ꯅꯝꯕꯔ ꯍꯦꯛꯇ ꯄꯤꯊꯣꯛꯄ, ꯑꯍꯜ ꯂꯃꯟꯁꯤꯡꯒꯤ ꯃꯤꯡ ꯍꯦꯛꯇ ꯍꯥꯏꯔꯝꯕ ꯑꯩ ꯄꯥꯝꯗꯦ꯫ ꯃꯔꯝꯗꯤ? ꯁꯣꯝꯒꯤ ꯀꯦꯔꯦꯛꯇꯔꯁꯦ ꯑꯩꯈꯣꯏꯅ ꯃꯁꯛ ꯈꯪꯕꯁꯨ ꯅꯠꯇꯦ꯫ ꯁꯣꯝꯅ ꯑꯩꯒꯤ ꯐꯣꯟ ꯅꯝꯕꯔꯗꯨꯗ ꯀꯔꯟ ꯇꯧꯔꯛꯑꯣꯏꯅ ꯍꯥꯏꯅꯤꯡꯉꯥꯏꯁꯨ ꯂꯩꯇꯦ꯫ ꯍꯥ, ꯍꯥ, ꯏꯕꯦꯝꯃ꯫ ꯏꯕꯦꯝꯃ꯫ ꯁꯣꯝꯅ ꯑꯩꯈꯣꯏꯒꯤ ꯑꯍꯜ ꯂꯃꯟꯁꯤꯡꯗꯨꯗ ꯑꯩꯒꯤ ꯐꯠꯇꯕ ꯋꯥ ꯁꯟꯗꯣꯔꯛꯑꯣꯏꯅ ꯈꯟꯅꯤꯡꯉꯥꯏꯁꯨ ꯃꯔꯝ ꯂꯩꯇꯦ꯫ ꯏꯕꯦꯝꯃ꯫ ꯁꯣꯝꯒꯤꯁꯨ ꯅꯠꯇ ꯑꯣꯏꯗꯕ ꯊꯕꯛ ꯇꯧꯗꯦ, ꯂꯝꯆꯠ ꯁꯥꯖꯠ ꯐꯖꯩ ꯍꯥꯏꯕꯒꯤ ꯀꯦꯔꯦꯛꯇꯔ ꯁꯥꯔꯇꯤꯐꯤꯀꯦꯠ ꯑꯃ ꯄꯤꯌꯨ꯫ ꯀꯔꯤꯒꯤ? ꯑꯗꯨꯁꯨ ꯂꯩꯁꯥꯕꯤ 20ꯅ ꯁꯥꯏꯟ ꯇꯧꯒꯗꯕ꯫ ꯒꯨꯗ꯫ ꯁꯣꯝꯒꯤ ꯑꯥꯔꯒꯨꯃꯦꯟꯁꯤ ꯅꯕꯨꯡ ꯑꯩ ꯌꯥꯖꯩ, ꯅꯕꯨꯡ ꯑꯩꯅ ꯑꯦꯛꯁꯦꯞ ꯇꯧꯖꯩ꯫ ꯏꯕꯦꯝꯃꯁꯨ ꯑꯃꯨꯛꯇꯪ ꯌꯥꯝꯅ ꯃꯨꯟꯅ ꯈꯟꯊꯔꯒ ꯑꯝꯇ ꯍꯥꯏꯕꯤꯔꯛꯎꯅꯦ꯫ ꯈꯟꯊꯕꯤꯌꯣ ꯍꯥꯏꯕ ꯋꯥꯈꯜꯗꯣ꯫ ꯀ꯭ꯔꯥꯏꯝ ꯀꯌꯥꯒꯤ ꯍꯧꯔꯛꯐꯝꯁꯤ ꯔꯦꯁꯇꯨꯔꯦꯟꯁꯤꯡꯗꯒꯤꯅꯦ ꯍꯥꯏꯅꯔꯤꯕꯁꯤꯗꯒꯤ ꯑꯆꯨꯝꯕ ꯂꯝꯕꯤꯗ ꯄꯨꯔꯛꯄ ꯉꯝꯖꯅꯕꯒꯤꯗꯃꯛꯇ ꯉꯁꯤ ꯅꯕꯨꯡ ꯑꯩꯅ ꯐꯣꯝꯁꯤꯗ ꯐꯤꯜꯑꯞ ꯇꯧꯕꯤꯌꯨ ꯍꯥꯏꯖꯕꯅꯤ꯫ ꯍꯥ? ꯅꯕꯨꯡ ꯑꯩꯕꯨꯁꯨ ꯄꯪꯂꯥꯟ ꯂꯥꯟꯕꯁꯨ ꯎꯕꯤꯅꯨ꯫ ꯑꯩꯁꯨ ꯁꯤꯟꯐꯝꯁꯤ ꯇꯧꯖꯔꯒ, ꯍꯥꯏꯕꯗꯤ ꯀꯔꯕꯥꯔꯁꯤ ꯇꯧꯖꯔꯒ ꯑꯩꯒꯤ ꯐ꯭ꯌꯨꯆꯔ ꯂꯥꯏꯐꯁꯤ ꯁꯦꯝꯖꯔꯤꯕ꯫ ꯑꯗꯨꯒ ꯏꯕꯨꯡꯉꯣ, ꯌꯥꯝ ꯅꯨꯡꯉꯥꯏꯇꯕ ꯑꯃꯅ, ꯑꯩꯒꯤ ꯅꯨꯡꯁꯤ ꯄꯟꯊꯨꯡ ꯔꯦꯁꯇꯨꯔꯦꯟꯁꯤꯁꯦ ꯉꯁꯤꯃꯛꯇꯗ ꯊꯥ 2-3ꯒꯤ ꯃꯃꯥꯡꯗ ꯊꯣꯛꯍꯟꯅꯤꯡꯗꯕ ꯊꯧꯗꯣꯛ ꯋꯥꯊꯣꯛ ꯀꯌꯥ ꯑꯃ ꯊꯣꯛꯈ꯭ꯔꯕꯅꯤꯅꯦ ꯏꯕꯨꯡꯉꯣ꯫ ꯃꯇꯝ ꯑꯗꯨꯗ ꯍꯦꯛꯇ ꯃꯤꯌꯥꯝ ꯃꯥꯡꯁꯤꯗ ꯏꯕꯨꯡꯉꯣ, ꯅꯌꯥꯝꯕ ꯑꯩꯁꯦ ꯍꯥꯏꯅꯤꯡꯉꯥꯏ ꯂꯩꯇꯅ ꯆꯣꯞꯄ ꯏꯀꯥꯏꯕ ꯅꯪꯈ꯭ꯔꯕ, ꯃꯗꯨ ꯃꯈꯥ ꯇꯥꯅ ꯊꯣꯛꯇꯅꯕꯒꯤꯗꯃꯛꯇ ꯍꯥꯏꯖꯕꯅꯤ, ꯋꯥꯔꯣꯏ꯫ ꯍꯣꯏ ꯇꯥꯃꯣ, ꯑꯩ ꯚꯥꯞ ꯇꯥꯖꯔꯦ꯫ ꯑꯩ ꯁꯤ ꯇꯥꯃꯣꯒꯤ ꯐꯣꯝꯁꯤꯗ ꯅꯅꯥꯎ ꯑꯩꯒꯤ ꯃꯤꯡ, ꯀꯣꯟꯇꯦꯛ ꯅꯝꯕꯔ ꯑꯃꯗꯤ ꯑꯩꯒꯤ ꯑꯦꯗ꯭ꯔꯦꯁ ꯆꯞ ꯆꯥꯅ ꯍꯥꯞꯆꯔꯕꯅꯤ ꯇꯥꯃꯣ꯫ ꯍꯣꯏ꯫ ꯇꯥꯃꯣꯒꯤ ꯋꯥꯈꯜꯂꯣꯟꯁꯤ ꯅꯅꯥꯎ ꯑꯩꯁꯨ ꯌꯥꯝ ꯊꯥꯒꯠꯆꯅꯤꯡꯉꯤ꯫ ꯇꯥꯛꯄꯤꯌꯨ꯫ ꯍꯧꯖꯤꯛꯀꯤ ꯃꯇꯝꯁꯤꯗ ꯋꯥꯈꯜ ꯃꯄꯨꯡ ꯐꯥꯗ꯭ꯔꯤꯕ, ꯑꯐ ꯐꯠꯇ ꯀꯔꯤꯅꯣ ꯈꯟꯊꯕ ꯉꯝꯗ꯭ꯔꯤꯕ ꯅꯍꯥꯁꯤꯡꯁꯤꯅ ꯀꯅꯥꯁꯨ ꯎꯔꯔꯣꯏ ꯍꯥꯏꯕꯒꯤ ꯃꯇꯥꯒꯨꯝ ꯑꯆꯤꯛꯄꯗ ꯃꯤ ꯎꯗꯕ ꯃꯐꯝ ꯀꯌꯥꯗ ꯑꯔꯥꯟꯕ ꯂꯝꯕꯤꯗ ꯈꯣꯡ ꯊꯥꯡꯖꯤꯟꯅꯕ ꯍꯣꯠꯅꯩ꯫ ꯇꯣ, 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 ꯇꯣ꯫ ꯇꯥꯃꯣꯁꯨ ꯈꯜꯂꯒ ꯌꯦꯡꯕꯤꯌꯨꯅꯦ꯫ ꯇꯥꯛꯄꯤꯌꯨ꯫ ꯍꯧꯖꯤꯛꯀꯤ ꯃꯇꯝꯁꯤꯗ ꯁꯧꯒ꯭ꯔꯤ ꯉꯨꯝꯕꯒꯨꯝꯅ ꯆꯣꯡꯊꯣꯔꯛꯂꯤꯕ ꯔꯦꯁꯇꯨꯔꯦꯟ ꯃꯌꯥꯝꯁꯤꯅ ꯏꯟꯈꯠꯂꯛꯄ ꯁꯥꯕꯤ ꯁꯥꯅꯧ ꯀꯌꯥꯒꯤ ꯏꯖꯠꯀꯤ ꯃꯣꯡꯐꯝꯁꯨ ꯑꯣꯏꯅꯔꯤꯕꯅꯤ ꯇꯥꯃꯣ꯫ ꯑꯁ, ꯏꯕꯨꯡꯉꯣ, ꯅꯪꯁꯤ ꯑꯣꯟꯊꯣꯛꯅ ꯚꯥꯞ ꯇꯥꯔꯦꯗꯀꯣ꯫ ꯇꯥꯃꯣ, ꯁꯤ ꯂꯣꯏꯁꯤꯟꯕꯤꯌꯨ꯫ ꯅꯪ ꯁꯨꯃꯥꯏꯅ ꯒ꯭ꯌꯥꯟ ꯂꯩꯕ ꯅꯍꯥꯁꯤ ꯈꯔ ꯈꯔ ꯌꯥꯝ ꯌꯥꯝꯅ ꯅꯣꯡꯃꯒꯤ ꯃꯅꯨꯡꯗ ꯅꯌꯥꯝꯕꯒꯤ ꯔꯦꯁꯇꯨꯔꯦꯟꯇ ꯂꯦꯡꯕꯤꯔꯛꯄ ꯇꯥꯔꯒꯗꯤ, ꯅꯌꯥꯝꯕ ꯑꯩꯅ ꯄꯥꯏꯖꯔꯤꯕ ꯁꯤꯟꯐꯝꯁꯦ ꯃꯤꯌꯥꯝ ꯃꯥꯡꯁꯤꯗ ꯌꯥꯝꯅ ꯏꯪꯅ ꯆꯤꯛꯅ ꯂꯦꯝꯅ ꯇꯧꯕ ꯉꯝꯖꯒꯅꯤ ꯍꯥꯏꯖꯔꯤꯕ꯫ ꯇꯥꯃꯣ꯫ ꯏꯕꯨꯡꯉꯣ꯫ ꯕꯤꯜ ꯄꯤꯖꯔꯝꯒꯦ꯫ ꯐꯅꯤ, ꯐꯅꯤ, ꯉꯥꯏꯍꯥꯛꯇꯪ ꯉꯥꯏꯕꯤꯔꯝꯃꯨꯀꯣ꯫ ꯑꯗꯨ ꯅꯈꯣꯏꯅꯤꯒꯤ ꯆꯥꯅꯕꯁꯤ ꯑꯣꯝꯂꯦꯠ, ꯆꯥ, ꯀꯣꯐꯤ? ꯌꯥꯔꯦ, ꯑꯩ ꯀꯣꯐꯤꯒ ꯂꯧꯋꯦ꯫ ꯀꯣꯐꯤꯒꯤꯗꯃꯛꯇꯗꯤ ꯁꯥꯏꯟ ꯇꯧ ꯍꯥꯏꯖꯔꯣꯏꯗ꯫ ꯑꯩ ꯉꯁꯤꯁꯦ ꯃꯨꯠ ꯑꯃꯗ ꯂꯥꯛꯄꯅꯦꯕ꯫ ꯁꯤꯒꯤ ꯁꯣꯅꯣꯁꯤꯒ ꯃꯔꯩ ꯌꯦꯠꯅꯔꯤꯉꯩꯗꯅꯦ, ꯃꯨꯠꯀ ꯂꯣꯏ ꯃꯥꯡꯈ꯭ꯔꯦ꯫ ꯁꯤ ꯌꯥꯔꯦ, ꯁꯥꯎꯔꯅꯨ, ꯀꯩꯗꯧꯔꯒꯦ? ꯀꯩꯅꯣ, ꯋꯥ ꯑꯃ ꯍꯥꯏꯗꯧ ꯂꯩ ꯍꯥꯏꯗꯥꯏꯅꯦ? ꯁꯠ ꯁꯠ ꯍꯥꯏꯔꯛꯑꯣ, ꯆꯠꯂꯁꯤ꯫ ꯍꯣꯏ ꯍꯥꯏꯒꯦ, ꯀꯩꯗꯧꯔꯒꯦ? ꯃꯁꯤꯅ ꯁꯥꯎꯒꯟꯕꯁꯤꯅ ꯑꯣꯏꯅꯤ꯫ ꯁꯥꯎꯗ ꯌꯥꯔꯤꯕꯣ? ꯑꯩꯕꯥ? ꯃꯥꯏ ꯃꯑꯣꯡꯗꯨꯕꯣꯕ? ꯑꯩꯕꯨ ꯐꯣꯝꯗꯨꯗ ꯁꯥꯏꯟ ꯇꯧꯗ꯭ꯔꯕꯗꯤ ꯑꯩꯕꯨ ꯂꯥꯟꯅ ꯈꯟꯕ ꯍꯧꯗꯣꯔꯕꯅꯤ꯫ ꯈꯟꯕ ꯍꯧꯔꯕꯅꯤ ꯀꯥꯏꯅ꯫ ꯑꯁꯤꯗꯤ ꯃꯁꯛꯅꯦꯅ꯫ ꯁꯤ ꯌꯥꯔꯦ, ꯁꯥꯎꯔꯅꯣꯕ꯫ ꯑꯩꯁꯦ ꯅꯉꯣꯟꯗ ꯀꯩꯅꯣꯝꯇ ꯍꯪꯒꯦꯅ ꯂꯥꯛꯄꯅꯤ꯫ ꯁꯤ ꯑꯃꯨꯛ ꯍꯪꯉꯨꯔꯒ ꯑꯩꯉꯣꯟꯗ ꯑꯃꯨꯛ ꯁꯥꯎꯗꯣꯏꯖꯥꯠꯂꯣ? ꯀꯩ ꯋꯥꯅꯣ ꯑꯗꯨꯕꯣ? ꯅꯠꯇꯦ, ꯍꯥꯏꯕꯨꯗꯤ ꯍꯥꯏꯒꯦꯕ꯫ ꯍꯥꯏꯌꯨ꯫ ꯑꯗꯣ ꯅꯪꯕꯨ ꯁꯥꯎꯕꯗꯣ ꯐꯔꯕ꯭ꯔꯕ? ꯅꯪꯅ ꯏꯅꯥꯛꯇ ꯂꯩꯔꯒ ꯑꯩꯅ ꯀꯌꯥꯝ ꯀꯨꯏꯅ ꯁꯥꯎꯗꯣꯏꯅꯣ? ꯑꯗꯨꯅꯦꯕ꯫ ꯅꯠꯇꯦ, ꯅꯪꯕꯨ ꯖꯨꯅꯤꯌꯔ ꯑꯥꯏꯟꯁꯇꯥꯏꯟꯒꯤ ꯄꯥꯎ ꯇꯥꯔꯕꯣ? ꯑꯃꯨꯛ ꯍꯧꯔꯕ? ꯁꯥꯎ꯫ ꯍꯩ, ꯉꯥꯏꯈꯣꯅꯦ꯫ ꯋꯥꯔꯤꯗ ꯃꯥꯁꯨ ꯌꯥꯎꯋꯦ ꯍꯥꯏꯕꯅꯤ ꯅꯪꯕꯣ꯫ ꯌꯥꯎꯐꯝ ꯊꯣꯛꯇꯦ꯫ ꯀꯩꯅꯣ ꯃꯁꯤ? ꯃꯥ ꯀꯩ ꯑꯣꯏꯔꯤꯒꯦ? ꯃꯁꯛꯇꯣ ꯃꯤꯡꯖꯦꯜꯗ ꯌꯦꯡꯗ꯭ꯔꯥ ꯈꯪꯗꯦꯅꯦ꯫ ꯅꯠꯇꯦ, ꯑꯩꯅ ꯍꯥꯏꯕꯗꯤ ꯅꯪꯅ ꯃꯉꯣꯟꯗ ꯌꯥꯝ ꯊꯤ ꯊꯤ ꯍꯥꯏꯕꯗꯣ ꯑꯩꯁꯨ ꯂꯣꯏ ꯇꯥꯔꯦ꯫ ꯃꯗꯨ ꯃꯇꯨꯡ ꯃꯅꯥꯎ ꯍꯥꯏꯒꯅꯨ ꯍꯥꯏꯕꯅꯤ꯫ ꯊꯤꯅ ꯉꯥꯡꯕꯗ ꯅꯠꯇꯦ, ꯅꯍꯥꯟꯁꯨ ꯁꯤꯖꯈ꯭ꯔꯣ ꯍꯥꯏꯔꯝꯕꯅꯤ꯫ ꯑꯗꯨ ꯌꯥꯝ ꯄꯛꯇꯕ ꯅꯨꯄꯥꯗꯨꯕꯨ ꯑꯇꯣꯞꯄ ꯅꯨꯄꯥꯒ ꯑꯣꯏꯔꯗꯤ ꯅꯍꯥꯟꯅ ꯁꯤꯈ꯭ꯔꯅꯤꯕꯨ꯫ ꯅꯠꯇꯦ, ꯅꯪꯅ ꯃꯉꯣꯟꯗ ꯀꯩꯒꯤ ꯍꯥꯏꯔꯨꯏꯅꯣꯕ? ꯀꯩꯒꯤꯅꯣ ꯅꯪꯅ ꯃꯥꯒꯤ ꯃꯔꯝꯗ ꯁꯨꯝ ꯍꯪꯉꯤꯁꯤꯕꯣ ꯑꯩꯉꯣꯟꯗ? ꯑꯣ, ꯍꯦꯂꯦꯟ, ꯑꯩꯅ ꯅꯉꯣꯟꯗ ꯍꯪꯉꯤꯁꯦ ꯍꯪꯗ ꯌꯥꯗꯗꯅ ꯍꯪꯉꯤꯅꯤ꯫ ꯃꯍꯥꯛꯇꯣ ꯉꯔꯥꯡ ꯅꯍꯥꯟ ꯍꯨ ꯊꯛꯎꯏ ꯍꯥꯏꯕ꯭ꯔꯥ ꯀꯩꯅꯣ ꯍꯥꯏꯌꯦꯕ꯫ ꯍꯥ? ꯑꯗꯣ ꯃꯌꯥꯝꯅ ꯁꯨꯝ ꯍꯥꯏꯅꯕꯗ ꯅꯪꯅ ꯃꯉꯣꯟꯗ ꯌꯥꯝ ꯊꯤꯅ ꯍꯥꯏꯔꯨꯕꯗꯒꯤꯅꯦꯌꯦ꯫ ꯅꯪꯅ ꯀꯔꯤ ꯀꯔꯤ ꯑꯍꯦꯟꯕ ꯍꯥꯏꯔꯨꯒꯦ ꯍꯥꯏꯕꯅꯤ ꯃꯉꯣꯟꯗ? ꯉꯥꯏꯈꯣ, ꯃꯥ ꯁꯤꯔꯦ ꯍꯥꯏꯕ꯭ꯔꯣ? ꯀꯩꯅꯣ ꯁꯤ ꯅꯨꯄꯤꯁꯤ? ꯁꯤꯔꯦ ꯍꯥꯏꯕ꯭ꯔꯥ ꯍꯥꯏꯕꯅꯦ꯫ ꯑꯣ, ꯁꯤꯕꯃꯛꯇꯤ ꯁꯤꯍꯧꯗ꯭ꯔ ꯃꯥꯜꯂꯦ꯫ ꯑꯁ꯫ ꯑꯗꯣ ꯀꯟꯗꯤꯁꯟꯗꯣ ꯈꯤꯇꯪ ꯁꯦꯔꯤꯌꯁ ꯑꯣꯏꯌꯦ꯫ ꯃꯌꯥꯝꯅ ꯁꯨꯝ ꯍꯥꯏꯅꯕꯗ ꯃꯥ ICUꯗꯒ ꯊꯝꯃꯨ ꯍꯥꯏꯕ꯭ꯔꯥ ꯀꯩꯅꯣ ꯍꯥꯏꯃꯤ꯫ ꯀꯣꯛ ꯁꯤꯖꯈ꯭ꯔꯗꯤ ꯐꯗꯧꯅꯤ꯫ ꯑꯗꯨ ꯌꯥꯝ ꯄꯛꯇꯕ ꯅꯨꯄꯥꯗꯨꯕꯨ꯫ ꯍꯦ, ꯇꯥꯏꯕꯪꯕꯨ ꯁꯦꯝꯕꯤꯕ ꯃꯄꯨ, ꯃꯥꯕꯨ ꯈꯤꯇꯪ ꯊꯨꯅ ꯂꯧꯁꯤꯟꯕꯤꯈ꯭ꯔꯣꯕ꯫ ꯍꯦ! ꯑꯩ ꯈꯤꯇ ꯒ꯭ꯌꯥꯟ ꯇꯥꯅ ꯍꯤꯡꯖꯈꯤꯒꯦꯕ ꯑꯩ꯫ ꯀꯩꯅꯣ ꯅꯪ ꯉꯥꯡꯉꯤꯗꯣ? ꯁ꯭ꯋꯥꯏꯗ ꯃꯤ ꯂꯩꯔꯝꯃꯗꯤ ꯇꯥꯔꯣꯏꯗ꯭ꯔꯣ ꯅꯪꯕꯣ? ꯀꯩꯅꯣꯅꯦ ꯃꯁꯤꯕꯣ? ꯅꯠꯇꯦ, ꯑꯩꯅ ꯍꯥꯏꯕꯗꯤ ꯃꯥꯁꯨ ꯅꯪꯕꯨ ꯅꯨꯡꯁꯤꯗꯅ ꯇꯧꯔꯤ ꯑꯣꯏꯔꯝꯒꯅꯦꯕ꯫ ꯑꯩꯁꯨꯅꯦ, ꯃꯔꯛ ꯃꯔꯛꯇ ꯈꯟꯖꯥꯅꯤ, ꯑꯩꯅ ꯅꯪ ꯅꯨꯡꯁꯤꯕꯗꯒꯤ ꯃꯥꯅ ꯅꯪ ꯅꯨꯡꯁꯤꯕꯅ ꯌꯥꯝ ꯍꯦꯟꯈ꯭ꯔꯖꯥꯠꯂꯒ ꯍꯥꯏꯗꯅ꯫ ꯌꯥꯔꯦꯕ꯫ ꯅꯠꯇꯦ, ꯑꯩꯅ ꯍꯥꯏꯕꯗꯤ ꯃꯗꯨꯒꯤ ꯑꯥꯏꯟꯁꯇꯥꯏꯟꯗꯣ ꯀꯣꯛꯇꯣ ꯈꯤꯇꯪ ꯕꯦꯔꯥ ꯂꯩꯕ ꯃꯥꯜꯂꯤ꯫ ꯅꯪꯅ ꯃꯉꯣꯟꯗ ꯌꯥꯝ ꯊꯤ ꯊꯤ ꯍꯥꯏꯕꯗꯣ ꯈꯔ ꯍꯜꯂꯣ꯫ ꯍꯌꯦꯡ ꯇꯨꯡꯗ ꯐꯠꯇ ꯅꯨꯡꯗ ꯊꯣꯛꯑꯗꯤ ꯑꯩꯈꯣꯏ ꯅꯨꯡꯉꯥꯏꯔꯣꯏ ꯍꯥꯏꯕꯅꯤ ꯅꯪꯕꯣ꯫ ꯃꯥꯅ ꯑꯗꯨ ꯌꯥꯝ ꯄꯛꯇ꯭ꯔꯤꯗꯣ ꯀꯩꯒꯤꯅꯣ ꯍꯥꯏꯕꯅꯤꯗ꯫ ꯑꯩꯃꯥ꯫ ꯍꯣꯏ, ꯅꯨꯄꯥ ꯑꯃ ꯑꯣꯏꯕꯒꯤ ꯃꯥꯒꯤ ꯑꯅꯤꯡꯕ ꯑꯄꯥꯝꯕꯗꯣ ꯐꯣꯡꯗꯣꯛꯑꯝꯃꯣ ꯌꯥꯔꯦ꯫ ꯍꯣꯏꯅꯦ, ꯍꯣꯏꯅꯦ꯫ ꯑꯗꯨꯁꯨ ꯅꯠꯇꯦ, ꯑꯩꯈꯣꯏꯅꯤ ꯅꯨꯡꯁꯤꯅꯔꯤꯅꯤ ꯈꯪꯉꯤꯕꯅꯦꯕ꯫ ꯀꯣꯂꯦꯖꯇꯨꯗ ꯑꯩꯈꯣꯏꯅꯤꯒꯤ ꯋꯥꯔꯤ ꯈꯪꯗꯕꯕꯨ ꯀꯅꯥ ꯂꯩꯕꯒꯦ? ꯑꯗꯨꯒꯤꯁꯨ ꯃꯊꯛꯇ ꯑꯁꯥꯏꯗ ꯐꯝꯃꯦꯗꯅ, ꯆꯦꯞꯊꯔ ꯌꯦꯡ ꯂꯩꯔꯝꯅꯤ꯫ ꯑꯁꯥꯏꯗ ꯑꯃꯨꯛ ꯆꯠꯂꯦꯗꯅ, ꯍꯟꯅ ꯍꯟꯅ ꯌꯦꯡꯉ ꯆꯠꯈꯤꯅꯤ꯫ ꯅꯤꯡꯉꯝꯗꯕ ꯀꯧꯕ ꯂꯥꯏꯗꯨꯅ ꯑꯣꯜꯂꯛꯄ ꯖꯤꯕ ꯍꯦ ꯃꯥꯜꯂꯗꯅ꯫ ꯁꯤ ꯌꯥꯔꯦ, ꯌꯥꯔꯦ, ꯇꯣꯛꯑꯁꯤꯁꯦ꯫ ꯑꯩ ꯅꯪ ꯁꯥꯎꯅꯕꯅꯦ ꯃꯥꯒꯤ ꯋꯥꯒ ꯅꯉꯣꯟꯗ ꯃꯇꯨꯡ ꯃꯅꯥꯎ ꯑꯃꯨꯛ ꯍꯟꯅ ꯍꯧꯗꯣꯛꯆꯔꯔꯣꯏ꯫ I am sorry. ꯌꯥꯔꯕ? ꯅꯪꯅ ꯁꯥꯎꯔꯤꯗꯣ ꯐꯅꯕꯅꯦ ꯑꯁꯤꯒꯤ ꯔꯦꯁꯇꯨꯔꯦꯟ ꯕꯨꯠꯁꯤꯗ ꯑꯏꯪꯕ ꯑꯃ ꯊꯛꯆꯤꯜꯂꯨ꯫ ꯑꯗꯣ ꯃꯥꯒꯤ ꯋꯥꯔꯤꯗꯣ ꯃꯇꯨꯡ ꯃꯅꯥꯎꯗꯤ ꯍꯥꯏꯔꯛꯀꯅꯨꯀꯣ꯫ ꯍꯣꯏ, ꯍꯥꯏꯔꯛꯑꯔꯣꯏ, ꯀꯩꯗꯧꯔꯒꯦ? ꯄ꯭ꯔꯣꯃꯤꯁ꯫ ꯄ꯭ꯔꯣꯃꯤꯁ꯫ ꯌꯥꯔꯕ? ꯍꯣꯏ! ꯇꯥꯍꯜꯂꯨꯍꯦ! ꯑꯁꯤ ꯑꯋꯥꯡꯕꯅꯤ ꯃꯈꯣꯏ ꯊꯥꯗꯣꯛꯑꯒ ꯕꯤꯔꯤ ꯆꯝꯃꯒ ꯂꯩꯔꯤꯁꯦ꯫ ꯑꯩꯅ ꯇꯥꯔꯒꯗꯤ ꯁꯤꯔꯣꯏꯗ꯭ꯔꯣ? ꯃꯗꯨ ꯀꯩ ꯊꯕꯛ ꯈꯨꯁꯨꯅꯣ? ꯅꯣꯏ ꯑꯗꯨꯒꯤ ꯊꯕꯛ ꯈꯨꯁꯨꯗꯨꯅꯤꯅꯦ ꯑꯩꯈꯣꯏꯅ ꯃꯌꯥꯝ ꯃꯆꯥ ꯀꯧꯁꯤꯜꯂꯒ ꯅꯣꯡꯃꯩ ꯀꯥꯡꯗꯅ ꯃꯅꯤꯄꯨꯔ ꯊꯕꯛ ꯁꯨꯔꯤꯁꯤ ꯅꯣꯏ ꯈꯪꯉꯨꯅꯦ꯫ ꯑꯥꯏ, ꯃꯁꯤ ꯃꯤꯅ ꯉꯥꯡꯉꯁꯤ ꯃꯌꯥꯒꯁꯤ ꯍꯤꯒꯠꯇ꯭ꯔꯁꯤ꯫ ꯑꯩꯁꯨ ꯍꯩ! ꯊꯣꯛ ꯂꯥꯎꯅ ꯃꯔꯨ ꯑꯃ ꯊꯥꯒꯠꯂꯗꯤ ꯎꯆꯦꯛ ꯇꯥꯒꯨꯝꯅ ꯀꯦꯜꯂ ꯇꯥꯔꯛꯀꯅꯤꯗꯣ꯫ ꯎꯁꯤꯠꯇ꯭ꯔꯤ ꯃꯦꯒꯥꯁꯨ ꯇꯧ ꯁꯥꯔꯤ ꯇꯧꯔꯤꯁꯤ꯫ ꯍꯥ? ꯃꯀꯔ! ꯃꯁꯤꯗ ꯀꯥꯏ ꯆꯠꯈ꯭ꯔꯖꯥꯠꯅꯣ? ꯃꯀꯔ! ꯑꯁ! ꯇꯧꯔꯤꯁꯦ ꯌꯦꯡꯉꯣ꯫ ꯁꯤꯕꯨ ꯊꯕꯛ ꯁꯨꯔꯤꯅꯦ ꯇꯧꯔꯤꯁꯦ ꯌꯦꯡꯉꯣ꯫ ꯀꯌꯥꯗ ꯃꯆꯨ ꯇꯥꯗ ꯊꯕꯛ ꯁꯨꯔꯤꯅꯦ ꯌꯦꯡꯉꯣ꯫ ꯁꯤ ꯈꯨꯠꯁꯨꯃꯟꯗꯤ ꯄꯤꯌꯣꯅ ꯍꯥꯏꯔꯅꯤ꯫ ꯊꯕꯛꯀꯤ ꯄ꯭ꯔꯣꯒ꯭ꯔꯦꯁꯁꯦ ꯀꯔꯤꯝꯇ ꯂꯩꯔꯣꯏ ꯌꯦꯡꯉꯣ꯫ ꯁꯤꯗ ꯁꯥꯎꯔꯣꯏꯗ ꯃꯤꯁꯤꯕꯨ ꯀꯅꯥ ꯂꯩꯒꯦ ꯌꯦꯡꯉꯣ꯫ ꯁꯤ ꯀꯃꯥꯏꯅ ꯍꯥꯏꯔꯤꯕ ꯔꯪꯅꯣꯕ ꯁꯤꯕꯨ? ꯑꯣ, ꯀꯌꯥꯗ ꯃꯆꯨ ꯇꯥ ꯊꯕꯛ ꯁꯨꯔꯤꯅꯦ ꯌꯦꯡꯉꯣ꯫ ꯏꯌꯥꯝꯕ, ꯑꯩꯗꯤ ꯏꯌꯥꯝꯕ ꯂꯥꯛꯄꯒ ꯑꯝꯇ ꯎꯍꯧ ꯂꯥꯎꯗꯦ꯫ ꯀꯌꯥꯝ ꯀꯨꯏꯔꯒꯦ? ꯏꯌꯥꯝꯕ, ꯁꯤꯗ ꯄꯥꯏꯜ ꯐꯨꯔꯤ ꯃꯌꯥꯝ ꯍꯥꯏꯐꯦꯠ ꯁꯦꯟꯅ ꯂꯩꯖꯧ꯫ ꯀꯩꯗꯧꯕ ꯌꯥꯎꯒꯦ? ꯅꯃꯥꯏꯗꯣ ꯈꯨꯅꯝꯁꯤꯗ ꯑꯊꯣꯞ ꯂꯥꯎ ꯊꯥꯖꯤꯜꯂꯗꯤ ꯅꯃꯤꯡ ꯀꯥꯎꯅꯦ ꯅꯪ꯫ ꯏꯌꯥꯝꯕ, ꯑꯩ ꯚꯥꯕ ꯑꯃ ꯑꯩꯕꯨ꯫ ꯍꯦ! ꯏꯌꯥꯝꯕ ꯇꯥꯗ ꯃꯥꯝ ꯍꯥꯏꯕꯗꯨꯗꯤ ꯍꯣꯏ, ꯍꯣꯏ, ꯍꯣꯏ꯫ ꯌꯥꯝ ꯆꯥꯎꯈꯠꯇꯕ ꯊꯥꯏꯅꯒꯤ ꯅꯥ ꯂꯥꯎꯔꯤꯉꯩ ꯃꯇꯝꯒꯤ ꯃꯤꯡꯒꯧ꯫ ꯑꯣ꯫ ꯑꯩ ꯅꯉꯣꯟꯗ ꯀꯔꯤ ꯍꯥꯏ? ꯏꯌꯥꯝꯕ, ꯑꯩ ꯈꯪꯗꯦ꯫ ꯅꯪꯅ ꯑꯩꯉꯣꯟꯗ ꯀꯧꯔꯛꯄ ꯃꯇꯝꯗꯗꯤ ꯁꯥꯔ ꯕꯣꯁ, ꯁꯥꯔ ꯖꯦꯝꯁ ꯕꯣꯟ꯫ ꯃꯗꯨꯁꯨ ꯍꯣꯏ, ꯍꯣꯏ꯫ ꯃꯤꯌꯥꯝ ꯇꯤꯜꯂ ꯇꯤꯜꯂꯐꯝꯗ ꯅꯈꯧ ꯄꯣꯡꯅ ꯁꯥꯔ ꯕꯣꯟ, ꯁꯥꯔ ꯕꯣꯟ꯫ ꯁꯥꯔ ꯖꯦꯝꯁ ꯕꯣꯟ꯫ ꯃꯀꯥ ꯂꯥꯝꯅ꯫ ꯏꯌꯥꯝꯕ, ꯑꯩ ꯈꯪꯗꯦ, ꯚꯥꯞ ꯑꯣꯏꯍꯧꯗꯕꯩꯅꯦ꯫ ꯁꯤ ꯏꯌꯥꯝꯕꯅ ꯕꯨꯛꯁꯥꯏꯔꯤ ꯅꯠꯇꯦ, ꯃꯁꯤ ꯊꯣꯛ ꯂꯥꯎ ꯊꯥꯖꯤꯜꯂꯛꯇꯅ ꯃꯁꯤ ꯁꯤ ꯇꯣꯛꯑꯅꯤ ꯃꯁꯤ꯫ ꯅꯠꯇꯦ, ꯚꯥꯞ ꯑꯣꯏꯍꯧꯗꯕꯩꯅꯦ꯫ ꯎꯁꯤꯠꯇꯕ ꯑꯃꯁꯨ ꯌꯥꯎꯔꯤ ꯃꯤꯅ꯫ ꯎꯁꯤꯠꯇꯕ ꯅꯠꯇꯦ, ꯚꯥꯞ ꯑꯣꯏꯍꯧꯗꯕꯩꯅꯦꯕ, ꯑꯁꯦꯡꯕꯅꯦ꯫ ꯅꯠꯇꯦ, ꯍꯧꯖꯤꯛꯀꯤꯗꯨꯕꯨ ꯁꯥꯔ ꯕꯣꯟ, ꯁꯥꯔ ꯖꯦꯝꯁ ꯕꯣꯟ꯫ ꯆꯨꯝꯃꯦ, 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 ꯆꯨꯝꯃꯦ꯫ ꯃꯀꯥ ꯂꯥꯝꯅ꯫ ꯑꯁ! ꯁꯤ ꯅꯠꯇ꯭ꯔꯣ, ꯀꯔꯝꯕꯅꯣ? ꯍꯩ! ꯍꯥꯎ꯫ ꯃꯀꯥ ꯂꯥꯝꯅ ꯍꯥꯏꯕ ꯋꯥꯍꯩꯗꯨꯗꯤ ꯍꯥꯏꯒꯗꯕ ꯅꯠꯇꯦꯅꯦ, ꯍꯦ ꯒꯙꯥ! ꯑꯁ, ꯌꯥꯔꯣꯏꯗ꯫ ꯊꯕꯛ ꯁꯨꯅꯅꯕ, ꯁꯦꯟꯅꯅꯕ ꯊꯝꯃꯤꯗ ꯇꯥꯛꯄꯗ ꯑꯋꯣꯏ ꯕꯣꯟꯗꯦꯗ꯫ ꯏꯌꯥꯝꯕ ꯅꯍꯥꯟꯒꯩ ꯍꯥꯏꯕ ꯍꯥꯏꯕ꯭ꯔꯅꯦ? ꯉꯁꯤ ꯈꯛꯇ ꯅꯠꯇ꯭ꯔꯣ ꯍꯥꯏꯗꯨꯕꯣ? ꯋꯥ ꯃꯈꯥ ꯇꯥꯛꯀꯅꯨ꯫ ꯅꯍꯥꯟ ꯑꯩ ꯅꯉꯣꯟꯗ ꯁꯤꯟꯅꯔꯝꯕ ꯊꯕꯛꯇꯨ ꯅꯪ ꯀꯃꯥꯏꯅ ꯇꯧꯔꯦ? ꯀꯔꯝꯕꯅꯣ? ꯍꯩ, ꯅꯍꯥꯟ ꯏꯁꯩ ꯁꯛꯄꯤꯗꯨꯒꯤ ꯃꯔꯝꯗ ꯑꯀꯨꯞꯄ ꯃꯔꯣꯜ ꯑꯩ ꯅꯉꯣꯟꯗ ꯈꯪꯕ ꯄꯥꯝꯃꯦ ꯍꯥꯏꯔꯝꯗ꯭ꯔꯣ? ꯀꯅꯥꯅꯣ ꯏꯁꯩ ꯁꯛꯄꯤ ꯍꯥꯏꯁꯦ? ꯑꯩꯅ ꯃꯥꯒꯤ ꯃꯃꯤꯡꯗꯨꯗꯤ ꯑꯩꯅ ꯈꯪꯉꯦ꯫ ꯃꯥꯒꯤ ꯃꯃꯤꯡꯗꯨ ꯍꯦꯂꯦꯟ ꯁꯅꯥ꯫ ꯑꯣ, ꯁꯥꯔ, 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 ꯑꯩ ꯅꯤꯡꯁꯤꯡꯖꯔꯦ, ꯁꯥꯔ꯫ ꯁꯥꯔ, ꯃꯗꯨ ꯑꯩꯈꯣꯏ ꯁꯥꯏ ꯌꯥꯗꯧ ꯃꯥꯟꯗꯦꯗ ꯃꯗꯨ, ꯁꯥꯔ꯫ ꯀꯔꯤꯕ? ꯑꯩꯈꯣꯏ ꯁꯥꯏ ꯌꯥꯗꯧ ꯃꯥꯟꯗꯦ ꯍꯥꯏꯕ, ꯁꯥꯔ꯫ ꯀꯔꯤ ꯍꯥꯏꯕ ꯑꯃꯨꯛꯀ? ꯍꯦꯂꯦꯟ ꯁꯅꯥꯗꯣ ꯑꯩꯈꯣꯏ ꯁꯥꯏ ꯌꯥꯗꯧ ꯃꯥꯟꯗꯦ ꯍꯥꯏꯕ, ꯁꯥꯔ꯫ ꯃꯤꯁꯇꯔ ꯖꯦꯝꯁ ꯕꯣꯟꯗꯕꯣ? ꯀꯂꯤꯒꯤ ꯄꯥꯈꯪ ꯂꯛꯇꯒꯤ ꯑꯊꯣꯏꯕ ꯄꯥꯈꯪ ꯅꯝꯕꯔ 1꯫ ꯍꯣꯏ, ꯍꯣꯏ, ꯍꯣꯏ꯫ ꯃꯤꯁꯇꯔ ꯖꯦꯝꯁ ꯕꯣꯟꯗ ꯅꯨꯄꯤꯅ ꯌꯥꯗꯕ ꯍꯥꯏꯕꯁꯦ ꯌꯥꯝꯅ ꯅꯣꯛꯅꯤꯡꯕ ꯋꯥꯅꯤꯅꯦ ꯃꯈꯥ꯫ ꯅꯌꯥꯝꯕ ꯖꯦꯝꯁ ꯕꯣꯟ ꯍꯥꯏꯔꯤꯁꯦ ꯀꯂꯤꯒꯤ ꯂꯩꯁꯥ ꯈꯨꯗꯤꯡꯃꯛꯀꯤ ꯃꯕꯨꯡꯉꯣꯅꯤ꯫ ꯀꯂꯤꯒꯤ ꯄꯥꯈꯪ ꯂꯛꯇꯒꯤ ꯑꯊꯣꯏꯕꯅꯤꯅꯦ ꯃꯤꯁꯇꯔ ꯖꯦꯝꯁ ꯕꯣꯟ꯫ ꯁꯥꯔ, ꯍꯦꯂꯦꯟ ꯁꯅꯥꯗꯤ ꯀꯣꯂꯦꯖꯇ ꯇꯝꯃꯤ ꯁꯥꯇ꯭ꯔꯤ ꯃꯌꯥꯝꯁꯦ ꯁꯤꯗꯒꯤ ꯄꯨꯔꯥ ꯇꯣꯉꯥꯟꯕ ꯂꯩꯁꯥꯕꯤꯅꯤ, ꯁꯥꯔ꯫ ꯀꯔꯤ? ꯀꯂꯤꯒꯤ ꯀ꯭ꯔꯤꯁꯅꯗ ꯉꯥꯎꯗꯕ ꯍꯦꯂꯦꯟ ꯁꯅꯥ ꯅꯠꯇꯦ, ꯁꯥꯔ꯫ ꯉꯥꯏꯈꯣ ꯃꯈꯥ꯫ ꯃꯥꯁꯦ ꯁꯣꯅꯣ ꯆꯨꯕ꯭ꯔꯥ? ꯅꯠꯇꯦ, ꯅꯠꯇꯦ꯫ ꯃꯥ ꯁꯣꯅꯣ ꯆꯨꯕ ꯅꯠꯇꯕ, ꯁꯥꯔ꯫ ꯀꯣꯂꯦꯖꯇ ꯇꯝꯃꯤꯕ ꯁꯥꯇ꯭ꯔ ꯅꯨꯄꯥ ꯃꯌꯥꯝꯁꯦ ꯁꯤꯅ ꯍꯦꯂꯦꯟ ꯁꯅꯥ ꯂꯣꯏ ꯉꯥꯎꯈꯥꯏꯔꯦ, ꯁꯥꯔ꯫ ꯍꯣꯏ, ꯑꯗꯨꯒꯨꯝꯕ ꯅꯨꯄꯤꯅꯤꯅꯦꯍꯦ ꯑꯩꯅ ꯉꯥꯎꯔꯤꯁꯤꯁꯨ꯫ ꯑꯗꯨꯗ ꯀꯩꯗꯧꯕ? ꯋꯥ ꯃꯈꯥ ꯇꯥꯔꯣ꯫ ꯁꯥꯔ, ꯑꯗꯨꯒ ꯀꯣꯂꯦꯖꯇ ꯇꯝꯃꯤꯕ ꯁꯥꯇ꯭ꯔꯤ ꯃꯌꯥꯝꯁꯦ ꯁꯤꯅ ꯈ꯭ꯋꯥꯏꯗꯒꯤ ꯉꯥꯎꯖꯕ ꯄꯥꯈꯪ ꯑꯃ ꯂꯩ, ꯁꯥꯔ꯫ ꯃꯁꯛ ꯃꯇꯧꯁꯨ ꯐꯖꯕ, ꯏꯅꯥꯛ ꯀꯩꯔꯥꯛꯀ ꯌꯥꯝ ꯊꯤ ꯈꯨꯜꯂꯦ ꯍꯥꯏꯔꯤ, ꯁꯥꯔ꯫ ꯇꯨꯡꯗꯁꯨ ꯃꯥꯁꯦ ꯃꯇꯤꯛ ꯆꯥꯕ ꯃꯤ ꯑꯃ ꯑꯣꯏꯔꯛꯀꯗ꯭ꯔꯥ, ꯁꯥꯔ? ꯑꯁꯥ ꯆꯥꯎꯅ ꯇꯧꯅꯩ ꯄꯥꯈꯪꯅꯤ, ꯁꯥꯔ꯫ ꯁꯥꯔ, ꯈꯨꯗꯝ ꯑꯣꯏꯅ ꯍꯥꯏꯔꯕꯗ ꯄꯥꯈꯪ ꯅꯝꯕꯔ 1 ꯑꯗꯨꯅꯦ꯫ ꯑꯦ! ꯅꯪ ꯄꯥꯈꯪ ꯅꯝꯕꯔ 1 ꯍꯥꯏꯒꯅꯨ꯫ ꯄꯥꯈꯪ ꯅꯝꯕꯔ 1ꯗꯤ ꯃꯤꯁꯇꯔ ꯖꯦꯝꯁ ꯕꯣꯟ꯫ ꯑꯗꯨꯒ ꯃꯥꯅ ꯄꯥꯈꯪ ꯅꯝꯕꯔ 2 ꯍꯥꯏꯕꯗꯤ ꯑꯩ ꯌꯥꯅꯤꯀꯣ꯫ ꯑꯁ, ꯑꯩꯅ ꯅꯉꯣꯟꯗꯒꯤ ꯇꯥꯅꯤꯡꯉꯤꯕ, ꯈꯪꯅꯤꯡꯉꯤ ꯃꯌꯥꯝꯁꯤꯒ ꯅꯪꯅ ꯑꯃꯨꯛ ꯀꯣꯏꯊꯣꯛꯇꯅ ꯂꯩꯔꯦ꯫ ꯃꯈꯥ ꯇꯥꯔꯣ, ꯀꯩꯗꯧꯒꯦ ꯍꯥꯏꯔꯣꯅꯦ, ꯃꯈꯥ꯫ ꯑꯗꯨꯒ ꯉꯁꯥꯏꯒꯤ ꯂꯩꯁꯥꯕꯤ ꯃꯌꯥꯝ ꯉꯥꯎꯋꯦ ꯄꯥꯈꯪꯗꯣ꯫ ꯑꯗꯨ ꯍꯦꯂꯦꯟ ꯁꯅꯥꯁꯨ ꯃꯣꯏꯅ ꯅꯨꯡꯁꯤꯅꯕ꯫ ꯑꯗꯨ ꯃꯣꯏꯅꯤ ꯄꯥꯛꯇ ꯅꯨꯡꯁꯤꯅꯩ, ꯁꯥꯔ꯫ ꯑꯗꯨꯅ ꯑꯩ ꯀꯃꯥꯏꯅ ꯍꯥꯏꯔꯨꯗꯣꯏꯅꯣ ꯑꯝꯇ ꯈꯜꯂꯤ ꯌꯦꯡꯉꯨ, ꯁꯥꯔ꯫ ꯀꯔꯤꯕ ꯁꯤ? ꯍꯥꯏ! ꯁꯥꯔ, ꯃꯤ ꯀꯣꯂꯦꯖ ꯀꯦꯝꯄꯁꯁꯦ ꯁꯦꯔꯥꯟ ꯇꯨꯔꯥꯟ ꯇꯧꯅꯨ, ꯑꯝꯇ ꯇꯧꯅꯨ꯫ ꯀꯣꯂꯦꯖ ꯀꯦꯝꯄꯁꯁꯦ, ꯁꯥꯔ꯫ ꯍꯧꯖꯤꯛꯀꯤ ꯅꯨꯄꯥꯗꯨ ꯃꯤꯗꯨ ꯀꯔꯤ? ꯑꯩ ꯍꯥꯏꯒꯦ, ꯃꯃꯤꯡ ꯍꯥꯏꯒꯦ, ꯀꯩꯗꯧꯒꯦ? ꯂꯩꯇꯣꯟ ꯂꯩ, ꯉꯥꯏꯈꯣ, ꯉꯥꯏꯈꯣ꯫ ꯁꯥꯔ, ꯁꯅꯥ, ꯌꯦꯁ, ꯁꯅꯥꯊꯣꯏ, ꯌꯦꯁ, ꯁꯅꯥꯊꯣꯏ ꯍꯥꯏꯕ, ꯁꯥꯔ, ꯁꯅꯥꯊꯣꯏ ꯍꯥꯏꯕ꯫ ꯁꯅꯥꯊꯣꯏ꯫ ꯍꯣꯏ, ꯑꯗꯨ ꯍꯥꯞꯆꯜꯂꯣ, ꯍꯥꯞꯆꯜꯂꯣ ꯍꯥꯏꯕ, ꯁꯥꯔ꯫ ꯁꯥꯔ, ꯑꯝꯇ ꯍꯥꯞꯆꯜꯂꯣ, ꯀꯩꯗꯧꯔꯒꯦ? ꯅꯪꯅ ꯃꯉꯣꯟꯗ ꯑꯩꯒꯤ ꯋꯥꯗꯤ ꯍꯧꯗꯣꯛ ꯈꯪꯍꯧꯔꯕ? ꯁꯥꯔ, ꯀꯃꯥꯏ ꯍꯧꯗꯣꯛꯇꯣꯏꯅꯣ ꯑꯗꯨ ꯋꯥꯗꯨꯕꯨ, ꯁꯥꯔ? ꯑꯩ ꯀꯊꯥ! ꯍꯧꯖꯤꯛꯀꯥꯟꯒꯤ ꯅꯨꯄꯤꯁꯤꯡꯁꯤꯗꯤ ꯁꯦꯜ ꯄꯥꯏꯕ, ꯊꯤꯀꯥ ꯇꯧꯕ, ꯁꯪꯒ ꯂꯩꯕ, ꯃꯁꯛ ꯃꯇꯧ ꯐꯖꯕ, ꯒꯥꯔꯤ ꯃꯑꯣꯡ ꯇꯥꯕ ꯇꯣꯡꯕ ꯃꯈꯣꯏꯗ ꯃꯣꯏꯅ ꯉꯥꯎꯕꯅꯤꯅꯦ꯫ ꯑꯩꯅ ꯅꯉꯣꯟꯗ ꯍꯥꯏꯕꯗꯤ, ꯍꯣꯏ, ꯍꯣꯏ꯫ ꯑꯩ ꯁꯤ ꯀꯅꯥꯅꯣ ꯍꯥꯏꯕꯁꯦ ꯃꯉꯣꯟꯗ ꯃꯁꯛ ꯇꯥꯛꯑꯣ ꯍꯥꯏꯕ꯫ ꯃꯥꯕꯨ ꯑꯩꯉꯣꯟꯗ ꯌꯥꯅꯕ ꯊꯦꯝꯃꯣ ꯍꯥꯏꯕ ꯅꯠꯇꯦꯅꯦ꯫ ꯃꯈꯣꯏ ꯀꯣꯂꯦꯖ ꯅꯧꯅ ꯁꯥꯔꯤꯕ ꯍꯣꯁꯇꯦꯜ ꯑꯅꯤꯃꯛ ꯃꯤꯁꯇꯔ ꯕꯣꯟꯅ ꯁꯥꯕꯅꯦ ꯍꯥꯏꯕꯁꯦ꯫ ꯍꯣꯏ, ꯁꯥꯔ꯫ ꯅꯪꯅ ꯃꯉꯣꯟꯗ ꯃꯌꯦꯛ ꯁꯦꯡꯅ ꯇꯥꯛꯀꯗꯕꯅꯤ꯫ ꯁꯥꯔ, ꯑꯩ ꯇꯥꯛꯀꯦ, ꯁꯥꯔ꯫ ꯃꯥꯅ ꯑꯩꯒꯤ ꯏꯃꯤꯡꯗ ꯇꯥꯕꯗ, ꯏꯒꯨꯟꯗ ꯇꯥꯕꯗ ꯑꯩꯒꯤ ꯇꯨꯡꯗ ꯏꯟꯅꯔꯛꯀꯗꯕꯅꯤꯅꯦ ꯑꯃꯨꯛꯀ꯫ ꯃꯥꯅꯦ, ꯁꯥꯔ, ꯏꯟꯅꯔꯛꯇꯨ ꯂꯩꯔꯝꯃꯦ, ꯁꯥꯔ꯫ ꯑꯗꯨ, ꯁꯥꯔ, ꯀꯩꯗꯧꯔꯦ? ꯑꯩꯈꯣꯏ ꯂꯦꯕꯔ ꯃꯌꯥꯝꯁꯤꯁꯨ ꯃꯌꯨꯝ ꯆꯠꯀꯦꯅ ꯈꯥꯡ ꯂꯥꯛ ꯉꯝꯗ꯭ꯔꯦ, ꯁꯥꯔ꯫ ꯑꯗꯣ ꯆꯠꯂꯝꯗꯥꯏꯗ ꯍꯟꯗꯛ ꯊꯥꯒꯤ ꯁꯦꯟ ꯊꯨꯝ ꯈꯤꯇꯪ ꯄꯤꯊꯣꯛꯑ ꯊꯥꯗꯣꯛꯈꯤꯕ ꯅꯠꯇ꯭ꯔꯣ, ꯁꯥꯔ? ꯀꯔꯤ? ꯄꯩꯁꯥ ꯅꯨꯡꯁꯥ ꯈꯤꯇꯪ꯫ ꯁꯦꯟ ꯊꯨꯝ? ꯍꯣꯏ, ꯍꯣꯏ, ꯍꯣꯏ꯫ ꯑꯩ ꯅꯪ ꯇꯥꯗ꯭ꯔꯣ? ꯁꯥꯔ, ꯀꯔꯤ? ꯆꯥꯝꯃꯉꯥ ꯆꯞꯄꯤ, ꯂꯤꯁꯤꯡ ꯆꯞꯄꯤ, ꯒꯣꯔꯣꯡ ꯒꯣꯔꯣꯡ ꯆꯦꯜꯂꯝꯕꯁꯤꯡꯗꯣ ꯍꯧꯖꯤꯛꯇꯤ ꯂꯣꯏꯅ ꯃꯈꯣꯡ ꯇꯦꯛ ꯇꯦꯛ ꯇꯣꯉꯥꯟ ꯇꯣꯉꯥꯟ ꯇꯥꯔꯤꯁꯤ ꯅꯪ ꯀꯩꯝ ꯇꯥꯗꯦ? ꯍꯥ? ꯑꯗꯨꯒꯨꯝꯕ ꯆꯠꯇꯕ ꯄꯩꯁꯥꯗꯣ ꯄꯥꯝꯕ꯭ꯔꯣ? ꯄꯩꯁꯥ ꯅꯨꯡꯉꯥꯏꯔꯣꯏꯗꯕ ꯇꯧꯒꯨꯝꯁꯤꯗ꯫ ꯄꯥꯝꯃꯒꯗꯤ ꯕꯣꯔꯥ ꯑꯃ ꯄꯨꯔꯛ ꯂꯧ ꯂꯥꯎ꯫ ꯁꯥꯔ, ꯑꯁ, ꯑꯩ ꯅꯣꯏ ꯈꯨꯠꯁꯨꯃꯟꯒ ꯁꯥꯔꯣꯏ꯫ ꯍꯣꯏ, ꯁꯥꯔ꯫ ꯑꯗꯨ ꯅꯣꯏ ꯈꯨꯠꯁꯨꯃꯟ ꯐꯪꯕ ꯐꯪꯗꯕ ꯍꯥꯏꯕꯁꯦ ꯍꯣꯏ, ꯍꯣꯏ, ꯍꯣꯏ꯫ ꯅꯪꯅ ꯑꯩꯉꯣꯟꯗ ꯅꯨꯡꯉꯥꯏ ꯄꯥꯎ ꯇꯥꯍꯟꯕꯒꯤ ꯃꯈꯥ ꯌꯥꯝꯅ ꯄꯣꯜꯂꯦ꯫ ꯑꯣꯀꯦ, ꯁꯥꯔ꯫ ꯃꯈꯔ꯫ ꯍꯥꯎ, ꯁꯥꯔ꯫ ꯑꯩ ꯅꯪ ꯃꯐꯝ ꯑꯁꯤ ꯃꯣꯔꯤ ꯑꯣꯏ ꯊꯝꯃꯤꯁꯤ꯫ ꯍꯣꯏ꯫ ꯅꯪꯅ ꯑꯗꯨꯒꯨꯝꯕ ꯅꯨꯡꯉꯥꯏ ꯄꯥꯎ ꯇꯥꯍꯟ ꯉꯝꯗ꯭ꯔꯒꯗꯤ ꯑꯩ ꯅꯪ ꯃꯐꯝ ꯑꯁꯤꯗ ꯃꯣꯔꯤ ꯑꯣꯏ ꯊꯝꯕꯕꯨ ꯀꯔꯤ ꯀꯥꯟꯅꯔꯤꯒꯦꯅꯦ? ꯃꯄꯨꯟꯁꯤꯗꯣ ꯍꯣꯏ, ꯁꯥꯔ꯫ ꯃꯕꯨꯡꯉꯣ ꯑꯩꯉꯣꯟꯗ ꯂꯩꯔꯒꯗꯤ ꯁꯔꯒꯗ ꯂꯩꯕꯒꯨꯝ ꯅꯨꯡꯉꯥꯏꯅ ꯍꯤꯡꯖꯧ ꯍꯥꯏꯕꯅꯦ꯫ ꯃꯥꯅꯦ, ꯃꯥꯅꯦ, ꯃꯥꯅꯦ꯫ ꯄ꯭ꯔꯤꯊꯤꯕꯤꯒꯤ ꯑꯄꯥꯝꯕ ꯁꯍꯔ ꯈꯨꯗꯤꯡ ꯈꯜꯂ ꯈꯜꯂꯒ ꯀꯣꯏꯖꯧ ꯍꯥꯏꯕꯅꯦ꯫ ꯍꯣꯏ, ꯍꯣꯏ, ꯁꯥꯔ꯫ ꯃꯄꯨꯟꯁꯤꯗꯣ ꯏꯕꯨꯡꯉꯣꯟꯗ ꯂꯩꯔꯒꯗꯤ, ꯍꯥ? ꯃꯥꯅꯦ꯫ ꯅꯣꯛꯐꯦꯠ, ꯅꯣꯛꯐꯦꯠ꯫ ꯍꯣꯏ, ꯍꯣꯏ, ꯁꯥꯔ꯫ ꯃꯀꯥ ꯂꯥꯝꯅ꯫ ꯍꯣꯏ, ꯍꯣꯏ꯫ 2000 ꯆꯠꯄꯤꯗꯣ ꯃꯁꯤꯡ ꯊꯤꯕꯗ ꯃꯇꯤꯜ ꯀꯪꯗꯣꯔꯤꯅꯦ꯫ ꯀꯪꯗ ꯂꯩꯔꯝꯃꯤ, ꯁꯥꯔ, ꯆꯨꯝꯃꯤ, ꯁꯥꯔ, ꯑꯗꯨꯗ꯫ ꯀꯩ ꯀꯥꯟꯅꯩ? ꯍꯣꯏ, ꯁꯥꯔ꯫ ꯌꯥꯗꯕꯁꯨ ꯌꯥꯔꯣꯏ꯫ ꯍꯣꯏ, ꯁꯥꯔ꯫ ꯌꯥꯗ꯭ꯔꯒꯅ ꯈꯪꯄ꯭ꯔꯦꯛ ꯈꯪꯅꯩ꯫ ꯈꯪꯍꯟꯁꯤ ꯌꯥꯏ, ꯁꯥꯔ꯫ ꯑꯈꯛ ꯑꯔꯥꯎ ꯅꯪꯅ꯫ ꯂꯧꯍꯟꯁꯤ ꯌꯥꯏꯅꯦ, ꯁꯥꯔ꯫ ꯂꯧꯕꯁꯨ ꯂꯧꯅꯤ꯫ ꯂꯧꯈꯥꯏꯁꯤ꯫ ꯅꯪꯅ ꯃꯥꯒꯤ ꯃꯇꯨꯡꯗ ꯀꯣꯏꯂꯤꯅꯣ꯫ ꯏꯟꯅꯒꯦ ꯌꯥꯏꯅꯦ꯫ ꯑꯗꯨꯒ ꯑꯩꯒꯤ ꯋꯥꯔꯤ ꯃꯉꯣꯟꯗ ꯄꯂꯤꯠ ꯂꯩꯁꯜꯂꯣ꯫ ꯇꯥ ꯇꯥ ꯂꯤꯁꯟꯒꯦ ꯍꯟꯗꯛꯇꯤ꯫ ꯑꯗꯨꯝ ꯌꯥꯖꯔꯛꯀꯅꯤ꯫ ꯍꯣꯏ, ꯁꯥꯔ꯫ ꯃꯀꯥ ꯂꯥꯝ꯫ ꯃꯀꯥ ꯂꯥꯝꯅ ꯑꯩ ꯍꯣꯠꯅꯒꯦ ꯍꯟꯗꯛ꯫ ꯍꯨꯁ! ꯁꯤ ꯃꯤꯁꯤꯗꯤ ꯅꯥꯇꯩ ꯆꯥꯗꯅ ꯁꯤꯔꯅꯤ, ꯀꯃꯥꯏꯅ ꯇꯧꯅꯤ ꯁꯤꯕꯨ ꯑꯩꯕꯣ? ꯅꯍꯥꯟ ꯑꯩꯅ ꯄꯥꯝꯅ ꯑꯩ ꯅꯨꯄꯤꯗ ꯕꯕꯥꯁꯦ ꯍꯥꯏꯕꯤꯌꯨ, ꯁꯤ ꯀꯔꯤ ꯋꯥꯅꯣ ꯁꯤꯕꯣ? ꯃꯇꯥꯡ ꯃꯇꯝ ꯆꯥꯅ ꯆꯠꯅꯤꯡꯉꯤꯅꯦ, ꯃꯦꯟ ꯃꯥꯟ ꯇꯥꯖꯗꯦ ꯁꯤꯗꯤ꯫ ꯑꯩ ꯃꯥꯁꯤꯗ ꯄꯨꯟꯁꯤꯜꯂ ꯇꯧꯔꯤꯁꯦ ꯌꯦꯡꯉꯨꯅꯦ꯫ ꯂꯩꯉꯣꯏ ꯉꯥꯛꯇꯪ ꯆꯥꯝꯃꯨꯔꯒ꯫ ꯍꯩ! ꯂꯩꯉꯣꯏ ꯉꯥꯛꯇꯪ ꯆꯥꯝꯃ ꯀꯩꯅꯣ ꯇꯧꯔꯤꯗꯨꯕꯣ? ꯍꯩ, ꯐꯨꯔꯤꯠ ꯑꯃ ꯅꯪꯒꯤ ꯃꯃꯤꯠ ꯌꯨꯡꯈꯠꯇꯅ ꯂꯩ, ꯀꯩꯅꯣ ꯃꯥ ꯇꯥꯃꯣ, ꯀꯔꯤ ꯂꯩꯔꯒꯦ? ꯀꯩ ꯂꯩꯔꯒꯦ? ꯅꯅꯥꯎ ꯎꯕ꯭ꯔꯣ? ꯎꯗꯦꯕꯣ꯫ ꯍꯥꯏ, ꯑꯗꯨ ꯐꯣꯟ ꯇꯧꯁꯨ ꯆꯠꯇꯦ, ꯑꯗꯨ ꯀꯥꯏ ꯂꯩꯒꯦ ꯑꯝꯇ ꯊꯤꯌꯨꯗꯣ꯫ ꯉꯁꯥꯏ ꯆꯦꯡ ꯆꯥꯛ ꯂꯩꯇꯦ ꯍꯥꯏꯕ꯭ꯔꯥ ꯀꯃꯥꯏꯅ? ꯄꯩꯁꯥ ꯂꯧ ꯂꯥꯎ ꯑꯝꯇ꯫ ꯆꯥꯝꯊꯣꯛ, ꯆꯥꯝꯊꯣꯛ꯫ ꯑꯩꯅ ꯈꯪꯕ ꯅꯝꯕꯔꯁꯨ ꯅꯠꯇꯦ꯫ ꯀꯔꯤꯅꯣ ꯃꯣꯏ ꯁꯤꯗ ꯇꯧꯔꯤꯁꯤ? ꯈꯪꯗꯦ, ꯈꯪꯗꯦ ꯍꯥꯏꯔꯝꯕꯗ ꯍꯟꯖꯤꯟ ꯍꯟꯖꯤꯟ ꯐꯣꯟ ꯇꯧꯔꯛꯏꯕ ꯅꯨꯄꯤꯁꯤꯕꯣ ꯀꯔꯝꯕ ꯅꯨꯄꯤꯅꯣ ꯃꯁꯛ ꯈꯪꯗꯦꯅꯦ꯫ ꯁꯣꯝꯗ ꯃꯔꯣꯜ ꯑꯃ ꯑꯉꯥꯡꯁꯤ ꯏꯁꯨꯁꯤ ꯍꯨ ꯊꯛꯆꯜꯂꯨꯏꯅ ꯇꯧꯗꯅ ꯑꯃꯨꯛ ꯇꯧꯏꯕ꯫ ꯑꯁꯤꯕꯨꯗꯤ ꯄꯨꯊꯔꯛꯇ ꯉꯥꯏꯔꯤ꯫ ꯉꯥꯏꯍꯥꯛꯇ ꯋꯥꯔꯤ ꯋꯥꯇꯥꯏ ꯏꯃꯨꯡꯒꯤ ꯁꯥꯟꯅ ꯃꯇꯝ ꯐꯥꯎ ꯂꯩꯇꯦ, ꯃꯥꯅ ꯐꯣꯟ ꯇꯧꯈꯠꯂꯛꯇꯅ꯫ ꯈꯨꯇꯥꯒꯗ ꯍꯧꯖꯤꯛꯀꯥꯟꯒꯤ ꯑꯉꯥꯡꯁꯤꯡꯁꯦ ꯖꯥꯠ ꯖꯥꯠ ꯈꯠꯂ ꯈꯠꯂꯕ ꯑꯉꯥꯡ ꯂꯩꯔꯕꯖꯥꯠꯅꯤꯀꯣ꯫ ꯈꯪꯗꯦ, ꯈꯪꯗꯦ ꯍꯥꯏꯔꯃꯛꯇꯗ꯫ ꯍꯥꯏ, ꯍꯥꯏ꯫ ꯑꯩꯅ ꯃꯇꯝ ꯈꯔꯗꯅꯤ ꯕꯦꯡꯒ꯭ꯂꯣꯔ ꯆꯠꯂꯨꯏꯗꯣ꯫ ꯏꯁ, ꯑꯗꯨꯒ ꯃꯥ ꯅꯨꯄꯤ ꯆꯦꯜꯂꯦ ꯀꯥꯏꯅ ꯇꯧ ꯂꯩꯔꯝꯃꯗꯅ꯫ ꯁꯤ ꯐꯣꯟ ꯇꯧꯏ꯫ ꯀꯗꯥꯏꯗꯩꯅꯣ ꯑꯉꯥꯎꯕꯅ ꯍꯦꯛ ꯄꯥꯏꯔꯛꯑꯗꯅ꯫ ꯅꯠꯇꯦ, ꯁꯤꯈ꯭ꯔꯕ꯭ꯔꯥ ꯁꯤ ꯅꯨꯄꯥꯁꯤꯕꯨ ꯑꯩꯕꯨ? ꯐꯔꯦ, ꯑꯩꯕꯨ ꯆꯥ ꯒꯤꯂꯥꯁ ꯑꯝꯇ ꯊꯛꯑꯗꯤ ꯐꯅꯤꯗ꯫ ꯇꯣ ꯁꯤ ꯄꯥꯛꯀ ꯄꯥꯏ ꯄꯣꯟꯇꯦ ꯌꯦꯡꯉꯣ ꯁꯤ꯫ ꯅꯠꯇꯦ, ꯁꯤ ꯀꯩꯗꯧꯗꯅ ꯂꯩꯅꯣꯕ ꯁꯤꯕꯣ? ꯑꯩ ꯌꯥꯝ ꯁꯥꯎꯅꯤꯡꯉꯛꯀꯗꯧꯔꯤꯗ ꯌꯥꯝ꯫ ꯑꯣꯏ, ꯉꯁꯥꯏ ꯅꯨꯄꯤꯗꯨꯒꯤ ꯅꯝꯕꯔꯅꯤ ꯇꯧꯔꯤꯁꯤ ꯌꯦꯡꯉꯨ꯫ ꯃꯁꯤ ꯐꯣꯟꯁꯦ ꯑꯩꯅ ꯊꯣꯛ ꯊꯥꯛ ꯊꯨꯒꯥꯏꯅꯤꯀꯣ ꯃꯁꯦ꯫ ꯁꯨꯡꯄꯥꯏ ꯍꯦꯛ ꯄꯥꯏꯗ꯭ꯔꯗꯤ꯫ ꯇꯧꯔꯤꯁꯤ꯫ ꯍꯜꯂꯣ? ꯏꯃꯥ, ꯑꯁ꯫ ꯍꯜꯂꯣ? ꯑꯃꯨꯛ ꯄꯥꯏꯔꯦ ꯃꯁꯤ ꯑꯉꯥꯎꯕꯁꯤ꯫ ꯍꯜꯂꯣ? ꯍꯣ, ꯐꯣꯟꯁꯦ ꯋꯥꯡꯊꯣꯏꯗ ꯑꯃꯨꯛꯇ ꯄꯥꯏꯍꯟꯕꯤꯌꯨ ꯍꯥꯏꯕꯅꯦꯕ꯫ ꯏꯕꯦꯝꯃ, ꯅꯪꯁꯤ ꯀꯔꯤ ꯂꯣꯟꯗ ꯀꯃꯥꯏꯅ ꯉꯥꯡꯅꯁꯤꯒꯦ ꯏꯕꯥꯅꯤꯁꯦ? ꯏꯃꯥ꯫ ꯑꯩꯅ ꯋꯥꯡꯊꯣꯏꯗꯨ ꯈꯪꯗꯦ ꯈꯪꯗꯦ ꯍꯥꯏꯔꯦ, ꯀꯔꯤꯒꯤꯅꯣꯅꯦ ꯍꯟꯖꯟ ꯍꯟꯖꯟ ꯐꯣꯟ ꯇꯧꯔꯛꯏꯁꯤꯕꯣ? ꯑꯣ, ꯋꯥꯡꯊꯣꯏ ꯍꯥꯏꯔꯤꯁꯦ ꯑꯩꯒꯤ ꯅꯨꯄꯥꯅꯦ꯫ ꯑꯩ ꯃꯥꯒ ꯋꯥꯔꯤ ꯑꯝꯇ ꯁꯥꯟꯅꯖꯒꯦꯅ ꯐꯣꯟꯁꯦ ꯇꯧꯔꯛꯄꯅꯦꯕ꯫ ꯑꯗꯨ ꯅꯪꯒꯤ ꯅꯨꯄꯥꯁꯦ ꯐꯣꯟꯁꯦ ꯇꯧꯒꯦ ꯂꯩꯇ꯭ꯔꯥ? ꯀꯔꯤꯒꯤꯅꯣꯅꯦ ꯅꯪꯅ ꯑꯩꯒꯤ ꯅꯝꯕꯔꯁꯦ ꯐꯣꯟ ꯄꯪꯇꯧ ꯇꯧꯁꯜꯂꯛꯏꯁꯤꯕꯣ? ꯅꯪ ꯉꯥꯎꯕ ꯍꯧꯔꯛꯏꯔꯣ? ꯑꯣ, ꯑꯩꯅ ꯇꯧꯔꯤꯁꯦ ꯑꯩꯒꯤ ꯅꯨꯄꯥꯗꯅꯦ꯫ ꯎꯏ꯫ ꯃꯁꯤ ꯑꯩꯒꯤ ꯅꯨꯄꯥꯒꯤ ꯅꯝꯕꯔꯅꯦ꯫ ꯐꯖꯩꯅꯦ꯫ ꯐꯣꯟ ꯄꯥꯏꯔꯤꯕ ꯅꯪ ꯀꯅꯥꯅꯣ? ꯍꯥ? ꯅꯪ ꯀꯅꯥꯅꯣꯕ ꯅꯪꯕꯣ? ꯍꯩ, ꯅꯆꯤꯟ ꯊꯤꯅꯨ, ꯑꯩ ꯀꯔꯤ ꯑꯉꯥꯡ ꯈꯪꯗꯦꯍꯦ꯫ ꯃꯅꯤꯄꯨꯔꯗ ꯃꯣꯕꯥꯏꯜ ꯏꯍꯥꯟ ꯍꯥꯟ ꯂꯥꯛꯄꯗꯒꯤ ꯉꯁꯤꯐꯥꯎ ꯅꯝꯕꯔ ꯁꯨꯡꯍꯣꯡ ꯍꯣꯡꯗ ꯄꯥꯏꯔꯤꯕ ꯑꯩꯒꯤ ꯐꯣꯟꯁꯤꯕꯨ ꯃꯣꯏ ꯅꯤꯄꯥꯒꯤ ꯅꯝꯕꯔꯅꯤ ꯀꯥꯏꯅ꯫ ꯃꯣꯕꯥꯏꯜꯗ ꯋꯥꯔꯤ ꯁꯥꯔꯝꯅꯤ, ꯁꯛ ꯎꯅꯗ꯭ꯔꯝꯅꯤ ꯀꯥꯏꯅ ꯈꯥꯏꯔꯛꯏꯔꯣ? ꯍꯦ, ꯅꯨꯄꯤ ꯃꯈꯣꯟꯒ ꯇꯥꯅꯤꯡꯗꯦ, ꯍꯩꯅꯗꯦꯀꯣ꯫ ꯆꯣ, ꯇꯧꯔꯛꯑꯅꯨ꯫ ꯑꯣ, ꯑꯩ ꯑꯗꯣꯝ ꯀꯅꯥꯅꯣ ꯍꯥꯏꯕ ꯈꯪꯖꯗꯦ꯫ ꯑꯩꯅ ꯉꯔꯥꯡ ꯅꯍꯥꯟꯗꯒꯤ ꯐꯣꯟ ꯇꯧꯔꯛꯄ ꯈꯨꯗꯤꯡꯒꯤ ꯁꯣꯝꯅ ꯍꯦꯛ ꯍꯦꯛ ꯄꯥꯏꯕꯤꯔꯛꯑꯦ, ꯑꯗꯨꯅ ꯁꯣꯝꯗꯅꯤ ꯑꯩꯅ ꯍꯥꯏꯖꯔꯤꯕꯁꯤ꯫ ꯑꯩꯒꯤ ꯅꯨꯄꯥꯗꯣ ꯋꯥꯡꯊꯣꯏ ꯀꯧꯕꯅꯦ ꯍꯥꯏꯕ꯫ ꯋꯥꯡꯊꯣꯏꯗꯤ ꯑꯩꯗꯤ ꯈꯪꯗꯦ ꯍꯥꯏꯕꯅꯤꯅꯦ, ꯏꯕꯦꯝꯃ꯫ ꯑꯁ, ꯀꯃꯥꯏꯅ ꯇꯧꯔꯤꯅꯣ ꯇꯣꯏꯂꯥꯁꯤꯗꯩꯗꯤ? ꯑꯩꯈꯣꯏ ꯂꯩꯀꯥꯏꯁꯤꯁꯨ ꯂꯩꯇꯦ꯫ ꯃꯃꯤꯡꯁꯨ ꯇꯥꯗ꯭ꯔꯤ꯫ ꯈꯕꯔꯗꯒꯗꯤ ꯊꯦꯡꯅꯔꯝꯒꯗ꯭ꯔꯥ ꯈꯪꯗꯦ꯫ ꯑꯩ ꯈꯪꯗꯦ ꯍꯥꯏꯔꯦꯗꯅ꯫ ꯑꯗꯨꯗꯤ ꯁꯣꯝꯗꯤ ꯀꯅꯥ? ꯍꯩꯃꯥ, ꯑꯩꯕꯨꯗꯤ ꯀꯔꯣꯔꯄꯇꯤꯅꯤꯅꯦ ꯍꯦ꯫ ꯏꯃꯥ, ꯑꯣ, ꯐꯥꯒꯤꯗꯣ ꯑꯝꯇ ꯇꯧꯕꯤꯔꯛꯈꯤꯅꯣ꯫ ꯑꯣꯏ꯫ ꯑꯁꯦꯡꯕꯗꯣ ꯑꯃꯨꯛꯇ ꯍꯥꯏꯕꯤꯔꯛꯎꯁꯦ꯫ ꯁꯣꯝꯕꯨ ꯀꯅꯥ ꯑꯣꯏꯔꯕꯅꯣ? ꯏꯕꯦꯝꯃ, ꯑꯩꯅ ꯉꯥꯡꯉꯤꯁꯦ ꯃꯩꯇꯩꯔꯣꯟꯅꯤ, ꯅꯪ ꯃꯩꯇꯩꯔꯣꯟ ꯈꯪꯗ꯭ꯔꯥ? ꯏꯃꯥ, ꯍꯪꯖꯔꯤꯁꯤꯁꯨ ꯏꯃꯥꯂꯣꯟꯗꯅꯤ꯫ ꯅꯪ ꯏꯃꯥꯂꯣꯟ ꯈꯪꯗ꯭ꯔꯥ? ꯅꯠꯇꯦ, ꯁꯣꯝꯕꯨ ꯀꯅꯥ ꯑꯣꯏꯔꯕꯅꯣ ꯍꯥꯏꯕꯅꯦ ꯃꯤ꯫ ꯑꯩ ꯁꯅꯥꯏꯅꯤ꯫ ꯑꯩꯒꯤ ꯏꯃꯤꯡ RK ꯀꯔꯣꯔꯄꯇꯤ꯫ ꯂꯩꯐꯝꯅ ꯌꯥꯏꯁ꯭ꯀꯨꯜ ꯍꯤꯔꯨꯍꯟꯕ ꯂꯩꯀꯥꯏ꯫ ꯃꯥꯅꯤꯅꯦ꯫ ꯅꯨꯄꯤ ꯂꯩꯇ꯭ꯔꯦ, ꯅꯨꯄꯤ ꯁꯤꯔꯦ꯫ ꯏꯆꯥ ꯅꯨꯄꯥ ꯑꯃꯈꯛ ꯂꯩ꯫ ꯂꯣꯏꯔꯦ, ꯁꯤ ꯃꯈꯥ ꯇꯥ ꯈꯪꯅꯤꯡꯒꯅꯨ꯫ ꯑꯣ, ꯁꯣꯝ ꯀꯔꯣꯔꯄꯇꯤ ꯂꯥꯛꯄꯇꯤ ꯑꯩ ꯀꯔꯤꯝꯇ ꯈꯪꯗꯦ ꯑꯩ꯫ ꯑꯩ ꯁꯤꯃꯗꯤ ꯍꯥꯏꯖꯒꯦ꯫ ꯑꯩꯒꯤ ꯅꯨꯄꯥꯗꯣ ꯑꯩꯒ ꯁꯥꯎꯅꯗꯨꯅ ꯂꯩꯕ ꯀꯨꯏꯔꯕ꯫ ꯑꯗꯨꯕꯨ ꯃꯥ ꯅꯨꯄꯤ ꯑꯃ ꯆꯦꯜꯂꯦ ꯍꯥꯏ꯫ ꯑꯩ ꯃꯉꯣꯟꯗ ꯀꯔꯤꯝꯇ ꯌꯦꯠꯆꯔꯣꯏ ꯍꯥꯏꯕꯤꯌꯨ꯫ ꯅꯨꯄꯤꯗꯨꯒ ꯃꯥ ꯑꯗꯨꯝ ꯅꯨꯡꯉꯥꯏꯅ ꯂꯩꯁꯅꯨ꯫ ꯑꯩꯒꯤꯁꯨ ꯑꯩꯒꯤ ꯊꯣꯛꯄ ꯑꯗꯨꯝ ꯍꯤꯡꯈꯤꯅꯤ꯫ ꯑꯩꯅ ꯐꯣꯟ ꯇꯧꯔꯛꯄ ꯈꯨꯗꯤꯡꯒꯤ ꯁꯣꯝꯅ ꯍꯦꯛ ꯍꯦꯛ ꯄꯥꯏꯕꯤꯔꯛꯑꯦ, ꯑꯗꯨꯅ ꯁꯣꯝꯗꯅꯤ ꯑꯩꯅ ꯍꯥꯏꯖꯔꯤꯕꯁꯦ꯫ ꯉꯥꯏꯈꯣ, ꯑꯩꯒꯤ ꯅꯨꯄꯥꯁꯤ ꯅꯪꯅ ꯂꯣꯠꯁꯤꯜꯂ ꯊꯝꯃꯤꯔꯣ? ꯀꯔꯤ? ꯀꯔꯤ? ꯑꯦ, ꯑꯗꯨꯒ ꯁꯤꯃ ꯈꯪꯉꯨ, ꯑꯩꯅ ꯀꯔꯤꯒꯨꯝꯕꯒ ꯁꯤꯈꯤ ꯅꯥꯈꯤꯕꯒ ꯊꯣꯛꯑꯕ, ꯅꯪꯉꯣꯟꯗ ꯗꯁꯥ ꯇꯥꯒꯗꯕꯅꯤ, ꯅꯪ ꯈꯪꯉꯨꯀꯣ ꯅꯪ ꯃꯗꯨ ꯅꯪ꯫ ꯑꯦ, ꯀꯩꯅꯣ ꯑꯩ ꯗꯁꯥ ꯇꯥꯕ ꯍꯥꯏꯗꯤ? ꯅꯪꯅ ꯅꯊꯧ ꯂꯩꯇꯅ ꯁꯤꯖꯔꯒ ꯑꯩꯗꯤ ꯀꯩꯗꯧꯕꯩ ꯗꯁꯥ ꯇꯥꯗꯣꯔꯤꯕ? ꯑꯗꯨꯗꯤ ꯑꯩꯒꯤ ꯅꯨꯄꯥꯗ ꯐꯣꯟꯁꯦ ꯑꯝꯇ ꯄꯥꯏꯍꯟꯕꯤꯌꯨ꯫ ꯑꯁ! ꯑꯩꯒꯤ ꯅꯨꯄꯥꯒꯤ ꯐꯣꯟꯁꯤ ꯄꯥꯏꯔꯒ ꯅꯪꯅ ꯑꯋꯣꯛꯄ ꯑꯁꯨꯛ ꯌꯥꯝ ꯁꯥꯔꯤꯁꯤꯕꯨ ꯅꯪꯕꯨ ꯅꯊꯧ ꯂꯩꯇꯕ ꯃꯤꯔꯥꯕ ꯅꯪꯕꯣ? ꯅꯪ ꯁꯤꯗ ꯑꯉꯛꯄ ꯅꯨꯄꯤꯅꯤꯀꯣ ꯅꯪꯁꯤꯗꯤ, ꯅꯪꯁꯤꯗꯤ ꯋꯥꯟꯊꯔꯛꯏꯗꯨꯅꯦ꯫ ꯏꯁ꯫ ꯅꯪꯕꯨ ꯒꯨꯂꯤ ꯂꯣꯏꯊꯣꯛꯈ꯭ꯔꯕꯣ? ꯑꯦ, ꯀꯩꯅꯣ ꯒꯨꯂꯤꯗꯤ? ꯍꯥꯏꯃ, ꯏꯕꯦꯝꯃꯕꯨ ꯑꯉꯥꯎꯕ ꯂꯥꯌꯦꯡꯕ ꯗꯥꯛꯇꯔ ꯂꯦꯅꯤꯟꯒꯤ ꯄꯦꯁꯦꯟ ꯅꯠꯇ꯭ꯔꯣ? ꯑꯣ꯫ ꯃꯥꯏ ꯒꯨꯂꯤ ꯅꯠꯇ꯭ꯔꯣ ꯅꯪ ꯆꯥꯔꯤꯗꯣ? ꯁꯣꯝꯗꯤ ꯗꯥꯛꯇꯔ ꯍꯦꯔꯥꯃꯅꯤꯒꯤ ꯒꯨꯂꯤ ꯆꯥꯕꯤꯕ꯭ꯔꯥ? ꯑꯩꯈꯣꯏꯗꯤ ꯑꯉꯥꯎ ꯑꯐꯩ ꯂꯥꯌꯦꯡꯕ ꯗꯥꯛꯇꯔ ꯑꯝꯇ ꯃꯁꯛ ꯈꯪꯖꯗꯕꯗꯣ꯫ ꯑꯣ, ꯑꯩꯈꯣꯏꯁꯨ ꯗꯥꯛꯇꯔ ꯂꯦꯅꯤꯟ ꯀꯅꯥꯅꯣ ꯃꯁꯛ ꯈꯪꯖꯗꯕꯗꯣ꯫ ꯀꯩꯅꯣꯝꯇ꯫ ꯀꯩꯅꯣ? ꯆꯍꯤꯕꯨ ꯀꯌꯥꯝ ꯁꯨꯕꯤꯔꯒꯦ? ꯏꯁ, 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 ꯇꯧꯔꯤꯁꯦ꯫ ꯏꯆꯥ ꯀꯌꯥ ꯂꯩꯔꯒꯦ ꯍꯥꯏꯕꯅꯤꯗ꯫ ꯍꯩ, ꯃꯤꯁ ꯇꯧꯕ ꯍꯧꯔꯛꯀꯅꯨ꯫ ꯑꯩ ꯂꯩꯁꯥꯕꯤꯅꯤ꯫ ꯅꯪꯗꯤ ꯅꯆꯥ ꯀꯌꯥ ꯁꯨꯔꯦ? ꯑꯩꯗꯤ ꯉꯁꯥꯏꯅ ꯍꯥꯏꯖꯈ꯭ꯔꯦꯅ꯫ ꯑꯩꯒꯤ ꯃꯤꯡ RK ꯀꯔꯣꯔꯄꯇꯤ ꯁꯅꯥ꯫ ꯂꯩꯐꯝꯅ ꯌꯥꯏꯁ꯭ꯀꯨꯜ ꯍꯤꯔꯨꯍꯟꯕ ꯂꯩꯀꯥꯏ꯫ ꯅꯨꯄꯤ ꯂꯩꯈꯤꯗ꯭ꯔꯦ, ꯁꯤꯈ꯭ꯔꯦ, ꯄꯈ꯭ꯔꯥꯅꯦ꯫ ꯏꯆꯥ ꯅꯨꯄꯥ ꯃꯆꯥ ꯑꯉꯥꯡ ꯑꯃꯗ ꯂꯩꯗ꯫ ꯑꯗꯨ ꯀꯩꯅꯣꯝꯇ꯫ ꯑꯦ, ꯀꯩꯅꯣ, ꯀꯩ ꯋꯥꯠꯂꯤꯒꯦ? ꯉꯁꯥꯏ ꯁꯤꯅꯤ ꯍꯥꯏꯕꯗꯣ꯫ ꯑꯗꯨ ꯀꯩꯗꯧꯔꯕ? ꯁꯤꯗꯧꯔꯗꯤ ꯑꯩ ꯂꯧꯖꯍꯧꯒꯦ ꯇꯧꯕ꯫ ꯍꯩꯃꯥ, ꯍꯩꯃꯥ, ꯃꯁꯤ ꯅꯨꯄꯥꯁꯤ ꯃꯤ ꯀꯌꯥ? ꯍꯦ, ꯅꯪ ꯃꯤꯁ ꯇꯧꯕ ꯍꯧꯔꯛꯀꯅꯨꯀꯣ ꯅꯪ꯫ ꯎꯁꯤꯠꯇꯕ ꯅꯠꯆꯗꯦꯗ꯫ ꯁꯣꯝꯒꯤ ꯄꯨꯟꯁꯤꯕꯨ ꯀꯟꯖꯅꯤꯡ ꯇꯧꯅꯤ꯫ ꯍꯩꯃꯥ, ꯍꯩꯃꯥ, ꯑꯩ ꯂꯣꯏꯔꯦ, ꯃꯁꯤ ꯅꯨꯄꯥꯁꯤ, ꯁꯣꯔꯤ꯫ ꯉꯥꯏꯈꯣ꯫ ꯅꯠꯇꯦ, ꯅꯪꯅ ꯄꯥꯝꯃꯤꯁꯤ ꯀꯩ? ꯍꯜꯂꯣ? ꯍꯜꯂꯣ? ꯏꯁ, ꯐꯣꯟꯒ ꯀꯛꯊꯠꯇꯅꯒ ꯇꯧꯋꯤ ꯌꯦꯡꯉꯨꯅꯦ, ꯍꯩꯃꯥ꯫ ꯑꯩ ꯃꯁꯤ ꯅꯨꯄꯥꯁꯤ ꯏ ꯌꯥꯝ ꯀꯥꯗꯣꯔꯤ, ꯀꯃꯥꯏꯅ ꯇꯧꯔꯤꯅꯣ ꯂꯥꯁꯤꯗꯤ? ꯑꯩ ꯏꯃꯥꯟꯅꯕꯤꯒꯤ ꯕꯥꯔꯗꯦꯗ ꯆꯠꯀꯦ ꯀꯥꯏ ꯈꯟꯕꯅꯦ꯫ ꯃꯁꯤ ꯆꯠꯂꯣꯏꯗ, ꯑꯝꯇ ꯊꯤꯔꯨꯒꯦꯗ ꯄ꯭ꯂꯥꯟ ꯑꯝꯇ꯫ ꯃꯄꯨꯟꯁꯤꯗ ꯑꯃꯨꯛ ꯍꯟꯅ ꯑꯩꯉꯣꯟꯗ ꯐꯣꯟ ꯇꯧꯔꯛꯑꯔꯣꯏꯗꯅ꯫ ꯃꯤꯅ ꯈꯪꯗꯦ ꯈꯪꯗꯦ ꯍꯥꯏꯔꯗꯤ ꯍꯟꯖꯟ ꯍꯟꯖꯟ ꯐꯣꯟ ꯇꯧꯔꯗꯤ ꯈꯣꯟ ꯐꯖꯕꯗꯨ ꯇꯥ ꯐꯪꯉꯦꯗꯅ꯫ ꯀꯩꯅꯣ, ꯆꯍꯤ ꯌꯥꯝꯗ꯭ꯔꯗꯤ ꯖꯥꯠ ꯖꯥꯠꯀꯤ ꯅꯨꯄꯤ ꯌꯥꯝ ꯊꯣꯛꯂꯛꯆꯥꯅꯤꯀꯣ꯫ ꯀꯩꯅꯣꯅꯦ, ꯅꯨꯄꯤꯒ ꯋꯥꯔꯤ ꯁꯥꯕꯁꯦ ꯏꯁꯥꯁꯤ ꯀꯩꯅꯣꯝ ꯇꯧꯔꯤꯀꯣ ꯌꯥꯎꯁꯪ꯫ ꯅꯨꯄꯤꯒ ꯋꯥꯔꯤ ꯁꯥꯟꯅꯕ ꯁꯥꯎꯅꯔꯕ ꯅꯨꯡꯉꯥꯏꯖꯥꯅꯤꯍꯦ꯫ ꯐꯩ ꯐꯩ, ꯃꯥꯏ ꯅꯝꯕꯔꯁꯤ ꯑꯩꯒꯤ ꯃꯣꯕꯥꯏꯜ ꯌꯥꯎꯔꯤꯗꯅ, ꯑꯩ ꯄꯥꯈꯪꯅꯤ ꯍꯥꯏꯖꯤꯜꯂꯒ ꯄ꯭ꯔꯣꯒ꯭ꯔꯥꯝ ꯊꯥꯖꯤꯟꯒꯦꯀꯣ꯫ ꯑꯩꯅ ꯏꯆꯥ ꯂꯩ ꯍꯥꯏꯕꯗꯣ ꯐꯥꯒꯤ ꯇꯧꯕꯅꯦ ꯍꯥꯏꯖꯟꯒꯦꯀꯣ꯫ ꯃꯥ ꯈꯪꯅꯤꯗꯅ꯫ ꯕꯕꯥ, ꯕꯕꯥꯅ ꯁꯦꯟꯅꯕ ꯏꯆꯥꯅꯤ꯫ ꯏꯆꯥꯅ ꯌꯨ ꯊꯛꯏꯁꯦ ꯀꯩꯒꯤꯅꯣ? ꯑꯩ ꯃꯪ ꯅꯨꯡꯉꯥꯏꯇꯦ, ꯃꯪ ꯅꯨꯡꯉꯥꯏꯇꯦꯅ ꯕꯕꯥꯗ ꯑꯩ 100ꯔꯛ ꯐꯣꯟꯗ ꯑꯩ ꯍꯥꯏꯖꯗ꯭ꯔꯕ? ꯀꯩꯗꯧꯔꯒꯦ? ꯕꯕꯥꯗ ꯑꯗꯨ ꯀꯟ ꯀꯟ ꯉꯥꯡꯉꯤꯗꯨꯕꯣ? ꯅꯥꯎꯇꯥ, ꯉꯥꯏꯈꯣ꯫ ꯇꯞꯅ ꯉꯥꯡꯅꯔꯁꯨ ꯌꯥꯕ ꯋꯥ꯫ ꯍꯦ, ꯅꯪ ꯉꯥꯏꯈꯣ꯫ ꯍꯦ! ꯀꯩꯅꯣ ꯃꯁꯤ ꯑꯉꯥꯡꯁꯤꯕꯣ? ꯁꯪꯀꯠ ꯁꯪꯀꯠꯇ ꯋꯥ ꯉꯥꯡꯒꯗ꯭ꯔꯥ? ꯀꯔꯤꯅꯣꯅꯦ? ꯊꯛꯁꯤ ꯈꯥꯁꯤ ꯑꯃ ꯏꯅꯥꯏ ꯅꯥꯏꯗꯦꯅꯦ꯫ ꯐꯥꯔꯁ ꯐꯥꯔꯁꯇ ꯊꯛꯀꯦ ꯍꯥꯏꯅꯦ꯫ ꯇꯞꯅ ꯉꯥꯡꯅ ꯌꯥꯗ꯭ꯔꯣ ꯅꯪ? ꯍꯦꯛ ꯍꯥꯏꯔꯨꯔꯦ, ꯁꯤꯗ ꯍꯥꯏꯔꯛꯀꯅꯦꯕ꯫ ꯀꯔꯤꯒꯤꯅꯣ ꯍꯥꯏꯕꯅꯦ? ꯑꯉꯥꯡꯅ ꯌꯨ ꯊꯛꯏꯁꯦ ꯀꯔꯤꯒꯤꯅꯣ ꯍꯥꯏꯕꯅꯦ ꯑꯩꯅ ꯍꯥꯏꯁꯦ꯫ ꯍꯥꯏ, ꯍꯥꯏ, ꯇꯥꯔꯕ ꯅꯨꯄꯤ ꯃꯆꯥ? ꯃꯣꯏ ꯃꯄꯥꯅ ꯍꯪꯉꯤꯁꯦ ꯐꯖꯅ ꯑꯝꯇ ꯄꯥꯎꯈꯨꯝ ꯄꯤꯌꯨꯕ꯫ ꯇꯞꯊꯧ ꯏꯄꯥꯒꯤ ꯍꯦꯔꯣ꯫ ꯍꯧꯖꯤꯛꯇꯤ ꯏꯁꯨꯁꯦ ꯍꯨ ꯊꯛꯆꯜꯂꯨꯔꯦ, ICUꯗꯤ ꯄꯨꯊꯔꯦ꯫ ꯋꯥꯔꯤ ꯋꯥꯇꯥꯏ ꯁꯥ ꯐꯖꯅ ꯌꯥꯔꯦ꯫ ꯐꯤꯡꯒꯠ ꯀꯩꯅꯣ ꯇꯧ꯫ ꯑꯗꯨ ꯀꯔꯤꯒꯤꯅꯣ ꯑꯉꯥꯡꯅ ꯑꯁꯨꯛ ꯌꯥꯝꯅ ꯑꯦꯛꯁꯇ꯭ꯔꯤꯝ ꯑꯣꯏꯕ ꯁ꯭ꯇꯦꯞ ꯑꯃ ꯂꯧꯈꯠꯂꯝꯃꯤꯁꯦ? ꯃꯥꯏ ꯄꯦꯟꯗꯕ ꯑꯃ ꯁꯣꯏ ꯂꯩꯔꯝꯒꯅꯤ꯫ ꯀꯔꯤꯒꯤꯅꯣ ꯍꯥꯏꯕꯅꯦꯕ? ꯃꯄꯥꯏ ꯃꯆꯥꯅꯤꯗꯅ꯫ ꯄꯆꯤꯡ ꯐꯤꯔꯥꯟ ꯊꯦꯜ ꯁꯣ ꯆꯠꯈ꯭ꯔꯒ ꯀꯦꯇꯨꯀꯤ ꯎꯃꯪꯗ ꯂꯝꯑꯣꯛꯅꯩ꯫ ꯁꯤ ꯃꯈꯥ ꯇꯥꯕ ꯈꯪꯅꯤꯡꯉꯗꯤ ꯅꯣꯏ ꯀꯩꯅꯣꯗ ꯍꯪꯉꯣ ꯇꯨ꯫ ꯕꯕꯥ! ꯕꯕꯥ! ꯁꯤ ꯃꯔꯤ ꯃꯈꯣꯡ ꯁꯝꯅꯗ ꯃꯌꯥꯝ ꯉꯥꯡꯉꯝꯕ ꯆꯪꯈ꯭ꯔꯤꯁꯦ ꯌꯦꯡꯉꯨꯅꯦꯁꯦ꯫ ꯀꯩꯗꯧꯔꯒꯦ ꯄꯥꯎꯪꯆꯥ, ꯅꯪ ꯉꯁꯤ ꯑꯁꯨꯛ ꯌꯥꯝ ꯐꯤꯡꯕꯤꯔꯤꯁꯤꯕꯣ? ꯑꯦ, ꯐꯤꯡꯕ ꯅꯠꯇꯦ, ꯄꯥꯈꯠꯄꯅꯦ꯫ ꯑꯁꯨꯛ ꯀꯨꯏꯅ ꯎꯔꯛꯇ꯭ꯔꯕ ꯅꯪ ꯑꯩꯒꯤ ꯐꯤꯖꯤꯒꯤ ꯃꯅꯤ ꯑꯣꯏꯖꯔꯤꯕ ꯏꯆꯥꯁꯤ ꯃꯄꯥꯅ ꯉꯁꯤ ꯊꯣꯔꯛꯑꯒ ꯎꯖꯕ ꯃꯤꯀꯨꯞꯁꯤꯗ ꯐꯃꯨꯡ ꯃꯊꯛꯇ ꯌꯥꯝꯐꯛ ꯇꯥꯅ ꯑꯁꯤꯕꯗꯧ ꯂꯩꯔꯝꯃꯒ ꯃꯄꯥ ꯑꯣꯏꯕ ꯀꯅꯥꯒꯤ ꯊꯃꯣꯏ ꯄꯨ ꯉꯝꯗꯣꯏꯅꯣ? ꯃꯄꯥ ꯑꯣꯏꯕꯅ ꯑꯗꯨ ꯌꯥꯝ ꯊꯃꯣꯏ ꯁꯣꯟꯊꯕꯤꯔꯕꯗꯤ ꯃꯃꯥ ꯑꯣꯏꯔꯤꯕꯤ ꯑꯩꯈꯣꯏꯗꯤ ꯀꯔꯤ ꯑꯣꯏꯕ ꯍꯧꯅꯒꯦ? ꯑꯗꯨ ꯀꯔꯤꯒꯤꯅꯣ ꯑꯉꯥꯡꯅ ꯑꯩꯒꯤꯗꯤ ꯎ ꯊꯛꯏꯁꯦ? ꯏꯃꯥꯡꯃꯛꯇꯗꯅꯤ ꯏꯆꯥꯅ ꯊꯔꯣ ꯊꯔꯣ ꯑꯣꯟꯗꯨꯅ ꯏꯃꯥ, ꯏꯃꯥ ꯍꯥꯏꯅ ꯀꯞꯈꯤꯕꯗꯣ꯫ ꯑꯗꯨ ꯀꯔꯤꯒꯤꯅꯣ ꯑꯉꯥꯡꯅ ꯍꯨ ꯑꯇꯩ ꯊꯛꯏ? ꯑꯝꯇ ꯅꯠꯇꯦ꯫ ꯅꯆꯥꯅꯨꯄꯥꯒꯤ ꯀꯣꯂꯦꯖꯗ ꯍꯦꯂꯦꯟ ꯁꯅꯥ ꯀꯧꯕꯤ ꯃꯁꯛ ꯃꯇꯧ ꯐꯖꯕꯤ ꯅꯨꯄꯤ ꯃꯆꯥ ꯑꯃ ꯌꯥꯎꯏ꯫ ꯀꯔꯤ? ꯑꯗꯨ ꯅꯆꯥꯅꯨꯄꯥꯅ ꯌꯥꯝ ꯄꯥꯝꯖꯔꯨꯔ ꯃꯥꯜꯂꯦ꯫ ꯑꯗꯨꯗ ꯑꯗ ꯀꯩꯗꯧꯔꯕ? ꯅꯨꯄꯤ ꯃꯆꯥꯗꯨꯅ ꯌꯥꯔꯛꯇꯕ꯫ ꯑꯦ, ꯀꯔꯤꯒꯤ ꯌꯥꯗ꯭ꯔꯤ? ꯑꯩꯒꯤ ꯏꯆꯥꯗ ꯀꯔꯤ ꯋꯥꯠꯂꯤ? ꯃꯃꯥ ꯅꯪ ꯀꯔꯤ ꯋꯥꯠꯂꯤ? ꯃꯄꯥ ꯑꯩ ꯀꯔꯤ ꯋꯥꯠꯂꯤ? ꯑꯩꯈꯣꯏ ꯀꯔꯤ ꯋꯥꯠꯇꯅ ꯌꯥꯗ꯭ꯔꯤꯅꯣꯕ ꯅꯨꯄꯤ ꯃꯆꯥꯗꯨꯅ? ꯀꯔꯤꯅꯣ ꯍꯥꯏꯕꯤꯔꯤꯗꯨꯕꯣ? ꯍꯧꯖꯤꯛ ꯃꯇꯝꯁꯤꯗ ꯃꯁꯛ ꯃꯇꯧ ꯐꯖꯕꯤ ꯅꯨꯄꯤ ꯃꯆꯥꯅꯤ꯫ ꯃꯥꯒꯤꯁꯨ ꯈꯪꯅ ꯆꯥꯟꯅꯖꯕ ꯕꯣꯏꯐ꯭ꯔꯦꯟ ꯁꯣꯏꯗꯅ ꯂꯩꯔꯝꯒꯅꯤ꯫ ꯀꯣꯂꯦꯖꯇꯨꯗ ꯇꯝꯕ, ꯂꯥꯏꯔꯤꯛ ꯂꯥꯏꯁꯨ ꯌꯥꯝ ꯍꯩꯕ, ꯃꯑꯣꯡ ꯌꯥꯝ ꯇꯥꯕ, ꯍꯟꯗꯛ ꯃꯅꯤꯄꯨꯔꯒꯤ ꯁ꯭ꯇꯨꯗꯦꯟꯠ ꯑꯣꯐ the ꯌꯔꯒꯤ ꯃꯅꯥ ꯐꯪꯈꯤꯕ ꯁꯅꯥꯊꯣꯏꯗꯨ ꯃꯥꯒꯤ ꯕꯣꯏꯐ꯭ꯔꯦꯟꯅꯤ꯫ ꯑꯩ ꯃꯁꯤꯗꯅꯦ ꯑꯩ ꯕꯕꯥ ꯅꯣꯅꯤꯗ ꯈꯪꯆꯥꯎ ꯆꯥꯎꯅꯤꯡꯉꯤꯁꯦ꯫ ꯏꯆꯥꯁꯤ ꯕꯕꯥ ꯅꯣꯅꯤꯅ ꯍꯥꯠꯀꯦ ꯇꯧꯕꯅꯦꯕ ꯑꯉꯥꯡꯁꯤ, ꯅꯠꯇ꯭ꯔꯣ? ꯑꯗꯨꯃꯥꯏꯅ ꯍꯥꯏꯕꯤꯕ ꯍꯧꯅꯗꯦꯗ꯫ ꯃꯤꯒꯤ ꯃꯁꯥꯅ ꯌꯥꯅꯤꯡꯗ꯭ꯔꯗꯤ ꯅꯆꯥꯅꯨꯄꯥꯁꯨ ꯀꯣꯡꯃ ꯇꯣꯛꯑꯣ꯫ ꯃꯤꯒꯤ ꯃꯇꯨꯡ ꯀꯣꯏ ꯅꯩꯅꯗꯨꯅ ꯄꯥꯝꯃꯤ ꯄꯥꯝꯃꯤ, ꯅꯨꯡꯁꯤ ꯅꯨꯡꯁꯤ ꯉꯥꯏꯍꯥꯛ ꯂꯩꯇꯅ ꯁꯨꯝ ꯍꯥꯏꯔꯦ꯫ ꯌꯥꯅꯤꯡꯗꯕ ꯀꯧꯕꯅꯤꯅ ꯅꯨꯄꯤꯗꯨꯅ ꯅꯆꯥꯅꯨꯄꯥꯗ ꯇꯥꯊꯤ ꯇꯥꯊꯤ ꯉꯥꯡꯉꯛꯑꯦ꯫ ꯏꯀꯥꯏ ꯈꯪꯗꯒꯤ ꯅꯆꯥꯅꯨꯄꯥꯅ ꯍꯨ ꯊꯛꯑꯒ ꯃꯇꯣꯝꯇ ꯁꯨꯏꯁꯥꯏꯗ ꯇꯧꯒꯦ ꯇꯧꯔꯝꯕꯗꯨꯕꯨ ꯕꯕꯥ ꯑꯩꯈꯣꯏꯅꯤꯅ ꯈꯪꯕ꯭ꯔꯣ? ꯑꯩꯈꯣꯏꯅꯤꯗ ꯇꯥꯏꯅꯔ ꯐꯒꯗ꯭ꯔꯥ ꯑꯗꯨꯕꯨ? ꯀꯔꯤꯒꯤ ꯇꯥꯏꯅꯔꯣꯏꯗꯣꯏꯅꯣ? ꯃꯄꯥꯒ ꯂꯩꯃꯤꯟꯅꯔꯝꯕ ꯏꯆꯥ ꯑꯣꯏꯌꯣ꯫ ꯏꯆꯥꯅ ꯉꯁꯤ ꯂꯩꯁꯥꯕꯤ ꯑꯃꯒꯤꯗꯃꯛ ꯃꯊꯟꯇ ꯁꯤꯖꯒꯦ ꯊꯧꯔꯥꯡ ꯇꯧꯖꯔꯤꯗꯣ, ꯑꯗꯨꯃꯥꯏꯅ ꯂꯩꯁꯥꯕꯤ 100 100 ꯏꯆꯥ ꯃꯁꯨꯡ ꯂꯥꯡꯒꯤ ꯁꯤꯖꯔꯝꯒꯗꯕꯅꯤ꯫ ꯀꯔꯤꯅꯣ ꯍꯥꯏꯔꯤꯗꯣ? ꯃꯄꯥ ꯑꯩꯒ ꯂꯩꯃꯤꯟꯅꯔꯝꯕ ꯏꯆꯥ ꯑꯣꯏꯌꯨꯅꯦ꯫ ꯂꯩꯁꯥꯕꯤ ꯀꯌꯥ ꯀꯌꯥ ꯏꯆꯥꯒꯤ ꯃꯈꯣꯡꯗ ꯂꯩꯖꯒꯦ, ꯂꯩꯖꯒꯦꯅ ꯇꯨꯔꯝꯒꯗꯕꯅꯦꯕ꯫ ꯉꯥꯏꯈꯣ, ꯅꯪ ꯅꯆꯥꯁꯦ IAS ꯑꯣꯏꯍꯟꯅꯤ ꯍꯥꯏꯗꯥꯏ? ꯍꯥ? IAS ꯑꯣꯏꯍꯟꯗꯣꯏꯅꯤ, IPS ꯑꯣꯏꯍꯟꯗꯣꯏꯅꯤ꯫ ꯂꯥꯏꯔꯤꯛ ꯀꯟꯅ ꯄꯥꯎ, ꯂꯩꯀꯥꯏ ꯃꯤ ꯇꯤꯟꯅꯅꯨ, ꯏꯃꯨꯡꯗ ꯍꯦꯟꯗꯣꯛꯄ ꯌꯥꯗꯦꯅ ꯅꯣꯏ ꯊꯝꯕ ꯅꯠꯇ꯭ꯔꯣ? ꯑꯗꯨꯕꯨ ꯀꯔꯤ ꯀꯥꯏꯒꯦ, ꯄꯥꯎꯖꯥ? ꯍꯩꯃꯥ! ꯃꯃꯥ ꯃꯄꯥ, ꯃꯄꯨ ꯃꯕꯦꯟꯅ ꯃꯆꯥ ꯃꯁꯨ ꯁꯦꯝꯃꯤꯕ ꯃꯌꯥꯝꯁꯦ ꯇꯨꯡꯒꯤ ꯖꯥꯇꯤꯒꯤ ꯌꯨꯝꯕꯤ ꯑꯣꯏꯍꯧꯅꯅꯕ, ꯃꯣꯏ ꯃꯣꯏꯒꯤ ꯄꯨꯟꯁꯤꯗ ꯐꯅꯅꯕꯒꯤꯗꯃꯛ ꯅꯠꯇ꯭ꯔꯣ? ꯑꯋꯥ ꯑꯅꯥ ꯊꯤꯗꯅ ꯑꯁꯨꯛ ꯀꯟꯅ ꯍꯣꯠꯅꯔꯤꯕ ꯃꯌꯥꯝꯁꯤꯕꯣ, ꯃꯄꯨꯅ ꯀꯟꯅ ꯍꯣꯠꯅꯕꯗꯒꯤ, ꯃꯃꯥ ꯑꯩꯅ ꯀꯟꯅ ꯁꯦꯟꯅꯖꯕꯗꯒꯤ, ꯅꯆꯥꯅꯨꯄꯥꯁꯦ ꯃꯦꯇ꯭ꯔꯤꯛꯇ ꯁꯦꯀꯦꯟ ꯄꯣꯖꯤꯁꯟ ꯂꯥꯛꯑꯦ꯫ 12ꯇꯅ ꯁꯥꯏꯟꯁ ꯁ꯭ꯇ꯭ꯔꯤꯝꯗ ꯇꯣꯄꯔ ꯑꯣꯏꯔꯦ꯫ ꯏꯆꯥꯒꯤ ꯐ꯭ꯌꯨꯆꯔ ꯌꯥꯝ ꯕ꯭ꯔꯥꯏꯠ ꯑꯣꯏꯔꯤ꯫ ꯐ꯭ꯌꯨꯆꯔ ꯌꯥꯝ ꯕ꯭ꯔꯥꯏꯠ ꯑꯣꯏꯅꯤ꯫ ꯅꯣꯏ ꯁꯦꯝꯃꯤꯕ ꯈꯨꯠꯁꯦꯝꯁꯤꯗꯤ ꯍꯌꯦꯡꯋꯥꯏ ꯇꯨꯡꯒꯤ ꯐꯅꯕ ꯁꯦꯝꯕ ꯈꯨꯠꯁꯦꯝꯗꯨꯅ ꯍꯧꯖꯤꯛ ꯍꯧꯖꯤꯛ ꯄ꯭ꯔꯖꯦꯟꯗꯗꯤ ꯅꯆꯥꯁꯦ ꯅꯣꯏ ꯇꯦꯟꯁꯟ ꯃꯔꯛꯇ ꯇꯝꯕ ꯅꯠꯇ꯭ꯔꯣ? ꯅꯣꯏꯁꯦ ꯀꯔꯤ ꯀꯧꯏ? ꯄ꯭ꯔꯖꯦꯟ ꯇꯦꯟꯁ ꯐ꯭ꯌꯨꯆꯔ ꯏꯟꯗꯤꯐꯤꯅꯤꯠ ꯍꯥꯏꯗꯣ꯫ ꯍꯧꯖꯤꯛꯀꯤꯅ ꯋꯥꯕ, ꯇꯨꯡꯒꯤꯅ ꯇꯝꯕ ꯉꯝꯗꯕ ꯐꯤꯕꯝꯗꯨꯅꯦꯕ ꯅꯠꯇ꯭ꯔꯣ? ꯃꯁꯤꯗꯤ ꯑꯦꯛꯁꯤꯗꯦꯟꯅꯦ꯫ ꯍꯣꯏ, ꯃꯥ꯫ ꯅꯆꯥꯗ ꯅꯨꯄꯤꯅ ꯌꯥꯔꯛꯇꯕꯗꯨꯕꯨ ꯕꯕꯥ ꯑꯩꯅ ꯈꯣꯏꯅꯤꯗ ꯇꯥꯏꯅꯔ ꯐꯒꯗ꯭ꯔꯕ? ꯀꯔꯤꯒꯤ ꯇꯥꯏꯅꯔꯣꯏꯗꯣꯏꯅꯣ? ꯅꯆꯥꯁꯤ ꯅꯣꯏꯅ ꯃꯤꯔꯛ ꯇꯤꯜꯍꯟꯗꯦꯅꯦ, ꯁꯦꯜꯐ ꯀꯣꯟꯐꯤꯗꯦꯟꯁ ꯂꯩꯍꯟꯗꯦ꯫ ꯅꯨꯄꯤꯗ ꯀꯃꯥꯏꯅ ꯇꯧꯔ ꯄ꯭ꯔꯄꯣꯁ ꯇꯧꯅꯤ ꯅꯆꯥꯁꯤ ꯅꯣꯏ ꯇꯝꯕꯤꯗꯦꯅꯦ꯫ ꯂꯥꯏꯔꯤꯛꯇ ꯄꯥ ꯂꯩ, ꯕꯨꯙꯨꯁꯤꯅꯗꯤ ꯅꯨꯄꯤ ꯀꯔꯝꯍꯥꯏꯅ ꯀꯣꯏꯅꯤꯗꯤ ꯂꯥꯏꯔꯤꯛꯇ ꯌꯥꯎꯗ꯭ꯔꯕꯅꯤꯅ ꯁꯕꯖꯦꯛꯇꯨꯗꯤ ꯀꯌꯥ ꯊꯤ ꯐꯦꯜ ꯑꯣꯏꯔꯦ꯫ ꯑꯁ, ꯀꯔꯤꯅꯣꯗ ꯑꯉꯥꯡ ꯇꯥꯔꯒ ꯃꯗꯨꯕꯨ? ꯑꯩꯗꯤ ꯅꯍꯥꯟꯅ ꯈꯪꯉꯝꯅꯦ, ꯅꯣꯏꯅ ꯐꯦꯁꯕꯨꯛꯇ ꯑꯞꯂꯣꯗ ꯇꯧꯔꯛꯄ ꯅꯆꯥꯒꯤ ꯐꯣꯇꯣ ꯍꯦꯛ ꯎꯀꯥꯟꯗ, ꯑꯣ, ꯑꯩ ꯏꯆꯥꯁꯦ ꯂꯣꯏꯔꯦ ꯃꯥꯡꯉꯦꯗꯀꯣ ꯑꯩꯁꯦ꯫ ꯀꯅꯥꯅ ꯃꯁꯥꯁꯤꯗ ꯐꯤꯔꯣꯜ ꯅꯥꯟꯅ ꯀꯃꯥꯏꯅ ꯐꯖꯅ ꯁꯦꯠꯀꯅꯤ ꯍꯥꯏꯕꯒꯤ ꯗ꯭ꯔꯦꯁꯤꯡꯒꯤ ꯁꯦꯟꯁ ꯌꯥꯎꯗꯦꯅꯦ꯫ ꯑꯅꯣꯛ ꯑꯊꯥꯕ ꯎꯞꯁꯜꯂꯦ, ꯃꯁꯝ ꯃꯔꯥ ꯀꯔꯝꯍꯥꯏꯅ ꯍꯥꯠꯀꯅꯤ ꯈꯪꯗꯦ꯫ ꯑꯇꯩ ꯂꯥꯏꯔꯤꯅꯦ, ꯅꯆꯥ ꯅꯨꯄꯥꯁꯦ ꯈꯣꯡꯒ꯭ꯔꯥꯎꯕꯨ ꯀꯔꯝꯍꯥꯏꯅ ꯁꯦꯠꯀꯅꯤ ꯈꯪꯗ꯭ꯔꯤꯅꯦ꯫ ꯈꯣꯡꯒ꯭ꯔꯥꯎꯕꯨ ꯊꯥꯖꯤꯟꯗ ꯆꯤꯡꯈꯠꯂ ꯁꯦꯠꯂꯤꯅꯦ꯫ ꯄꯦꯇꯤꯕꯨ ꯊꯃꯣꯏ ꯃꯄꯥꯔ ꯄꯦꯇꯤ ꯐꯥꯏꯅꯦ꯫ ꯊꯃꯣꯏ ꯃꯄꯥꯔ ꯄꯦꯇꯤ ꯐꯥꯕ ꯈꯣꯡꯕꯤꯖꯥꯎ ꯑꯝꯗ ꯂꯩꯁꯥꯕꯤ ꯃꯁꯛ ꯐꯖꯕ ꯀꯃꯥꯏꯅ ꯌꯥꯅꯤ? ꯁꯨꯛꯌꯥ ꯌꯥꯔꯣꯏ꯫ ꯑꯣ, ꯅꯆꯥ ꯅꯨꯄꯥꯁꯦ ꯃꯤ ꯑꯣꯏꯗ꯭ꯔꯤꯌꯦ, ꯃꯇꯤꯛ ꯆꯥꯗ꯭ꯔꯤꯌꯦ꯫ ꯍꯌꯦꯡ ꯏꯆꯥꯅ ꯃꯇꯤꯛ ꯆꯥꯕ ꯑꯣꯏꯔꯕ ꯃꯇꯝꯗꯨꯗ ꯂꯩꯖꯒꯦ ꯂꯩꯖꯒꯦꯅ ꯀ꯭ꯌꯨꯗ ꯅꯨꯄꯤ ꯃꯌꯥꯝ ꯑꯃ ꯄꯔꯦꯡ ꯂꯦꯞꯄꯔꯅꯤ꯫ ꯃꯇꯝꯗꯨꯗ ꯏꯆꯥꯅ ꯄꯥꯝꯖꯕ ꯃꯃꯥ ꯃꯄꯥ ꯑꯣꯏꯕ ꯑꯩꯈꯣꯏꯒ ꯆꯥꯟꯅꯖꯒꯗꯕ ꯏꯃꯧ ꯊꯤꯔ ꯂꯣꯏꯔꯦ꯫ ꯍꯧꯖꯤꯛꯇꯤ ꯂꯥꯏꯔꯤꯛ ꯄꯥꯕ ꯉꯥꯎꯁꯟꯅꯕ ꯌꯥꯔꯣꯏ꯫ ꯂꯥꯏꯔꯤꯛ ꯇꯝꯃꯤꯉꯩꯗ ꯑꯇꯣꯞꯄ ꯋꯥꯈꯜ ꯂꯝꯄꯩ ꯈꯟꯕ ꯌꯥꯔꯣꯏ꯫ ꯑꯗꯨꯗꯅꯤ ꯏꯆꯥꯗ ꯑꯦꯗꯚꯥꯏꯁ ꯄꯤꯔꯤꯕ꯫ ꯃꯗꯣ ꯑꯃꯟꯕ ꯋꯥꯈꯜ ꯀꯧꯏꯅꯦꯍꯦ, ꯋꯥꯖꯕꯤ꯫ ꯅꯨꯄꯤꯗꯤ ꯂꯩꯖꯒꯦ ꯂꯩꯖꯒꯦꯅ ꯄꯔꯦꯡ ꯂꯥꯛꯄꯗꯣ, ꯀ꯭ꯌꯨꯗ ꯂꯥꯛꯄꯗꯣ, ꯑꯗꯨꯏ ꯈꯜꯂ ꯂꯧꯗꯧ ꯅꯠꯇꯦ꯫ ꯀꯔꯝꯕꯅꯣ ꯂꯧꯗꯧꯔꯤꯁꯦ? ꯑꯃꯨꯛꯇꯅꯤ ꯄꯣꯛꯏ ꯃꯄꯣꯛꯁꯦ꯫ ꯄ꯭ꯔꯤꯊꯤꯕꯤꯁꯤ ꯃꯅꯨꯡꯗ ꯑꯩꯒꯤ ꯊꯃꯣꯏꯅ ꯈ꯭ꯋꯥꯏꯗꯒꯤ ꯈꯣꯏꯗꯥꯕꯗꯣ ꯃꯁꯥꯅ ꯌꯥꯗ꯭ꯔꯕ ꯐꯥꯔ ꯂꯧꯒꯗꯕ꯫ ꯑꯩꯈꯣꯏꯁꯨ ꯊꯃꯣꯏ ꯅꯤꯡꯉꯥꯏ ꯊꯦꯝꯅꯕ ꯅꯪ ꯆꯤꯡꯊꯦ ꯂꯧꯔꯤ꯫ ꯑꯩꯅ ꯗꯦꯜꯂꯤ ꯄꯕ꯭ꯂꯤꯛ ꯁ꯭ꯀꯨꯜꯗ ꯂꯥꯏꯔꯤꯛ ꯇꯝꯃꯛꯏꯁꯦ ꯄꯤꯁꯛ ꯄꯤꯛꯏꯉꯩꯗ 12 ꯐꯥꯎꯅꯤ꯫ ꯃꯔꯛꯇ ꯃꯅꯤꯄꯨꯔꯗ ꯑꯃꯨꯛ ꯁꯨꯇꯤ ꯊꯣꯛꯆꯔꯛꯀꯦꯁꯦ ꯕꯕꯥꯅ ꯌꯥꯄꯣꯠꯇꯦ꯫ 12 ꯊꯥꯕ ꯀꯨꯝꯗꯨꯗꯅꯤꯅꯦ, "ꯕꯕꯥ, ꯑꯩ ꯃꯅꯤꯄꯨꯔ ꯊꯣꯛꯇ ꯀꯨꯏꯔꯦ, ꯑꯝꯇ ꯊꯣꯛꯆꯒꯦꯅ" ꯀꯟꯅ ꯍꯥꯏꯖꯔꯒ ꯊꯣꯔꯛꯄꯗꯅꯤ ꯎꯅꯈꯤꯕꯗꯣ꯫ ꯃꯇꯝꯗꯣ ꯂꯚ ꯑꯦꯠ ꯐꯥꯔꯁ ꯁꯥꯏꯠ ꯀꯥꯏꯗꯣ꯫ ꯑꯁ꯫ ꯂꯩꯁꯥꯕꯤ ꯗꯕꯟ ꯐꯥ ꯂꯩꯔꯝꯃꯦ, ꯃꯁꯝꯒ ꯁꯤ ꯌꯧꯅ MCS ꯑꯣꯐꯤꯁꯥꯔꯅꯦꯅ꯫ ꯑꯩꯕꯨꯗꯤ ꯏꯟꯈꯠꯆꯔꯛꯄꯅꯤ, 12 ꯊꯥꯗ ꯉꯥꯏꯔꯤ꯫ ꯊꯃꯣꯏꯁꯤꯗ ꯆꯤꯡ ꯂꯥꯎꯈꯤꯕ ꯑꯃ ꯐꯥꯎꯈꯤꯕꯗꯨꯗꯒꯤ, ꯍꯁ, ꯃꯁꯤ ꯂꯧꯗ ꯌꯥꯗ꯭ꯔꯦ ꯁꯤꯅꯤ꯫ ꯂꯩꯀꯥꯏꯅ ꯀꯔꯤ ꯍꯥꯏ ꯈꯪꯕ꯭ꯔꯣ? "ꯍꯦ, ꯇꯧꯍꯩꯗꯦ, ꯇꯧꯍꯩꯗꯦ, ꯅꯊꯛꯀꯤ ꯑꯍꯟ ꯍꯥꯏꯔꯤꯃꯤ꯫" ꯕꯕꯥ ꯑꯣꯏ ꯌꯥꯄꯣꯠꯇꯦ꯫ ꯊꯃꯣꯏ ꯅꯤꯡꯉꯥꯏ ꯊꯦꯝꯅꯕ ꯅꯪ ꯆꯤꯡꯊꯦ ꯂꯧꯔꯤꯁꯦ꯫ ꯑꯁ, ꯌꯥꯔꯦ, ꯃꯈꯥ ꯇꯥꯕꯤꯔꯅꯨ꯫ ꯁꯤ ꯃꯈꯥ ꯇꯥꯕꯗꯤ ꯕꯕꯥ ꯅꯣꯏꯅꯤ ꯁꯥꯏꯂꯦꯟ, ꯇꯨꯃꯤꯟ ꯂꯩꯌꯨ꯫ ꯑꯩ ꯀꯩꯗꯧꯔꯒꯦ? ꯏ, ꯄꯥꯎꯖꯥ ꯀꯩꯗꯧꯕꯤꯗꯣꯏꯕ? ꯑꯩ ꯃꯣꯏ ꯀꯣꯂꯦꯖꯇ ꯐꯥꯔꯁ ꯁꯦꯃꯤꯁꯇꯔꯗ ꯍꯧꯖꯤꯛ ꯃꯤꯡ ꯆꯟꯒꯦ꯫ ꯀꯔꯤ? ꯑꯁꯨꯛ ꯀꯨꯏꯕ ꯃꯇꯝꯁꯤ ꯂꯥꯏꯔꯤꯛ ꯇꯝꯕ ꯂꯦꯞꯄꯤꯔꯨꯔꯒ ꯍꯧꯖꯤꯛꯄꯨ ꯏꯅꯧ ꯅꯧꯅ ꯅꯆꯥꯅꯨꯄꯥꯒꯤ ꯀꯣꯂꯦꯖ ꯃꯤꯡ ꯆꯜꯂꯒ ꯅꯄꯥ ꯃꯆꯥ ꯇꯝꯃꯤꯟꯅꯗꯣꯔꯤꯅꯤ꯫ ꯇꯝꯃꯤꯟꯅꯗꯣꯏꯅꯤ꯫ ꯀꯣꯔꯠꯀꯤ ꯑꯦꯐꯤꯗꯦꯕꯤꯠ ꯑꯃ ꯍꯥꯞꯆꯜꯂꯅꯤ, ꯃꯦꯗꯤꯀꯦꯜ ꯁꯥꯔꯇꯤꯐꯤꯀꯦꯠ ꯑꯃ꯫ ꯀꯨꯏꯅ ꯅꯥꯔꯨꯔꯦ, ꯅꯧꯅ ꯑꯃꯨꯛ ꯇꯝꯖꯒꯦ ꯇꯧꯅꯦꯅ ꯑꯦꯄ꯭ꯂꯤꯀꯦꯁꯟ ꯃꯆꯥꯅꯅꯕ ꯍꯥꯏ꯫ ꯑꯩ ꯃꯣꯏ ꯀꯣꯂꯦꯖꯗꯣ ꯃꯊꯛ ꯃꯈꯥ ꯑꯣꯟꯊꯣꯛꯀꯦ꯫ ꯍꯩꯃꯥ, ꯍꯩꯃꯥ, ꯌꯥꯝ ꯁꯦꯔꯤꯌꯁ ꯑꯣꯏꯅꯒ ꯍꯥꯏ꯫ ꯅꯆꯥꯅꯨꯄꯥ ꯂꯥꯏꯔꯤꯛ ꯇꯝ ꯇꯝꯗꯕ ꯅꯪ ꯁꯦꯟꯅꯔ ꯂꯩꯔ ꯂꯣꯏꯔꯦ ꯑꯩ꯫ ꯅꯪꯅ ꯂꯥꯎꯔꯤꯗꯣ ꯀꯥꯏꯗ ꯅꯃꯥꯟꯅꯕꯅꯣ? ꯍꯣꯇꯦꯜꯗꯨꯗ ꯃꯥ ꯆꯥꯅꯤ, ꯇꯞ ꯇꯥꯏ ꯆꯥꯊꯣꯛꯑꯦ, ꯑꯗꯨꯒ ꯂꯥꯁꯇ ꯂꯨꯄꯥ 5000 ꯑꯩꯉꯣꯟꯗ ꯇꯤꯡꯍꯜꯂꯦ꯫ ꯑꯁ, ꯌꯥꯔꯦꯕ꯫ ꯌꯥꯔꯦ, ꯃꯥ ꯀꯂꯥꯝ꯫ ꯁꯤꯗ ꯑꯃꯨꯛ ꯂꯩꯔꯝꯃꯦꯅꯦ, ꯄꯛꯇꯕꯁ꯫ ꯗꯥꯎꯒ ꯌꯥꯗꯧ ꯃꯥꯟꯗꯦ꯫ ꯀꯩꯅꯣ, ꯀꯅꯥꯅꯣ ꯅꯪ ꯄꯛꯇꯕ ꯑꯃ ꯂꯩꯔꯝꯃꯦ ꯍꯥꯏꯕꯣ? ꯈꯜꯂꯣꯗꯅ, ꯑꯩꯈꯣꯏ ꯀꯣꯂꯦꯖꯇꯨꯒꯤ ꯄꯛꯇꯕ ꯅꯝꯕꯔ 1 ꯍꯥꯏꯗꯤ ꯀꯅꯥꯅꯣ? ꯀꯩꯅꯣ ꯅꯪ ꯍꯥꯏꯁꯤ, ꯖꯨꯅꯤꯌꯔ ꯑꯥꯏꯟꯁꯇꯥꯏꯟꯗꯨꯔꯣ? ꯅꯠꯇꯗꯤ꯫ ꯍꯩ, ꯀꯩꯅꯣ ꯁ꯭ꯋꯥꯏꯁꯤꯗ ꯃꯥ ꯂꯩꯔꯝꯒꯗ꯭ꯔꯥ ꯍꯥꯏꯁꯤꯕꯣ? ꯆꯠꯂꯍꯦ꯫ ꯀꯩ? ꯅꯃꯥꯡꯗꯁꯨ ꯌꯥꯝ ꯆꯥꯎꯅ ꯂꯦꯞꯄꯤꯁꯦ ꯎꯗ꯭ꯔꯣ? ꯍꯣꯏꯅꯦ, ꯃꯥꯅꯤꯅꯦ꯫ ꯍꯥꯏ, ꯑꯥꯏꯟꯁꯇꯥꯏꯟ꯫ ꯁꯅꯥꯊꯣꯏ, ꯑꯗꯨꯃꯥꯏꯅꯗꯤ ꯎꯁꯤꯠꯇꯕ ꯇꯧꯅꯔꯣꯏꯁꯤꯗ꯫ ꯎꯁꯤꯠꯇ꯭ꯔꯦ꯫ ꯅꯪ ꯀꯩꯗꯧꯒꯦ ꯍꯥꯏꯕꯅꯣ? ꯍꯥ? ꯅꯪ ꯀꯩꯗꯧꯒꯦ ꯍꯥꯏꯕꯅꯣ? ꯑꯁ, ꯌꯥꯔꯦꯕ꯫ ꯑꯁꯤ ꯑꯣꯟꯖꯟꯅꯕꯤꯔꯨꯅꯨ꯫ ꯑꯗꯨꯒ ꯅꯪꯁꯨ꯫ ꯍꯦ, ꯃꯤꯁꯇꯔ, ꯃꯤꯉꯣꯟꯗ ꯌꯥꯝꯅ ꯗꯤꯁꯇꯔꯕ ꯇꯧꯒꯅꯨ꯫ ꯑꯩꯁꯨ ꯇꯥꯔꯦ ꯏꯃꯥꯟꯅꯕꯤꯁꯤꯡꯅ ꯇꯝꯕꯗꯒꯤ ꯅꯪꯅ ꯑꯩꯉꯣꯟꯗ ꯉꯥꯎꯖꯩ ꯍꯥꯏꯕ꯫ ꯑꯗꯣ ꯅꯊꯟꯇ ꯑꯗꯨꯝ ꯉꯥꯎꯖꯧ꯫ ꯑꯩꯒꯤꯗꯤ ꯅꯃꯥꯡꯗ ꯅꯕꯨꯡꯉꯣ ꯑꯃ ꯆꯥꯎꯊꯣꯛ ꯆꯥꯎ ꯂꯩꯔꯤꯁꯤ ꯎꯔꯦꯗꯅ꯫ ꯅꯪ ꯍꯦꯂꯦꯟ, ꯑꯩꯁꯨ ꯅꯪꯕꯨ ꯊꯃꯣꯏ ꯁꯦꯡꯅ ꯅꯨꯡꯁꯤꯌꯦ꯫ So what? ꯑꯣ, ꯌꯥꯝ ꯅꯨꯡꯉꯥꯏꯇꯦꯗ, ꯑꯥꯏꯟꯁꯇꯥꯏꯟ꯫ I am helpless. ꯑꯩꯕꯨ ꯅꯨꯡꯁꯤꯕꯤꯕ ꯃꯌꯥꯝꯕꯨ ꯄꯦꯜꯍꯟꯕ ꯉꯝꯖꯗ꯭ꯔꯦ꯫ ꯋꯥꯔꯧꯕꯤꯒꯅꯨꯀꯣ, ꯑꯥꯏꯟꯁꯇꯥꯏꯟ꯫ ꯍꯦꯂꯦꯟ, ꯅꯪꯅ ꯑꯩꯒꯤ ꯅꯨꯡꯁꯤꯕꯁꯤ ꯑꯃꯨꯛꯇꯪ ꯈꯪꯕꯤꯌꯨꯕ꯫ ꯑꯩꯒꯤ ꯊꯃꯣꯏꯅ ꯅꯉꯣꯟꯗ ꯀꯩꯅꯣꯝꯇꯪꯗꯤ ꯍꯥꯏꯅꯤꯡꯉꯤ꯫ That's okay. ꯀꯩꯅꯣ ꯃꯁꯤꯕꯨ? ꯑꯩ ꯅꯨꯄꯥ ꯈꯨꯗꯤꯡꯃꯛꯀꯤ ꯊꯃꯣꯏꯒꯤ ꯋꯥ ꯇꯥꯕ ꯑꯩ ꯄꯥꯝꯗꯦ꯫ ꯑꯩꯒꯤꯁꯨ ꯊꯃꯣꯏ ꯄꯥꯜꯂꯤ꯫ ꯑꯩꯒꯤ ꯊꯃꯣꯏꯁꯤꯅ ꯁꯅꯥꯊꯣꯏꯕꯨ ꯑꯩꯒꯤꯅꯦꯅ ꯈꯜꯂꯨꯔꯦ꯫ Dear Ansel matter, ꯅꯪꯒꯤꯗꯣ ꯊꯃꯣꯏꯒꯤ ꯋꯥ ꯃꯥꯟꯗꯦ꯫ ꯀꯣꯛꯀꯤ, ꯁꯥꯏꯀꯤꯒꯤ ꯄ꯭ꯔꯣꯕ꯭ꯂꯦꯝ ꯃꯥꯜꯂꯦ꯫ ꯑꯐꯕ ꯁꯥꯏꯀꯦꯇ꯭ꯔꯤꯁ ꯑꯃ ꯇꯥꯟꯅꯕꯤꯌꯨ꯫ ꯅꯠꯇ꯭ꯔꯦ ꯍꯥꯏꯔꯒꯅ ꯀꯥꯟꯅꯗ꯭ꯔꯕ ꯅꯄꯨꯟꯁꯤꯗꯣ ꯀꯣꯛ ꯂꯣꯏꯁꯤꯟꯖꯈꯣ ꯌꯥꯗ꯭ꯔꯣ? ꯀꯣꯛ ꯁꯤꯖꯈꯣ ꯌꯥꯗ꯭ꯔꯣ? ꯅꯠꯇꯦ, ꯃꯁꯛ ꯑꯁꯤꯒ ꯅꯉꯣꯟꯗ ꯅꯨꯡꯁꯤꯒꯁꯨ ꯍꯥꯏ꯫ ꯑꯗꯨꯅꯦ꯫ ꯅꯪꯒꯤ ꯊꯃꯣꯏꯗꯣ ꯑꯗꯨ ꯌꯥꯝ ꯀꯟꯕ꯫ ꯂꯥꯏꯅꯥꯒꯨꯝ ꯊꯣꯛꯂꯕꯤ ꯅꯪꯒꯤ ꯆꯤꯝꯕꯥꯟꯗꯨꯗꯒꯤ ꯑꯗꯨ ꯀꯟꯕ ꯋꯥꯍꯩ꯫ ꯍꯦ ꯃꯤꯁꯇꯔ, ꯁꯤꯗ ꯊꯃꯣꯏ ꯀꯟꯕ ꯀꯟꯗꯕꯒꯤ ꯋꯥ ꯂꯩꯇꯦ꯫ ꯅꯪꯒꯤ ꯅꯀꯣꯛꯇꯣ ꯈꯔ ꯈꯟꯊꯧ꯫ ꯅꯪꯁꯦ ꯀꯌꯥꯃꯨꯛ ꯌꯥꯝꯅ ꯑꯣ ꯇꯥꯕ ꯃꯤꯅꯣ ꯍꯥꯏꯕꯁꯦ ꯅꯁꯥꯅ ꯇꯝꯅ ꯈꯪꯖꯔꯛꯀꯅꯤ꯫ ꯅꯪꯒꯤ ꯅꯁꯛꯇꯨꯁꯨ ꯃꯤꯡꯖꯦꯜꯗ ꯈꯔ ꯌꯦꯡꯉꯣ꯫ ꯀꯩꯒꯤꯅꯣ ꯁꯝ ꯆꯠꯀꯅꯩꯁꯦ? ꯀꯩꯒꯤꯅꯣ? ꯌꯥꯔꯦ, ꯁꯣꯝ ꯊꯣꯛꯂꯛꯑꯣ, ꯆꯪꯁꯤꯜꯂꯨꯅꯨ ꯃꯤ꯫ ꯑꯁꯤꯗꯤ ꯑꯗꯨꯝ ꯆꯠꯀꯗꯧ ꯂꯩꯔꯦ ꯃꯤꯁꯤꯕꯨ꯫ ꯍꯥꯏ ꯑꯥꯏꯟꯁꯇꯥꯏꯟ, ꯅꯪ ꯑꯗꯨꯋꯥꯏꯗ ꯀꯣꯛꯇꯣ ꯕꯦꯔꯥ ꯂꯩꯒꯦꯔꯥ? ꯑꯗꯨꯝ ꯆꯠꯀꯗꯒꯦꯔꯥ? ꯅꯪ ꯊꯣꯛꯇꯧ ꯂꯩꯔꯦꯀꯣ꯫ ꯑꯩꯈꯣꯏ ꯍꯌꯦꯡ ꯀꯣꯂꯦꯖꯀꯤ ꯐ꯭ꯔꯦꯁꯔꯁ ꯃꯤꯠꯇ ꯁꯛꯀꯗꯧꯕ ꯏꯁꯩ ꯑꯝꯇ ꯔꯤꯍꯔꯁꯦꯜ ꯇꯧꯒꯦ꯫ ꯅꯪ ꯑꯗꯨꯝ ꯂꯩꯌꯨꯀꯣ꯫ ꯍꯦꯂꯦꯟ, ꯏꯁꯩꯗꯣ ꯔꯤꯍꯔꯁꯦꯜ ꯇꯧꯁꯤ꯫ ꯏꯁꯩꯗꯣ ꯔꯤꯍꯔꯁꯦꯜ ꯇꯧꯁꯤ ꯍꯥꯏꯕ꯫ ꯀꯥꯏꯗ ꯏꯁꯩꯅꯣ? ꯀꯩꯗꯧꯔꯒꯦ? ꯃꯨꯠꯀ ꯂꯣꯏ ꯃꯥꯡꯈ꯭ꯔꯀꯥꯟꯁꯤꯗ꯫ ꯀꯩꯅꯣ ꯅꯪ ꯍꯥꯏꯗꯨꯕꯣ? ꯁꯤꯒꯤ ꯁꯣꯅꯣꯁꯤ ꯎꯕꯗꯩꯔꯣ? ꯅꯠꯇꯗꯤ, ꯑꯁꯨꯛ ꯌꯥꯝ ꯆꯥꯎꯈꯠꯂꯀꯥꯟꯁꯤꯗ ꯃꯌꯥꯁꯤ ꯏꯆꯥꯎ ꯍꯦꯛ ꯆꯥꯎꯒꯦ꯫ ꯈꯣꯡꯒ꯭ꯔꯥꯎ ꯁꯦꯠꯂꯤꯅꯦ, ꯁꯤꯕꯨ ꯁꯣꯔ ꯍꯣꯟꯐꯝꯗ ꯄꯤꯊꯤꯕ꯫ ꯃꯁꯛꯁꯤ ꯌꯦꯡꯉꯣ ꯍꯥꯏꯕ꯫ ꯀꯩꯗꯧꯔꯒꯦ ꯃꯤ? ꯑꯩꯗꯤ ꯌꯥꯝ ꯍꯩꯅꯗꯦꯕ ꯑꯁꯤ꯫ ꯑꯁ, ꯌꯥꯔꯦ, ꯇꯣꯛꯑꯣꯍꯦ꯫ ꯑꯁꯤꯒꯤ ꯆꯥꯕ ꯇꯨꯝꯗꯕ ꯑꯕꯨ ꯀꯥ ꯃꯥꯟꯕꯤꯁꯦ ꯃꯥꯟꯅꯒꯗꯧꯔꯤꯗꯣ꯫ ꯍꯥ? ꯅꯪ ꯀꯩꯝ ꯈꯜꯂꯨꯅꯨ꯫ ꯅꯠꯇꯦ, ꯑꯩꯅ ꯍꯥꯏꯕꯗꯤꯅꯦ, ꯑꯁꯤꯒꯨꯝꯕ ꯃꯌꯥꯝ ꯑꯃ ꯍꯌꯦꯡ ꯀꯣꯂꯦꯖꯇ ꯂꯥꯛꯀꯅꯤ꯫ ꯁꯤꯒꯨꯝꯕ ꯌꯦꯡꯉꯨ꯫ ꯅꯠꯇꯦ, ꯑꯩꯅ ꯍꯥꯏꯕꯗꯤꯅꯦ, ꯑꯁꯤꯒꯨꯝꯕ ꯃꯌꯥꯝ ꯑꯃ ꯀꯣꯂꯦꯖꯀꯤ ꯐ꯭ꯔꯦꯁꯔꯁ ꯃꯤꯠ ꯅꯨꯃꯤꯠꯇ ꯂꯥꯛꯀꯅꯦꯕ꯫ ꯉꯁꯤꯒꯤ ꯅꯨꯃꯤꯠꯁꯤꯁꯨꯅꯦ, ꯐ꯭ꯔꯦꯁꯔꯁ ꯃꯤꯠ ꯅꯨꯃꯤꯠꯇꯨꯗ ꯈꯜꯂꯨ ꯀꯩꯗꯧꯔꯒꯦ? ꯅꯪ ꯏꯁꯩ ꯇꯧꯔ ꯃꯇꯦꯡ ꯄꯥꯡ꯫ ꯑꯩ ꯍꯦꯜꯞ ꯇꯧꯔꯒꯦ, ꯏꯁꯩ ꯍꯧꯔꯣ ꯃꯥꯅꯤ꯫ ꯁꯛꯂꯛꯑꯣꯅꯦ, ꯑꯩꯁꯨ ꯌꯥꯎꯁꯜꯂꯛꯀꯦꯕ꯫ ꯍꯣꯏ! ꯃꯁꯛ ꯑꯁꯤꯒ ꯑꯉꯥꯡ ꯁꯥꯟꯅꯅꯕ ꯊꯝꯕ ꯇꯦꯗꯤ ꯕꯤꯌꯥꯔ ꯍꯦꯛ ꯃꯥꯜꯂꯅ꯫ ꯑꯩꯕꯨ ꯇꯦꯗꯤ ꯕꯤꯌꯥꯔ ꯃꯥꯜꯂꯦ꯫ ꯑꯩꯗꯤ ꯁꯛꯇꯤꯃꯥꯟꯒꯤ ꯒꯪꯒꯥꯙꯔꯅꯦ꯫ ꯁꯤ ꯄꯨꯔꯥ ꯕꯦꯔꯥꯏ ꯃꯤꯅꯤ ꯁꯤꯗꯤ꯫ ꯌꯥꯔꯦ, ꯌꯥꯔꯦ, ꯅꯪ ꯃꯉꯣꯟꯗ ꯌꯦꯡꯉꯒꯅꯦ ꯃꯨꯗ ꯗꯥꯎꯟ ꯇꯧꯕꯤꯔꯅꯨ꯫ ꯅꯪ ꯏꯁꯩ ꯍꯧꯗꯣꯔꯛꯑꯣ, ꯑꯩ ꯃꯇꯦꯡ ꯄꯥꯡꯒꯦ꯫ ꯏꯁꯩ ꯍꯧꯔꯣ, ꯏꯁꯩ ꯍꯧꯔꯣ꯫ ꯏꯁꯩ ꯍꯧꯔꯛꯑꯣ ꯍꯥꯏꯕꯅꯤ꯫ ꯍꯣꯏ, ꯅꯪ ꯃꯇꯦꯡ ꯄꯥꯡꯉꯣꯀꯣ꯫ Yes, sure, sure, sure. ꯆꯤꯡꯍꯤ ꯃꯅꯝ ꯆꯨꯔꯕ, ꯆꯤꯡꯍꯤ ꯃꯅꯝ ꯆꯨꯔꯕ ꯅꯪꯒꯤ ꯁꯝꯂꯥꯡ ꯂꯛꯇ ꯑꯣꯏꯖꯅꯤꯡꯉꯤ, ꯑꯣꯏꯖꯅꯤꯡꯉꯤ ꯅꯪꯒꯤ ꯁꯝꯖꯤꯔꯩꯅꯨ꯫ ꯁꯥꯟꯅꯅꯤꯡꯉꯤ ꯉꯥꯅ ꯐꯦꯛꯅ ꯑꯉꯥꯡꯗ ꯅꯪꯒꯤ ꯈꯖꯥꯏꯗ꯫ ꯁꯥꯟꯅꯅꯤꯡꯉꯤ ꯉꯥꯅ ꯐꯦꯛꯅ ꯑꯉꯥꯡꯗ ꯅꯪꯒꯤ ꯈꯖꯥꯏꯗ꯫ ꯅꯣꯛꯂꯒ ꯍꯦꯟꯅ ꯄꯛꯆꯕꯤ, ꯑꯩꯒꯤ ꯊꯃꯣꯏ ꯁꯨꯝꯍꯠꯄꯤ꯫ ꯑꯩꯒꯤ ꯊꯃꯣꯏ ꯁꯨꯝꯍꯠꯄꯤ, ꯊꯃꯣꯏ ꯃꯁꯛ ꯈꯪꯗꯅ ꯊꯥꯖꯕ ꯊꯝꯂꯨꯅꯨ ꯍꯦꯟꯅ, ꯊꯃꯣꯏ ꯃꯁꯛ ꯈꯪꯗꯅ ꯊꯥꯖꯕ ꯊꯝꯂꯨꯅꯨ ꯍꯦꯟꯅ꯫ ꯅꯨꯡꯁꯤꯅꯒꯤꯗꯃꯛ ꯊꯃꯣꯏ ꯂꯩꯌꯨꯝ ꯍꯥꯡꯖꯔꯤ꯫ ꯅꯨꯡꯁꯤꯅꯒꯤꯗꯃꯛ ꯊꯃꯣꯏ ꯂꯩꯌꯨꯝ ꯍꯥꯡꯖꯔꯤ꯫ ꯍꯥꯏꯅꯤꯡꯕꯗꯣ ꯍꯥꯏꯕꯤꯌꯨ, ꯇꯥꯖꯒꯦꯅꯦ ꯄꯤꯅꯣ꯫ ꯊꯋꯥꯏꯁꯦ ꯀꯜꯂꯁꯨ ꯀꯜꯂꯒꯦ, ꯊꯋꯥꯏꯁꯦ ꯀꯜꯂꯁꯨ ꯀꯜꯂꯒꯦ꯫ ꯅꯪ ꯀꯩꯗꯧꯔꯦ? ꯀꯥ ꯃꯅꯨꯡꯗ ꯅꯇꯣꯝꯇꯅꯦ ꯂꯩꯔꯤꯁꯦ, ꯅꯪ ꯀꯩꯒꯤꯅꯣ ꯑꯗꯨ ꯀꯟ ꯀꯟ ꯂꯥꯎꯔꯤꯗꯤ? ꯏꯃꯥꯅꯦ꯫ ꯅꯪ ꯀꯩꯗꯧꯔꯦ? ꯍꯥꯏꯌꯣ ꯏꯃꯥꯗ꯫ ꯃꯣꯏꯅ ꯑꯩꯕꯨ ꯑꯁꯥꯡ ꯎꯁꯤꯠꯇ꯭ꯔꯤꯁꯤꯕꯨ ꯀꯩꯒꯤꯅꯣ? ꯑꯩꯕꯨ ꯑꯁꯥꯡ ꯎꯁꯤꯠꯇ꯭ꯔꯤꯁꯤ ꯀꯩꯒꯤꯅꯣ, ꯃꯃꯥ? ꯕꯨꯡꯕꯨꯡ, ꯅꯪꯅ ꯇꯧꯔꯤꯁꯦ ꯀꯩꯅꯣ? ꯍꯥ? ꯏꯃꯥ ꯅꯉꯣꯟꯗ ꯌꯥꯝ ꯁꯥꯎꯅꯤꯡꯉꯤ꯫ ꯀꯩꯁꯨ ꯂꯩꯇꯕ ꯅꯨꯄꯤ ꯃꯆꯥ ꯑꯃꯒꯤꯗꯃꯛ, ꯏꯃꯥ ꯕꯕꯥ ꯄꯨꯄꯨꯒꯤꯗꯃꯛ ꯀꯔꯤꯝꯇ ꯈꯟꯗꯅ ꯅꯇꯣꯝꯇ ꯁꯨꯏꯁꯥꯏꯗ ꯇꯧꯒꯦ ꯈꯜꯂꯤꯕ ꯋꯥꯈꯜꯁꯤ ꯀꯅꯥꯒꯤ ꯊꯋꯥꯏꯁꯤꯅꯣ? ꯅꯪ ꯅꯁꯥ ꯅꯇꯣꯝꯇꯒꯤ ꯋꯥꯈꯜꯂꯣ? ꯏꯃꯥ ꯅꯉꯣꯟꯗ ꯌꯥꯝ ꯋꯥꯔꯧꯏ꯫ ꯅꯪ ꯅꯇꯣꯝꯇ ꯀꯥ ꯃꯅꯨꯡꯁꯦ ꯂꯩꯔꯒ ꯅꯠꯇꯕ ꯁꯦꯔꯤꯌꯁ ꯑꯣꯏꯕ ꯋꯥꯈꯜ ꯌꯥꯝ ꯈꯜꯂ ꯃꯥꯜꯂꯦ꯫ ꯂꯥꯏꯔꯤꯛꯀ ꯄꯥꯕꯤꯔꯅꯨ꯫ ꯃꯄꯥꯟꯗ ꯕꯕꯥ ꯍꯣꯏ ꯄꯨꯄꯨ ꯍꯣꯏ ꯋꯥꯔꯤ ꯁꯥꯔꯤꯁꯦ ꯑꯁꯤ ꯃꯅꯥꯛꯇ ꯇꯨꯃꯤꯟ ꯐꯝꯃꯨ ꯂꯥꯎ꯫ ꯂꯥꯎ꯫ ꯏꯃꯥ ꯍꯣꯏ, ꯕꯕꯥ ꯍꯣꯏ ꯃꯅꯥꯛꯇ꯫ ꯈꯟꯒꯅꯨ ꯌꯥꯗꯦ, ꯃꯃꯥ꯫ ꯑꯩ ꯃꯥꯕꯨ ꯑꯗꯨꯝ ꯈꯟꯗꯨꯅ ꯂꯩꯔꯦ꯫ ꯃꯤꯑꯣꯏꯕꯅ ꯇꯝꯃꯤꯕ ꯂꯥꯏꯔꯤꯛꯁꯤ ꯀꯔꯤꯒꯤꯅꯣ? ꯋꯥꯈꯜ ꯂꯧꯁꯤꯡ ꯂꯩꯅꯅꯕꯅꯤ꯫ ꯂꯥꯏꯔꯤꯛ ꯍꯩꯔꯒ ꯂꯥꯏꯁꯨ ꯈꯪꯗ꯭ꯔꯗꯤ ꯀꯩꯗꯧꯅꯤ ꯏꯕꯨꯡꯉꯣ? ꯂꯥꯏꯔꯤꯛ ꯇꯝꯃꯤꯅꯦ ꯑꯗꯨꯅ ꯅꯣꯡꯉꯥꯟꯕꯗꯒꯤ ꯅꯨꯃꯤꯠ ꯇꯥꯕ ꯄꯨꯡ 24 ꯆꯥꯛ ꯇꯞꯇꯥꯏ ꯆꯥꯁꯤꯜꯂꯒ ꯑꯗꯨꯝ ꯐꯝꯖꯜꯂꯒ ꯂꯥꯏꯔꯤꯛꯇ ꯄꯥꯗꯨꯅ ꯂꯩꯔꯦ꯫ ꯃꯤꯌꯥꯝ ꯃꯤꯔꯛꯁꯨ ꯇꯤꯟꯗ꯭ꯔꯦ꯫ ꯑꯗꯨꯅ ꯅꯕꯨꯡꯅ ꯍꯥꯏ, "ꯇꯍꯤ ꯇꯍꯤ ꯀꯪꯉꯗꯅ ꯃꯤꯑꯣꯏꯕꯒꯤ ꯃꯨꯔꯇꯤ ꯃꯥꯟꯗ꯭ꯔꯦ, ꯄꯨꯡ ꯃꯑꯣꯡ ꯃꯥꯜꯂꯦ"꯫ ꯅꯃꯥꯟꯅꯕ ꯅꯃꯥꯟꯅꯕꯗ ꯄ꯭ꯔꯄꯣꯁ ꯇꯧꯔꯨꯕꯗ ꯃꯤꯅ ꯀꯔꯦꯝꯅꯕꯤꯔꯛꯑꯦ꯫ ꯅꯪꯅ ꯁꯦꯠꯂꯤꯕ ꯈꯣꯡꯒ꯭ꯔꯥꯎꯗꯨꯕꯨ ꯍꯧꯖꯤꯛ ꯃꯇꯝꯗ ꯀꯅꯥ ꯁꯦꯠꯀꯦ? ꯅꯪ ꯑꯝꯇ ꯌꯦꯡꯉꯨꯅꯦ꯫ ꯃꯗꯣ JCB ꯊꯧꯕ ꯃꯤꯅ ꯁꯦꯠꯀꯗꯧꯕꯅꯦ ꯃꯗꯣ꯫ ꯅꯁꯝ ꯁꯥꯡꯉꯤꯗꯨ ꯌꯥꯝ ꯁ꯭ꯃꯥꯔꯠ ꯑꯣꯏꯅ ꯐꯖꯅ ꯀꯛꯊꯠꯁꯤ꯫ ꯅꯌꯥ ꯆꯧꯔꯤꯗꯨ ꯀꯝꯄ꯭ꯌꯨꯇꯔꯗ ꯐꯖꯅ ꯀꯛꯑꯒ ꯁꯦꯝꯁꯤ, ꯅꯨꯄꯥ ꯃꯆꯥ꯫ ꯑꯗꯨꯁꯨ ꯅꯪ ꯑꯩ ꯏꯁꯥ ꯏꯇꯣꯝꯇꯒꯤ ꯋꯥꯈꯜꯅ ꯆꯨꯝꯕꯅꯦꯅ ꯁꯨꯝ ꯈꯟꯕꯗꯤ ꯌꯥꯔꯣꯏ꯫ ꯃꯤꯔꯥ ꯃꯤꯔꯛ ꯇꯨꯁꯤꯟꯒꯅꯤ꯫ ꯃꯤꯌꯥꯝꯒꯤ ꯏꯟꯚꯥꯏꯔꯣꯟꯃꯦꯟ ꯀꯔꯤꯅꯣ ꯌꯦꯡꯒꯅꯤ꯫ ꯂꯥꯏꯔꯤꯛꯁꯨ ꯄꯥꯒꯅꯤ꯫ ꯑꯌꯨꯛ ꯉꯟꯇꯥ ꯍꯧꯒꯠꯇꯅ ꯋꯥꯀꯤꯡ ꯆꯠꯇꯅ ꯅꯁꯥꯒꯤ ꯐꯤꯒꯔꯁꯨ ꯁꯦꯝꯒꯅꯤ꯫ ꯕꯦꯂꯦꯟꯁ ꯗꯥꯏꯠ ꯆꯥꯒꯅꯤ꯫ ꯑꯗꯨ ꯅꯠꯇꯦ ꯏꯕꯨꯡꯉꯣ, ꯅꯪ ꯅꯇꯣꯝꯇꯒꯤ ꯋꯥꯈꯜꯅ ꯆꯨꯝꯕꯅ ꯁꯨꯝ ꯀꯩꯗꯧꯔꯒꯦ? ꯈꯟꯕ꯫ ꯃꯆꯥꯅꯨꯄꯥꯁꯤ ꯃꯇꯣꯝꯇ ꯀꯥ ꯃꯅꯨꯡꯗ ꯂꯩꯔꯒ ꯅꯠꯇ ꯅꯠꯇꯕ ꯋꯥꯈꯜ ꯌꯥꯝ ꯈꯜꯂꯤ꯫ ꯀꯃꯥꯏꯅ ꯇꯧꯅꯤ ꯁꯤꯗꯤ? ꯑꯩ ꯕꯨꯡꯕꯨꯡ, ꯍꯧꯖꯤꯛꯇꯤ ꯕꯕꯥ ꯂꯥꯛꯑꯦ꯫ ꯏꯆꯥꯒꯤ ꯄꯦꯟꯗꯕ ꯀꯔꯤꯅꯣ? ꯏꯆꯥꯕꯨ ꯀꯅꯥ ꯂꯥꯛꯆꯩ? ꯅꯃꯥꯅ ꯆꯩꯕ꯭ꯔꯣ? ꯄꯨꯄꯨꯅ ꯀꯔꯤ ꯍꯥꯏ? ꯅꯪꯒꯤ ꯄꯦꯟꯗꯕ ꯄꯨꯝꯅꯃꯛ ꯅꯄꯥ ꯑꯩꯉꯣꯟꯗ ꯇꯝꯃꯨ꯫ ꯏꯆꯥ ꯀꯩꯗꯧꯔꯦ? ꯅꯆꯥ ꯀꯩꯁꯨ ꯇꯧꯗꯤꯌꯦ ꯕꯕꯥ꯫ ꯍꯩ, ꯑꯄꯪꯕ, ꯅꯄꯨꯛꯅꯤꯡꯒꯤ ꯋꯥ ꯐꯥꯎꯕ ꯅꯄꯥ ꯑꯩꯉꯣꯟꯗ ꯅꯅꯤꯡꯇꯝꯅ ꯂꯤꯕ ꯉꯝꯗꯕ ꯅꯪꯅ ꯃꯤꯒ ꯅꯨꯡꯁꯤꯅꯔꯤꯕ ꯃꯁꯛ ꯃꯇꯧ ꯐꯖꯕ ꯅꯨꯄꯤꯗꯨꯗꯤ ꯅꯪꯒꯤ ꯃꯇꯧ ꯀꯔꯝꯅ ꯑꯣꯏꯕ ꯉꯝꯃꯨꯅꯤ? ꯍꯩ, ꯅꯨꯄꯤ ꯀꯣꯏꯕ ꯍꯥꯏꯕꯁꯦ ꯂꯥꯟ ꯃꯈꯜ ꯑꯃꯅꯤ, ꯑꯥꯔꯠ ꯃꯈꯜ ꯑꯃꯁꯨ꯫ ꯁꯤꯒꯤ ꯋꯥꯁꯦ ꯇꯝꯃꯨ꯫ ꯅꯪꯕꯨ ꯍꯦꯛ ꯄꯣꯛꯏꯕ ꯅꯃꯥꯁꯤ ꯅꯪ ꯅꯨꯡꯁꯤꯗ꯭ꯔꯥ? ꯅꯪ ꯅꯄꯥ ꯅꯨꯡꯁꯤꯗ꯭ꯔꯣ? ꯅꯪ ꯄꯨꯄꯨ ꯅꯨꯡꯁꯤꯗ꯭ꯔꯣ? ꯀꯔꯤꯁꯨ ꯂꯩꯇꯕꯤ꯫ ꯅꯄꯥ ꯑꯩꯅ ꯏꯃꯥꯟꯅꯕ ꯈꯔꯒ ꯆꯠꯂ ꯐꯥꯔ ꯄꯨꯔ ꯌꯨꯝꯁꯤꯗ ꯃꯧ ꯑꯣꯏꯍꯟꯕꯁꯨ ꯌꯥꯕ ꯅꯨꯄꯤꯗꯨꯒꯤꯗꯃꯛꯇꯗꯤ ꯅꯪ ꯅꯊꯟꯗ ꯁꯤꯖꯒꯦ ꯊꯧꯔꯥꯡ ꯇꯧꯏꯅꯦ꯫ ꯅꯪ ꯅꯃꯥꯒꯤꯗꯃꯛ, ꯑꯩꯈꯣꯏꯒꯤꯗꯃꯛ ꯈꯜꯂꯒ ꯅꯪ ꯍꯤꯡꯕꯗꯤ ꯄꯥꯝꯗ꯭ꯔꯥ? ꯈꯨꯝꯃꯣ, ꯕꯕꯥꯅ ꯍꯪꯉꯤꯁꯦ ꯅꯪ ꯑꯝꯇ ꯈꯨꯝꯃꯣ꯫ ꯈꯨꯝꯃꯨꯅꯦ ꯑꯄꯪꯕ꯫ ꯅꯪ ꯑꯩꯈꯣꯏꯒꯤꯗꯃꯛ ꯈꯜꯂ ꯍꯤꯡꯅꯤꯡꯗꯕ꯭ꯔꯣ? ꯈꯨꯝꯃꯣ꯫ ꯅꯆꯥ ꯂꯥꯟꯖꯔꯦ ꯕꯕꯥ꯫ ꯅꯆꯥ ꯑꯃꯨꯛ ꯍꯟꯅ ꯇꯧꯖꯔꯔꯣꯏ꯫ ꯑꯗꯨꯅꯤꯗꯅ, ꯏꯆꯥꯁꯤꯗꯤ ꯑꯗꯨꯃꯥꯏꯅ ꯈꯨꯝꯗꯣꯛꯑ ꯂꯣꯏꯔꯦ꯫ ꯏꯆꯥꯗꯤ ꯒ꯭ꯌꯥꯟ ꯂꯩꯕꯅꯤ, ꯏꯃꯥ ꯕꯕꯥꯒꯤ ꯋꯥ ꯁꯣꯏꯗꯅ ꯏꯟꯒꯅꯤ꯫ ꯕꯨꯡꯕꯨꯡ, ꯂꯥꯏꯔꯤꯛ ꯇꯝꯃꯤꯉꯩ ꯃꯅꯨꯡꯁꯤꯗ ꯅꯪ ꯂꯥꯏꯔꯤꯛꯀꯤ ꯅꯠꯇꯕ ꯑꯇꯣꯞꯄ ꯋꯥꯈꯜ ꯂꯝꯐꯩ ꯈꯟꯒꯅꯨꯀꯣ ꯏꯕꯨꯡꯉꯣ꯫ ꯏꯃꯥꯒꯤꯗꯤ ꯅꯪ ꯅꯠꯇꯅ ꯀꯅꯥ ꯂꯩ? ꯅꯊꯛꯇ ꯅꯌꯥꯝꯕ ꯑꯃ, ꯅꯈꯥꯗ ꯅꯅꯥꯎ ꯑꯃ ꯂꯩꯕꯁꯨ ꯅꯠꯇꯦ꯫ ꯏꯃꯥꯒꯤꯗꯤ ꯏꯆꯥ ꯃꯥꯡꯕ ꯌꯥꯔꯣꯏ꯫ ꯏꯆꯥ ꯃꯥꯡꯕ ꯁꯨꯡꯌꯥ ꯌꯥꯔꯣꯏ꯫ ꯏꯕꯨꯡꯉꯣ, ꯏꯃꯥꯒꯤꯗꯤ ꯅꯪ ꯅꯨꯄꯤꯅ ꯌꯥꯝ ꯄꯥꯝꯕ ꯅꯨꯄꯥ ꯑꯃ ꯑꯣꯏꯒꯦ ꯍꯥꯏꯔꯒꯗꯤꯅꯦ꯫ ꯑꯁ, ꯀꯔꯤꯅꯣ ꯍꯥꯏꯔꯤꯁꯤꯕꯣ? ꯅꯆꯥꯅꯨꯄꯥꯁꯦ ꯂꯥꯏꯔꯤꯛꯀꯤ ꯅꯠꯇꯕ ꯑꯇꯣꯞꯄ ꯋꯥꯔꯤ ꯑꯃꯨꯛ ꯁꯥꯕꯤꯗꯣꯏ ꯇꯧꯔꯤꯁꯤ ꯀꯩꯅꯣ? ꯑꯣ, ꯅꯃꯥ ꯍꯥꯏꯁꯤ ꯇꯥꯁꯜꯂꯨ, ꯑꯁꯤꯅꯗꯤ ꯍꯦꯂꯦꯟ ꯌꯥꯕꯩ ꯋꯥ ꯂꯩꯇꯦ ꯏꯕꯣ꯫ ꯅꯪꯅ ꯁꯣꯝ ꯂꯥꯏꯔꯤꯛ ꯀꯟꯅ ꯄꯥ ꯂꯩꯅꯦ, ꯍꯦꯂꯦꯟꯒ ꯁꯅꯥꯊꯣꯏꯒ ꯁꯣꯝꯗ ꯗꯦꯠ ꯆꯠꯈꯤꯅꯤ꯫ ꯃꯤꯅ ꯍꯩꯀꯣꯜ ꯂꯩꯀꯣꯜꯗ ꯆꯤꯇ꯭ꯔꯍꯥꯔ ꯇꯧꯔꯨꯅꯤ, ꯅꯪꯅ ꯁꯣꯝꯗ ꯍꯜꯂꯛꯑ ꯁꯦꯠ ꯁꯣꯡ ꯁꯛꯀꯠꯂꯛꯀꯅꯤ꯫ ꯍꯩꯃꯥ꯫ ꯅꯪꯅ ꯁꯣꯝꯗ ꯋꯥꯔꯛ ꯀꯕꯤ ꯁꯥꯗꯅ ꯁꯩꯔꯦꯡ ꯏꯈꯠꯂꯛꯀꯅꯤ꯫ ꯌꯥꯔꯦ, ꯇꯣꯛꯄꯤꯔꯣ꯫ ꯃꯃꯥ, ꯅꯁꯥꯒꯤ ꯊꯃꯣꯏꯒꯤ ꯋꯥ ꯇꯥꯎꯅꯦ꯫ ꯃꯉꯣꯟꯗ ꯍꯧꯖꯤꯛ ꯂꯥꯏꯔꯤꯛꯀꯤ ꯋꯥ ꯆꯪꯉꯣꯏ꯫ ꯅꯁꯥꯒꯤ ꯊꯃꯣꯏ ꯂꯥꯏꯌꯨꯝꯗ ꯃꯩ ꯍꯧꯅ ꯆꯥꯛꯏ꯫ ꯃꯁꯤꯗꯤ ꯅꯣꯡꯗꯣꯜ ꯂꯤꯛꯂꯥꯅ ꯃꯨꯊꯠꯄ ꯉꯝꯃꯣꯏ꯫ ꯀꯨꯝꯒꯤ ꯅꯣꯡ ꯉꯥꯏꯕꯁꯨ ꯌꯥꯔꯣꯏ꯫ ꯐꯥꯌꯔ ꯑꯦꯛꯁꯇꯤꯡꯒꯨꯏꯁꯔ ꯗꯔꯀꯥꯔ ꯂꯩꯅꯦ, ꯃꯃꯥ꯫ ꯕꯨꯡꯕꯣ, ꯅꯪꯅ ꯅꯨꯄꯤꯗꯨꯒꯤꯗꯃꯛ ꯅꯊꯟꯅ ꯁꯤꯖꯒꯦ ꯊꯧꯔꯥꯡ ꯇꯧꯏ ꯇꯥꯕꯗ ꯃꯥ ꯀꯌꯥꯝ ꯆꯥꯎꯊꯣꯛꯑꯝꯅꯤ? ꯃꯥ ꯀꯌꯥꯝ ꯅꯥꯄꯜ ꯀꯥꯔꯝꯒꯅꯤ? ꯅꯪꯒ ꯀꯣꯏꯅꯍꯧꯗꯕꯁꯤꯃꯛ ꯃꯥꯒꯤ ꯔꯥꯏꯠ ꯗꯤꯁꯤꯖꯟꯅꯦꯅ ꯈꯜꯂꯝꯒꯅꯤ꯫ ꯏꯀꯥꯏꯗ꯭ꯔꯥ? ꯑꯩ ꯅꯨꯄꯤꯅ ꯄꯥꯝꯕ ꯅꯨꯄꯥ ꯍꯥꯏꯗꯨꯗꯤ ꯃꯤꯀꯤ ꯊꯤ ꯃꯤꯆꯦꯟ, ꯃꯊꯟꯇ ꯁꯤꯖꯒꯦ ꯇꯧꯕ ꯄꯥꯡꯗꯕ ꯃꯤꯁꯛꯇꯨ ꯅꯠꯇꯦꯅꯦ, ꯈꯪꯉꯕ? ꯑꯁ, ꯅꯆꯥ ꯅꯨꯄꯥꯁꯦ ꯁꯣꯏꯗꯅ ꯉꯥꯎꯗꯅ ꯆꯠꯈꯤꯕ ꯇꯥꯔꯦ꯫ ꯃꯁꯤ ꯀꯃꯥꯏꯅ ꯇꯧꯗꯣꯏꯅꯣ? ꯏꯕꯨꯡꯉꯣ, ꯅꯪ ꯄꯥꯝꯆꯥꯏ ꯃꯅꯥꯛ ꯂꯩꯔꯗꯤ ꯁꯣꯏꯗꯅ ꯉꯥꯎꯔꯅꯤ꯫ ꯏꯍꯦ꯫ ꯀꯗꯥꯏꯗꯅꯣ? ꯏꯃꯥꯒ ꯆꯠꯁꯤꯔꯥ? ꯀꯗꯥꯏꯗꯅꯣ? ꯇꯨꯃꯤꯟ ꯂꯩꯔꯨꯔꯥ? ꯉꯥꯏꯈꯣ ꯃꯃꯥ, ꯑꯩꯗꯤ ꯕꯕꯥꯅ ꯍꯥꯏꯕ ꯋꯥꯁꯤ ꯇꯥꯅꯤꯡꯉꯤ꯫ ꯕꯕꯥ ꯈꯔꯒ ꯍꯥꯏꯕꯤꯌꯨ꯫ ꯑꯗꯨꯅꯦꯅꯦ ꯏꯆꯥꯁꯤꯅꯦ꯫ ꯃꯁꯤꯁꯨ ꯃꯄꯥꯏ ꯃꯆꯥꯅꯦ ꯁꯤꯁꯨ꯫ ꯍꯩ, ꯅꯨꯄꯤꯗꯤ ꯄꯥꯝꯃꯁꯨ ꯄꯥꯝꯃꯦ ꯍꯥꯏꯔꯨꯅꯨ, ꯐꯖꯔꯁꯨ ꯐꯖꯩ ꯐꯖꯩ ꯀꯥꯏꯅ ꯃꯇꯨꯡ ꯏꯟꯅꯔꯨꯅꯨ꯫ ꯃꯣꯏꯗ ꯃꯤꯠꯆꯤꯅ ꯍꯟꯅ ꯌꯦꯡꯉꯛꯇꯕ ꯅꯨꯄꯥꯁꯤ ꯌꯧꯔꯦ ꯃꯣꯏꯅ ꯊꯤ ꯆꯥꯛꯏꯁꯦ꯫ ꯑꯁ, ꯌꯥꯝ ꯈꯪꯕꯤꯔꯦꯗꯀꯣ꯫ ꯍꯩꯃꯥ, ꯆꯨꯝꯕꯨ ꯆꯨꯝꯗ꯭ꯔꯣ? ꯅꯣꯏꯅ ꯇꯞꯇꯥꯏꯅ ꯀꯦꯔꯒ ꯐꯖꯕ ꯐꯤꯔꯣꯜ ꯁꯦꯠꯂꯒ ꯂꯝꯕꯤ ꯁꯣꯔꯣꯛꯇ ꯂꯥꯛꯄꯗ ꯐꯖꯩ ꯐꯖꯩ ꯀꯥꯏꯅ ꯂꯛꯅꯔꯛꯄ, ꯄꯥꯝꯃꯤ ꯄꯥꯝꯃꯤ ꯀꯥꯏꯅ ꯃꯇꯨꯡ ꯏꯟꯅꯔꯛꯄꯗꯨ ꯅꯠꯇꯦ ꯃꯣꯏꯅ ꯄꯥꯝꯃꯤꯁꯦ꯫ ꯃꯣꯏꯅ ꯇꯞ ꯇꯥꯏꯅ ꯀꯦꯔ ꯂꯥꯛꯄꯗ ꯃꯤꯠꯆꯤꯅ ꯍꯟꯅ ꯌꯦꯡꯉꯛꯇꯕ ꯅꯄꯥ ꯑꯩꯈꯣꯏꯒꯨꯝꯁꯦ ꯑꯣꯏꯔꯦ ꯃꯣꯏ ꯉꯥꯎꯔꯤꯁꯦ, ꯈꯪꯉꯕ? ꯂꯣꯏꯔꯦ ꯁꯩꯇꯥ꯫ ꯑꯗꯣ ꯃꯉꯣꯟꯗ ꯁꯨꯌꯦꯡ ꯌꯦꯡꯒꯅꯨ ꯍꯥꯏꯔꯣ, ꯕꯕꯥ? ꯍꯩꯃꯥ, ꯌꯦꯡꯗ꯭ꯔꯗꯤ ꯅꯪꯗꯤ ꯐꯖꯩ ꯑꯗꯨꯗꯤ ꯀꯃꯥꯏꯅ ꯈꯪꯗꯧꯔꯤ? ꯌꯦꯡꯒꯗꯕꯅꯤꯅ꯫ ꯑꯩꯗꯤ ꯕꯕꯥꯅ ꯌꯦꯡꯒꯅꯨꯅ ꯍꯥꯏꯕꯗꯨꯗ꯫ ꯍꯩ, ꯃꯇꯥꯡ ꯃꯇꯝꯒꯤ ꯋꯥꯅꯤ, ꯇꯥꯏꯃꯤꯡꯒꯤ ꯋꯥꯅꯤ, ꯑꯦꯇꯤꯆꯨꯠꯀꯤ ꯋꯥꯅꯤ꯫ ꯁꯤ ꯑꯉꯥꯡꯁꯤ ꯀꯔꯤꯝ ꯈꯪꯗ꯭ꯔꯦꯕꯁꯦ꯫ ꯁꯤ ꯃꯃꯥꯒ ꯃꯄꯨꯒꯅ ꯄꯨꯡꯃꯥꯡ ꯃꯥꯡꯍꯜꯂꯝꯃꯅꯤ ꯁꯤ ꯑꯉꯥꯡꯁꯦ꯫ ꯑꯣ, ꯄꯥꯝꯆꯥꯁꯨ ꯅꯆꯥ ꯅꯨꯄꯥꯁꯦ ꯃꯥꯡꯍꯟꯕꯗꯣ ꯌꯥꯎꯔꯒꯦ ꯍꯥꯏꯕ꯭ꯔꯣ? ꯑꯦ, ꯑꯦ, ꯑꯦ꯫ ꯑꯃꯁꯤꯃꯁꯨ ꯁꯤꯔꯨꯝ ꯅꯥꯔꯨꯝ ꯂꯩꯔꯝꯕꯅꯤ, ꯌꯥꯝ ꯑꯦꯛꯇꯤꯚ ꯑꯣꯏꯈꯠꯂꯛꯑꯦ ꯃꯆꯥꯁꯦ, ꯌꯥꯝꯅ ꯌꯥꯝ ꯑꯦꯛꯇꯤꯚ ꯑꯣꯏꯔꯦ꯫ ꯑꯦ, ꯕꯨꯡꯉꯣ, ꯅꯪ ꯁꯦꯡꯅ ꯈꯨꯝꯃꯨ꯫ ꯍꯦꯂꯦꯟ ꯑꯗꯨ ꯅꯪꯒꯤ ꯑꯣꯏꯅꯤꯡꯕ꯭ꯔꯥ ꯑꯣꯏꯅꯤꯡꯗꯕ꯭ꯔꯥ? ꯑꯣꯏꯕꯨꯗꯤ ꯑꯣꯏꯅꯤꯡꯉꯦ, ꯑꯗꯨꯗ ꯑꯦ! ꯅꯨꯄꯥ ꯍꯥꯏꯁꯤꯗꯤ ꯑꯣꯏꯅꯤꯡꯉꯤ, ꯑꯗꯨ ꯂꯦꯞꯀꯗꯕꯅꯤ꯫ ꯑꯗꯨ ꯑꯗꯥ ꯕꯠ ꯑꯦꯟ ꯏꯐ ꯏꯄꯥ ꯌꯥꯗꯦ꯫ ꯃꯥꯗꯤ ꯁꯅꯥꯊꯣꯏꯒ꯫ Who is Sanathoi? Don't worry, my boy. ꯁꯅꯥꯊꯣꯏ ꯒꯥꯏꯗꯨꯗꯤ ꯄ꯭ꯔꯣꯕ꯭ꯂꯦꯝ ꯅꯠꯇꯦꯅꯦ꯫ ꯄ꯭ꯔꯣꯕ꯭ꯂꯦꯝꯗꯤ ꯅꯪꯅ ꯗꯤꯁꯤꯖꯟ ꯂꯧꯕ ꯉꯝꯗꯕꯁꯦ ꯄ꯭ꯔꯣꯕ꯭ꯂꯦꯝ꯫ ꯑꯣ꯫ ꯍꯦꯂꯦꯟ ꯅꯪꯒꯤ ꯑꯣꯏꯅꯤꯡꯉꯕ ꯅꯪ ꯉꯁꯤ ꯑꯩꯉꯣꯟꯗ, ꯅꯄꯥ ꯑꯩꯉꯣꯟꯗ ꯅꯪ ꯋꯥꯁꯛ ꯑꯅꯤ ꯁꯛꯄ ꯇꯥꯏ꯫ ꯈꯪꯉꯦ, ꯈꯪꯉꯦ꯫ ꯑꯩ ꯍꯧꯖꯤꯛꯇꯗ ꯚꯥꯞ ꯇꯥꯔꯦ꯫ ꯀꯔꯤꯕꯣ? ꯅꯍꯥꯟꯈꯩ ꯑꯁꯨꯛ ꯀꯨꯏꯕꯁꯤ ꯕꯕꯥꯅ ꯄꯥꯝꯆꯥꯕꯨ ꯗꯤꯜꯂꯤꯗꯩ ꯊꯣꯔꯛꯄ ꯌꯥꯔꯣꯏꯅ ꯗꯤꯜꯂꯤꯗ ꯅꯝꯁꯤꯜꯂꯒ ꯊꯝꯃꯩꯁꯦ ꯄꯥꯝꯆꯥꯒꯤ ꯋꯥꯈꯜꯂꯣꯟ꯫ ꯅꯨꯄꯥ ꯍꯥꯏꯁꯦ ꯗꯤꯁꯤꯖꯟ ꯂꯧꯕ ꯊꯨꯒꯗꯕꯅꯦ꯫ ꯑꯁ, ꯀꯔꯤꯝꯇ ꯍꯪꯗꯦ꯫ ꯋꯥꯁꯛꯄ ꯉꯝꯒꯗ꯭ꯔꯥ ꯉꯝꯃꯣꯏꯗ꯭ꯔꯥꯕ? ꯉꯝꯒꯅꯦꯕ꯫ ꯋꯥꯁꯛꯇꯨꯕꯨ ꯀꯩꯅꯣ? ꯑꯩ, ꯅꯄꯥ ꯑꯩꯅ ꯅꯪꯅ ꯄꯨꯕ ꯊꯥꯡꯕ ꯉꯝꯃꯣꯏꯗꯕ ꯋꯥꯁꯛ ꯁꯛꯎ ꯍꯥꯏꯒꯗ꯭ꯔꯣ? ꯑꯇꯩ ꯅꯠꯇꯦ꯫ ꯍꯦꯂꯦꯟ, ꯅꯪꯒꯤ ꯑꯣꯏꯅꯤꯡꯉꯕ ꯅꯪꯅ ꯑꯍꯥꯟꯕ ꯁꯛꯀꯗꯕ ꯋꯥꯁꯛꯇꯤ, ꯅꯪ ꯉꯁꯤꯗꯤ ꯑꯩꯉꯣꯟꯗ ꯕꯕꯥ ꯀꯧꯕ ꯌꯥꯗ꯭ꯔꯦ꯫ ꯁꯤꯗꯣ, ꯁꯤꯗꯣ, ꯁꯤꯗꯣ꯫ ꯅꯆꯥꯅꯨꯄꯥꯁꯤ ꯅꯪ ꯃꯆꯦꯠ ꯃꯆꯦꯠ ꯄꯥꯠ ꯄꯥꯠ ꯂꯣꯏ ꯂꯧꯊꯣꯛꯑꯣ ꯁꯤꯗꯣ꯫ ꯑꯩ ꯅꯪ ꯆꯠꯈ꯭ꯔ ꯃꯇꯨꯡꯗ ꯃꯄꯨꯝ ꯑꯣꯏꯅ ꯑꯃꯨꯛ ꯇꯥꯈꯠꯍꯧꯔꯒꯦ ꯑꯩ꯫ ꯑꯝꯇ ꯉꯥꯏꯈꯣ, ꯑꯝꯇ ꯉꯥꯏꯈꯣ꯫ ꯑꯗꯨꯗꯤ ꯀꯔꯤ ꯀꯧꯗꯣꯏꯕ? ꯑꯗꯨꯕꯨꯔꯣ, ꯕꯤꯒ ꯕꯣꯁ꯫ ꯕꯤꯒ ꯕꯣꯁ꯫ ꯌꯦꯁ, ꯕꯤꯒ ꯕꯣꯁ꯫ ꯑꯅꯤꯁꯨꯕ ꯋꯥꯁꯛꯇꯨꯅ ꯀꯩꯅꯣ? ꯑꯅꯤꯁꯨꯕ ꯋꯥꯁꯛꯅ ꯅꯃꯥꯅ ꯄꯥꯝꯖꯔꯤꯕ ꯃꯤꯊꯣꯏ ꯃꯤꯍꯦꯟꯕ ꯂꯥꯏꯔꯤꯛ ꯌꯥꯝ ꯐꯕꯗꯨꯁꯨ ꯑꯣꯏꯕ ꯉꯝꯒꯅꯤꯅ ꯅꯪ ꯅꯃꯥ ꯑꯩꯈꯣꯏꯅꯤ ꯃꯥꯡꯗ ꯋꯥꯁꯛꯀꯗꯧ꯫ ꯍꯣꯏ, ꯕꯕꯥ꯫ ꯑꯦ, ꯄꯥꯎꯃꯣ! Yes, boss! Okay! ꯑꯩ ꯕꯕꯥꯅ ꯍꯥꯏꯕꯁꯨ ꯌꯥꯔꯒꯦ, ꯃꯃꯥꯅ ꯍꯥꯏꯕꯁꯨ ꯏꯜꯂꯒꯦꯀꯣ꯫ ꯏꯜꯂꯅꯤ꯫ ꯃꯃꯥꯅ ꯍꯥꯏꯕꯗꯤ ꯅꯪ ꯁꯣꯏꯗꯅ ꯏꯜꯂꯅꯤ꯫ ꯕꯕꯥꯒꯤ ꯋꯥꯁꯦ ꯅꯁꯥ ꯄꯨꯝꯅꯃꯛ ꯂꯣꯏ ꯗꯥꯏꯚꯔꯁ ꯇꯧꯈ꯭ꯔꯕꯅꯤꯅ ꯅꯪ ꯂꯥꯏꯔꯤꯛ ꯄꯥꯅꯤꯡꯉꯅꯤ, ꯏꯃꯥꯒꯤ ꯋꯥ ꯁꯣꯏꯗꯅ ꯏꯜꯂꯅꯤ ꯅꯪ꯫ ꯃꯗꯨ ꯄꯨꯝꯅꯃꯛꯇꯨ ꯃꯄꯥ ꯑꯩꯉꯣꯟꯗ ꯂꯣꯏ ꯁꯤꯟꯅꯕꯤꯔꯣ, ꯑꯩꯅ ꯊꯣꯛ ꯇꯧꯖꯔꯒꯦ꯫ ꯑꯇꯩ ꯂꯥꯏꯔꯤ, ꯅꯣꯏ ꯍꯦꯂꯦꯟ, ꯍꯦꯂꯦꯟ ꯍꯥꯏꯗꯨꯕꯨ ꯃꯁꯛꯄꯨ ꯀꯝꯗꯧꯒꯦꯅꯦ? ꯑꯁ, ꯕꯣꯁ, ꯃꯁꯛꯀꯤ ꯋꯥꯗꯤ ꯐꯖꯔꯦ ꯋꯥ꯫ ꯃꯁꯛ ꯐꯖꯕꯗꯣ ꯈ꯭ꯋꯥꯏꯗꯒꯤ ꯐꯩ ꯏꯕꯨꯡꯉꯣ꯫ ꯅꯨꯄꯤꯁꯤ ꯃꯁꯛ ꯐꯖꯒꯗꯕꯅꯤ꯫ ꯃꯥꯏ ꯂꯝꯆꯠ ꯁꯥꯖꯠ ꯐꯖꯗꯦ ꯀꯥꯏꯗꯨꯗꯤ ꯏꯄꯥ ꯂꯝꯆꯠꯇꯨꯗꯤ ꯈꯣꯡ ꯄꯥꯛꯅ ꯅꯦꯠꯂ ꯁꯦꯝꯗꯣꯛꯄꯤꯒꯦꯅꯦ꯫ ꯃꯁꯛ ꯍꯥꯏꯗꯨꯗꯤ ꯃꯄꯣꯛꯀꯤꯅꯦ, ꯑꯃꯨꯛ ꯁꯦꯝꯃꯨ ꯌꯥꯔꯣꯏꯗꯕꯅꯤ, ꯈꯪꯉꯕ? ꯍꯣ, ꯍꯣ, ꯌꯥꯝ ꯆꯥꯟꯅꯔꯦ꯫ ꯉꯥꯎꯃꯤꯟꯅꯔꯣ, ꯉꯥꯎꯃꯤꯟꯅꯔꯣ꯫ ꯅꯄꯥ ꯃꯆꯥ ꯑꯗꯨꯝ ꯄꯨꯂꯞ ꯉꯥꯎꯃꯤꯟꯅꯔꯣ꯫ ꯍꯥꯏꯃꯥ꯫ ꯑꯩꯗꯤ ꯉꯥꯎꯕ ꯌꯥꯎꯖꯔꯔꯣꯏ꯫ ꯀꯗꯥꯏꯗꯅꯣ ꯇꯨꯃꯤꯟ ꯂꯩꯖꯔꯒꯦ ꯑꯩ꯫ ꯂꯥꯛꯈꯣ, ꯈꯟꯅꯕ ꯌꯥꯎꯗ ꯌꯥꯔꯣꯏ, ꯁꯤ ꯃꯇꯥꯡꯁꯦ ꯑꯔꯨꯕꯅꯤ꯫ ꯈꯟꯅꯕꯒ ꯑꯝꯇ ꯌꯥꯎꯖꯔꯔꯣꯏ꯫ ꯍꯥꯏꯃꯥ, ꯂꯨꯄꯥ 5 ꯄꯤꯕ ꯆꯐꯨ ꯑꯃ ꯂꯩꯕ ꯆꯠꯇꯗꯤ ꯍꯣꯕ꯭ꯔꯥ ꯍꯣꯗꯕ꯭ꯔꯥ ꯀꯥꯏꯅ ꯀꯛꯁꯤ ꯈꯜꯂ ꯌꯦꯡꯉꯤꯅꯦ꯫ ꯂꯪꯊꯣꯛꯈ꯭ꯔ ꯑꯃꯃꯨꯛ ꯁꯤꯜꯂꯁꯨ ꯌꯥꯕ, ꯑꯃꯃꯨꯛ ꯂꯩꯔꯁꯨ ꯌꯥꯕꯗꯣ꯫ ꯁꯥꯒꯩꯁꯤꯗ ꯇꯤꯜꯂꯗꯅ ꯙꯔꯥ ꯅꯥꯂꯥ ꯁꯟꯗꯣꯛꯀꯗꯧꯔꯤꯕ, ꯌꯨꯝꯁꯤꯗ ꯂꯩꯍꯧꯒꯗꯧꯔꯤꯕ ꯃꯤꯡꯁꯦꯟ ꯑꯣꯏꯅ ꯈꯤꯜ ꯂꯩꯍꯧꯗꯧꯔꯤꯕ ꯃꯧ ꯊꯤꯕꯒꯤ ꯃꯇꯥꯡꯁꯤ ꯈꯟꯅꯕ ꯌꯥꯎꯅꯤꯡꯗꯦꯅꯦ꯫ ꯂꯩꯀꯥꯏꯁꯤ ꯇꯧꯅꯔꯤꯁꯤꯁꯨ ꯑꯉꯛꯄꯅꯤ꯫ ꯈꯣꯡꯎꯞ ꯑꯃ ꯂꯩꯕꯩ ꯕꯥꯏꯛ ꯑꯃ ꯂꯩꯕꯤꯗꯦ꯫ ꯑꯁ, ꯏꯃꯨꯡ ꯃꯅꯨꯡ ꯄꯨꯂꯞ ꯍꯨꯞꯇꯅ ꯁꯥꯒꯩ ꯅꯥꯇꯩ, ꯑꯁ, ꯃꯄꯥꯟꯂꯣꯝꯒꯤ ꯃꯤꯒ ꯀꯧꯗꯅ ꯈꯟꯅꯔꯤꯅꯦ꯫ ꯅꯨꯄꯤ ꯊꯤꯕꯒꯤ ꯃꯇꯥꯡꯁꯤ ꯏꯈꯟ ꯈꯟꯅꯗꯦꯅꯦ꯫ ꯑꯔꯨꯕ ꯇꯣꯄꯤꯛꯅꯤ ꯏꯆꯥꯅ ꯍꯧꯗꯣꯔꯛꯏꯁꯦ꯫ ꯒꯨꯗ, ꯚꯦꯔꯤ ꯒꯨꯗ ꯍꯥꯏꯁꯤꯅꯦ꯫ ꯑꯗꯣ ꯅꯪ ꯍꯧꯖꯤꯛꯇꯤ ꯀꯟꯇꯦꯛꯂꯦꯁ ꯎꯞꯄꯗꯧꯅꯤ ꯅꯃꯤꯠꯇꯨꯁꯨ꯫ ꯅꯃꯤꯠ ꯅꯨꯡꯉꯥꯏꯇꯕꯗ ꯏꯆꯥ ꯌꯥ ꯐꯖꯗꯦ ꯀꯅꯥ ꯍꯥꯏꯅꯣ? ꯐꯖꯩ! ꯑꯗꯨꯗꯩ ꯍꯦꯟꯅ ꯐꯖꯕ ꯃꯑꯣꯡꯗ ꯁꯦꯝꯕꯗꯤ ꯌꯥꯏꯗꯅ꯫ ꯏꯆꯥꯒꯤ ꯐꯤꯕꯝ ꯀꯅꯥ ꯐꯖꯗꯦ ꯍꯥꯏꯅꯣ? ꯐꯖꯩ! ꯑꯗꯨ ꯑꯣꯏꯔꯁꯨ ꯏꯄꯥꯗꯧꯅ ꯈꯤꯇꯪ ꯁ꯭ꯂꯤꯝ ꯑꯣꯏꯍꯟꯁꯦꯕꯀꯣ꯫ ꯏꯄꯥꯒꯤ ꯀꯥꯔ ꯑꯍꯟꯕꯁꯤꯗ ꯀꯣꯏꯈꯥꯏꯒꯗꯕꯅꯤ, ꯅꯐꯤꯔꯣꯜ ꯑꯍꯟꯕ ꯑꯃꯗꯣ ꯍꯧꯖꯤꯛ ꯀꯣꯏꯈꯥꯏꯒꯗꯕꯅꯤ꯫ Come on! Yes, big boss! ꯑꯩ ꯀꯔꯕꯥꯔ ꯄꯨꯔꯥ ꯐꯦꯜ ꯑꯣꯏꯔꯦ꯫ ꯏꯃꯥꯟꯅꯕꯁꯤꯡꯅ "ꯃꯔꯨꯞ, ꯔꯦꯁꯇꯨꯔꯦꯟ ꯍꯥꯡꯉꯨꯀꯣ, ꯔꯦꯁꯇꯨꯔꯦꯟ ꯍꯥꯡꯕ ꯃꯤꯁꯤꯡꯁꯦ ꯁꯦꯟ ꯌꯥꯝꯅ ꯊꯣꯛꯄꯅꯦ" ꯍꯥꯏꯕꯗꯨꯗ ꯑꯩꯅ ꯑꯩꯒꯤ ꯅꯨꯡꯁꯤ ꯄꯟꯊꯨꯡ ꯔꯦꯁꯇꯨꯔꯦꯟꯁꯦ ꯍꯥꯡꯉꯨꯕꯅꯤ꯫ ꯑꯗꯨꯕꯨ ꯑꯩꯅ ꯃꯤ ꯈ꯭ꯋꯥꯏꯅ ꯇꯧꯅꯗꯕ ꯑꯅꯧꯕ ꯅꯤꯌꯣꯝ ꯄꯨꯊꯣꯛꯂꯤꯕꯅꯦꯅ ꯑꯩꯒꯤ ꯅꯨꯡꯁꯤ ꯄꯟꯊꯨꯡ ꯔꯦꯁꯇꯨꯔꯦꯟꯁꯤꯡꯗ ꯆꯪꯕꯤꯔꯛꯏꯕ ꯄꯥꯈꯪ ꯂꯩꯁꯥꯕꯤ ꯃꯌꯥꯝꯁꯤꯡꯁꯤ ꯐꯣꯔꯝ ꯐꯤꯜ ꯑꯞ ꯇꯧꯗꯕ ꯌꯥꯔꯣꯏ ꯍꯥꯏꯕ ꯅꯤꯌꯣꯝꯁꯤ ꯄꯨꯊꯣꯛꯂꯨꯕꯁꯤꯅꯔ ꯈꯪꯗ꯭ꯔꯦꯅꯦ꯫ ꯑꯣ, ꯃꯇꯝ ꯑꯃꯗꯗꯤ ꯑꯩꯒꯤ ꯅꯨꯡꯁꯤ ꯄꯟꯊꯨꯡ ꯔꯦꯁꯇꯨꯔꯦꯟꯁꯦ ꯃꯤꯅ ꯆꯤꯛꯅ ꯆꯥꯏꯅ ꯉꯝꯗꯉꯩ ꯆꯪꯉꯝꯕꯅꯤ꯫ ꯑꯗꯨꯕꯨ ꯉꯁꯤꯗꯤ ꯇꯨꯃꯤꯠ ꯐꯥꯎꯕ ꯄꯥꯏꯔꯗꯦ꯫ ꯑꯁ, ꯑꯩ ꯃꯁꯤꯒꯤ ꯀꯔꯕꯥꯔꯁꯤ ꯃꯈꯥ ꯇꯥꯅ ꯆꯠꯊꯕ ꯇꯥꯔꯗꯤ ꯁꯣꯏꯗꯅꯃꯛꯀꯤ ꯀꯪꯉ ꯁꯤꯔꯅꯤ꯫ ꯀꯔꯝꯍꯥꯏꯅ ꯇꯧ? ꯍꯦ ꯈꯨꯂꯥꯡꯈꯥꯡ ꯂꯥꯏꯔꯦꯝꯕꯤ ꯏꯃꯥ ꯏꯕꯦꯝꯃ, ꯉꯁꯤ ꯍꯥꯏꯕ ꯅꯨꯃꯤꯠꯁꯦ ꯅꯆꯥ ꯑꯩꯒꯤ ꯅꯨꯡꯁꯤ ꯄꯟꯊꯨꯡ ꯔꯦꯁꯇꯨꯔꯦꯟꯁꯦ ꯃꯤꯆꯪ ꯃꯤꯊꯣꯛ ꯐꯍꯟꯕꯤꯌꯨꯀꯣ ꯍꯦ ꯏꯃꯥ꯫ ꯍꯥꯏ ꯕꯟꯙꯨ, ꯑꯩ ꯀꯩꯅꯣ ꯍꯪꯒꯦꯅꯦ꯫ ꯇꯥꯕ꯭ꯔꯣ? ꯀꯩꯅꯣ ꯍꯪꯒꯦꯅꯦ꯫ ꯇꯥꯛꯄꯤꯌꯨ ꯈꯨꯔꯥ꯫ ꯀꯩꯅꯣ, ꯈꯨꯔꯥ ꯀꯥꯏꯗꯤ? ꯍꯣꯏ, ꯐꯖ ꯐꯖꯅ ꯀꯧꯔꯨꯅꯦ꯫ ꯍꯥꯏ, ꯈꯨꯔꯥ ꯀꯥꯏ ꯍꯥꯏꯔꯒꯅ ꯍꯩꯅꯗꯦꯅꯦ꯫ ꯋꯥꯔꯧꯕꯤꯕ ꯌꯥꯗ꯭ꯔꯦ ꯈꯨꯔꯥ ꯏꯕꯨꯡꯉꯣ꯫ ꯁꯣꯔꯤ꯫ ꯁꯦꯠꯂꯤ ꯆꯥꯔꯤ ꯗ꯭ꯔꯦꯁꯁꯦ ꯌꯥꯝ ꯀꯧꯔꯨꯗ꯫ ꯑꯩꯈꯣꯏꯁꯨ ꯌꯥꯝ ꯑꯍꯟ ꯅꯠꯇꯦꯅꯦ, ꯌꯥꯝ ꯅꯍꯥꯅꯤ ꯀꯩꯅꯣ꯫ ꯀꯩꯅꯣꯅꯦ? ꯐꯖ ꯐꯖꯅ ꯑꯩ ꯗꯥꯏꯜꯗ ꯑꯣꯏꯅ ꯌꯦꯡꯖꯔꯨꯔꯦ, ꯗ꯭ꯔꯦꯁꯇ ꯌꯦꯡꯖꯍꯧꯗ꯭ꯔꯦ꯫ ꯋꯥꯔꯧꯕꯤꯕ ꯌꯥꯗ꯭ꯔꯦ꯫ ꯑꯗꯨ ꯁꯥꯎꯗꯤ ꯁꯥꯎꯕꯤꯔꯛꯀꯅꯨꯀꯣ꯫ ꯏꯇꯥꯎꯕꯤ ꯍꯦꯛꯇ ꯀꯧꯖꯔꯒꯦꯅꯦ꯫ ꯍꯜꯂꯣ, ꯏꯇꯥꯎꯕꯤ꯫ ꯑꯥꯏ, ꯏꯇꯥꯎꯕꯤ꯫ ꯀꯔꯤ ꯃꯇꯥꯡꯒꯤ ꯑꯣꯏꯕꯤꯔꯕꯅꯣ ꯃꯐꯝꯁꯤ ꯂꯦꯡꯕꯤꯔꯛꯏꯁꯤꯕꯣ? ꯑꯩ ꯃꯣꯏꯒꯤ ꯅꯨꯡꯁꯤ ꯄꯟꯊꯨꯡ ꯔꯦꯁꯇꯨꯔꯦꯟꯠꯇ ꯉꯥꯛꯇ ꯐꯝ ꯀꯥꯏꯒꯦ ꯂꯥꯛꯏꯃꯤꯅꯦ꯫ ꯅꯪꯁꯨ ꯉꯥꯏꯔꯤꯔꯣ? ꯂꯥꯛꯃꯤꯟꯅꯗ꯭ꯔꯥ ꯑꯩꯗꯧꯅ ꯄꯨꯟꯅ? ꯑꯩꯅ ꯁꯣꯝꯒꯤ ꯏꯇꯥꯎꯕꯤꯗ ꯍꯪꯖꯔꯤꯗꯤ ꯃꯔꯝꯗꯣ ꯑꯩ ꯈꯪꯖꯕ ꯌꯥꯔꯣꯏꯗ꯭ꯔꯥ ꯁꯤꯅꯤꯀꯣ꯫ ꯑꯦ, ꯅꯁꯥꯁꯨ ꯐꯅꯌꯥꯝ ꯅꯍꯥ ꯑꯣꯏꯔꯤ꯫ ꯌꯥꯝ ꯑꯞ ꯇꯨ ꯗꯦꯠ ꯑꯣꯏꯖꯗꯦꯗ꯫ ꯀꯔꯤ ꯀꯔꯤ ꯑꯍꯥꯎ ꯂꯩ ꯆꯥꯊꯒꯦ? ꯅꯨꯡꯁꯤ ꯅꯨꯡꯁꯤ ꯋꯥꯔꯤ ꯁꯥꯒꯥꯏꯔꯨꯒꯦ ꯂꯥꯛꯏꯃꯤꯅꯦ꯫ ꯌꯥꯝꯅ ꯑꯞ ꯇꯨ ꯗꯦꯠ ꯑꯣꯏꯕꯤꯕꯒꯤ ꯋꯥꯅꯤꯅꯦ ꯏꯇꯥꯎꯕꯤꯅ ꯍꯥꯏꯕꯤꯔꯤꯁꯤꯗꯤ꯫ ꯌꯦꯡꯉꯨꯗꯅ, ꯁꯦꯠꯂꯤ ꯆꯥꯔꯤ ꯗ꯭ꯔꯦꯁ꯫ ꯃꯤꯡꯁꯦꯟꯗꯤ ꯌꯦꯡꯕꯤꯔꯛꯇ꯭ꯔꯕꯣ ꯂꯥꯛꯑꯝꯗꯥꯏꯗ? ꯀꯩꯅꯣ ꯃꯤꯡꯁꯦꯟ ꯌꯦꯡꯕ ꯍꯥꯏꯗꯤ? ꯁꯣꯝꯒꯤ ꯗꯥꯏꯜꯗꯣ, ꯍꯥꯏꯕꯗꯤ ꯃꯥꯏꯊꯣꯡꯗꯣ ꯌꯦꯡꯕ ꯁꯨꯛꯌꯥ ꯌꯥꯗ꯭ꯔꯦ꯫ ꯄ꯭ꯂꯥꯁꯇꯤꯛ ꯃꯩ ꯆꯥꯛꯄꯒ ꯆꯞ ꯃꯥꯟꯅꯔꯦ꯫ ꯅꯨꯄꯤ ꯎꯅ ꯂꯥꯛꯄ ꯇꯧꯅꯤꯀꯣ, ꯅꯠꯇ꯭ꯔꯗꯤ ꯅꯪ ꯊꯥꯗꯠꯅꯗꯅ ꯍꯥꯏꯕ꯫ ꯀꯔꯤ? ꯀꯔꯤꯕꯨ ꯍꯧꯖꯤꯛꯀꯤꯗꯣ ꯏꯇꯥꯎꯕꯤ? ꯑꯃꯨꯛꯇꯪ ꯉꯟꯅ ꯍꯥꯏꯕꯤꯔꯛꯎ꯫ ꯀꯔꯤ ꯍꯥꯏꯕꯅꯣ? ꯀꯣꯏꯕ ꯂꯥꯛꯄ ꯃꯁꯦꯟꯅꯤ꯫ ꯐꯖ ꯐꯖꯅ ꯍꯥꯏꯅꯁꯤꯅꯦ꯫ ꯂꯩꯗꯅ? ꯕꯦꯕꯥꯔꯗ꯫ ꯕꯦꯕꯥꯔꯗ? ꯑꯩꯅ ꯁꯣꯝꯒꯤ ꯏꯇꯥꯎꯕꯤꯗ ꯍꯪꯖꯔꯤꯗꯤ, ꯁꯣꯝꯒꯤ ꯏꯆꯥ ꯏꯁꯨꯁꯤꯡ ꯆꯠꯊꯣꯛ ꯈꯣꯠꯇꯣꯛꯈꯤꯕ ꯌꯥꯎꯗꯨꯅ ꯍꯟꯖꯤꯜꯂꯛꯇꯕ ꯌꯥꯎꯕ ꯖꯥꯠꯂꯥ? ꯈꯪꯖꯅꯤꯡꯗꯨꯅ ꯍꯪꯖꯕꯅꯤꯀꯣ, ꯕꯦꯕꯥꯔꯗ꯫ ꯃꯥꯗꯤ ꯔꯦꯁꯇꯨꯔꯦꯟꯠ ꯆꯪꯕꯁꯤ ꯋꯥꯔꯤ ꯂꯥꯏꯔꯤꯛ ꯇꯥꯕ, ꯅꯥꯝ ꯇꯥꯕ ꯑꯣꯏꯅ ꯈꯜꯂꯖꯥꯠꯅꯤꯅꯦ꯫ ꯁꯣꯅꯣꯒꯤ ꯃꯤ ꯑꯣꯏꯖꯥꯠꯅꯤꯅꯦ꯫ ꯃꯁꯤꯒ ꯋꯥꯔꯤ ꯁꯥ ꯂꯩꯗꯅ ꯃꯨꯠ ꯃꯥꯡꯉꯝꯗ꯫ ꯑꯁ, ꯂꯥꯡꯂꯦꯟꯗꯨꯕꯨ꯫ ꯀꯔꯤꯅꯣ ꯃꯥꯅ ꯂꯥꯡꯂꯦꯟ ꯀꯥꯏꯅ ꯄꯜꯂꯤꯁꯤꯕꯨ? ꯃꯥꯒꯤ ꯃꯆꯥ ꯃꯁꯨꯁꯤꯡ ꯆꯠꯊꯣꯛ ꯈꯣꯠꯇꯣꯛꯈꯤꯕ ꯌꯥꯎꯗꯨꯅ ꯍꯟꯖꯤꯜꯂꯛꯇꯕ ꯌꯥꯎꯕ ꯖꯥꯠꯂꯥ? ꯅꯠꯇ꯭ꯔꯒꯅ ꯃꯁꯤꯕꯨ ꯄꯥꯈꯪ ꯑꯔꯤꯕ ꯄꯥꯈꯪ ꯀꯣꯜꯂꯤ ꯃꯇꯨꯡ ꯊꯤꯕ ꯈꯪꯗꯕꯒ ꯑꯣꯏꯔꯤ ꯖꯥꯠꯂꯥ? ꯈꯪꯗ꯭ꯔꯦ꯫ ꯒ꯭ꯌꯥꯟ ꯇꯥꯅ ꯏꯪꯅ ꯆꯤꯛꯅ ꯋꯥꯔꯤ ꯋꯥꯇꯥꯏ ꯁꯥꯕꯁꯨ ꯌꯥꯗꯦ꯫ ꯃꯊꯟꯇ ꯄꯪꯂꯩꯗ ꯂꯩꯈꯠꯂꯤ, ꯄꯪꯇꯥꯗ ꯇꯥꯈꯠꯂꯤ꯫ ꯄꯨꯔꯥ ꯁꯣꯅꯣꯒꯤ ꯃꯤ ꯁꯣꯏꯗꯅꯃꯛꯀꯤ ꯑꯣꯏꯔꯝꯅꯤ꯫ ꯀꯁꯇꯃꯔ ꯑꯃꯗꯤ ꯂꯥꯛꯑꯦꯅꯦ꯫ ꯍꯜꯂꯣ, ꯍꯜꯂꯣ, ꯍꯜꯂꯣ꯫ ꯂꯦꯡꯁꯤꯟꯕꯤꯔꯣ, ꯂꯦꯡꯁꯤꯟꯕꯤꯔꯣ, ꯌꯥꯅꯤ, ꯌꯥꯅꯤ꯫ ꯒꯥꯔꯤꯗꯣ ꯈꯤꯇꯪ ꯍꯦꯛ ꯁꯥꯏꯠ ꯇꯧꯕꯤꯔꯝꯃꯣ꯫ ꯌꯥꯅꯤ, ꯌꯥꯅꯤ, ꯆꯪꯕꯤꯔꯣ꯫ ꯃꯤꯒꯤꯗ ꯂꯥꯛꯈ꯭ꯔꯦ, ꯑꯩꯈꯣꯏꯗꯤ ꯂꯥꯛꯇ꯭ꯔꯤꯗꯨ ꯁꯥꯔ꯫ ꯂꯥꯛꯇ꯭ꯔꯕꯣ? ꯑꯁ, ꯂꯥꯛꯇ꯭ꯔꯤꯅꯦ꯫ ꯃꯣꯕꯥꯏꯜꯗꯕꯨꯗꯤ ꯂꯥꯛꯑꯦ, ꯂꯥꯛꯑꯦ, ꯌꯧꯔꯦꯗ ꯍꯥꯏ꯫ ꯂꯥꯛꯇ꯭ꯔꯤꯁꯤꯅꯦ꯫ ꯀꯔꯤꯅꯣ ꯏꯇꯥꯎꯕꯤ, ꯄꯨꯂꯞ ꯂꯥꯛꯃꯤꯟꯅꯕ ꯅꯠꯇ꯭ꯔꯣ ꯍꯥꯏꯕꯤꯔꯤꯁꯤꯕꯣ? ꯀꯗꯥꯏꯗꯩꯅꯣꯗ ꯄꯨꯂꯞ ꯂꯥꯛꯃꯤꯟꯅꯕꯅꯣꯗ? ꯃꯁꯛꯐꯥꯎ ꯈꯪꯅꯗ꯭ꯔꯤꯌꯦ꯫ ꯃꯣꯕꯥꯏꯜꯗ ꯈꯪꯅꯕꯅꯦ꯫ ꯑꯗ ꯃꯥꯅ ꯅꯨꯡꯁꯤ ꯄꯟꯊꯨꯡ ꯔꯦꯁꯇꯨꯔꯦꯟꯇ ꯐꯝꯁꯦꯗꯨꯅꯦ ꯑꯩꯅ ꯉꯥꯏꯔꯝꯃꯤꯁꯦ꯫ ꯑꯁ, ꯏꯇꯥꯎꯕꯤꯒꯤ ꯋꯥꯁꯤꯗꯤ ꯅꯣꯛꯇꯕ ꯉꯝꯁꯤꯜꯂꯛꯇ꯭ꯔꯦꯀꯣ꯫ ꯏꯇꯥꯎꯕꯤꯁꯨ ꯑꯝꯇ ꯍꯥꯏꯕꯤꯌꯨꯅꯦ, ꯐꯣꯟꯗ ꯃꯁꯛ ꯈꯪꯅꯕꯤ ꯅꯨꯄꯤ ꯑꯃꯕꯨ ꯀꯔꯝ ꯍꯥꯏꯅ ꯔꯦꯁꯇꯨꯔꯦꯟꯁꯤꯗ ꯄ꯭ꯔꯣꯒ꯭ꯔꯥꯝ ꯊꯥꯕꯤꯔꯤꯅꯣ? ꯄ꯭ꯔꯣꯒ꯭ꯔꯥꯝ ꯇꯧꯕꯤꯔꯤꯅꯣ? ꯌꯥꯔꯦ, ꯏꯃꯥ ꯏꯕꯦꯝꯃ, ꯌꯥꯝꯅ ꯑꯈꯪꯕ ꯁꯥꯖꯜꯂꯛꯑꯅꯨꯗ꯫ ꯁꯣꯔꯤ, ꯁꯣꯔꯤ꯫ ꯅꯪꯒꯤꯗꯨ ꯉꯥꯏꯖꯧ꯫ ꯐꯅꯤ, ꯐꯅꯤ, ꯐꯅꯤ꯫ ꯌꯥꯔꯦ, ꯑꯩꯗꯤ ꯃꯣꯕꯥꯏꯜꯗ ꯀꯧꯖꯔꯒꯦ꯫ ꯐꯅꯤ, ꯐꯅꯤ, ꯇ꯭ꯔꯥꯏ ꯇꯧꯕꯤꯌꯨ꯫ ꯌꯥꯝꯅ ꯈꯪꯕ ꯍꯩꯕꯗꯧꯅꯒ ꯗꯤꯁꯇꯔꯕ ꯇꯧꯁꯟꯕꯗꯨꯅꯤꯅꯦ꯫ ꯌꯥꯝ ꯐꯔꯛꯅꯤꯅꯦ, ꯍꯥ? ꯍꯜꯂꯣ, ꯍꯜꯂꯣ, ꯀꯗꯥꯏ ꯌꯧꯕꯤꯔꯒꯦ? ꯅꯪ ꯂꯥꯛꯇ꯭ꯔꯤꯕꯣ? ꯀꯩꯅꯣ? ꯑꯩ ꯁꯤꯗ ꯂꯩꯔꯦ, ꯀꯥꯏ ꯂꯩꯒꯦ ꯅꯪꯕꯣ? ꯀꯩꯅꯣ ꯍꯥꯏꯁꯦ? ꯑꯩ ꯅꯨꯡꯁꯤ ꯄꯟꯊꯨꯡ ꯔꯦꯁꯇꯨꯔꯦꯟꯇꯗ ꯂꯩꯔꯤꯁꯦ꯫ ꯀꯥꯏ ꯌꯧꯒꯦ ꯍꯥꯏꯔꯛꯎꯅꯦ꯫ ꯑꯁꯤ ꯀꯗꯥꯏꯅꯣ ꯃꯥ ꯂꯩꯔꯤꯁꯦ? ꯍꯜꯂꯣ꯫ ꯍꯜꯂꯣ꯫ ꯑꯁꯤ ꯀꯗꯥꯏꯗꯅꯣ ꯃꯥ? ꯀꯗꯥꯏ? ꯁꯣꯔꯤ, ꯈꯨꯔꯥ꯫ ꯁꯥꯎꯅꯣ ꯏꯕꯦꯝꯃ꯫ ꯀꯗꯥꯏ ꯌꯧꯔꯒꯦ ꯑꯃꯨꯛꯇ ꯍꯥꯏꯔꯛꯑꯣꯕ꯫ ꯅꯪꯒꯤ ꯗ꯭ꯔꯦꯁ ꯃꯆꯨꯗꯣ ꯍꯥꯏꯔꯛꯎꯅꯦ, ꯈꯪꯅꯤꯅꯦ꯫ ꯍꯜꯂꯣ, ꯅꯪꯒꯤ ꯗ꯭ꯔꯦꯁ ꯃꯆꯨ꯫ ꯀꯩꯅꯣꯝꯇ꯫ ꯀꯔꯤ? ꯂꯥꯡꯂꯦꯟ꯫ ꯑꯍꯣꯏ, ꯃꯥꯅꯦ꯫ ꯁꯣꯝ ꯇꯥꯃꯣ꯫ ꯃꯥꯅꯦ, ꯑꯩꯅꯦ꯫ ꯃꯥ, ꯀꯩꯅꯣ ꯍꯥꯏꯁꯤꯕꯣ ꯑꯩꯕꯨ? ꯍꯣꯏ, ꯃꯥ ꯉꯝꯃꯔꯣꯏꯗ꯫ ꯀꯩꯅꯣ, ꯂꯥꯛꯑꯦ, ꯂꯥꯛꯑꯦ ꯍꯥꯏꯔꯒ ꯁꯨꯡꯂꯥꯛ ꯂꯥꯛꯇꯕꯗ ꯑꯩꯗꯤ ꯌꯧꯔꯛꯑꯔꯣꯏꯗ꯭ꯔꯥ ꯍꯥꯏꯅ ꯄꯥꯈꯠꯂꯨꯔꯕꯅꯤꯅꯦ꯫ ꯑꯣ, ꯄꯥꯏꯔꯦ ꯊꯣꯛꯂꯛꯄ ꯌꯥꯗꯗꯩꯅꯦ, ꯀꯩꯗꯧꯔꯒꯦ? ꯌꯥꯝ ꯉꯥꯏ ꯉꯝꯗꯕ ꯃꯥꯜꯂꯤꯀꯣ꯫ ꯉꯥꯏ ꯉꯝꯗꯕꯩ ꯋꯥ ꯅꯠꯇꯦꯗ꯫ ꯆꯦꯡꯂꯧꯗꯣ ꯎꯖꯅꯤꯡꯕꯅ ꯉꯥꯎꯕ ꯍꯥꯏꯇꯥꯔꯦꯅꯦ꯫ ꯇꯥꯃꯣꯁꯦ ꯌꯥꯝ ꯅꯨꯡꯉꯥꯏꯖꯅꯤꯀꯣ꯫ ꯑꯗꯣ ꯇꯥꯃꯣ ꯆꯪꯅꯕ ꯇꯧꯔꯁꯤ ꯂꯥꯛꯑꯣ꯫ ꯌꯥꯔꯦ, ꯆꯪꯉꯁꯤ꯫ ꯃꯇꯝ ꯆꯥ ꯌꯧꯈ꯭ꯔꯦ꯫ ꯂꯥꯛꯑꯔꯣꯏꯅꯦ꯫ ꯁꯣꯝ ꯑꯅꯤ ꯑꯝꯇ ꯉꯥꯏꯕꯤꯈꯣꯕ꯫ ꯁꯣꯝ ꯑꯅꯤꯗꯅꯦ꯫ ꯑꯃꯨꯛꯇ ꯉꯥꯏꯕꯤꯀꯣ, ꯐꯣꯝꯁꯤ ꯑꯃꯨꯛꯇ ꯐꯤꯜ ꯑꯞ ꯇꯧꯕꯤꯔꯝꯃꯣ꯫ ꯁꯥꯏꯟ ꯑꯃꯃꯝꯗ ꯇꯧꯕꯤꯔꯝꯃꯣ꯫ ꯁꯣꯝ ꯑꯅꯤꯗꯅꯦ ꯍꯥꯏꯖꯔꯤꯁꯦ, ꯐꯣꯝꯁꯦ ꯑꯃꯨꯛꯇ ꯐꯤꯜ ꯑꯞ ꯇꯧꯕꯤꯔꯝꯃꯣ꯫ ꯀꯩꯅꯣ ꯍꯥꯏꯁꯦ? ꯁꯦ ꯊꯕꯛꯀꯤ ꯐꯣꯝ ꯊꯥꯕ꯭ꯔꯣ? ꯑꯣꯏ, ꯑꯩꯈꯣꯏꯗꯤ ꯐꯣꯝ ꯂꯧꯕ ꯂꯥꯛꯄꯗꯤ ꯀꯣꯏꯒꯦ ꯂꯥꯛꯄꯅꯤꯍꯦ꯫ ꯅꯠꯇꯦ, ꯅꯠꯇꯦ, ꯊꯕꯛꯀꯤ ꯐꯣꯝ ꯊꯥꯕꯒꯤ ꯋꯥꯐꯝ ꯅꯠꯆꯗꯦ꯫ ꯑꯩ ꯈꯣꯏꯁꯅꯥꯝꯒꯤ ꯈꯣꯏꯗꯨꯝ, ꯅꯨꯡꯁꯤ ꯄꯟꯊꯨꯡ ꯔꯦꯁꯇꯨꯔꯦꯟꯁꯤꯒꯤ ꯄ꯭ꯔꯣꯄꯥꯏꯇꯔ ꯀꯝ ꯃꯦꯅꯦꯖꯔꯅꯤ꯫ ꯑꯩꯒꯤ ꯔꯦꯁꯇꯨꯔꯦꯟꯁꯇ ꯂꯦꯡꯕꯤꯔꯛꯏꯕ ꯄꯥꯈꯪ ꯂꯩꯁꯥꯕꯤ ꯃꯌꯥꯝꯁꯤꯡꯁꯤ ꯑꯍꯥꯟꯕꯗ ꯏꯇꯥꯎꯕꯤ ꯃꯁꯥ ꯃꯁꯥꯒꯤ ꯃꯤꯡ, ꯂꯩꯐꯝ, ꯑꯍꯜ ꯂꯃꯟꯁꯤꯡꯒꯤ ꯏꯟ ꯗꯤꯇꯦꯜ ꯍꯥꯟꯅ ꯑꯩꯉꯣꯟꯗ ꯈꯪꯍꯟꯕꯤꯒꯗꯕ꯫ ꯑꯗꯨꯅꯅꯤꯀꯣ ꯏꯇꯥꯎꯕꯤ꯫ ꯑꯁ, ꯑꯩꯗꯤ ꯁꯤꯒꯨꯝꯕ ꯔꯦꯁꯇꯨꯔꯦꯟꯁꯤ ꯏꯃꯥ ꯄꯣꯛꯈꯩ ꯑꯃꯨꯛꯇ ꯍꯦꯛ ꯎꯗ꯭ꯔꯤ ꯑꯩ꯫ ꯃꯣꯏꯅ ꯍꯣꯇꯦꯜ ꯆꯠꯂꯣꯍꯦ! ꯀꯔꯤ ꯋꯥꯅꯣ ꯑꯗꯨꯕꯣ? ꯏꯕꯦꯝꯃ, ꯋꯥꯔꯧꯕꯤꯅꯨ, ꯁꯥꯎꯕꯤꯅꯨꯀꯣ꯫ ꯁꯥꯏꯟꯁꯤ ꯏꯕꯦꯝꯃꯅ ꯇꯧꯕꯤꯗ꯭ꯔꯒꯁꯨ ꯁꯣꯝ ꯏꯇꯥꯎꯕꯤꯅ ꯍꯦꯛꯇ ꯇꯧꯕꯤꯔꯒ ꯂꯣꯏꯔꯦ꯫ ꯂꯥꯛꯑꯣ, ꯁꯤꯗ ꯐꯝꯃꯒꯨꯝꯁꯤ ꯂꯥꯛꯑꯣ꯫ ꯂꯥꯛꯑꯣ, ꯑꯇꯣꯞꯄ ꯏꯕꯦꯝꯃ, ꯏꯕꯦꯝꯃ, ꯄ꯭ꯂꯤꯖ, ꯄ꯭ꯂꯤꯖ, ꯏꯇꯥꯎꯕꯤ, ꯋꯥꯔꯧꯕꯤꯅꯨ꯫ Please, please. ꯑꯇꯣꯞꯄ ꯆꯠꯂꯒ ꯀꯥꯇꯨ ꯀꯥꯔꯟ ꯆꯠꯂꯒ ꯐꯔꯛ ꯇꯥꯅꯕꯅꯤ꯫ ꯆꯠꯂꯒꯨꯝꯁꯦ꯫ ꯁꯨꯝ ꯐꯝꯃꯁꯤ ꯀꯩꯗꯧꯔꯒꯦ? ꯅꯪꯒꯤꯗꯤ ꯁꯥꯏꯟ ꯇꯧꯗ꯭ꯔꯁꯨ ꯌꯥꯅꯤ ꯍꯥꯏꯔꯤꯁꯤꯗꯤ꯫ ꯌꯥꯅꯤ, ꯌꯥꯅꯤ, ꯏꯇꯥꯎꯕꯤ, ꯌꯥꯅꯤ, ꯌꯥꯅꯤ꯫ ꯑꯩ ꯇꯧꯔꯒꯦ꯫ ꯀꯩꯅꯣ, ꯍꯧꯖꯤꯛ ꯍꯥꯏꯕꯤꯈꯤꯕꯗ ꯑꯍꯜ ꯂꯃꯟꯒꯤ ꯃꯤꯡ ꯍꯥꯏꯕ꯭ꯔꯥ ꯀꯩꯅꯣ? ꯍꯣꯏ, ꯇꯉꯥꯏ ꯐꯗꯅ ꯁꯣꯝ ꯏꯇꯥꯎꯕꯤꯒꯤ ꯑꯍꯜ ꯂꯃꯟꯁꯤꯡꯒꯤ ꯃꯤꯡ ꯏꯗꯕ ꯌꯥꯗꯕ ꯃꯔꯝ ꯑꯃꯈꯛ꯫ ꯑꯁ, ꯑꯩꯗꯤ ꯑꯍꯜ ꯂꯃꯟ ꯑꯝꯇ ꯂꯩꯇꯦ, ꯂꯣꯏ ꯁꯤꯈ꯭ꯔꯦꯅꯦ꯫ ꯏꯆꯥ ꯅꯨꯄꯥꯒꯤ ꯃꯃꯤꯡꯗꯤ ꯌꯥꯒꯗ꯭ꯔꯥ? ꯌꯥꯏ, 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 ꯀꯩꯝꯇ ꯀꯥꯏꯕ ꯂꯩꯇꯦ꯫ ꯀꯦꯌꯔ ꯑꯣꯐ ꯑꯃ ꯍꯦꯛꯇ ꯄꯤꯕꯤꯔꯒ ꯂꯣꯏꯔꯦ꯫ ꯑꯗꯨ ꯏꯇꯥꯎꯕꯤ, ꯑꯣꯀꯦ꯫ ꯁꯣꯝꯒꯤ ꯏꯆꯥ ꯅꯨꯄꯥꯗꯨꯒꯤ ꯀꯟꯇꯦꯛ ꯅꯝꯕꯔꯗꯤ ꯃꯌꯦꯛ ꯁꯦꯡꯅ ꯏꯕꯤꯔꯝꯃꯨꯀꯣ꯫ ꯐꯅꯤ, ꯐꯅꯤ, ꯐꯅꯤ꯫ ꯀꯔꯤꯅꯣ, ꯍꯅꯨꯕꯁꯤꯒ ꯂꯩꯁꯥꯕꯤ ꯃꯆꯥꯁꯤꯒ ꯑꯅꯤꯁꯤꯕꯨ ꯇꯝꯅ ꯂꯥꯏꯒ ꯑꯣꯏꯔꯖꯥꯠꯂꯣ? ꯑꯩ ꯆꯤꯡꯅꯗꯕ ꯉꯝꯁꯤꯜꯂꯛꯇ꯭ꯔꯦ꯫ ꯑꯩ ꯑꯩ, ꯉꯥꯏꯈꯣꯅꯦ꯫ ꯑꯁꯤ ꯀꯩꯅꯣ ꯃꯥꯅ ꯇꯧꯔꯤꯁꯤꯕꯣ? ꯍꯥꯏ, ꯃꯥꯏꯁꯦ ꯑꯅꯥꯕ ꯍꯧꯕ ꯃꯥꯜꯂꯤ꯫ ꯈꯪꯗꯦꯗ, ꯌꯦꯡꯉꯨꯁꯦ, ꯍꯩꯃꯥ꯫ ꯑꯗꯨ ꯍꯥꯏ, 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 ꯍꯥꯏ꯫ ꯅꯪ ꯈꯔ ꯐꯔꯕꯣ? ꯅꯪꯕꯨ ꯍꯥꯟꯅ ꯀꯣꯟꯁꯤꯟꯕ ꯊꯨꯞꯆꯟꯕꯒꯤ ꯂꯥꯏꯅꯥ ꯂꯩꯕ꯭ꯔꯣ? ꯅꯠꯇꯦ, ꯅꯠꯇꯦ, ꯏꯇꯥꯎꯕꯤ꯫ ꯑꯩꯕꯨ ꯂꯥꯟꯅ ꯂꯧꯕꯤꯅꯨ꯫ ꯑꯩ ꯏꯁꯥꯗ ꯂꯥꯏꯅꯥ ꯀꯩꯝꯇ ꯂꯩꯖꯗꯦ꯫ ꯑꯩꯗꯤ ꯇꯁꯦꯡꯅ ꯍꯥꯏꯖꯔꯕꯗ ꯁꯣꯝ ꯑꯅꯤꯁꯦ ꯄꯥꯈꯠꯆꯔꯨꯔꯕꯅꯤ, ꯆꯤꯡꯅꯕ ꯑꯃ ꯌꯥꯎꯔꯨꯔꯕꯅꯦ꯫ ꯀꯩꯅꯣ? ꯑꯩꯅ ꯈꯟꯖꯔꯤꯕꯅ ꯂꯥꯏꯅꯤ ꯁꯤꯅꯤ꯫ ꯑꯍꯜ ꯂꯃꯟꯁꯤꯡꯅ ꯇꯥꯛꯄꯤꯕꯗ ꯂꯥꯏꯗꯤ ꯀꯔꯥꯡꯗꯒꯤ ꯌꯦꯡꯕ ꯃꯇꯝꯗ ꯃꯈꯣꯡ ꯂꯩꯕꯥꯛ ꯇꯥꯗꯦ ꯍꯥꯏꯅꯕ꯫ ꯑꯗꯨꯕꯨ ꯁꯣꯝ ꯑꯅꯤꯗꯤ ꯈꯣꯡ ꯂꯩꯕꯥꯛ ꯇꯥꯕꯤꯔꯝꯃꯦ꯫ ꯑꯩꯅ ꯆꯤꯡꯅꯖꯕ ꯈꯨꯗꯤꯡꯃꯛ ꯑꯩ ꯀꯣꯛꯆꯔꯕꯅꯤꯀꯣ, ꯏꯇꯥꯎꯕꯤ꯫ ꯑꯩ ꯃꯤꯍꯨꯟꯒ ꯍꯥꯏ ꯌꯧꯏ꯫ ꯑꯁꯤ ꯃꯥꯅ ꯃꯟꯒ ꯌꯨꯡ ꯂꯩꯔꯝꯃꯦ꯫ ꯏꯕꯦꯝꯃ, ꯑꯩꯕꯨ ꯂꯥꯟꯅ ꯂꯧꯕꯤꯅꯨ, ꯂꯧꯕꯤꯅꯨ꯫ ꯀꯤꯅꯦ ꯍꯣꯏꯅꯦ꯫ ꯆꯪꯉꯁꯤꯔꯥ? ꯏꯇꯥꯎꯕꯤ ꯑꯝꯇ ꯉꯥꯏꯕꯤꯈꯣ, ꯏꯕꯦꯝꯃ ꯑꯝꯇ ꯉꯥꯏꯕꯤꯈꯣꯀꯣ꯫ ꯃꯅꯨꯡꯒꯤ ꯀꯦꯕꯤꯟꯁꯤꯡꯁꯦ ꯂꯣꯏꯅ ꯐꯨꯜ ꯑꯣꯏꯁꯟꯈ꯭ꯔꯦ꯫ ꯃꯄꯥꯜꯒꯤ ꯀꯦꯕꯤꯟꯁꯤꯗ ꯅꯨꯡꯉꯥꯏꯅ ꯉꯥꯏꯍꯥꯛꯇ ꯐꯝꯕꯤꯔꯣ, ꯏꯇꯥꯎꯕꯤ꯫ ꯑꯦ, ꯀꯩꯅꯣ ꯁꯤ? ꯉꯥꯏꯈꯣꯗ꯫ ꯃꯅꯨꯡꯗ ꯑꯍꯥꯡꯕ ꯑꯝꯇ ꯂꯩꯇ꯭ꯔꯕ꯭ꯔꯅꯦ? ꯑꯍꯥꯡꯕ ꯑꯃꯐꯥꯎ ꯂꯩꯇꯦ ꯇꯧꯏꯅꯤ꯫ ꯃꯄꯥꯟꯁꯦ ꯅꯨꯡꯉꯥꯏꯅ ꯍꯦꯛ ꯐꯝꯕꯤꯔꯣ꯫ ꯅꯪꯒꯤ ꯃꯄꯥꯟꯒꯤꯁꯤꯗꯤ ꯑꯁ ꯉꯥꯜꯂꯤꯍꯦ꯫ ꯑꯧ꯫ ꯑꯩꯅ ꯁꯥꯗꯧꯔꯤ ꯋꯥꯔꯤ ꯃꯌꯥꯝꯁꯤꯒ꯫ ꯑꯁ꯫ ꯆꯥꯅ ꯊꯛꯅꯕꯗꯣ ꯍꯦꯛꯇ ꯍꯥꯏꯕꯤꯌꯣ, ꯑꯩ ꯑꯦꯔꯦꯟꯖ ꯇꯧꯍꯟꯖꯒꯦ꯫ ꯀꯔꯤ ꯀꯔꯤ ꯑꯦꯔꯦꯟꯖ ꯇꯧꯍꯟꯁꯤꯒꯦ? ꯆꯥꯅ ꯊꯛꯅꯕ ꯍꯦꯛꯇ ꯍꯥꯏꯕꯤꯌꯣ꯫ ꯀꯔꯤ ꯆꯥꯁꯤꯒꯦ? ꯍꯥꯏꯕꯤꯌꯣ, ꯍꯥꯏꯕꯤꯌꯣ꯫ ꯈꯪꯗꯤꯌꯦ꯫ ꯑꯃ ꯍꯦꯛꯇ ꯆꯥꯁꯤ ꯀꯩꯗꯧꯔꯒꯦ? ꯐꯔꯦꯅꯦ, ꯑꯩꯈꯣꯏ ꯈꯟꯖꯔꯒꯦ꯫ ꯇꯥꯛꯄꯤꯌꯣ꯫ ꯅꯪꯒꯤ ꯆꯥꯅ ꯊꯛꯅꯕ ꯃꯃꯤꯡ ꯏꯕ ꯁꯦꯂꯦꯕꯁꯁꯨ ꯄꯨꯊꯣꯔꯛꯑꯣ꯫ ꯍꯥ? ꯁꯦꯂꯦꯕꯁ? ꯑꯣ, ꯀꯔꯤꯅꯣ ꯍꯥꯏꯗꯨꯕꯣ? ꯀꯩꯗꯧꯔꯒꯦ? ꯑꯣ, ꯁꯦꯂꯦꯕꯁ ꯍꯥꯏꯕ ꯅꯠꯇꯦꯕ꯫ ꯃꯤꯅꯨ ꯍꯥꯏꯕꯅꯤꯃꯤ ꯅꯪꯕꯣ꯫ ꯁꯦꯂꯦꯕꯁ꯫ ꯁꯦꯂꯦꯕꯁ ꯍꯥꯏꯗꯨ꯫ ꯑꯣ, ꯌꯥꯔꯦ ꯅꯪꯁꯨ! ꯃꯤ ꯑꯍꯟꯁꯤꯅ ꯐꯥꯒꯤ ꯇꯧꯕꯁꯤꯕꯨ꯫ ꯌꯥꯔꯦ, ꯌꯥꯔꯦ, ꯈꯪꯖꯔꯦ꯫ ꯑꯩ ꯚꯥꯞ ꯀꯩꯅꯣ, ꯇꯥꯖꯔꯦ꯫ ꯑꯩꯈꯣꯏꯗꯤ ꯐꯥꯒꯤ ꯌꯥꯝ ꯇꯧꯒꯜꯂꯤꯍꯦ꯫ ꯈꯪꯖꯔꯦ, ꯈꯪꯖꯔꯦ, ꯏꯇꯥꯎꯕꯤ꯫ ꯍꯧꯕꯗꯩ ꯂꯣꯏꯕ ꯐꯥꯎ ꯆꯞ ꯆꯥꯅ ꯈꯪꯖꯔꯦ꯫ ꯑꯗꯣ, ꯏꯇꯥꯎꯕꯤ, ꯁꯨꯃꯥꯏꯅ ꯇꯧꯁꯤ꯫ ꯃꯄꯥꯜꯒꯤ ꯀꯦꯕꯤꯟꯁꯤꯗ ꯅꯨꯡꯉꯥꯏꯅ ꯉꯥꯏꯍꯥꯛꯇꯪ ꯄꯣꯊꯥꯕꯤꯔꯣ꯫ ꯑꯩ ꯆꯥꯅ ꯊꯛꯅꯕ ꯏꯕ ꯁꯦꯂꯦꯕꯁꯇꯣ ꯂꯧꯊꯣꯛꯆꯔꯨꯈꯤꯒꯦ꯫ ꯁꯦꯂꯦꯕꯁꯇꯣ꯫ ꯑꯉꯥꯡꯒꯤ ꯁ꯭ꯀꯨꯜꯒꯤ ꯂꯥꯏꯔꯤꯛꯀꯤ ꯃꯃꯤꯡ ꯃꯊꯥꯒꯤ ꯀꯥꯁꯨ ꯁꯦꯂꯦꯕꯁꯀ ꯍꯥꯏꯅꯗꯥꯏꯅꯦ? ꯑꯗ ꯃꯣꯏ ꯍꯣꯇꯦꯜꯒꯤ ꯆꯥꯅꯕꯒꯤ ꯃꯃꯤꯡꯗꯣ ꯑꯩꯅ ꯁꯦꯂꯦꯕꯁ꯫ ꯐꯔꯦꯁꯦ, ꯑꯩꯁꯨꯅꯦ ꯔꯦꯁꯇꯨꯔꯦꯟꯁꯦ ꯐꯅꯌꯥꯝꯗꯤ ꯆꯪꯕꯅꯤ꯫ ꯑꯗꯨꯕꯨ ꯁꯤꯒꯨꯝꯕ ꯔꯦꯁꯇꯨꯔꯦꯟꯁꯦ ꯏꯃꯥ ꯄꯣꯛꯄꯗꯩ ꯑꯃꯨꯛꯇ ꯎꯗ꯭ꯔꯦ, ꯑꯩ ꯀꯣꯛ ꯉꯥꯎꯋꯦ ꯍꯥꯏꯁꯤꯅꯤꯀꯣ꯫ ꯔꯦꯁꯇꯨꯔꯦꯟ ꯌꯥꯝ ꯆꯪꯉꯤ ꯀꯥꯏꯗꯨꯗꯤ ꯇꯥꯕ ꯌꯥꯝ ꯋꯥꯏꯀꯣ꯫ ꯏꯃꯥ, ꯁꯥꯎꯅꯣꯗ꯫ ꯑꯗꯣ ꯅꯪꯁꯨ ꯅꯁꯨ ꯐꯪꯉꯦꯗꯥꯏꯅꯦ? ꯍꯣꯏꯅꯦ, ꯑꯩꯕꯨꯗꯤ ꯏꯁꯨ ꯐꯪꯉꯦꯅꯦ꯫ ꯑꯗꯣ ꯍꯌꯦꯡ ꯑꯩꯒꯤ ꯑꯣꯏꯔꯀꯥꯟꯗ ꯆꯪꯍꯟꯗ ꯇꯥꯔꯦꯗꯅ꯫ ꯑꯣ, ꯆꯪꯖꯔꯣꯏꯌꯦꯗ꯫ ꯆꯪꯖꯔꯣꯏꯒꯦ꯫ ꯆꯪꯉꯣꯏ ꯍꯥꯏꯔꯒ ꯑꯁꯦꯡꯕꯅꯤ꯫ ꯀꯔꯤꯅꯣ ꯇꯧꯕꯤꯔꯤꯁꯤꯕꯣ? ꯅꯠꯇꯦ, ꯀꯔꯤꯅꯣ ꯍꯥꯏꯕꯅꯦ ꯇꯧꯕꯤꯔꯤꯁꯤꯕꯣ? ꯈꯨꯝꯕꯤꯌꯨꯅꯦ꯫ ꯑꯩꯅ ꯍꯥꯏꯖꯕꯗꯤ ꯏꯇꯥꯎꯕꯤꯒꯤ ꯃꯤꯡ ꯏꯕꯤꯌꯨ ꯍꯥꯏꯖꯔꯒ, ꯀꯩꯅꯣ ꯅꯨꯄꯤ ꯃꯥꯡꯗ ꯏꯇꯥꯎꯕꯤꯅ ꯒꯞꯁꯞ ꯇꯧꯁꯟꯕꯤꯔꯛꯏꯁꯤꯕꯣ? ꯈꯨꯝꯕꯤꯌꯨꯅꯦ꯫ ꯀꯔꯤꯒꯤꯅꯣ ꯅꯨꯄꯤ ꯃꯥꯡꯗ ꯒꯞꯁꯞ ꯇꯧꯁꯟꯕꯤꯔꯛꯏꯁꯤꯕꯣ? ꯀꯩꯅꯣꯅꯦ, ꯒꯞ ꯀꯃꯥꯏꯅ ꯍꯥꯏꯖꯤꯜꯂꯤꯗꯣ? ꯀꯩꯗꯧꯋꯦ ꯍꯥꯏꯕꯅꯣ? ꯅꯠꯇꯦ, ꯑꯩꯅ ꯁꯣꯝ ꯏꯇꯥꯎꯕꯤꯗ ꯍꯥꯏꯖꯕꯗꯤ ꯁꯣꯝ ꯏꯇꯥꯎꯕꯤꯒꯤ ꯃꯤꯡ ꯏꯕꯤꯌꯨ ꯍꯥꯏꯖꯔꯒ, ꯃꯗꯨꯒꯤ ꯑꯣꯟꯅ ꯇꯩꯅꯕꯗ ꯀꯔꯣꯔꯄꯇꯤ ꯀꯥꯏꯅ ꯏꯁꯟꯕꯤꯔꯛꯏꯁꯤꯕꯣ? ꯇꯧꯁꯟꯕꯤꯔꯛꯀꯅꯨꯀꯣ꯫ ꯑꯣꯏ, ꯏꯇꯥꯎꯕꯤ, ꯏꯇꯥꯎꯕꯤ, ꯅꯪꯅ ꯌꯥꯝ ꯂꯥꯜ ꯂꯧꯗꯣꯔꯦ꯫ ꯀꯔꯤ? ꯀꯔꯣꯔꯄꯇꯤ ꯍꯥꯏꯔꯤꯗꯣ ꯑꯩ ꯃꯤꯡꯅꯤꯅꯦ꯫ ꯍꯦꯔꯥ, ꯅꯪ ꯂꯥꯜ ꯂꯧꯗꯦꯗ꯫ ꯅꯁꯨ ꯅꯨꯄꯤꯒꯨꯝꯕ ꯑꯃ ꯀꯣꯏꯅꯔꯒ ꯅꯨꯡꯁꯤꯅꯔꯒ ꯄ꯭ꯔꯣꯒ꯭ꯔꯥꯝ ꯂꯥꯛꯑꯒ ꯑꯗꯨꯃꯥꯏꯅ ꯑꯩꯉꯣꯟꯗ ꯁꯦꯔꯥꯟ ꯇꯨꯔꯥꯟ ꯍꯥꯏꯖꯟꯒꯗꯕ ꯅꯠꯇꯦ꯫ ꯅꯁꯥꯒꯤ ꯆꯍꯤ ꯈꯔꯁꯨ ꯊꯤꯗꯣꯛꯎ, ꯑꯣꯜ ꯑꯦꯖ ꯄꯦꯟꯁꯟ ꯐꯪꯉꯝ ꯅꯪꯅ꯫ ꯅꯪ ꯌꯥꯝ ꯊꯥꯖꯗ꯭ꯔꯒ ꯑꯩꯒꯤ ꯑꯥꯙꯥꯔ ꯀꯥꯔꯗꯁꯦ ꯌꯦꯡꯒꯦꯔꯥ? ꯑꯁ, ꯏꯇꯥꯎꯕꯤ, ꯇꯧꯁꯟꯕꯤꯔꯛꯀꯅꯨ, ꯀꯥꯟꯅꯔꯣꯏꯅꯦ꯫ ꯑꯥꯙꯥꯔ ꯀꯥꯔꯗꯀ ꯔꯦꯖꯤꯁꯇ꯭ꯔꯤꯒ ꯃꯔꯤ ꯁꯨꯛꯂꯩ ꯂꯩꯅꯗꯦ꯫ ꯇꯧꯁꯟꯕꯤꯔꯛꯀꯅꯨ꯫ ꯏꯇꯥꯎꯕꯤ, ꯄ꯭ꯂꯤꯖ, ꯄ꯭ꯂꯤꯖ, ꯋꯥꯔꯧꯕꯤꯅꯨ꯫ ꯕꯦꯝꯃ, ꯁꯥꯎꯕꯤꯅꯨꯀꯣ꯫ ꯑꯦ, ꯁꯣꯅꯣ, ꯅꯪ ꯄꯦꯟꯅ ꯆꯨꯍꯧꯔꯣ, ꯅꯪ ꯁꯤ ꯅꯪ ꯍꯧꯔꯤ꯫ ꯑꯦ, ꯂꯨꯍꯣꯡ ꯕꯥꯇꯣꯟ ꯇꯧꯔꯛꯎꯀꯣ꯫ ꯑꯁ, ꯑꯅꯤꯁꯤꯗꯤ ꯃꯄꯨꯕꯣꯛꯅ ꯃꯁꯨ ꯅꯨꯄꯤ ꯇ꯭ꯌꯨꯁꯟ ꯁꯦꯟꯇꯔꯗꯒꯤ ꯑꯣꯛꯄ ꯂꯥꯛꯄꯗꯨ ꯉꯥꯏꯔꯦꯅ ꯇꯧꯔꯤꯁꯦ꯫ ꯒꯥꯔꯤꯒꯁꯤ ꯈꯝꯕ꯭ꯔꯥꯡ ꯈꯝꯕ꯭ꯔꯥꯡ ꯇꯧꯔꯤꯁꯦ꯫ ꯐꯤꯂꯝ ꯁꯨꯇꯤꯡ ꯂꯥꯛꯏꯕ꯭ꯔꯥ ꯃꯦꯟ ꯃꯥꯟ ꯇꯥꯄꯣꯠꯇꯦ ꯇꯧꯔꯤ꯫ ꯀꯩꯅꯣ ꯍꯧꯖꯤꯛꯐꯥꯎ ꯂꯥꯛꯇꯦꯃꯤ ꯃꯗꯨ ꯅꯨꯄꯥꯗꯨꯕꯣ? ꯑꯩꯈꯣꯏ ꯏꯃꯥꯟꯅꯕꯤꯁꯤꯡꯅ ꯍꯥꯏꯕꯗꯣ ꯑꯣꯟꯊꯣꯛꯅ ꯆꯨꯝꯈ꯭ꯔꯦꯗ꯫ ꯑꯆꯨꯝꯕ ꯂꯩꯔꯤ ꯁꯨꯝ ꯁꯥꯡꯅ ꯆꯤꯡꯉꯕꯗꯤ ꯈꯣꯏꯔꯤ ꯍꯥꯏꯕꯗꯣ꯫ ꯀꯨꯏꯅ ꯀꯣꯏꯅꯔꯛꯄ ꯅꯨꯄꯥ ꯅꯨꯄꯤ ꯀꯨꯏꯔ ꯀꯨꯏꯔꯒ ꯃꯤꯔꯥꯏꯅꯔꯤ ꯍꯥꯏꯕꯗꯣ꯫ ꯑꯗꯨꯕꯨ ꯑꯩꯒꯤ ꯊꯃꯣꯏꯁꯤꯅꯗꯤ ꯃꯥꯕꯨ ꯃꯤꯔꯥꯏꯈꯤꯕꯗꯤ ꯈꯛ ꯂꯩꯈꯤꯗꯦ꯫ ꯃꯥꯒꯤ ꯃꯇꯧꯁꯦ ꯑꯩ ꯍꯟꯗꯛꯇꯤ ꯈꯔꯗꯤ ꯋꯥꯔꯧꯋꯦ꯫ ꯐꯩ ꯐꯩ, ꯃꯥ ꯂꯥꯛꯇ ꯂꯥꯛꯈꯤꯁꯅꯨꯀꯣ ꯍꯧꯖꯤꯛ꯫ ꯑꯣ, ꯂꯥꯛꯆꯔꯦ ꯋꯥꯔꯣꯛ ꯆꯥꯎꯕꯤ꯫ ꯃꯣꯕꯥꯏꯜ ꯐꯣꯟꯗ ꯏꯁꯧ ꯂꯥꯡꯕꯤ꯫ ꯁꯤ ꯍꯥꯏꯔꯣꯁꯦ ꯅꯪꯒꯤ ꯄꯨꯛꯅꯤꯡꯒꯤ ꯋꯥꯁꯤꯡ꯫ ꯀꯩꯅꯣ, ꯁꯥꯎꯔꯤꯔꯣ? ꯅꯠꯇꯦ, ꯑꯩꯉꯣꯟꯗ ꯁꯥꯎꯔꯤꯔꯥ ꯍꯥꯏꯕꯅꯤ꯫ ꯁꯥꯎꯕ ꯁꯥꯎꯗꯕꯒꯤ ꯋꯥ ꯅꯠꯇꯦ꯫ ꯅꯪ ꯍꯟꯗꯛꯇꯤ ꯃꯑꯣꯡ ꯑꯃ ꯇꯧꯏ꯫ ꯑꯦ, ꯑꯩꯕꯨ ꯀꯩꯗꯧꯔꯒꯦ ꯍꯥꯏꯁꯦ? ꯃꯤ ꯏꯃꯥꯟꯅꯕꯤꯒꯤ ꯄꯣꯠꯄꯥ ꯑꯃ ꯊꯤꯟꯕ ꯆꯠꯃꯤꯟꯅꯔꯨꯁꯦ ꯍꯥꯏꯔꯒ ꯌꯥꯗ꯭ꯔꯤꯅꯤꯅꯦ꯫ ꯑꯣ, ꯅꯍꯥꯟꯒꯤꯗꯨꯔꯣ? ꯑꯣ, ꯁꯣꯔꯤ, ꯁꯣꯔꯤ꯫ ꯑꯗꯣ ꯑꯩ ꯅꯨꯃꯤꯠꯇꯨ ꯂꯦꯝꯅ ꯂꯩꯊꯣꯛꯄꯗꯤ ꯅꯠꯇꯦꯗꯅ꯫ ꯑꯩꯁꯨ ꯁꯣꯝꯗ ꯏꯁ ꯖꯣꯟꯒꯤ ꯗꯤꯕꯦꯇꯤꯡ ꯀꯝꯄꯤꯇꯤꯁꯟ ꯂꯩꯕꯗꯨꯒꯤ ꯈꯔ ꯄ꯭ꯔꯤꯄꯦꯔꯦꯁꯟ ꯇꯧꯔꯝꯕꯅꯤ꯫ ꯑꯗꯨꯒ ꯅꯨꯃꯤꯠꯇꯣ ꯑꯩ ꯌꯨꯅꯤꯚꯔꯁꯤꯇꯤꯒꯤ ꯄ꯭ꯔꯣꯐꯦꯁꯔ ꯎꯅꯒꯗꯕ ꯑꯗꯨꯒꯤꯅꯦꯕ꯫ ꯅꯪꯗꯤ ꯑꯗꯨꯅ ꯍꯦꯟꯅ ꯂꯨꯔꯕ ꯅꯠꯇ꯭ꯔꯣ? ꯑꯁ꯫ ꯉꯥꯏꯍꯥꯛ ꯂꯩꯔꯒ ꯗꯤꯕꯦꯠ, ꯉꯥꯏꯍꯥꯛ ꯂꯩꯔꯒ ꯁꯦꯃꯤꯅꯥꯔ, ꯉꯥꯏꯍꯥꯛ ꯂꯩꯔꯒ ꯁꯤꯝꯄꯣꯖꯤꯌꯝ꯫ ꯌꯥꯔꯦ, ꯇꯣꯛꯑꯁꯤꯕ, ꯃꯁꯤꯅ ꯁꯥꯎꯒꯟꯕꯁꯤꯅꯕ꯫ ꯑꯗꯣ ꯍꯦꯂꯦꯟ, ꯑꯩꯁꯨ ꯍꯟꯗꯛꯇꯤ ꯈꯤꯇꯪ ꯀꯟꯅ ꯍꯣꯠꯅꯗ ꯌꯥꯗꯕꯅꯤꯀꯣ꯫ ꯑꯩꯒꯤ ꯃꯃꯥꯡꯒꯤ ꯆꯍꯤ ꯑꯃꯅꯤꯁꯤꯗ ꯑꯩꯒꯤ ꯄꯣꯄꯨꯂꯥꯔꯤꯇꯤ, ꯑꯩꯒꯤ ꯑꯦꯛꯇꯤꯚꯤꯇꯤꯁꯇ ꯀꯅꯥꯝꯇ ꯆꯦꯂꯦꯟꯖ ꯇꯧꯔꯛꯇꯦ꯫ ꯑꯗꯣ ꯍꯟꯗꯛꯇꯤ ꯏꯈꯪ ꯈꯪꯍꯧꯗꯅ ꯆꯦꯂꯦꯟꯖꯔ ꯑꯃ ꯊꯣꯛꯂꯛꯑꯦ, ꯅꯪꯁꯨ ꯈꯪꯉꯤ ꯅꯠꯇ꯭ꯔꯣ? ꯄꯛꯇꯕꯗꯨꯔꯣ? ꯅꯪꯅ ꯅꯪꯒꯤ ꯆꯦꯂꯦꯟꯖꯅꯤ ꯀꯥꯏ ꯈꯜꯂꯤꯁꯦ? ꯂꯣꯏꯔꯦꯍꯦ꯫ ꯅꯪ ꯃꯉꯣꯟꯗ ꯄꯛꯇꯕ ꯍꯥꯏꯅꯨꯀꯣ꯫ ꯃꯥ ꯍꯥꯟꯅꯗꯤ ꯌꯥꯝ ꯍꯣꯡꯉꯝꯅꯦ ꯍꯥꯏꯁꯤꯅꯤ꯫ ꯌꯦꯡꯉꯨꯅꯦ, ꯍꯟꯗꯛ ꯏꯁ ꯖꯣꯟꯒꯤ ꯗꯤꯕꯦꯇꯤꯡ ꯀꯝꯄꯤꯇꯤꯁꯟ ꯒꯨꯋꯥꯍꯥꯇꯤꯗ ꯄꯥꯡꯊꯣꯛꯀꯗꯧꯕꯁꯤꯒꯤ ꯃꯅꯤꯄꯨꯔꯗꯤ ꯁꯦꯂꯦꯛꯁꯟ ꯇꯧꯔꯛꯏꯁꯦ ꯑꯩꯒ ꯃꯥꯒ ꯈꯛꯇꯅꯤ꯫ ꯑꯗꯨꯒ ꯅꯍꯥꯟꯒꯤ ꯁꯦꯂꯦꯛꯁꯟꯒꯤ ꯇ꯭ꯔꯥꯌꯦꯜ ꯅꯨꯃꯤꯠꯇꯨꯗꯁꯨ ꯃꯥꯒꯤ ꯄꯔꯐꯣꯔꯃꯦꯟꯁꯇꯣ ꯌꯥꯝꯅ ꯏꯝꯄ꯭ꯔꯦꯁꯤꯞ ꯑꯣꯏꯈꯤ꯫ ꯃꯌꯥꯝꯅ ꯁꯨꯝ ꯍꯥꯏꯅꯕꯗ ꯑꯩꯒꯤ ꯍꯥꯟꯅꯒꯤ ꯄꯣꯄꯨꯂꯥꯔꯤꯇꯤ, ꯑꯩꯒꯤ ꯑꯦꯛꯇꯤꯚꯤꯇꯤꯁꯤꯡꯒ ꯖꯨꯔꯤꯁꯤꯡꯅ ꯑꯩꯉꯣꯟꯗ ꯈꯤꯇꯪ ꯐꯦꯚꯔ ꯇꯧꯈꯤꯕ ꯃꯥꯜꯂꯤ꯫ ꯑꯗꯨꯒ ꯄꯔꯐꯣꯔꯃꯦꯟꯁꯇꯤ ꯃꯥꯅ ꯑꯩꯉꯣꯟꯗ ꯌꯥꯝ ꯍꯦꯜꯂꯦ ꯍꯥꯏꯅꯩꯃꯤ ꯅꯪꯕꯣ꯫ ꯑꯩꯈꯣꯏꯅꯤ ꯎꯅꯕ ꯈꯨꯗꯤꯡ ꯅꯪꯅ ꯃꯥꯒꯤ ꯋꯥꯔꯤ ꯁꯨꯝ ꯇꯧ ꯂꯩꯌꯨꯀꯣ꯫ ꯈꯪꯗ꯭ꯔꯦ ꯑꯦꯂꯦꯟ, ꯑꯩꯁꯨ ꯍꯟꯗꯛꯇꯤ ꯃꯥꯁꯤ ꯈꯔ ꯀꯤꯕꯒꯨꯝ ꯑꯃ ꯐꯥꯎꯋꯦ꯫ ꯑꯩꯅ ꯁꯨꯝ ꯈꯟꯕꯗ ꯃꯥꯁꯤ ꯑꯅꯧꯕ ꯁꯥꯏꯑꯣꯟ ꯑꯃ ꯑꯣꯜꯂꯒ ꯂꯥꯛꯄꯒꯨꯝ ꯇꯧꯋꯦ꯫ ꯍꯩ, ꯅꯪ ꯊꯥꯖꯗꯕ ꯇꯧꯅ ꯍꯥꯏꯁꯤꯅꯦ꯫ ꯃꯥ ꯍꯥꯟꯅꯒ ꯌꯥꯝ ꯃꯥꯟꯅꯗ꯭ꯔꯕꯅꯤꯀꯣ ꯑꯩ ꯍꯥꯏꯁꯦ꯫ ꯑꯗꯨ ꯌꯥꯝ ꯄꯛꯇꯕ ꯅꯨꯄꯥꯗꯨꯕꯨ ꯅꯪꯅ ꯀꯤꯔꯤꯅꯤꯅꯦ ꯍꯥ? ꯑꯁ, ꯂꯣꯏꯔꯦꯍꯦ꯫ ꯀꯤꯕꯒꯤ ꯋꯥ ꯅꯠꯇꯦꯃꯤ꯫ ꯃꯥꯅ ꯍꯟꯗꯛ ꯁꯨꯁꯥꯏꯠ ꯑꯦꯇꯦꯝ ꯇꯧꯔꯛꯄꯗꯨꯗꯒꯤ ꯃꯥ ꯍꯥꯟꯅꯗꯤ ꯌꯥꯝ ꯍꯣꯡꯉꯦ, ꯌꯥꯝ ꯃꯥꯟꯅꯗ꯭ꯔꯦ ꯍꯥꯏꯕꯒꯤ ꯋꯥꯅꯤꯗ꯫ ꯑꯩ ꯉꯥꯏꯈꯣ, ꯁꯤ ꯋꯥꯁꯤ ꯇꯣꯛꯁꯤ꯫ ꯍꯟꯗꯛ ꯑꯩꯈꯣꯏ ꯀꯣꯂꯦꯖꯇ ꯗꯤꯖꯤꯇꯦꯜ ꯏꯟꯗꯤꯌꯥꯒꯤ ꯄ꯭ꯔꯣꯒ꯭ꯔꯥꯝ ꯑꯃ ꯂꯣꯟꯆ ꯇꯧꯕ ꯂꯥꯛꯄ ꯃꯌꯥꯡ ꯃꯆꯥ, ꯀꯔꯤ ꯃꯃꯤꯡ? ꯑꯣ, ꯆꯧꯍꯥꯟ ꯒꯨꯞꯇꯥ꯫ ꯆꯧꯍꯥꯟꯅ ꯌꯥꯝ ꯇꯣꯏꯅ ꯀꯩ ꯂꯩꯒꯦ? ꯑꯗꯨꯕꯨ ꯑꯩꯅ ꯈꯪꯕ꯭ꯔꯣ? ꯅꯠꯇꯦ, ꯀꯩ ꯂꯩꯒꯦ ꯍꯥꯏꯕꯅꯤꯗ꯫ ꯀꯩꯅꯣ, ꯑꯃꯒꯤ ꯋꯥꯔꯤ ꯂꯣꯏꯗ꯭ꯔꯤꯉꯩꯗ ꯑꯃꯃꯨꯛ ꯄꯨꯁꯤꯜꯂꯤꯁꯤꯕꯣ? ꯑꯦ, ꯁꯦꯔꯥꯟ ꯇꯨꯔꯥꯟ ꯇꯧꯔꯝꯕꯗꯤ ꯅꯪ ꯈꯨꯄꯥꯛ ꯆꯥꯅꯤ ꯍꯥꯏꯁꯤ ꯅꯪ ꯑꯩꯅ꯫ ꯀꯔꯤ ꯁꯦꯔꯥꯟ ꯇꯨꯔꯥꯟ ꯇꯧꯗꯣꯔꯤꯒꯦ? ꯅꯠꯇꯦ, ꯃꯥꯅ ꯑꯩꯒ ꯊꯦꯡꯅꯕ ꯈꯨꯗꯤꯡ ꯁꯅꯥꯊꯣꯏ, ꯍꯦꯂꯦꯟ ꯁꯅꯥ ꯀꯥꯏ ꯂꯩꯍꯧꯒꯦ ꯅꯨꯡꯇꯤꯒꯤ ꯍꯪꯉꯤꯁꯤ ꯀꯩꯒꯤꯅꯣ ꯃꯥꯅ? ꯅꯪ ꯑꯃꯨꯛ ꯆꯠꯂ ꯍꯪꯉꯨꯆꯣꯗꯅ ꯑꯗꯨꯗꯤ꯫ ꯑꯩ ꯍꯪꯗꯣꯏꯅꯤ, ꯃꯥ ꯊꯦꯡꯅꯕꯗ ꯍꯪꯗꯣꯏꯅꯤ꯫ ꯌꯥꯔꯦ, ꯇꯣꯛꯑꯁꯦ ꯑꯗꯨꯗꯤ꯫ ꯏꯁ꯫ ꯅꯪ ꯒꯨꯋꯥꯍꯥꯇꯤ ꯆꯠꯅꯤ ꯍꯥꯏꯗꯥꯏꯅꯦ? ꯀꯔꯝ ꯀꯥꯟꯗ ꯆꯠꯇꯣꯏꯅꯣ? ꯑꯗꯨꯃꯥꯏꯅ ꯅꯣꯛꯁꯟꯅꯔꯒꯅꯦ, ꯋꯥ ꯊꯩꯗꯣꯛꯄꯒ ꯑꯣꯏꯔꯝꯃꯕ? ꯅꯪ ꯃꯣꯏ ꯍꯥꯟꯅ ꯂꯦꯞꯄ ꯃꯇꯝꯗꯨꯕꯨꯗꯤ ꯏꯔꯥꯡ ꯂꯩꯗꯅ ꯌꯩꯊꯣꯛꯑꯦ꯫ ꯑꯗꯣ ꯅꯧꯅ ꯃꯇꯝ ꯑꯃꯨꯛ ꯂꯦꯞꯀꯅꯤ꯫ ꯑꯗꯣ ꯅꯪꯁꯨ ꯂꯥꯏꯔꯤꯛ ꯀꯟꯅ ꯄꯥꯎꯀꯣ꯫ ꯑꯩꯗꯤ ꯀꯩꯗꯧꯕꯩ ꯄꯥꯗꯣꯏꯕ? ꯅꯪ ꯂꯩꯔꯤꯉꯩꯗ ꯑꯩꯗꯤ ꯂꯥꯏꯔꯤꯛ ꯀꯩꯗꯧꯕꯩ ꯄꯥꯗꯣꯏꯕ? ꯀꯩ ꯄꯥꯗꯣꯏꯕ ꯑꯗꯨꯗꯤ? ꯑꯩꯗꯤ ꯅꯪ ꯁꯦꯟꯅꯔꯒ ꯂꯩꯗꯣꯏꯕ꯫ ꯅꯪ ꯁꯦꯟꯅꯕꯅ ꯅꯨꯡꯉꯥꯏꯌꯦꯕ꯫ ꯑꯦ, ꯉꯥꯏꯈꯣ, ꯉꯥꯏꯈꯣ꯫ ꯑꯩꯗꯤ ꯀꯩꯗꯧꯕꯩ ꯁꯦꯟꯅꯗꯣꯏꯕ? ꯍꯥ? ꯀꯩꯗꯧꯕꯩ ꯁꯦꯟꯅꯗꯣꯏꯅꯣ? ꯍꯣꯏ ꯏꯕꯨꯡꯉꯣ, ꯀꯣꯂꯦꯖꯁꯤꯗ ꯅꯪ ꯇꯝꯃꯤ ꯇꯥꯕꯗꯅꯦ, ꯑꯦꯗꯃꯤꯁꯟ ꯇꯧꯔꯛꯄꯤ ꯑꯉꯥꯡ ꯌꯥꯝ ꯌꯥꯎꯈ꯭ꯔꯖꯥꯠꯅꯤ꯫ ꯑꯁ꯫ ꯆꯦꯛꯁꯤꯟꯗ ꯌꯥꯗꯦ꯫ ꯑꯁꯤꯕꯨ ꯋꯥꯅꯤꯅ ꯍꯧꯖꯤꯛꯄꯨ ꯑꯉꯥꯡ ꯃꯆꯥꯗꯧꯅ꯫ ꯅꯠꯇꯦ, ꯑꯩꯅ ꯍꯥꯏꯕꯗꯤ ꯏꯕꯥꯅꯤꯁꯤ ꯄꯨꯟꯅ ꯃꯥꯁꯇꯔ ꯇꯧꯈꯤꯁꯦꯕ꯫ ꯑꯩꯗꯤ ꯃꯥꯁꯇꯔꯁꯤ ꯗꯦꯜꯂꯤꯒꯤ JNUꯗ ꯇꯧꯒꯦ ꯈꯜꯂꯤ꯫ ꯑꯗꯣ ꯃꯣꯏꯒꯤ ꯏꯔꯥꯡ ꯃꯇꯥꯗꯨꯗ ꯕꯕꯥꯅ ꯆꯠꯀꯦ ꯌꯥꯗꯧꯗꯤ ꯃꯥꯟꯗꯦꯕ꯫ ꯑꯩꯈꯣꯏꯅꯤ ꯉꯁꯥꯏꯗꯩ ꯋꯥꯔꯤ ꯁꯥꯔꯛꯄꯁꯤꯗ ꯅꯪ ꯀꯗꯥꯏꯗꯅꯣꯃ ꯍꯩꯅꯗꯕ ꯑꯃ ꯌꯥꯎꯔꯤ꯫ ꯑꯩ ꯀꯩꯗꯧꯔꯒꯦ ꯃꯤ? ꯀꯩꯗꯧꯔꯒꯦꯕꯨ ꯀꯩꯅꯣ? ꯀꯩꯅꯣ ꯃꯁꯤ? ꯍꯜꯂꯣ, ꯏꯅꯥꯎ ꯁꯅꯥꯊꯣꯏ꯫ ꯀꯅꯥꯅꯣ? ꯈꯪꯗꯦꯅꯦ꯫ ꯍꯪꯉꯨ ꯑꯝꯇ꯫ ꯑꯣ, ꯍꯜꯂꯣ, ꯁꯣꯝ ꯀꯅꯥ? ꯑꯩ ꯃꯤꯁꯇꯔ ꯕꯣꯟ꯫ ꯖꯦꯝꯁ ꯕꯣꯟ꯫ ꯃꯈꯔ ꯑꯩ ꯀꯅꯥꯅꯣ ꯍꯥꯏꯕꯗꯨꯅ ꯃꯁꯤ ꯇꯥꯛꯄꯗ꯭ꯔꯥ? ꯑꯧ, ꯐꯅꯤ ꯏꯌꯥꯝꯕ꯫ ꯏꯅꯥꯎꯁꯨ ꯋꯥꯍꯩꯒꯦ꯫ ꯅꯣꯏ ꯑꯩꯈꯣꯏ ꯏꯌꯥꯝꯕꯁꯦ ꯃꯁꯛ ꯃꯃꯤꯡ ꯈꯪꯖꯕꯗ ꯀꯥꯟꯅꯒꯅꯤ꯫ ꯂꯝꯗꯝꯁꯤꯗ ꯈ꯭ꯋꯥꯏꯗꯒꯤ ꯅꯧꯅ ꯁꯦꯟ ꯄꯥꯏꯈꯠꯂꯤꯕ ꯁꯥꯔ ꯕꯣꯟ, ꯁꯥꯔ ꯖꯦꯝꯁ ꯕꯣꯟ, ꯃꯀꯥ ꯂꯥꯝꯅ꯫ ꯃꯈꯔ! ꯑꯗꯣ ꯀꯔꯤ ꯇꯥꯟꯅꯁꯦ ꯍꯥꯏꯕꯅꯣ ꯁꯣꯝ ꯂꯥꯛꯄꯤꯕ? ꯁꯦꯡꯅ ꯍꯥꯏꯔꯕꯗ, ꯅꯈꯣꯏ ꯀꯣꯂꯦꯖ ꯅꯧꯅ ꯁꯥꯔꯤꯕ ꯍꯣꯁꯇꯦꯜ ꯑꯃ, ꯕꯣꯟ ꯀꯟꯁꯇ꯭ꯔꯛꯁꯟꯒꯤ ꯃꯤꯡꯗ ꯑꯩꯅ ꯁꯥꯕꯅꯤ꯫ ꯑꯣ, ꯌꯥꯝ ꯅꯨꯡꯉꯥꯏꯖꯔꯦ ꯁꯣꯝꯅ ꯍꯣꯁꯇꯦꯜ ꯑꯅꯤꯃꯛꯀꯤ ꯀꯟꯁꯇ꯭ꯔꯛꯁꯟ ꯃꯇꯝ ꯆꯥꯅ ꯂꯣꯏꯁꯤꯟꯕꯤꯕꯒꯤꯗꯃꯛ꯫ ꯍꯣꯏ, ꯍꯣꯏ꯫ ꯑꯗꯣ ꯍꯥꯟꯅꯗꯁꯨ ꯍꯧꯅ ꯀꯣꯂꯦꯖꯁꯤꯒꯤ ꯁ꯭ꯇꯨꯗꯦꯟꯠ ꯃꯌꯥꯝꯅꯁꯨ ꯁꯣꯝꯒ ꯑꯃꯨꯛꯇ ꯎꯅꯖꯅꯤꯡꯉꯦ ꯍꯥꯏꯗꯨꯅ ꯅꯍꯥꯟꯗꯩ ꯈꯧꯔꯥꯡꯅ ꯉꯥꯏꯖꯔꯝꯕꯅꯤ꯫ ꯁꯣꯝ ꯉꯁꯤ ꯂꯥꯛꯄꯤꯕ ꯌꯥꯝ ꯇꯥꯟ ꯆꯥꯔꯦ, ꯅꯠꯇ꯭ꯔꯣ, ꯍꯦꯂꯦꯟ? ꯑꯩ ꯄꯥꯎ ꯇꯥꯔꯦ, ꯏꯅꯥꯎꯅ ꯃꯌꯥꯝꯒꯤ ꯃꯍꯨꯠ ꯁꯤꯜꯂꯒ ꯅꯌꯥꯝꯕ ꯑꯩꯕꯨ ꯎꯅꯅꯕ ꯍꯣꯠꯅꯔꯦ ꯍꯥꯏꯕ꯫ ꯑꯗꯣ ꯏꯅꯥꯎꯒꯤ ꯑꯄꯥꯝꯕꯗꯨꯅ ꯀꯔꯤꯅꯣ? ꯅꯌꯥꯝꯕꯅ ꯍꯦꯛꯇ ꯗꯣꯡ ꯗꯣꯡ ꯍꯥꯏꯌꯨ ꯀꯩꯅꯣ꯫ ꯍꯥꯟꯅ ꯍꯥꯏꯅꯈꯤꯕ ꯃꯇꯨꯡ ꯏꯟꯅꯗꯤ ꯁꯣꯝꯅ ꯁꯥꯕ ꯂꯣꯏꯁꯤꯟꯕꯤꯔꯕ ꯍꯣꯁꯇꯦꯜ ꯑꯅꯤꯃꯛꯁꯤ ꯍꯣꯏ, ꯍꯣꯏ꯫ ꯍꯧꯈꯤꯕ ꯊꯥꯒꯤ ꯇꯥꯔꯤꯛ 2ꯗ ꯑꯩꯈꯣꯏꯗ ꯁꯤꯟꯅꯕꯤꯒꯗꯕ ꯑꯣꯏꯔ ꯃꯥꯜꯂꯦ꯫ ꯃꯥꯅꯦ꯫ ꯑꯗꯣ ꯁꯣꯝꯅ ꯁꯥꯇ꯭ꯔ ꯃꯌꯥꯝ ꯆꯪꯕ ꯌꯥꯈꯤꯔꯣꯏ ꯍꯥꯏꯗꯨꯅ ꯈꯥꯝꯃꯤ ꯍꯥꯏ꯫ ꯃꯁꯤ ꯀꯔꯤ ꯃꯔꯝ ꯂꯩꯕꯤꯒꯦ? ꯍꯥꯟꯅꯒꯤ ꯑꯃꯝꯕ ꯍꯣꯁꯇꯦꯜꯗꯨꯁꯨ ꯗꯤꯁꯃꯦꯟꯇꯜ ꯇꯧꯕꯤꯈ꯭ꯔꯦ꯫ ꯍꯣꯏꯅꯦ꯫ ꯂꯣꯏꯅꯃꯛ ꯁꯤꯗꯣꯛꯄꯤꯈ꯭ꯔꯦ꯫ ꯑꯅꯧꯕ ꯁꯥꯔꯤꯕ ꯍꯣꯁꯇꯦꯜꯁꯤꯁꯨ ꯆꯪꯕ ꯌꯥꯔꯣꯏꯅ ꯊꯤꯡꯖꯤꯜꯂꯒ ꯊꯝꯃꯤꯁꯤꯕꯨ ꯁꯣꯝꯒꯤ ꯀꯔꯤ ꯔꯥꯏꯠ ꯂꯩꯒꯦ ꯀꯣꯂꯦꯖꯁꯤꯗ? ꯍꯦꯂꯦꯟ, ꯀꯨꯜ ꯗꯥꯎꯟ꯫ ꯌꯥꯝꯅ ꯇꯞꯅ꯫ ꯅꯪꯅ ꯁꯥꯎꯕꯗꯣ ꯌꯥꯝ ꯄꯛꯆꯗꯦ꯫ ꯐꯖꯈ꯭ꯔ ꯃꯥꯏꯊꯣꯡꯗ ꯁꯥꯎ ꯃꯃꯤ ꯇꯥꯕꯗꯣ ꯌꯥꯝ ꯄꯛꯆꯗꯦ꯫ ꯀꯨꯜ ꯗꯥꯎꯟ꯫ ꯏꯕꯦꯝꯃ, ꯋꯥ ꯍꯥꯏꯒꯦ꯫ ꯅꯣꯏ ꯑꯩꯈꯣꯏ ꯏꯌꯥꯝꯕꯁꯦ ꯁꯥꯎꯔꯒꯗꯤ ꯌꯥꯝ ꯁꯥꯊꯤꯕꯅꯦ ꯃꯥꯗꯤ꯫ ꯐꯔꯒꯗꯤ ꯃꯥꯏ ꯃꯊꯛꯇ ꯆꯕꯦꯠ ꯆꯕꯦꯠ ꯅꯦꯈꯥꯏꯗꯨ ꯀꯅꯥꯝ ꯀꯔꯤ ꯍꯥꯏꯔꯣꯏ ꯃꯥꯗꯤ꯫ ꯀꯔꯤ ꯍꯥꯏꯕ ꯃꯈꯜ? ꯑꯗꯨꯗꯤ ꯌꯦꯡꯅꯕ ꯇꯥꯔꯦꯗꯅ꯫ ꯁꯣꯝꯅ ꯀꯌꯥꯝ ꯌꯥꯝꯅ ꯐꯥꯎꯕ, ꯃꯍꯩꯔꯣꯏꯁꯤꯡꯒꯤ ꯁꯛꯇꯤꯅ ꯀꯗꯥꯏ ꯐꯥꯎꯕ ꯉꯝꯃꯤ ꯍꯥꯏꯕꯗꯣ ꯌꯦꯡꯅꯔꯁꯤ꯫ ꯑꯩ ꯃꯍꯩꯔꯣꯏꯁꯤꯡ ꯀꯧꯒꯦ ꯍꯥꯏꯕ ꯅꯪ ꯈꯪ ꯅꯠꯇꯦ, ꯀꯥꯏꯗꯅꯣ ꯃꯤ? ꯀꯩꯅꯣ ꯃꯌꯥꯝ ꯀꯧꯔ ꯈꯟꯅꯕꯗꯨꯅ ꯑꯝꯇ ꯉꯥꯏꯈꯣ, ꯁꯤꯗ ꯃꯦꯟ ꯇꯥꯒꯦꯁꯤ, ꯉꯥꯏꯈꯣ꯫ ꯑꯩꯈꯣꯏꯅꯤ ꯈꯛꯇꯅ ꯑꯣꯏꯔꯣꯏꯌꯦ꯫ ꯍꯣꯏ, ꯅꯪ ꯍꯥꯏꯗꯣ ꯆꯨꯝꯃꯦꯕ, ꯁꯤꯗ ꯃꯦꯟ ꯇꯥꯔꯀꯥꯟꯗ ꯃꯌꯥꯝ ꯀꯧꯁꯦ ꯍꯥꯏꯕꯅꯦ꯫ ꯍꯥꯏꯌꯣ ꯑꯗꯨꯗꯤ ꯅꯪ꯫ ꯍꯣꯏ, ꯍꯥꯏꯁꯤ ꯀꯩꯗꯧꯔꯦ? ꯃꯦꯟ ꯇꯥꯅꯕ ꯍꯥꯏꯌꯣ꯫ ꯃꯁꯤꯅ ꯁꯥꯎꯒꯟꯕꯁꯤꯗ ꯑꯣꯏꯅ ꯃꯁꯤꯗꯤ꯫ ꯅꯠꯇꯦ, ꯀꯩꯅꯣ ꯁꯣꯝ ꯄꯥꯕꯤꯔꯤꯁꯤ ꯀꯩꯅꯣ? ꯍꯥ? ꯁꯥꯕ ꯂꯣꯏꯁꯤꯟꯕꯤꯔꯕ ꯍꯣꯁꯇꯦꯜ ꯑꯅꯤꯃꯛꯁꯦ ꯑꯩꯈꯣꯏꯗ ꯁꯤꯟꯅꯕ ꯌꯥꯗ꯭ꯔꯤ ꯍꯥꯏꯁꯤ ꯏꯌꯥꯝꯕꯒꯤ ꯄ꯭ꯔꯣꯕ꯭ꯂꯦꯝꯁꯤ ꯀꯩꯅꯣ ꯍꯥꯏꯕꯅꯤꯗ꯫ ꯃꯀꯔ, ꯏꯅꯥꯎ ꯋꯥ ꯍꯥꯏꯒꯦ꯫ ꯅꯣꯏꯒꯤ ꯁꯥꯔꯤꯕ ꯕꯣꯏꯁ ꯑꯃꯁꯨꯡ ꯒꯔꯜ ꯍꯣꯁꯇꯦꯜꯒꯤ ꯀꯟꯁꯇ꯭ꯔꯛꯁꯟ ꯋꯥꯔꯛꯇꯤ ꯂꯣꯏꯔꯕꯅꯤꯀꯣ꯫ ꯇꯧꯕꯇꯕꯨ ꯕꯤꯜꯗꯤ ꯐꯪꯗ꯭ꯔꯤ꯫ ꯕꯤꯜ ꯐꯪꯗ꯭ꯔꯤꯕ ꯅꯣꯏꯗ ꯍꯣꯁꯇꯦꯜ ꯁꯤꯟꯅꯕ ꯌꯥꯗꯦ꯫ ꯃꯗꯨꯅꯅꯤꯅꯦ꯫ ꯑꯗꯨꯗꯤ ꯀꯣꯟꯇ꯭ꯔꯦꯛꯇꯔ ꯑꯃꯗꯤ ꯁꯔꯀꯥꯔ ꯑꯅꯤꯒꯤ ꯃꯊꯛꯇ ꯍꯦꯟꯗꯣꯛ ꯃꯐꯝꯅꯤꯅꯦ꯫ ꯃꯁꯤꯗ ꯃꯍꯩꯔꯣꯏ ꯑꯩꯈꯣꯏꯕꯨ ꯚꯤꯛꯇꯤꯝ ꯑꯣꯏꯍꯟꯒꯅꯨ ꯍꯥꯏꯕꯒꯤ ꯋꯥꯅꯤꯗ꯫ ꯃꯀꯔ! ꯍꯥꯎ, ꯏꯌꯥꯝꯕ꯫ ꯑꯩꯁꯤ ꯀꯅꯥꯅꯣ ꯍꯥꯏꯕꯁꯤ ꯅꯪ ꯃꯁꯛ ꯃꯨꯟꯅ ꯇꯥꯛꯈꯣꯗꯅ꯫ ꯏꯌꯥꯝꯕ, ꯑꯩꯁꯨ ꯉꯁꯥꯏ ꯇꯥꯏ ꯀꯩꯅꯣ꯫ ꯍꯥꯏ, ꯅꯣꯏꯁꯨ ꯉꯥꯏꯁꯨ ꯃꯩꯇꯩ ꯂꯣꯟ ꯀꯩꯅꯣ ꯌꯥꯝ ꯒ꯭ꯌꯥꯟ ꯇꯥꯗ꯭ꯔꯤꯕꯣ? ꯑꯁ, ꯅꯨꯡꯉꯥꯏꯈꯤꯗꯦꯗꯀꯣ, ꯃꯀꯔ! ꯌꯥꯔꯦ, ꯌꯥꯔꯦ꯫ ꯇꯥꯛꯇ꯭ꯔꯁꯨ ꯈꯪꯉꯦ꯫ ꯁꯣꯝ ꯁꯦꯟ ꯈꯔ ꯄꯥꯏ ꯍꯥꯏꯗꯨꯅ ꯏꯁꯥ ꯏꯇꯣꯝꯇ ꯄꯃꯨꯛꯇ ꯃꯨꯛꯄꯗꯨꯗꯤ ꯁꯤꯚꯤꯛ ꯁꯦꯟꯁ ꯂꯩꯇꯕ ꯃꯤ꯫ ꯍꯦꯂꯦꯟ, ꯑꯩ ꯋꯥ ꯇꯥꯅꯖꯗ ꯂꯥꯛꯄꯅꯤ꯫ ꯃꯨꯛ ꯊꯦꯡꯅ ꯊꯦꯡꯐꯝ ꯑꯁꯤ ꯂꯥꯛꯄ ꯅꯠꯇꯦ꯫ ꯃꯨꯛꯅꯕꯗꯤ ꯑꯩꯈꯣꯏ ꯈꯨꯗꯤꯡꯃꯛ ꯑꯐꯕ ꯑꯣꯏꯔꯦꯀꯣ꯫ ꯃꯨꯛꯑꯦ꯫ ꯑꯩ ꯈꯔ ꯃꯨꯛꯑꯦ꯫ ꯁꯣꯝ ꯀꯩꯗꯧꯕꯤꯒꯦ ꯍꯥꯏꯕꯅꯣ? ꯍꯥ? ꯑꯩ ꯈꯔ ꯃꯨꯛꯑꯦ꯫ ꯁꯣꯝ ꯀꯩꯗꯧꯕꯤꯒꯦ ꯍꯥꯏꯕꯅꯣꯕ? ꯍꯣꯁꯇꯦꯜꯁꯦ ꯉꯁꯤꯗꯒꯤꯗꯤ ꯁꯣ ꯑꯣꯐ ꯀꯥꯔꯒ ꯑꯩꯈꯣꯏ ꯃꯌꯥꯝ ꯆꯪꯉ ꯂꯩꯔꯅꯤ꯫ ꯁꯣꯝꯅ ꯇꯧꯕꯤꯔꯛꯄ ꯇꯧ ꯌꯥꯔꯅꯤ꯫ ꯌꯦꯡꯅꯔꯁꯤ꯫ ꯅꯠꯇꯦ, ꯀꯩꯗꯧꯕꯩ ꯁꯣ ꯐꯛꯀꯥꯏꯗꯣꯏꯅꯣ? ꯍꯥ? ꯀꯩꯗꯧꯕꯩ ꯑꯩꯈꯣꯏꯅ ꯍꯣꯁꯇꯦꯜꯒꯤ ꯁꯣ ꯐꯛꯀꯥꯏꯗꯣꯏꯅꯣ? ꯐꯛꯀꯥꯏ ꯐꯠꯇ꯭ꯔꯣ? ꯊꯤꯀꯥꯗꯥꯔ ꯃꯁꯥꯃꯛꯁꯨ ꯂꯥꯛꯄꯤꯔꯦ꯫ ꯊꯤꯀꯥꯗꯥꯔ ꯃꯁꯥꯃꯛꯅ ꯑꯩꯈꯣꯏꯗ ꯂꯥꯜꯂꯦ ꯍꯥꯏꯖꯍꯟꯕꯒ ꯂꯣꯏꯅꯅ ꯑꯆꯧꯕ ꯐꯪꯁꯟ ꯑꯃꯗ ꯑꯩꯈꯣꯏꯗ ꯂꯦꯝꯅ ꯁꯣ ꯁꯤꯟꯅꯍꯟꯒꯗꯕꯅꯤ ꯋꯥꯅꯤ, ꯔꯥꯏꯠ? ꯌꯥꯏ, ꯃꯗꯨꯁꯨ ꯌꯥꯏ꯫ ꯑꯗꯨꯕꯨ ꯂꯥꯜꯂꯦ ꯍꯥꯏꯖꯒꯗꯕ ꯋꯥꯍꯩꯗꯨꯃꯗꯤ ꯌꯥꯝꯅ ꯂꯥꯞꯅ ꯊꯝꯈꯣ꯫ ꯍꯧꯖꯤꯛ ꯁꯥꯒꯠꯂꯤꯕ ꯍꯣꯁꯇꯦꯜꯁꯤꯡ ꯑꯁꯤꯒꯤ ꯁꯣ ꯑꯩꯒꯤ ꯈꯨꯠꯇ ꯂꯩ꯫ ꯑꯗꯨꯕꯨ ꯑꯆꯧꯕ ꯐꯪꯁꯟ ꯑꯃꯈꯛꯇꯪ ꯁꯤꯟꯁꯤ꯫ ꯃꯗꯨ ꯆꯪꯕ ꯄꯩꯁꯥ ꯄꯨꯝꯅꯃꯛ ꯑꯩꯅ ꯂꯣꯏꯅ ꯄꯨꯊꯣꯛꯀꯅꯤ꯫ ꯑꯗꯨꯕꯨ ꯅꯨꯃꯤꯠꯇꯨꯗ ꯍꯦꯂꯦꯟ ꯃꯊꯟꯇꯒꯤ ꯑꯣꯏꯕ ꯑꯈꯟꯅꯕ ꯐꯦꯁꯟ ꯁꯣ ꯑꯃ ꯁꯤꯟꯒꯗꯕ꯫ ꯑꯍꯥꯟꯕꯗ ꯇ꯭ꯔꯦꯗꯤꯁꯅꯦꯜ ꯔꯥꯎꯟ, ꯑꯗꯣ ꯑꯅꯤꯁꯨꯕꯗ ꯁ꯭ꯋꯤꯝ ꯁꯨꯠꯇ꯫ ꯀꯔꯤꯕ? ꯍꯥꯏꯕꯗꯤ ꯏꯔꯨꯖꯔꯨꯕ꯫ ꯃꯥ, ꯀꯩꯅꯣ? ꯏꯔꯣꯏꯔꯨꯕꯒꯤ ꯗ꯭ꯔꯦꯁ꯫ ꯃꯗꯨꯕꯨ ꯅꯪꯅ ꯍꯦꯛ ꯌꯥꯔꯕ ꯍꯦꯂꯦꯟ, ꯁꯣ ꯑꯩ ꯅꯪꯒꯤ ꯅꯈꯨꯠꯇ ꯑꯗꯨꯝ꯫ ꯌꯥꯕꯗꯤ ꯌꯥꯏ, ꯌꯥꯏ꯫ ꯀꯔꯤꯕ ꯁꯤꯒꯤꯗꯣ? ꯍꯦꯂꯦꯟ, ꯁꯤ ꯀꯣꯂꯦꯖꯁꯦ ꯃꯊꯪ꯫ ꯑꯩ ꯅꯪꯒꯤ ꯅꯈꯨꯠꯇ꯫ ꯐꯖꯅ ꯇꯧꯔ ꯂꯣꯏꯔꯦ, ꯀꯩꯗꯧꯔꯦ? ꯁꯤ ꯀꯣꯂꯦꯖ ꯌꯣꯜꯂꯦ, ꯍꯦꯂꯦꯟ꯫ ꯆꯥꯎꯈꯠꯇꯕ꯫ ꯑꯃꯨꯛꯀ ꯍꯥꯏꯌꯨꯅꯦ꯫ ꯅꯪꯒꯤ ꯋꯥꯗꯣ ꯑꯃꯨꯛꯀ ꯍꯥꯏꯌꯣꯕ꯫ ꯑꯗꯨꯃꯥꯏꯅ ꯇꯧꯅꯨ, ꯁꯤ ꯀꯣꯂꯦꯖ ꯌꯣꯜꯂꯦ ꯅꯪ꯫ ꯍꯩ, ꯌꯥꯔꯦ꯫ ꯁꯨꯝꯕ ꯃꯇꯥ ꯑꯃꯅꯤ ꯁꯦ꯫ ꯅꯠꯇꯦ, ꯀꯩꯅꯣ ꯁꯣꯝ ꯄꯥꯝꯃꯤꯁꯤ ꯀꯩꯅꯣ? ꯍꯥ? ꯁꯣꯝꯁꯤ ꯁꯦꯜ ꯈꯔ ꯄꯥꯏꯅ ꯌꯥꯝꯕꯨꯡ ꯇꯧꯅꯒꯨꯝꯁꯤꯅꯦ꯫ ꯀꯩꯅꯣ ꯄꯥꯝꯃꯤꯁꯦ ꯇꯥꯕꯤꯌꯨ꯫ ꯍꯣꯏ꯫ ꯅꯪꯁꯨ ꯀꯨꯜ ꯗꯥꯎꯟ꯫ ꯌꯥꯝꯅ ꯇꯞꯅ꯫ ꯌꯥꯝ ꯀꯟꯅ ꯈꯣꯡꯒꯅꯨ꯫ ꯅꯪꯒꯤ ꯑꯄꯥꯝꯕꯁꯨ ꯈꯪꯕ꯭ꯔꯥ? ꯍꯣꯏ, ꯅꯣꯏꯒꯤ ꯑꯄꯥꯝꯕ꯫ ꯅꯪ ꯀꯌꯥ ꯐꯥꯎꯒꯦ, ꯍꯥ? ꯀꯥꯞꯄꯨꯅꯦ, ꯀꯥꯞꯄꯨꯅꯦ꯫ ꯀꯩꯅꯣ ꯅꯪ ꯁꯤꯒꯦ? ꯅꯪꯅ ꯉꯝꯅꯤꯗꯤ ꯀꯥꯞꯄꯣꯕ꯫ ꯅꯪ ꯅꯣꯡꯃꯩ ꯄꯥꯏꯅ ꯁꯤꯔꯥ? ꯍꯦꯂꯦꯟ꯫ ꯅꯪ ꯉꯁꯤ ꯑꯩꯅ ꯀꯩꯗꯧꯒꯦ ꯌꯦꯡꯉꯨꯗ, ꯍꯦꯂꯦꯟ, ꯁꯥꯇ꯭ꯔ ꯃꯌꯥꯝ ꯄ꯭ꯂꯤꯖ, ꯁꯤ ꯀꯣꯂꯦꯖꯁꯤ ꯋꯥꯅꯤ, ꯍꯦ, ꯍꯦ꯫ ꯀꯔꯤ? ꯁꯣꯝꯗ ꯂꯥꯎ! ꯅꯣꯡꯃꯩ ꯀꯥꯞꯄ ꯃꯤ ꯂꯩ, ꯑꯩꯈꯣꯏ ꯃꯌꯥꯝ ꯆꯪꯉ ꯐꯥꯁꯤ ꯂꯥꯎ! ꯀꯅꯥꯅꯣ ꯁꯤ ꯂꯥꯎ! ꯁꯣꯝꯗ ꯂꯥꯎ! ꯅꯣꯏ ꯀꯔꯝ ꯆꯪꯒꯦꯔꯣꯏ? ꯃꯁꯤꯒꯤ ꯃꯤ ꯊꯧꯅꯥ ꯐꯩ, ꯊꯧꯅꯥ ꯐꯒꯅꯤ꯫ ꯑꯩꯅ ꯀꯥꯞꯄ ꯍꯥ? ꯅꯪ ꯀꯥꯞꯄ ꯍꯥꯏ? ꯅꯪ ꯀꯥꯞꯄ? ꯕꯤꯒ ꯕꯣꯁ꯫ ꯑꯩ ꯃꯀꯥꯔ! ꯑꯦꯁ.ꯄꯤ.ꯗꯤ ꯂꯩꯔꯣ! ꯁꯤꯗ ꯇꯧꯃ ꯃꯐꯝ ꯑꯃ ꯊꯨꯅ ꯆꯪꯉꯥꯏꯀꯣ! ꯍꯣꯏ꯫ ꯀꯔꯤꯒꯤꯅꯣ ꯀꯣꯂꯦꯖꯇ ꯅꯣꯡꯃꯩ ꯀꯥꯞꯁꯤꯜꯂꯤꯁꯦ? ꯃꯁꯤ ꯁꯥꯟꯅꯄꯣꯠꯅꯦ ꯈꯟꯕ꯭ꯔꯥ? ꯀꯅꯥꯅꯣ ꯅꯪꯁꯦ ꯌꯥꯝ ꯐꯥꯎꯔꯤꯁꯦ, ꯍꯥ? ꯍꯦ, ꯕꯨꯡꯕꯨꯡ, ꯅꯣꯏ ꯂꯥꯛꯄ ꯌꯥꯝ ꯇꯥꯟ ꯆꯥꯔꯦ꯫ ꯃꯁꯤ ꯃꯤ ꯌꯥꯝ ꯎꯁꯤꯠꯇꯕ ꯊꯤꯀꯥꯗꯥꯔꯗꯨꯅꯦ꯫ ꯁꯥꯕ ꯂꯣꯏꯁꯤꯜꯂꯕ ꯍꯣꯁꯇꯦꯜ ꯑꯅꯤꯃꯛꯁꯦ ꯑꯩꯈꯣꯏꯅ ꯁꯤꯟꯅꯕꯤꯌꯨ ꯍꯥꯏꯔꯨꯕꯒꯤꯅꯤ ꯃꯥꯅ ꯉꯁꯤ ꯀꯣꯂꯦꯖꯇ ꯇꯧꯔꯤ꯫ ꯍꯣꯏ! ꯍꯧꯖꯤꯛ ꯀꯅꯥ ꯑꯩꯉꯣꯟꯗ ꯅꯣꯡꯃꯩ ꯃꯨꯟꯈꯤꯗꯣ? ꯅꯣꯡꯃꯩꯗꯣ ꯑꯩꯉꯣꯟꯗ ꯄꯤꯔꯣ꯫ ꯃꯗꯣ ꯅꯈꯣꯏ ꯈꯨꯗꯤꯡꯃꯛꯀꯤ ꯑꯐꯕ ꯑꯣꯏꯅꯤꯀꯣ꯫ ꯍꯦ, ꯀꯔꯅꯥꯕꯥꯏ! ꯍꯥ? ꯀꯔꯅꯥꯕꯥꯏ! ꯍꯣꯏ, ꯖꯨꯅꯤꯌꯔ, ꯅꯣꯡꯃꯩ ꯁꯣꯛꯄꯔꯣ? Yes, big boss. ꯀꯔꯤꯒꯤꯅꯣ ꯁꯥꯕ ꯂꯣꯏꯔꯕ ꯍꯣꯁꯇꯦꯜ ꯃꯍꯩꯔꯣꯏꯁꯤꯡꯅ ꯁꯤꯟꯅꯔꯣꯏ ꯍꯥꯏꯗꯤ? ꯃꯥꯒꯤ ꯕꯤꯜ ꯐꯪꯗꯦ ꯑꯗꯨꯅꯅꯦ꯫ ꯀꯔꯤ? ꯍꯥꯟꯅꯒꯤ ꯑꯃꯝꯕ ꯍꯣꯁꯇꯦꯜꯁꯨ ꯃꯥꯅ ꯂꯣꯏꯅꯃꯛ ꯁꯤꯗꯣꯛꯄꯤꯈ꯭ꯔꯦ꯫ ꯑꯅꯧꯕ ꯁꯥꯔꯤꯕ ꯍꯣꯁꯇꯦꯜꯁꯤꯁꯨ ꯆꯪꯕ ꯌꯥꯔꯣꯏ ꯊꯤꯡꯖꯤꯜꯂꯒ ꯊꯝꯃꯦ꯫ ꯑꯦꯛꯖꯥꯝ ꯃꯌꯥꯁꯤꯗ ꯃꯥꯅ ꯑꯩꯈꯣꯏꯕꯨ ꯀꯌꯥꯝ ꯀꯨꯏꯅ ꯂꯥꯛꯅꯒꯦ ꯍꯥꯏꯕꯅꯣ? ꯃꯥꯕꯨ ꯃꯇꯤꯛ ꯆꯥꯕ ꯆꯩꯔꯥꯛ ꯄꯤꯒꯗꯕꯅꯤ ꯁꯥꯇ꯭ꯔ ꯃꯌꯥꯝꯅ ꯍꯧꯖꯤꯛ꯫ ꯃꯁꯤ ꯃꯃꯤꯠꯁꯤꯗ ꯁꯨꯃꯥꯏꯅ꯫ ꯀꯩꯅꯣ ꯇꯧꯔꯤꯗꯣ? ꯑꯁ, ꯁꯤ ꯀꯣꯂꯦꯖꯁꯤ ꯁꯣꯝꯒꯤ ꯕꯤꯜꯗꯣ ꯃꯔꯤ ꯂꯩꯅꯕ ꯗꯤꯄꯥꯔꯠꯃꯦꯟꯅ ꯇꯥꯟꯅꯕꯤꯌꯨ꯫ ꯃꯍꯩꯔꯣꯏꯁꯤꯡꯗꯗꯤ ꯑꯌꯦꯠꯄ ꯄꯤꯗꯕꯅ ꯐꯅꯤꯀꯣ꯫ ꯍꯣꯏ! ꯕꯤꯜꯒꯤ ꯆꯠꯐꯝꯗꯣ ꯐꯥꯒꯤ ꯅꯠꯇꯦ꯫ ꯅꯪ ꯃꯁꯤꯡꯗꯨꯒ ꯇꯥꯔꯒꯗꯤ ꯅꯪ ꯈꯪꯄ꯭ꯔꯦꯛꯀ ꯈꯪꯅꯤ ꯍꯥ? ꯍꯧꯖꯤꯛ ꯑꯩꯅ ꯁꯥꯎꯗꯅꯀꯣ, ꯑꯩꯅ ꯁꯥꯒꯠꯂꯤꯕ ꯍꯣꯁꯇꯦꯜꯁꯤꯡ ꯑꯁꯦ ꯕꯨꯜꯗꯣꯖꯔ ꯑꯃ ꯄꯨꯔꯒ ꯍꯧꯖꯤꯛ ꯑꯩꯅ ꯖꯣꯔꯣ ꯖꯣꯔꯣ ꯇꯛꯈꯥꯏꯔꯒꯗꯤ ꯅꯣꯏ ꯀꯩꯗꯧꯅꯤ? ꯍꯥ? ꯁꯤ ꯇꯛꯈꯥꯏꯔꯣꯁꯦ! ꯇꯛꯈꯥꯏꯔꯣ! ꯍꯣꯏ, ꯍꯣꯏ, ꯇꯥꯒꯦꯅ ꯇꯥꯕꯅꯤ, ꯌꯦꯡꯒꯦꯅ ꯌꯦꯡꯕꯅꯤ, ꯑꯍꯜ ꯂꯃꯟꯅ ꯋꯥꯔꯛꯇꯕ, ꯂꯥꯏꯔꯤꯛ ꯂꯥꯏꯁꯨꯒ ꯅꯤꯡꯊꯤ ꯅꯨꯡꯉꯥꯏ ꯇꯝꯗꯕ ꯑꯉꯥꯡ ꯌꯥꯝ ꯃꯥꯜꯂꯦ꯫ ꯃꯌꯥꯝꯁꯤ ꯂꯥꯜꯂꯦ꯫ ꯅꯪ ꯍꯧꯖꯤꯛ ꯍꯥꯠꯇꯣꯛꯎꯔꯣ? ꯀꯔꯤ? ꯁꯥꯇ꯭ꯔ ꯃꯌꯥꯝ ꯂꯥꯜꯂꯦ꯫ ꯈꯣꯡꯌꯥꯒꯤ ꯐꯨꯟ ꯑꯣꯏꯗꯨꯕꯨ ꯑꯩꯅ ꯂꯥꯜꯂꯦ ꯀꯥꯏꯅ ꯍꯥꯏꯖꯗꯣꯏꯕ? ꯐꯖꯔꯦ, ꯕꯤꯒ ꯕꯣꯁ꯫ ꯕꯣꯁ, ꯃꯁꯤ ꯍꯥꯠꯇꯣꯛꯑꯁꯤꯕ꯫ ꯑꯗꯣ ꯑꯩꯈꯣꯏ ꯃꯅꯤꯄꯨꯔꯒꯤ ꯑꯦꯛꯁ ꯒ꯭ꯔꯦꯁꯤꯌꯥꯁꯤ ꯂꯨꯄꯥ ꯂꯥꯈ 2 ꯈꯛꯇꯅꯤ꯫ ꯊꯣꯛ ꯍꯥꯠꯇꯣꯛꯑꯒ ꯂꯥꯈ 2 ꯑꯃ ꯍꯥꯞꯆꯤꯟꯕꯤꯔꯒ ꯂꯥꯈ 4ꯗꯣ ꯃꯌꯨꯝꯗ ꯊꯤꯟꯖꯤꯜꯂ ꯂꯣꯏꯔꯦꯅꯦ꯫ ꯑꯦ, ꯑꯥꯏꯟꯁꯇꯥꯏꯟ, ꯅꯪ ꯌꯥꯏ, ꯅꯪ ꯑꯩꯅ ꯌꯥꯏ, ꯅꯪ ꯌꯥꯏ꯫ ꯑꯗꯨꯛ ꯎꯁꯤꯠꯇꯕ ꯋꯥꯉꯥꯡꯁꯥ ꯅꯣꯏꯅ ꯁꯤꯟꯅꯔꯤꯁꯤ ꯀꯅꯥꯗꯅꯣ? ꯍꯥ? ꯅꯣꯏꯅ ꯁꯤꯟꯅꯔꯤꯕ ꯑꯩꯁꯤ ꯀꯅꯥꯅꯣ ꯍꯥꯏꯕꯁꯤ ꯅꯣꯏ ꯃꯌꯥꯝꯅ ꯃꯁꯛ ꯈꯪꯖꯗꯦ꯫ ꯍꯣꯏ, ꯅꯣꯏꯅ ꯁꯤꯟꯅꯔꯤꯕ ꯑꯩꯁꯦ ꯃꯤꯁꯇꯔ ꯕꯣꯟ, ꯖꯦꯝꯁ ꯕꯣꯟ꯫ ꯅꯪꯒꯤ ꯕꯤꯜꯒꯤ ꯑꯦꯃꯥꯎꯟꯗꯨ ꯂꯨꯄꯥ ꯀꯌꯥꯅꯣ? 5 ꯀ꯭ꯔꯣꯔ꯫ 5 ꯀ꯭ꯔꯣꯔꯗꯣ ꯑꯩꯅ ꯈꯨꯗꯛꯇ ꯆꯦꯛ ꯑꯣꯏꯅ ꯏꯔꯗꯤ ꯌꯥꯕ꯭ꯔꯥ? ꯀꯔꯤ? ꯀ꯭ꯔꯣꯔ 10ꯗꯩ ꯇꯥꯔꯗꯤ ꯆꯦꯛ ꯃꯅꯥ ꯄꯥꯝꯃꯨꯏꯗ꯫ ꯋꯥꯎ, ꯋꯥꯎ꯫ ꯑꯣ, ꯁꯣꯝꯒꯤ ꯁꯦꯟꯐꯝꯗꯣ 5 ꯀ꯭ꯔꯣꯔꯅꯦꯕ? ꯌꯦꯁ꯫ 5 ꯀ꯭ꯔꯣꯔꯗꯣ ꯏꯟ ꯀꯦꯁ ꯑꯩꯅ ꯍꯧꯖꯤꯛ ꯅꯈꯨꯠꯇ ꯁꯤꯟꯅꯊꯣꯛꯑꯗꯤ ꯅꯁꯛꯇꯨ ꯀꯣꯂꯦꯖꯗ ꯃꯨꯠꯇ ꯌꯥꯕ꯭ꯔꯥ? 5 ꯀ꯭ꯔꯣꯔꯗꯣ ꯅꯪ ꯏꯟ ꯀꯦꯁ ꯑꯣꯏꯅ ꯄꯤꯒꯦꯕ? ꯌꯦꯁ, ꯏꯟ ꯀꯦꯁ꯫ ꯍꯣꯏ, 5 ꯀ꯭ꯔꯣꯔ ꯏꯟ ꯀꯦꯁ ꯑꯣꯏꯅ ꯄꯤꯒꯦ ꯍꯥꯏꯔꯤꯕ ꯅꯪ, ꯅꯪꯒꯤ ꯅꯄꯥ ꯅꯄꯨꯗꯨꯕꯨ ꯀꯔꯤ ꯑꯣꯏꯔꯤꯒꯦ? ꯕꯤꯒ ꯕꯣꯁ꯫ ꯅꯠꯇꯦ ꯅꯪꯕꯨ, ꯂꯨꯄꯥ 50,000ꯗꯨ ꯅꯪꯒꯤ ꯅꯃꯤꯠꯇꯨꯗ ꯅꯪ, ꯍꯦ, ꯄꯨꯂꯞ ꯎꯕꯒ ꯐꯪꯉꯕꯅꯦ? ꯑꯩꯒꯤ ꯏꯄꯥ ꯏꯄꯨꯒꯤ ꯃꯔꯝꯗ ꯌꯥꯝ ꯍꯪꯉꯤꯕ ꯁꯣꯝꯁꯤꯅ ꯁꯣꯝꯒꯤ ꯅꯄꯥ ꯅꯄꯨꯗꯨꯗꯤ ꯀꯔꯤ ꯑꯣꯏꯔꯤꯒꯦ? ꯅꯪ ꯑꯩꯒꯤ ꯏꯄꯥꯗꯨ ꯃꯁꯛ ꯈꯪꯅꯤꯡꯕ꯭ꯔꯥ? ꯍꯥ? ꯍꯩ! ꯅꯣꯏ ꯃꯌꯥꯝ ꯑꯩꯒꯤ ꯄꯣꯛꯄ ꯏꯄꯥꯗꯨ ꯅꯣꯏ ꯃꯁꯛ ꯈꯪꯅꯤꯡꯕ꯭ꯔꯥ? ꯅꯣꯏ ꯈꯪꯅꯤꯡꯉꯗꯤ ꯃꯨꯟꯅ ꯇꯥꯎ꯫ ꯑꯩꯒꯤ ꯏꯄꯥꯗꯣ ꯍꯧꯖꯤꯛ ꯍꯧꯖꯤꯛ ꯃꯅꯤꯄꯨꯔ ꯆꯤꯐ ꯃꯤꯅꯤꯁꯇꯔ ꯑꯣꯏꯔꯤꯁꯦ, ꯃꯁꯤꯒꯤ ꯔꯥꯏꯠ ꯍꯦꯟ ꯗ꯭ꯔꯥꯏꯚꯔ꯫ ꯅꯣꯏ ꯄꯥꯈꯠꯄ꯭ꯔꯥ? ꯅꯣꯏ ꯄꯥꯈꯠꯀꯅꯨ꯫ ꯁꯤ ꯅꯠꯇꯦꯅꯦ꯫ ꯍꯧꯖꯤꯛ ꯃꯌꯥꯝ ꯂꯥꯟꯅꯔꯤꯕ ꯑꯣꯚꯔ ꯕ꯭ꯔꯤꯖ꯫ ꯇꯣ, ꯑꯣꯚꯔ ꯕ꯭ꯔꯤꯖ ꯍꯥꯏꯗꯤ ꯅꯣꯏꯗꯤ ꯀꯔꯤꯝꯇ ꯈꯪꯉꯔꯣꯏꯅꯦ, ꯍꯥ? ꯂꯩꯀꯪ ꯊꯣꯡꯁꯦ ꯑꯩꯒꯤ ꯃꯤꯡꯗ ꯁꯥꯕ ꯉꯥꯛꯇꯅꯤꯅꯦ꯫ ꯍꯩ, ꯅꯣꯏꯒꯨꯝꯕ ꯀ꯭ꯂꯥꯁ ꯂꯩꯇꯕ ꯊꯥꯔꯠ ꯀ꯭ꯂꯥꯁꯀꯤ ꯃꯤ ꯅꯠꯇꯦ ꯈꯪꯂꯤꯁꯦ꯫ ꯑꯦ, ꯅꯣꯏ ꯅꯄꯥ ꯅꯄꯨꯅ ꯊꯝꯃꯝꯕ ꯅꯔꯜꯗꯣ ꯅꯍꯥꯛ ꯊꯛꯇ ꯃꯨꯠꯄ꯭ꯔꯥ, ꯅꯪ ꯂꯥꯏꯌꯦꯡꯕꯗ ꯆꯪꯕ꯭ꯔꯥ ꯀꯩꯅꯣꯝꯃ ꯇꯧꯔꯅꯤꯅꯦ, ꯍꯦ ꯗ꯭ꯔꯥꯏꯚꯔꯒꯤ ꯃꯆꯥ! ꯍꯦ, ꯑꯩ ꯅꯨꯄꯤ ꯑꯉꯥꯡꯗ ꯈꯨꯠ ꯊꯥꯅꯤꯡꯗꯦ꯫ ꯌꯥꯝ ꯂꯥꯞ ꯂꯥꯞ ꯆꯠꯊꯣꯛ, ꯌꯥꯝ ꯂꯥꯞ꯫ ꯃꯁꯛꯁꯤꯒ꯫ ꯍꯧꯖꯤꯛ ꯀꯅꯥꯅꯣ ꯑꯩꯉꯣꯟꯗ 5 ꯀ꯭ꯔꯣꯔ ꯏꯟ ꯀꯦꯁ ꯑꯣꯏꯅ ꯄꯤꯅꯤ ꯀꯥꯏꯅ ꯅꯣꯏ ꯃꯌꯥꯝ ꯃꯔꯛꯇ ꯅꯈꯧ ꯄꯣꯡꯅ ꯂꯥꯎꯒꯤ ꯃꯤꯗꯨ ꯀꯅꯥꯅꯣ? ꯍꯥꯏ, ꯆꯣꯡꯊꯣꯔꯛꯈ꯭ꯔꯦ꯫ ꯑꯩꯅꯦ꯫ ꯅꯪꯅꯦ? ꯅꯪ ꯑꯩꯒꯤ ꯏꯄꯥꯗꯤ ꯃꯁꯛ ꯈꯪꯉꯦꯀꯣ? ꯑꯗꯨꯒ ꯅꯪꯒꯤ ꯅꯄꯥ ꯅꯄꯨꯗꯨꯗꯤ ꯀꯔꯤ ꯑꯣꯏꯔꯤꯒꯦꯅꯦ? ꯑꯁ! ꯅꯠꯇꯦ, ꯅꯪꯒꯤ ꯅꯄꯥꯗꯣ ꯀꯔꯤ ꯑꯣꯏꯔꯤꯒꯦꯕ? ꯑꯩꯁꯤ ꯏꯄꯥ ꯏꯄꯨꯒꯤ ꯃꯔꯝꯗ ꯌꯥꯝꯅ ꯃꯨꯛꯄ ꯃꯤꯗꯤ ꯅꯠꯇꯦ꯫ ꯑꯗꯨꯕꯨ ꯁꯣꯝꯅ ꯌꯥꯝ ꯇꯣꯏꯅ ꯇꯠꯇꯅ ꯍꯪꯕꯤꯔꯕꯅꯤꯅ, ꯑꯩꯒꯤ ꯏꯄꯥꯗꯨ ꯃꯅꯤꯄꯨꯔꯒꯤ ꯅꯠꯇꯦ꯫ ꯀꯔꯤ? ꯗꯦꯜꯂꯤꯗ ꯕꯦꯁ ꯇꯧꯕ ꯑꯦꯁꯤꯌꯥꯟ ꯀꯟꯁꯇ꯭ꯔꯛꯁꯟ ꯀꯝꯄꯅꯤ ꯑꯃꯒꯤ ꯃꯄꯨꯅꯤ꯫ ꯁ꯭ꯋꯥꯏꯒꯤ ꯃꯅꯤꯄꯨꯔꯒꯤ ꯊꯣꯡꯁꯦ ꯊꯝꯕꯨ ꯊꯝꯕꯤꯈꯣꯅꯦ꯫ ꯇꯥꯃꯤꯜ ꯅꯥꯗꯨꯒꯤ ꯁꯃꯨꯗ꯭ꯔ ꯇꯣꯔꯕꯥꯟꯗꯒꯤꯅ ꯁ꯭ꯔꯤ ꯂꯪꯀꯥꯒꯤ ꯁꯃꯨꯗ꯭ꯔ ꯇꯣꯔꯕꯥꯟꯐꯥꯎ ꯁꯥꯒꯗꯕ ꯁꯦꯇꯨ ꯁꯃꯨꯗ꯭ꯔꯝ ꯄ꯭ꯔꯣꯖꯦꯛꯀꯤ ꯊꯤꯀꯥꯅꯤ ꯑꯩꯒꯤ ꯏꯄꯥꯅ ꯄꯥꯏꯔꯤꯁꯤ꯫ ꯀꯩꯅꯣ ꯁꯃꯨꯗ꯭ꯔ ꯒ꯭ꯔꯥꯝꯑꯗꯤ? ꯑꯇꯩ ꯊꯤꯀꯥꯒꯤ ꯋꯥꯔꯤ ꯁꯥꯟꯅꯁꯦ ꯍꯥꯏꯔꯒ ꯅꯪꯅ ꯁꯃꯨꯗ꯭ꯔ ꯒ꯭ꯔꯥꯝ ꯀꯥꯏꯅ ꯇꯧꯔꯤꯁꯤ ꯀꯔꯤ? ꯑꯩꯈꯣꯏꯒꯤ ꯂꯩꯕꯥꯛꯀꯤ ꯊꯤꯀꯥ ꯂꯧ ꯐꯪꯗꯗꯅ ꯅꯪꯒꯤ ꯅꯄꯥꯗꯣ ꯁꯃꯨꯗ꯭ꯔ ꯆꯠꯂꯒ ꯁꯃꯨꯗ꯭ꯔ ꯇꯦꯡꯕ ꯊꯤꯀꯥꯒ ꯂꯧꯔꯨꯕꯅꯦ꯫ ꯃꯅꯤꯄꯨꯔ ꯃꯅꯨꯡꯁꯤꯗ ꯍꯩꯕꯣꯡ ꯃꯅꯨꯡꯒꯤ ꯇꯨꯃꯤꯠꯀꯨꯝꯅ ꯁꯨꯝ ꯆꯥꯎ ꯂꯩꯕꯅꯤ ꯅꯪꯗꯤ꯫ ꯁꯦꯇꯨ ꯁꯃꯨꯗ꯭ꯔꯝ ꯄ꯭ꯔꯣꯖꯦꯛꯀꯁꯤ ꯀꯔꯤꯝꯇ ꯈꯪꯖꯄꯣꯠꯇ꯭ꯔꯦꯅꯦ꯫ ꯃꯍꯧꯁꯥ ꯔꯥꯃꯥꯌꯣꯟꯗ ꯁ꯭ꯔꯤꯔꯥꯝꯅ ꯁꯤꯇꯥ ꯂꯧꯕ ꯆꯠꯄ ꯃꯇꯝꯗ ꯁ꯭ꯔꯤ ꯂꯪꯀꯥ ꯌꯧꯅꯕ ꯂꯥꯟꯈꯤꯕ ꯁꯃꯨꯗ꯭ꯔꯗꯣ, ꯑꯗꯨꯒꯤ ꯃꯊꯛꯇ ꯁꯥꯈ꯭ꯔꯕ ꯊꯣꯡꯗꯨꯅꯦ ꯁꯦꯇꯨ ꯁꯃꯨꯗ꯭ꯔꯝ ꯄ꯭ꯔꯣꯖꯦꯛ ꯍꯥꯏꯔꯤꯁꯦ꯫ ꯀꯤꯂꯣꯃꯤꯇꯔ ꯂꯤꯁꯤꯡ ꯀꯌꯥꯅꯣ ꯈꯜꯂꯣꯅꯦ, ꯑꯗꯨꯒꯤ ꯊꯤꯀꯥꯅꯦ ꯑꯩꯒꯤ ꯏꯄꯥꯅ ꯄꯥꯏꯔꯤꯁꯦ꯫ ꯑꯣ, ꯍꯥꯏꯖꯜꯂꯣ, ꯍꯥꯏꯖꯜꯂꯣ꯫ ꯍꯥꯏꯌꯨꯅꯦ꯫ ꯀꯥꯁꯃꯤꯔꯗꯒꯤ ꯂꯦꯍ ꯐꯥꯎꯕ ꯎꯟ ꯃꯊꯛꯇ ꯁꯥꯒꯗꯕ ꯐꯣꯔ ꯂꯦꯟꯒꯤ ꯅꯦꯁꯅꯦꯜ ꯍꯥꯏꯋꯦ ꯀꯣꯟꯇ꯭ꯔꯦꯛ ꯍꯟꯗꯛ ꯇꯦꯟꯗꯔ ꯐꯪꯉꯤ ꯍꯥꯏꯌꯨꯅꯦ꯫ ꯀꯩꯅꯣ ꯍꯥꯏꯁꯤꯕꯨ ꯗꯥ? ꯀꯩꯅꯣ? ꯑꯗꯨꯒꯨꯝꯕ ꯅꯨꯄꯥꯗꯨꯕꯨ ꯑꯩꯈꯣꯏ ꯃꯅꯤꯄꯨꯔꯗꯒ ꯄꯣꯛꯄ꯭ꯔꯣ? ꯄꯣꯛꯄꯖꯥꯠꯅꯤ ꯏꯕꯦꯝꯃ꯫ ꯑꯩ ꯃꯣꯏ ꯃꯄꯥꯗꯣ ꯃꯁꯛ ꯃꯨꯟꯅ ꯈꯪꯉꯤ꯫ ꯏꯕꯨꯡꯉꯣ, ꯅꯪ ꯋꯥꯔꯛ ꯑꯣꯔꯗꯔꯗ ꯃꯉꯣꯟꯗ ꯄꯤꯈ꯭ꯔꯣ, 5 ꯀ꯭ꯔꯣꯔ꯫ ꯏꯟ ꯀꯦꯁ ꯃꯣꯏ ꯃꯄꯥ ꯄꯦꯟꯒꯦ, ꯑꯩ ꯃꯌꯨꯝ ꯈꯪꯉꯤ, ꯑꯩꯒ ꯄꯨꯟꯅ ꯆꯠꯃꯤꯟꯅꯁꯤ ꯂꯥꯛꯑꯣ꯫ ꯌꯦꯁ, ꯑꯦꯅꯤ ꯇꯥꯏꯝ ꯂꯦꯡꯕꯤꯔꯛꯄ ꯌꯥꯅꯤ꯫ ꯄꯤꯕꯤꯌꯨ, ꯄꯤꯕꯤꯌꯨ꯫ ꯑꯩꯒꯤ ꯑꯦꯗ꯭ꯔꯦꯁ ꯁꯤ ꯂꯩꯖꯔꯦ꯫ ꯑꯦ, ꯆꯠꯊꯣꯛꯎꯔꯦ꯫ ꯁꯤꯌꯥ! ꯒꯟꯖꯥ ꯊꯛꯑꯒ ꯉꯥꯡꯕ ꯋꯥꯉꯥꯡ ꯁꯉꯥꯡꯅꯦ ꯃꯥ꯫ ꯑꯦ, ꯆꯠꯊꯣꯛ! ꯑꯩ ꯅꯣꯡꯃꯩ ꯀꯅꯥ ꯄꯥꯏ? ꯑꯩ ꯅꯣꯡꯃꯩꯗꯣ ꯑꯩꯉꯣꯟꯗ ꯄꯤꯔꯣ꯫ ꯑꯩ ꯏꯁꯥ ꯏꯌꯥꯡ ꯌꯥꯡꯉꯤ, ꯅꯣꯡꯃꯩ ꯄꯤꯔꯣ, ꯀꯅꯥ ꯄꯥꯏꯒꯦꯅꯦ? ꯀꯅꯥ ꯄꯥꯏ? ꯅꯣꯡꯃꯩ ꯄꯥꯏꯕ ꯍꯩꯇꯕꯅꯤꯅ ꯅꯣꯡꯃꯩꯁꯦ ꯑꯩꯈꯣꯏꯅ ꯄꯥꯏꯍꯧ ꯇꯥꯔꯦ꯫ ꯀꯣ, ꯅꯪꯅ ꯋꯥꯔꯛ ꯑꯣꯔꯗꯔ ꯄꯨꯔꯛꯄ ꯅꯨꯃꯤꯠꯇ ꯍꯣꯁꯇꯦꯜꯁꯤꯒꯤ ꯁꯣ ꯌꯥꯎꯔꯛꯀꯗꯕꯅꯤ꯫ ꯅꯨꯃꯤꯠꯇꯨꯃꯛꯇꯗ 5 ꯀ꯭ꯔꯣꯔ ꯏꯟ ꯀꯦꯁ ꯅꯈꯨꯠꯇ ꯁꯤꯟꯅꯒꯅꯤ꯫ ꯅꯣꯡꯃꯩ ꯄꯥꯏꯕꯁꯨ ꯃꯇꯝ ꯈꯔ ꯇꯝꯃꯨꯀꯣ, ꯑꯩ ꯅꯣꯡꯃꯩꯁꯨ ꯅꯨꯃꯤꯠꯇꯨꯗ ꯄꯤꯒꯦꯀꯣ꯫ ꯆꯠꯂꯣ꯫ ꯑꯣ꯫ ꯌꯥꯔꯦ, ꯂꯧꯍꯧꯔꯣ꯫ ꯅꯣꯏꯅ ꯄꯥꯝꯃꯒꯗꯤ ꯂꯧꯍꯧꯔꯣ, ꯌꯥꯔꯦꯅꯦ꯫ ꯑꯗꯨ ꯅꯣꯏ ꯗꯔꯀꯥꯔ ꯂꯩꯒꯗꯤ ꯑꯁꯥꯡꯕ, ꯑꯇꯦꯟꯕ, ꯃꯇꯨꯝ ꯇꯥꯕ ꯌꯥꯝꯅ ꯂꯩ꯫ ꯌꯥꯅꯤ, ꯂꯧ ꯂꯥꯎꯀꯣ꯫ ꯍꯦꯂꯦꯟ꯫ ꯀꯩꯅꯣ? ꯆꯠꯂꯣ, ꯅꯁꯛꯁꯦ ꯌꯦꯡꯅꯤꯡꯗꯦ꯫ ꯍꯣꯏ꯫ ꯍꯟꯗꯣꯛ꯫ ꯑꯩ ꯃꯀꯥ ꯂꯥꯝꯃ ꯆꯠꯀꯦ, ꯍꯟꯗꯣꯛ꯫ ꯍꯦ, ꯍꯟꯗꯣꯛꯎꯔꯦ꯫ ꯍꯥꯏꯖꯤꯜꯂꯣ꯫ ꯑꯧ, ꯍꯥꯏꯖꯤꯜꯂꯦ꯫ ꯃꯀꯥ ꯂꯥꯝꯅ ꯆꯠꯀꯦ, ꯃꯀꯥ ꯂꯥꯝꯅ ꯁꯜꯂ ꯇꯥꯅꯤꯗꯤ ꯈꯪꯗ꯭ꯔꯤ꯫ ꯑꯣ, ꯁꯣꯔꯤ꯫ ꯑꯩ ꯏꯟꯊꯣꯛꯄ ꯇꯥꯟꯖꯥ ꯑꯃꯗ ꯃꯌꯥꯝꯒ ꯑꯩꯒ ꯁꯛꯈꯪ ꯃꯥꯏꯈꯪꯅꯔꯦ꯫ ꯑꯩ ꯀꯣꯂꯦꯖꯁꯤꯗ ꯅꯧꯅ ꯃꯤꯡ ꯆꯟꯖꯔꯛꯄꯅꯦ꯫ ꯑꯩ ꯅꯣꯏꯒꯤ ꯖꯨꯅꯤꯌꯔꯅꯤ, ꯆꯍꯤꯗꯤ ꯅꯣꯏꯗꯒꯤ ꯑꯩꯅ ꯈꯤꯇꯪ ꯁꯦꯅꯤꯌꯔ ꯑꯣꯏꯅꯤ꯫ ꯍꯣꯏ꯫ ꯑꯩ ꯕꯨꯡꯕꯨꯡꯗꯤ ꯍꯥꯟꯅ ꯈꯪꯉꯦ, ꯑꯩꯒꯤ ꯃꯤꯡ ꯔꯥꯖꯀꯨꯃꯥꯔ ꯊꯅꯤꯜ꯫ ꯇꯥꯃꯣ ꯅꯅꯥꯎꯒꯤ ꯃꯤꯡ ꯁꯅꯥꯊꯣꯏ꯫ ꯑꯣ꯫ ꯑꯩꯒꯤꯅ ꯍꯦꯂꯦꯟ ꯁꯅꯥ꯫ Good name. Thank you. ꯑꯍꯥꯟꯕ ꯁꯛꯈꯪꯅꯕ ꯑꯣꯏꯅ ꯃꯌꯥꯝ ꯄꯨꯟꯅ ꯀꯦꯟꯇꯤꯟꯗ ꯀꯩꯅꯣꯝ ꯆꯥꯃꯤꯟꯅꯕ ꯌꯥꯏ꯫ ꯍꯣꯏ, ꯌꯥꯏꯅꯦ, ꯆꯠꯁꯦ꯫ ꯃꯌꯥꯝ ꯄꯨꯟꯅ ꯆꯪꯁꯤ ꯂꯥꯛꯑꯣ꯫ ꯑꯦꯛꯁꯀ꯭ꯌꯨꯁ ꯃꯤ꯫ ꯗꯥ ꯊꯅꯤꯜ꯫ ꯗꯥ ꯊꯅꯤꯜꯁꯦ ꯋꯥꯔꯤ ꯁꯥꯟꯅꯕ ꯌꯥꯝ ꯅꯨꯡꯉꯥꯏꯗꯧ ꯃꯥꯜꯂꯦꯀꯣ꯫ ꯍꯦ, ꯌꯥꯔꯦꯍꯦ, ꯀꯤꯟ ꯆꯥꯅꯤ ꯃꯁꯤ꯫ ꯗꯗꯥ ꯀꯥꯏꯅ ꯋꯥꯈꯜꯁꯦ ꯖꯥꯠ ꯖꯥꯠ ꯈꯜꯂꯛꯏꯀꯣ꯫ No, no, boss! Come on! Come on! ꯌꯨꯝꯁꯤꯕꯨ ꯆꯨꯝꯖꯥꯠꯂꯣ ꯁꯤꯕꯣ? ꯑꯁ, ꯀꯩꯅꯣ ꯃꯣꯏ ꯃꯌꯨꯝꯁꯤꯗꯤ? ꯁꯤꯗꯤ ꯈꯨꯐꯖ ꯑꯃ꯫ ꯑꯩꯅ ꯅꯍꯥꯟ ꯃꯈꯩ ꯋꯥꯡꯊꯣꯏꯒꯤ ꯃꯔꯤ ꯃꯈꯣꯡ ꯈꯪꯅꯕ ꯍꯥꯏꯗꯨꯅ ꯍꯅꯨꯕꯁꯤꯅ ꯑꯩꯕꯨ ꯔꯦꯁꯇꯨꯔꯦꯟꯗ ꯎꯅꯁꯤ ꯍꯥꯏꯕ ꯈꯨꯗꯤꯡ ꯑꯩꯅ ꯌꯥꯁꯟꯅꯗꯨꯅ ꯂꯥꯛꯈꯤꯕꯅꯤꯀꯣ꯫ ꯑꯗꯨꯕꯨ ꯉꯁꯤ ꯃꯥꯒꯤ ꯃꯌꯨꯝ ꯃꯀꯩꯁꯤ ꯌꯦꯡꯂꯨꯔꯒꯗꯤ, ꯁꯤ ꯑꯣꯏꯔꯒꯗꯤ ꯑꯩꯁꯨ ꯌꯥꯏꯗ꯫ ꯃꯥꯅꯁꯨ ꯑꯩꯕꯨ ꯊꯃꯣꯏ ꯁꯦꯡꯅ ꯅꯨꯡꯁꯤꯕꯤꯕ ꯃꯥꯜꯂꯤ꯫ ꯍꯣꯏꯗ, ꯄꯥꯈꯪ ꯃꯆꯥ ꯃꯊꯣꯡ ꯑꯣꯛꯇꯕ ꯑꯃꯗ ꯂꯩꯔꯒ ꯄꯨꯟꯁꯤꯁꯦ ꯃꯔꯦꯡ ꯃꯍꯥꯎ ꯊꯣꯛꯅ ꯍꯤꯡꯕ ꯉꯝꯂꯣꯏꯗꯕꯩ ꯁꯔꯨꯛꯄꯨꯗꯤ ꯃꯃꯤꯠꯁꯨ ꯆꯣꯏꯔꯔꯣꯏꯗꯕ ꯍꯅꯨꯕꯁꯤꯒ ꯅꯨꯡꯉꯥꯏꯅ ꯂꯩꯊꯣꯛꯂꯒ ꯂꯣꯏꯔꯦ ꯀꯩꯅꯣ꯫ ꯑꯗꯨꯕꯨ ꯃꯥꯅꯗꯤ ꯃꯥꯒꯤ ꯅꯨꯄꯤ ꯁꯤꯈ꯭ꯔꯦ ꯍꯥꯏꯀꯣ꯫ ꯑꯩ ꯃꯁꯤ ꯑꯁꯦꯡꯕꯔꯥ ꯍꯥꯏꯕꯗꯨꯃꯗꯗꯤ ꯈꯪꯍꯟꯈ꯭ꯔꯒꯦ꯫ ꯐꯔꯦ, ꯍꯦꯛꯇ ꯀꯧꯔꯦ ꯌꯦꯡꯒꯦ꯫ ꯑꯣ, ꯀꯩꯅꯣꯝꯇ ꯍꯪꯖꯒꯦ꯫ ꯑꯣ, ꯌꯨꯝꯁꯤꯕꯨ ꯀꯅꯥ ꯀꯅꯥ ꯂꯩꯕꯤ? ꯍꯥꯏ, ꯃꯃꯥ, ꯑꯩꯒꯤ ꯆꯦ ꯆꯥꯡ ꯌꯥꯎꯕ ꯕꯦꯒꯇꯨꯕꯨ ꯅꯣꯏ ꯎꯔꯝꯕ꯭ꯔꯅꯦ? ꯕꯕꯥ, ꯗ꯭ꯔꯦꯁꯤꯡ ꯇꯦꯕꯜ ꯃꯊꯛꯇ ꯊꯝꯖꯔꯝꯕꯅꯦ꯫ ꯍꯩꯃꯥ, ꯑꯩꯗꯤ ꯑꯩꯒꯤ ꯀꯥꯗ ꯀꯟꯅ ꯊꯤꯔꯨꯔꯤꯕ꯫ ꯏꯕꯨꯡꯉꯣꯗꯤ ꯀꯣꯂꯦꯖ ꯆꯠꯈ꯭ꯔꯕ꯭ꯔꯥ? ꯍꯣꯏ, ꯏꯕꯨꯡꯉꯣ ꯀꯣꯂꯦꯖ ꯆꯠꯈ꯭ꯔꯦ꯫ ꯑꯩ ꯑꯣꯐꯤꯁꯇ ꯉꯥꯛꯇ ꯌꯧꯖꯔꯨꯒꯦꯕ꯫ ꯃꯥ ꯉꯁꯤ ꯃꯥ ꯅꯨꯡꯉꯥꯏꯅꯤꯗꯅ ꯃꯥ꯫ ꯁꯣꯝꯗ ꯏꯃꯨꯡꯗ ꯋꯥꯔꯤ ꯁꯥꯔꯤꯉꯩꯗ ꯇꯥꯖꯍꯧꯗ꯭ꯔꯦ꯫ ꯀꯅꯥ ꯍꯪꯕꯤꯕꯅꯣ? ꯌꯨꯝꯁꯤꯕꯨ ꯇꯥꯃꯣ ꯀꯔꯣꯔꯄꯇꯤ ꯈꯣꯏꯒꯤ? ꯇꯥꯃꯣ? ꯑꯧ꯫ ꯃꯥꯅꯦ꯫ ꯀꯔꯤ ꯍꯪꯕꯤꯒꯗꯕꯅꯣ? ꯑꯣ, ꯑꯩ ꯁꯦꯟꯁꯁꯀꯤ ꯂꯥꯛꯆꯕꯅꯤ, ꯌꯨꯝꯀꯣꯛ ꯊꯤꯕꯒꯤ꯫ ꯁꯦꯟꯁꯁꯀꯤ? ꯑꯍꯣꯏ꯫ ꯌꯥꯅꯤ, ꯌꯥꯅꯤ꯫ ꯉꯥꯏꯍꯥꯛꯇꯪ ꯂꯦꯡꯁꯤꯟꯕꯤꯌꯨ꯫ ꯌꯨꯝꯁꯤꯒꯤ ꯑꯍꯜ ꯑꯝꯇ ꯀꯧꯊꯣꯛꯄꯤꯌꯨꯕ꯫ ꯑꯍꯜ ꯎꯅꯔꯒ ꯑꯗꯨꯝ ꯁꯥꯖꯔꯒꯦ ꯋꯥꯔꯤꯁꯤꯡꯁꯦ꯫ ꯑꯍꯟꯗꯤ ꯊꯤꯀꯥꯒꯤ ꯊꯕꯛ ꯆꯠꯈꯤꯗꯧꯔꯦ꯫ ꯑꯍꯟꯒ ꯋꯥꯔꯤ ꯁꯥꯕ ꯅꯨꯡꯉꯥꯏꯗꯧ ꯃꯥꯟꯗ꯭ꯔꯦ, ꯃꯔꯥꯡ ꯃꯔꯥꯡ ꯑꯅꯤ꯫ ꯏꯕꯦꯝꯃꯅ ꯄꯥꯝꯃꯤꯕ ꯋꯥꯍꯪꯗꯣ ꯑꯩꯉꯣꯟꯗ ꯂꯣꯏꯅ ꯍꯪꯕꯤꯌꯨ꯫ ꯁꯣꯝꯅ ꯄꯥꯎꯈꯨꯝ ꯄꯤꯕ ꯉꯝꯂꯣꯏꯗꯕ ꯋꯥꯍꯪ ꯈꯔ ꯂꯩꯖꯕ꯫ ꯌꯥꯅꯤ, ꯑꯩ ꯑꯍꯟ ꯊꯣꯛꯂꯛꯄ ꯑꯗꯨꯝ ꯉꯥꯏꯖꯒꯦꯀꯣ꯫ ꯏꯕꯦꯝꯃ, ꯏꯃꯨꯡꯁꯤꯒꯤ ꯑꯆꯤꯠ ꯑꯀꯣꯝ ꯋꯥꯔꯤ ꯈꯨꯗꯤꯡꯃꯛ ꯑꯩꯒ ꯂꯣꯏꯅ ꯁꯥꯒꯗꯕꯅꯤ꯫ ꯏꯃꯨꯡꯁꯦ ꯂꯩꯁꯤ ꯕꯕꯥꯅꯦ, ꯑꯩꯅꯦ, ꯏꯆꯥꯅꯨꯄꯥ ꯑꯃꯈꯛꯇꯒꯅꯤ꯫ ꯍꯪꯕꯤꯅꯤꯡꯉꯤꯕ ꯋꯥꯗꯨ ꯂꯣꯏꯅ ꯍꯪꯕꯤꯌꯨ꯫ ꯍꯣꯏ, ꯑꯗꯨꯕꯨꯗꯤ ꯑꯩꯁꯨ ꯈꯪꯖꯩꯗ꯫ ꯌꯨꯝꯊꯪꯅꯕꯅꯁꯨ ꯍꯥꯏꯕꯤꯔꯛꯑꯝꯒꯅꯤ꯫ ꯏꯃꯨꯡꯁꯤꯒꯤ ꯃꯔꯝꯗ ꯈꯪꯗꯕ ꯑꯝꯇ ꯂꯩꯇꯕꯅꯦ ꯂꯩꯀꯥꯏꯁꯤꯅ꯫ ꯍꯣꯏ꯫ ꯕꯕꯥ, ꯅꯨꯄꯤ ꯃꯆꯥ ꯑꯃ ꯂꯥꯛꯏ, ꯁꯦꯟꯁꯁꯀꯤꯅꯦ꯫ ꯕꯕꯥ ꯎꯅꯅꯤꯡ ꯃꯥꯜꯂꯦ꯫ ꯌꯦꯡꯉꯣ, ꯌꯦꯡꯉꯣ, ꯅꯣꯏ ꯉꯁꯤꯗꯤꯅꯦ, ꯑꯣꯐꯤꯁꯇꯨ ꯈꯔ ꯉꯟꯅ ꯀꯨꯝꯃꯛꯄ ꯌꯥꯕ꯭ꯔꯥ ꯑꯝꯇ ꯌꯦꯡꯉꯨ꯫ ꯉꯁꯤꯅꯤ ꯄꯨꯖꯥ ꯇꯧꯗꯧꯕ, ꯂꯥꯏ ꯈꯨꯔꯨꯝꯒꯗꯧꯕ ꯅꯨꯃꯤꯠꯇꯣ꯫ ꯃꯆꯥꯛ ꯃꯌꯥꯝ ꯅꯪ ꯂꯣꯏꯅ ꯍꯦꯛ ꯂꯥꯡꯉꯣꯀꯣ꯫ ꯆꯣ, ꯆꯣ, ꯆꯣ꯫ ꯑꯁ, ꯀꯅꯥꯅꯣ ꯊꯦꯡꯉꯀꯥꯟꯁꯤꯗ ꯑꯃꯨꯛ ꯂꯥꯛꯁꯜꯂꯦ ꯍꯥꯏꯔꯤꯁꯤꯅ? ꯀꯅꯥꯅꯣ ꯀꯔꯤ? ꯍꯩ, ꯍꯅꯨꯕꯥ! ꯅꯪ ꯅꯌꯨꯝꯁꯤ ꯂꯣꯏꯁꯜꯂꯝꯕ꯭ꯔꯣ ꯅꯪ? ꯀꯩꯅꯣ ꯇꯧꯔꯤꯁꯤꯕꯨ? ꯀꯩꯗꯧꯕꯅꯣ ꯅꯪ ꯂꯥꯛꯏꯗꯣ? ꯇꯥꯗꯅ꯫ ꯂꯥꯛꯑꯣ, ꯊꯤꯟꯗꯣꯛꯑꯒꯦ ꯂꯥꯛꯑꯣ꯫ ꯑꯩ ꯊꯕꯛ ꯆꯠꯀꯗꯕꯅꯤ, ꯂꯥꯛꯑꯣ꯫ ꯑꯣ, ꯅꯪ ꯊꯕꯛ ꯆꯠꯄꯒ ꯂꯥꯏꯔꯤ? ꯉꯥꯏꯈꯣ꯫ ꯅꯪꯒꯤ ꯅꯨꯄꯤ ꯁꯤꯈ꯭ꯔꯦ ꯍꯥꯏꯗꯥꯏ? ꯍꯥ? ꯅꯪꯒꯤ ꯅꯨꯄꯤ ꯁꯤꯈ꯭ꯔꯦ ꯍꯥꯏꯗꯥꯏꯅꯦ ꯅꯪꯕꯣ? ꯍꯩ, ꯁꯤꯔꯦ꯫ ꯀꯅꯥꯅ ꯁꯤꯗꯦ ꯍꯥꯏꯔꯒꯦ? ꯂꯥꯛꯏꯕ ꯅꯣꯡꯃꯥꯏꯖꯤꯡ ꯅꯨꯃꯤꯠꯁꯤꯗ ꯃꯥꯒꯤ ꯗꯤꯟ ꯇꯥꯏꯌꯦ꯫ ꯏꯁ꯫ ꯎꯁꯣꯞ ꯀꯠꯇꯣꯏꯅꯤ꯫ ꯅꯪ ꯂꯥꯛꯀꯦꯔꯣ? ꯏꯁ, ꯑꯩ ꯂꯥꯛꯀꯦꯔꯥ ꯀꯥꯏꯅ꯫ ꯏꯁ꯫ ꯂꯥꯛꯀꯦꯔꯥ? ꯑꯁꯤ ꯁꯤꯗꯧꯕ ꯍꯌꯦꯡꯗ ꯉꯥꯏꯔꯕ ꯁꯤꯅ꯫ ꯍꯧꯖꯤꯛ ꯐꯥꯎꯕ ꯑꯆꯨꯝꯕꯗꯤ ꯃꯆꯤꯟꯁꯦ ꯀꯌꯥꯗ ꯊꯤꯔꯤꯕ ꯅꯨꯄꯥꯅꯣꯀꯣ ꯁꯤꯕꯨ ꯑꯩꯕꯣ? ꯍꯥꯏꯕꯅꯤ, ꯊꯤꯟꯗꯣꯛꯑꯒꯦꯕ꯫ ꯂꯥꯛꯑꯣꯁꯦ꯫ ꯑꯣ, ꯐꯔꯦ, ꯐꯔꯦ꯫ ꯑꯗꯨꯗꯤ ꯍꯧꯖꯤꯛ ꯁꯤꯗ ꯂꯩꯔꯝꯕ ꯅꯨꯄꯤꯗꯣ ꯀꯅꯥꯅꯣ? ꯁꯤꯗ ꯂꯦꯞꯄꯝꯕ ꯅꯨꯄꯤꯗꯣ ꯀꯅꯥꯅꯣ ꯑꯝꯇ ꯍꯥꯏꯔꯛꯑꯣꯕꯗꯣ꯫ ꯑꯩ ꯌꯥꯝ ꯁꯥꯎꯅꯤꯡꯉꯦꯕ ꯌꯥꯝꯅ꯫ ꯁꯤꯗ ꯂꯦꯞꯄꯝꯕꯗꯨꯗꯤ ꯑꯩꯒꯤ ꯑꯃꯠꯇ ꯌꯥꯎꯖꯕ ꯏꯆꯥ ꯅꯨꯄꯥꯗꯨꯒꯤ ꯏꯃꯧ ꯅꯨꯄꯤꯅꯤꯅꯦ꯫ ꯍꯥ? ꯅꯪꯁꯨ ꯅꯃꯧ ꯊꯣꯛꯏꯅꯦ꯫ ꯍꯩꯃꯥ! ꯀꯩꯅꯣ ꯍꯥꯏꯁꯦ? ꯍꯧꯖꯤꯛꯀꯤ ꯍꯅꯨꯕꯤꯗꯨꯕꯨ ꯅꯪꯒꯤ ꯅꯃꯧ ꯅꯨꯄꯤ? ꯑꯣ, ꯏꯃꯥ, ꯑꯩꯗꯤ ꯉꯝꯃꯔꯣꯏꯗ, ꯏꯃꯥ! ꯅꯠꯇꯤꯌꯦ, ꯑꯩꯗꯤꯅꯦ, ꯑꯩꯗꯤ ꯈꯪꯉꯨꯗꯕꯗꯒꯤ ꯋꯥꯔꯤ ꯑꯝꯇ ꯁꯥꯟꯅꯍꯧꯗ꯭ꯔꯦꯕ꯫ ꯏꯃꯥ, ꯑꯩ ꯌꯥꯝ ꯅꯨꯡꯉꯥꯏꯇ꯭ꯔꯦ, ꯏꯃꯥ꯫ ꯑꯣ, ꯏꯅꯦꯝꯒꯤ ꯏꯕꯦꯝꯃ! ꯏꯃꯥ, ꯀꯩꯅꯣ, ꯀꯅꯥ ꯀꯅꯥ ꯇꯥꯖꯅꯣ? ꯌꯥꯝ ꯏꯀꯥꯏꯖꯩ, ꯉꯝꯃꯔꯣꯏ, ꯏꯁꯥ ꯊꯣꯛꯂꯛꯀꯦ꯫ ꯑꯩꯅꯦ, ꯑꯩ ꯅꯣꯡ ꯐꯖ ꯂꯥꯛꯑꯒ ꯄꯦꯟꯅ ꯋꯥꯔꯤ ꯁꯥꯟꯅꯖꯔꯒꯦ꯫ ꯑꯗꯣ ꯅꯪ ꯍꯣꯔꯦꯟ ꯐꯣꯟ ꯇꯧꯔꯛꯄ ꯀꯥꯎꯅꯤꯀꯣ꯫ ꯇꯧꯔꯛꯀꯣ꯫ ꯇꯧꯔꯛꯀꯗ꯫ ꯑꯩꯒꯤ ꯏꯃꯦꯜ ꯑꯦꯀꯥꯎꯟꯗꯨꯗ, ꯑꯩꯒꯤ ꯏꯃꯦꯜ, ꯑꯩꯒꯤ ꯇꯉꯥꯏ ꯐꯗꯕꯗꯨ ꯁꯣꯏꯗꯨꯗꯤ ꯑꯩ ꯐꯦꯛꯁꯇ ꯑꯗꯨꯝ ꯊꯥ꯫ ꯍꯣ, ꯌꯥꯔꯦ, ꯌꯥꯔꯦ, ꯇꯉꯥꯏ ꯐꯗꯕ ꯂꯩꯀꯥꯟꯗ ꯐꯣꯟ ꯇꯧꯔꯣ, ꯊꯝꯃꯒꯦꯀꯣ꯫ ꯑꯣꯀꯦ, ꯑꯣꯀꯦ꯫ ꯑꯁ, ꯑꯩ ꯀꯣꯂꯦꯖ ꯁꯥꯇ꯭ꯔꯤꯉꯩ ꯐꯣꯟ ꯇꯧꯍꯧꯗ꯭ꯔꯗꯤ ꯑꯃꯨꯛ ꯋꯥꯔꯧꯅꯗꯣꯔꯤꯅꯤ ꯇꯧꯔꯤꯁꯦ꯫ ꯆꯠꯂꯦ, ꯆꯠꯂꯦ꯫ ꯍꯜꯂꯣ꯫ ꯍꯥꯏ꯫ ꯍꯜꯂꯣ꯫ ꯗꯣꯂꯤ, ꯅꯣꯏ ꯉꯁꯤ ꯀꯣꯂꯦꯖ ꯂꯥꯛꯇꯕꯗꯨꯗ ꯑꯩꯅ ꯑꯆꯥꯄꯣꯠ ꯊꯤꯜꯍꯟꯈꯤꯕꯅꯤ, ꯐꯪꯉꯕꯣ? ꯍꯥ? ꯐꯪꯉꯦ꯫ ꯑꯗꯣ ꯀꯔꯤꯒꯤ ꯑꯆꯥꯄꯣꯠꯅꯣ, ꯗꯥ ꯊꯅꯤꯔ? ꯍꯩꯃꯥ, ꯉꯁꯤ ꯑꯩꯈꯣꯏ ꯀꯣꯂꯦꯖ ꯍꯥꯐ ꯍꯣꯂꯤꯗꯦ ꯑꯣꯏꯔꯤꯁꯤ ꯃꯔꯝ ꯅꯣꯏꯗꯤ ꯀꯔꯤꯝ ꯈꯪꯗ꯭ꯔꯕ ꯍꯥꯏꯁꯦ? ꯈꯪꯉꯤꯅ, ꯗꯥ ꯁ꯭ꯇꯥꯏꯜꯅ ꯏꯁ ꯖꯣꯟꯒꯤ ꯗꯤꯕꯦꯠ ꯀꯝꯄꯤꯇꯤꯁꯟꯗ ꯕꯦꯁ ꯗꯤꯕꯦꯇꯔ ꯐꯪꯕꯒꯤ ꯅꯠꯇ꯭ꯔꯥ? ꯆꯨꯝꯃꯦ꯫ ꯑꯗꯨ ꯉꯥꯏꯈꯣ, ꯅꯣꯏꯅ ꯕꯨꯡꯕꯨꯡꯗ ꯑꯥꯏꯟꯁꯇꯥꯏꯟ, ꯑꯥꯏꯟꯁꯇꯥꯏꯟ ꯍꯥꯏꯔꯤꯁꯤ ꯀꯔꯤꯒꯤꯅꯣ? ꯑꯩꯁꯨ ꯃꯨꯟꯅꯗꯤ ꯈꯪꯗꯤꯌꯦ, ꯑꯗꯣ ꯃꯥꯗꯤ ꯂꯥꯏꯔꯤꯛꯇ ꯄꯥꯔꯒ ꯃꯊꯟ ꯃꯊꯟꯇ ꯆꯞ ꯆꯞ ꯂꯦꯞꯄꯒ ꯂꯩꯒꯜꯂꯤ, ꯑꯗꯨꯒꯤ ꯑꯣꯏꯔ ꯃꯥꯜꯂꯦꯗ꯫ ꯑꯗꯣ ꯍꯟꯗꯛ ꯏꯁ ꯖꯣꯟ ꯗꯤꯕꯦꯇꯤꯡ ꯀꯝꯄꯤꯇꯤꯁꯟꯗ ꯁꯅꯥꯊꯣꯏꯅ ꯀꯔꯤꯝꯇ ꯐꯪꯕ ꯉꯝꯗ꯭ꯔꯒ ꯕꯨꯡꯕꯨꯡꯅ ꯕꯦꯁ ꯗꯤꯕꯦꯇꯔ ꯇꯥꯔꯤꯁꯤꯒꯤ ꯃꯔꯝꯗꯨꯗꯤ ꯅꯣꯏ ꯈꯪꯕ꯭ꯔꯥ? ꯈꯪꯗꯦ, ꯗꯥ ꯊꯥꯅꯤꯜ꯫ ꯃꯤꯌꯥꯝꯅ ꯍꯥꯏꯅꯕꯗꯗꯤ ꯀꯔꯤ ꯍꯥꯏꯅꯩꯕ? ꯗꯥ ꯁꯅꯥꯊꯣꯏꯅ ꯆꯦ ꯍꯦꯂꯦꯟꯗ ꯉꯥꯎꯔꯒ ꯂꯩꯕ, ꯔꯣꯃꯥꯟꯁꯇ ꯍꯦꯟꯖꯤꯟꯈꯤꯕꯗꯒꯤ ꯃꯊꯧꯗ ꯃꯄꯨꯛꯅꯤꯡ ꯆꯪꯂꯛꯇꯕ꯫ ꯃꯤꯌꯥꯝꯅ ꯆꯦ ꯍꯦꯂꯦꯟꯁꯦ ꯃꯤ ꯃꯌꯥꯝꯅ ꯂꯣꯏꯅ ꯁꯥꯎꯅꯔꯕꯅꯤꯗ꯫ ꯀꯔꯤꯒꯤꯅꯣ ꯍꯥꯏꯁꯦ? ꯑꯐꯕ ꯃꯤꯁꯦ ꯃꯥꯡꯍꯜꯂꯦ ꯍꯥꯏꯗꯅ꯫ ꯑꯦ, ꯃꯇꯥꯡꯁꯤꯗ ꯍꯦꯂꯦꯟꯒꯤ ꯃꯔꯥꯟꯗꯤ ꯀꯔꯤꯝ ꯂꯩꯇꯦꯀꯣ꯫ ꯁꯤꯒꯤ ꯃꯔꯝꯗꯤ ꯇꯣꯞ ꯇꯣꯞꯄ ꯃꯔꯝ ꯑꯃꯅꯤ꯫ ꯍꯦꯂꯦꯟꯗꯤ ꯃꯔꯥꯜ ꯂꯩꯇꯦ, ꯇꯣꯞ ꯇꯣꯞꯄ ꯃꯔꯝꯅꯤ, ꯅꯣꯏ ꯈꯪꯉꯣ꯫ ꯑꯦ, ꯀꯔꯤ ꯃꯔꯝ? ꯑꯩ ꯀꯣꯂꯦꯖꯁꯤꯗ ꯅꯧꯅ ꯃꯤꯡ ꯆꯜꯂꯛꯄꯤ ꯃꯁꯛ ꯃꯇꯧ ꯈ꯭ꯋꯥꯏ ꯐꯖꯕꯤ, ꯈ꯭ꯋꯥꯏꯗꯒꯤ ꯑꯉꯥꯡ ꯑꯃ ꯁꯅꯥꯊꯣꯏꯅ ꯉꯥꯎꯖꯔꯤꯌꯦ, ꯐꯣꯡꯗꯣꯛꯄꯗꯤ ꯉꯝꯗ꯭ꯔꯕ꯫ ꯃꯥꯒꯤ ꯋꯥꯈꯜꯗꯅꯦ ꯍꯦꯂꯦꯟ ꯍꯧꯖꯤꯛ ꯁꯅꯥꯊꯣꯏꯅ ꯍꯤꯔꯝ ꯑꯃꯠꯇꯗ ꯄꯨꯛꯅꯤꯡ ꯆꯪꯕ ꯉꯝꯗ꯭ꯔꯤꯁꯦ, ꯈꯪꯉꯕ꯭ꯔꯥ? ꯗꯥ ꯁꯅꯥꯊꯣꯏꯗꯤ ꯆꯦ ꯍꯦꯂꯦꯟꯒ ꯀꯣꯏꯅꯔꯤꯗꯨꯗꯤ? ꯀꯣꯏꯅꯔꯁꯨ ꯃꯥꯒꯤ ꯈꯣꯏꯗꯥꯖꯕꯗꯨꯗꯤ ꯀꯣꯟꯅ ꯊꯦꯡꯅꯔꯛꯑꯖꯥꯠꯅꯤꯗꯅ, ꯑꯗꯨꯒꯤꯅꯦꯕ꯫ ꯑꯗꯨꯕꯨ ꯌꯥꯕ꯭ꯔꯥꯅꯦ? ꯀꯔꯤ ꯌꯥꯗꯅꯤ? ꯃꯤ ꯃꯥꯁꯨ ꯄꯥꯈꯪꯅꯤ ꯀꯩꯅꯣ꯫ ꯑꯗꯣ ꯗꯥ ꯊꯥꯅꯤꯜꯁꯨ ꯄꯥꯈꯪꯂꯣ? ꯍꯥ? ꯍꯦ, ꯅꯣꯏ ꯈꯟꯅꯤꯡꯕ ꯑꯃ ꯈꯜꯂꯣ꯫ ꯄꯥꯈꯪꯒ ꯑꯣꯏꯔꯝꯂꯕꯗꯤ ꯄꯥꯈꯪ ꯅꯝꯕꯔ 1 ꯍꯥꯏꯒꯦ ꯇꯧꯕꯅꯤꯗ꯫ ꯌꯥꯔꯦ, ꯌꯥꯔꯦ, ꯌꯥꯔꯦ꯫ ꯑꯗꯣ ꯁꯅꯥꯊꯣꯏꯅ ꯉꯥꯎꯏ ꯍꯥꯏꯔꯤꯕ ꯃꯤꯁꯛꯇꯣ ꯑꯗꯨꯅꯒ ꯌꯥꯕꯤꯔꯕ, ꯁꯅꯥꯊꯣꯏꯅ ꯃꯥꯒꯤ ꯄꯨꯟꯁꯤꯗ ꯄꯥꯡꯊꯣꯛꯄ ꯉꯝꯃꯣꯏꯗꯕ ꯊꯕꯛ ꯑꯃꯠꯇ ꯂꯩꯇꯦ ꯀꯥꯏꯅ, ꯑꯁ, ꯃꯥꯅ ꯍꯥꯏꯕ ꯋꯥ ꯌꯥꯝ ꯂꯩꯈ꯭ꯔꯖꯥꯠꯅꯤꯗ꯫ ꯃꯔꯥꯏꯕꯛ ꯐꯈ꯭ꯔꯦꯗ, ꯗꯥ ꯁꯅꯥꯊꯣꯏꯅ ꯉꯥꯎꯏ ꯍꯥꯏꯔꯤꯕ ꯅꯨꯄꯤꯗꯣ꯫ ꯑꯁ, ꯀꯔꯤꯒꯨꯝꯕ ꯃꯁꯥꯅꯒ ꯈꯪꯖꯔꯝꯃꯕ, ꯍꯔꯥꯎꯕꯗ ꯂꯣꯏꯔꯕꯅꯤ꯫ ꯉꯥꯏꯈꯣ, ꯉꯥꯏꯈꯣ, ꯅꯣꯏ ꯃꯤꯁꯛꯇꯣ ꯀꯅꯥꯅꯣ ꯀꯥꯏꯗꯤ ꯅꯣꯏ ꯈꯪꯅꯤꯡꯗ꯭ꯔꯣ? ꯌꯥꯝꯅ ꯈꯪꯅꯤꯡꯉꯦ, ꯗꯥ ꯊꯥꯅꯤꯜ, ꯀꯅꯥꯅꯣ ꯅꯨꯄꯤꯗꯨꯕꯨ? ꯇꯧꯁꯟꯅꯅꯨ, ꯅꯣꯏꯁꯨ ꯈꯔꯗꯤ ꯈꯪꯉꯝꯅꯤ꯫ ꯀꯔꯤꯝ ꯈꯪꯗꯕ꯭ꯔꯅꯦ ꯅꯣꯏꯕꯣ? ꯈꯪꯗꯤꯌꯦ, ꯗꯥ ꯊꯥꯅꯤꯜ, ꯑꯩ ꯇꯁꯦꯡꯅ ꯈꯪꯗꯤꯌꯦ, ꯀꯅꯥꯅꯣꯕ? ꯀꯣꯂꯦꯖꯁꯤꯗ ꯅꯧꯅ ꯃꯤꯡ ꯆꯜꯂꯛꯄꯤ ꯃꯁꯛ ꯃꯇꯧ ꯈ꯭ꯋꯥꯏ ꯐꯖꯕꯤ ꯈ꯭ꯋꯥꯏꯗꯒꯤ ꯑꯉꯥꯡꯗꯤ ꯀꯅꯥꯅꯣ? ꯗꯨꯂꯤ, ꯅꯪꯉꯣꯟꯗꯅꯤꯃꯤ ꯃꯥ ꯉꯥꯎꯔꯤꯁꯦ꯫ ꯗꯥ ꯊꯥꯅꯤꯜ꯫ ꯑꯁꯦꯡꯕꯅꯦ, ꯅꯪꯒꯤ ꯋꯥꯈꯜꯗꯅꯦ ꯃꯥ ꯍꯧꯖꯤꯛ ꯍꯤꯔꯝ ꯑꯃꯠꯇꯗ ꯄꯨꯛꯅꯤꯡ ꯆꯪꯕ ꯉꯝꯗ꯭ꯔꯤꯁꯦ꯫ ꯅꯪꯅꯒ ꯌꯥꯕꯤꯔꯕ, ꯃꯥꯅ ꯄꯥꯡꯊꯣꯛꯄ ꯉꯝꯃꯣꯏꯗꯕ ꯊꯕꯛ ꯑꯃꯠꯇ ꯂꯩꯇꯦ꯫ ꯀꯩꯅꯣ ꯗꯥ ꯊꯥꯅꯤꯜꯅ ꯍꯥꯏꯔꯤꯕꯁꯦ? ꯑꯁꯦꯡꯕꯅꯦ, ꯒ꯭ꯔꯦꯖꯨꯋꯦꯠꯀꯤ ꯂꯥꯁ ꯁꯦꯃꯤꯁꯇꯔꯗꯁꯨ ꯃꯥ ꯒꯣꯜ ꯃꯦꯗꯜ ꯂꯧꯕ ꯉꯝꯅꯤ꯫ ꯑꯁ, ꯗꯣꯂꯤꯅꯕꯨ ꯌꯥꯕꯤꯔꯗꯤ ꯑꯩ ꯐꯣꯡꯗꯣꯛꯄ ꯉꯝꯖꯗꯕꯗꯅꯤ ꯀꯥꯏꯅ ꯃꯥꯅ ꯍꯥꯏꯕ ꯋꯥ ꯌꯥꯝ ꯂꯩꯈ꯭ꯔꯖꯥꯠꯅꯤꯗ꯫ ꯗꯥ ꯊꯥꯅꯤꯜ, ꯍꯥ? ꯑꯩ ꯀꯔꯤ ꯍꯥꯏꯗꯣꯏꯅꯣ? ꯀꯩꯗꯧꯔꯒꯦ? ꯗꯥ ꯊꯥꯅꯤꯜ, ꯅꯪꯅ ꯑꯩꯒꯤ ꯋꯥꯈꯜꯁꯦ ꯃꯊꯣꯡ ꯃꯔꯝ ꯑꯃꯠꯇ ꯈꯪꯍꯟꯗ꯭ꯔꯦ꯫ ꯑꯩ ꯍꯔꯥꯎꯕꯁꯨ ꯐꯥꯎꯏ, ꯀꯤꯕꯁꯨ ꯄꯣꯛꯏ, ꯊꯥꯖꯕꯁꯨ ꯉꯝꯗꯦ꯫ ꯑꯦ, ꯄꯥꯜꯂꯦ, ꯄꯥꯜꯂꯦ꯫ ꯑꯁꯦꯡꯕꯁꯨ ꯌꯥꯝꯅ ꯑꯣꯏꯍꯟꯅꯤꯡꯉꯤ꯫ ꯑꯩ ꯈꯪꯗ꯭ꯔꯦ, ꯑꯩ ꯀꯩꯗꯧꯗꯣꯏꯅꯣ ꯈꯪꯗꯦ꯫ ꯗꯥ ꯁꯅꯥꯊꯣꯏꯅ ꯑꯩꯉꯣꯟꯗ ꯉꯥꯎꯏ ꯍꯥꯏꯔꯤꯕꯁꯤꯕꯨ ꯌꯥꯔꯦ꯫ ꯑꯩꯕꯨ ꯀꯌꯥꯝ ꯃꯥ ꯍꯌꯦꯡ ꯒꯨꯋꯥꯍꯥꯇꯤꯗ ꯏꯁ ꯖꯣꯟ ꯗꯤꯕꯦꯇꯤꯡ ꯀꯝꯄꯤꯇꯤꯁꯟ ꯆꯠꯈꯤꯕꯗꯣ ꯃꯥ ꯍꯌꯦꯡ ꯃꯥꯏꯊꯤꯔꯒ ꯊꯣꯔꯛꯑꯅꯦꯕꯀꯣ꯫ ꯏꯟꯗꯤꯒꯣ ꯐ꯭ꯂꯥꯏꯠꯇ ꯄꯨꯡ 9 ꯃꯤꯅꯤꯠ 45ꯗ ꯏꯝꯐꯥꯜ ꯑꯦꯌꯥꯔꯄꯣꯔꯠꯇ ꯃꯥ ꯊꯨꯡꯉꯔꯅꯤ꯫ ꯅꯪ ꯃꯥ ꯈꯔ ꯑꯣꯛꯄ ꯆꯠꯂꯣ꯫ ꯃꯥ ꯅꯤꯡꯕ ꯀꯥꯏꯅ ꯊꯣꯔꯛꯄ ꯃꯤꯀꯨꯞꯇꯨꯗ ꯃꯥꯒꯤ ꯊꯃꯣꯏ ꯊꯦꯝꯖꯤꯟꯕꯤꯕ ꯃꯤꯁꯛ ꯑꯃꯈꯛꯇꯪꯗꯤ ꯗꯔꯀꯥꯔ ꯂꯩꯇ꯭ꯔꯥ? ꯃꯤꯗꯨ ꯅꯪ ꯈꯔ ꯑꯣꯏꯕꯤꯌꯣꯕ꯫ ꯃꯥꯅ ꯅꯤꯡꯕ ꯀꯥꯏꯅ ꯊꯣꯔꯛꯄ ꯃꯤꯀꯨꯞꯇꯨꯗ ꯃꯥꯅ ꯈ꯭ꯋꯥꯏꯗꯒꯤ ꯈꯣꯏꯗꯥꯖꯔꯤꯕ ꯅꯪꯅ ꯃꯥꯒꯤ ꯃꯤꯠꯀꯤ ꯃꯥꯡꯗ ꯂꯦꯞ ꯂꯩꯔꯝꯃꯗꯤ ꯃꯥ ꯀꯌꯥꯝ ꯍꯔꯥꯎꯖꯅꯤ꯫ ꯑꯗꯨ ꯅꯪ ꯍꯌꯦꯡ ꯀꯥꯎꯗꯅ ꯃꯥ ꯑꯣꯛꯄ ꯆꯠꯂꯨ꯫ ꯁꯤꯒꯤ ꯃꯈꯥ ꯇꯥꯔꯛꯄꯗ ꯋꯥꯔꯤ ꯑꯇꯩꯗꯤ ꯅꯣꯡꯃ ꯀꯣꯂꯦꯖ ꯂꯥꯛꯑꯀꯥꯟꯗ ꯑꯃꯠꯇ ꯆꯤꯠꯊꯗꯅ ꯑꯩ ꯁꯤꯠ ꯅꯥꯟꯅ ꯂꯤꯕꯤꯒꯦ꯫ ꯅꯪ ꯍꯌꯦꯡ ꯄꯨꯡ 9 ꯃꯤꯅꯤꯠ 45꯫ ꯑꯁ, ꯅꯥꯊꯣꯏ ꯑꯣꯛꯄ ꯆꯠꯄꯗꯤ ꯆꯦ ꯍꯦꯂꯦꯟꯅ ꯆꯠꯈꯤꯅꯤꯗ꯫ ꯏꯃꯥ, ꯆꯠꯂꯣꯏꯃꯤ꯫ ꯍꯦꯂꯦꯟꯒꯤ ꯅꯦꯆꯔ ꯑꯃ ꯂꯩꯖꯩ, ꯅꯣꯏ ꯈꯪꯉꯤ ꯅꯠꯇ꯭ꯔꯣ? ꯃꯥꯏꯊꯤꯔꯕꯁꯤꯡꯒꯤ, ꯂꯨꯖꯔꯁꯤꯡꯒꯤ ꯃꯐꯝ ꯍꯦꯂꯦꯟꯒꯤ ꯊꯃꯣꯏꯗ ꯃꯐꯝ ꯃꯆꯦꯠ ꯑꯃꯠꯇ ꯂꯩꯇꯦ꯫ ꯑꯗꯨꯅ ꯃꯥ ꯆꯠꯂꯣꯏꯕ꯫ ꯁꯤ ꯇꯥꯏꯃꯤꯡꯁꯤꯗ ꯅꯪ ꯆꯠꯂꯣꯕ ꯍꯌꯦꯡꯁꯦ꯫ ꯑꯗꯨꯒ ꯃꯈꯥ ꯇꯥꯕ ꯋꯥꯔꯤ ꯑꯇꯩꯗꯤ ꯀꯣꯂꯦꯖ ꯂꯥꯛꯑꯀꯥꯟꯗ ꯑꯩ ꯂꯣꯏ ꯂꯤꯕꯤꯔꯒꯦꯕ꯫ ꯀꯥꯎꯅꯨꯀꯣ, ꯄꯨꯡ 9 ꯃꯤꯅꯤꯠ 45 ꯏꯟꯗꯤꯒꯣ ꯐ꯭ꯂꯥꯏꯠ ꯏꯝꯐꯥꯜ ꯑꯦꯌꯥꯔꯄꯣꯔꯠꯇ꯫ ꯑꯩ ꯍꯥꯏꯐꯝ ꯈꯪꯗ꯭ꯔꯦ꯫ ꯀꯔꯤ ꯇꯧꯔꯒꯦ? ꯆꯠꯄꯨꯗꯤ ꯆꯠꯂꯨꯔꯒꯦ꯫ ꯑꯗꯣ ꯑꯩ ꯆꯣꯞꯇꯤ ꯆꯣꯞꯄꯣꯏꯀꯣ? ꯀꯩꯗꯧꯕꯩ ꯆꯣꯞꯇꯣꯏꯅꯣ ꯃꯤ? ꯊꯝꯃꯒꯦ, ꯗꯥ ꯊꯥꯅꯤꯜ꯫ ꯑꯣꯀꯦ꯫ ꯀꯔꯤ ꯊꯣꯛꯏ? ꯂꯥꯟ ꯃꯥꯏ ꯄꯥꯛꯅꯕ ꯍꯣꯠꯅꯕꯗ, ꯚꯣꯠ ꯀꯥꯅꯕ ꯍꯣꯠꯅꯕꯗ, ꯑꯄꯥꯝꯕ ꯅꯨꯄꯤ ꯐꯪꯅꯕ ꯍꯣꯠꯅꯕꯗ ꯁꯤꯖꯤꯟꯅꯅꯤꯡꯕ ꯃꯤꯟꯁ ꯁꯤꯖꯤꯟꯅꯕ ꯈꯨꯗꯤꯡꯃꯛꯇꯣ ꯑꯔꯥꯟꯕ ꯑꯣꯏꯔꯁꯨ ꯑꯆꯨꯝꯕꯅꯤ꯫ All is fair in love and war. ꯃꯈꯥ ꯇꯥꯕꯗꯤ ꯍꯦꯂꯦꯟꯗ ꯑꯃꯨꯛ ꯀꯥꯞꯁꯤꯟꯒꯅꯦꯕ꯫ ꯍꯦꯂꯦꯟ, ꯁꯅꯥꯊꯣꯏ ꯃꯈꯣꯏ ꯑꯅꯤ ꯅꯨꯡꯁꯤꯅꯕꯒꯤ ꯅꯥꯄꯜꯗꯨꯅ ꯃꯔꯥꯜ ꯂꯩꯖꯗꯕ ꯑꯩꯒꯤ ꯏꯆꯥꯅ ꯃꯊꯟꯇ ꯁꯤꯖꯒꯦ ꯊꯧꯔꯥꯡ ꯇꯧꯈꯤꯕꯅꯤ꯫ ꯃꯁꯤꯒꯤ ꯂꯃꯜ ꯃꯄꯥ ꯑꯩꯅ ꯃꯅꯤꯄꯨꯔ ꯂꯩꯔꯤꯉꯩꯗ ꯈꯨꯝꯗꯅꯗꯤ ꯈꯛꯇꯣꯛꯑꯣꯏ꯫ ꯈꯪꯉꯣꯏꯗ꯭ꯔꯗꯤ? ꯅꯪ ꯑꯝꯇ ꯗꯤꯜꯂꯤꯗ ꯊꯨꯅ ꯆꯪꯈꯣꯕ ꯏꯕꯨꯡꯉꯣ꯫ ꯑꯉꯥꯡꯁꯤꯅ ꯐꯣꯟ ꯇꯧꯔꯛꯄꯗꯤ ꯏꯄꯥꯁꯦ ꯈꯨꯝꯐꯝ ꯈꯪꯗ꯭ꯔꯦ꯫ ꯃꯌꯥꯡ ꯃꯆꯥꯗꯨ ꯀꯔꯤꯅꯣꯅꯦ ꯅꯪ ꯇꯧꯔꯤꯁꯤꯕꯣ? ꯅꯈꯨꯠꯇ ꯂꯨꯄꯥ ꯀ꯭ꯔꯣꯔ ꯀ꯭ꯔꯣꯔꯒꯤ ꯊꯕꯛ ꯁꯤꯟꯅꯔꯒ ꯅꯪꯅ ꯑꯉꯥꯡ ꯃꯆꯥꯒ ꯁꯥꯒꯠꯇꯅ ꯀꯣꯂꯦꯖ ꯑꯃꯨꯛ ꯇꯝꯈꯠꯂꯛꯇꯧꯔꯤꯗꯣ ꯀꯩꯗꯧꯔꯤꯅꯣ? ꯃꯍꯧꯁꯥ ꯂꯥꯏꯔꯤꯛ ꯇꯝꯃꯨꯅ ꯍꯦꯛ ꯇꯝꯃꯨ ꯃꯇꯝꯗꯗꯤ ꯅꯃꯥꯏꯗꯣ ꯊꯛꯇꯅ ꯉꯟꯇꯥꯅ ꯅꯌꯨꯝ ꯄꯥꯟꯁꯤꯜꯂꯒ, ꯍꯩ, ꯍꯩ, ꯆꯪꯈ꯭ꯔꯣ꯫ ꯁꯔꯀꯥꯔꯁꯨ ꯅꯪꯒꯤ ꯏꯁꯀꯣꯔꯠ ꯁꯤꯟꯅꯕ ꯍꯣꯠꯅꯕꯗ ꯄꯩꯁꯥ ꯌꯥꯝ ꯂꯥꯡꯉꯦ꯫ ꯆꯪꯕꯤꯔꯣ ꯑꯝꯇ꯫ ꯕꯥ, ꯏꯁꯀꯣꯔꯠꯀꯤ ꯃꯇꯥꯡꯁꯦ ꯄꯟꯅꯔꯔꯣꯏꯁꯤ, ꯂꯧꯊꯣꯛꯄꯤꯈ꯭ꯔꯣ꯫ ꯑꯩꯕꯨ ꯀꯅꯥ ꯐꯥꯗꯣꯔꯤ, ꯀꯅꯥ ꯍꯥꯠꯇꯣꯔꯤꯒꯦ? ꯀꯣꯂꯦꯖ ꯆꯠꯂꯦ, ꯃꯣꯏ ꯌꯥꯎꯔꯦ, ꯄꯨꯁꯟꯁꯨ ꯌꯥꯗꯦ, ꯃꯄꯥꯟ ꯊꯝꯃꯝꯃꯦ꯫ ꯏꯁꯀꯣꯔꯠ ꯂꯧꯊꯣꯛꯄꯤꯈ꯭ꯔꯣ꯫ ꯂꯧꯊꯣꯛꯄ ꯌꯥꯔꯣꯏꯅꯦ꯫ ꯑꯆꯝꯕ ꯅꯪꯒꯤ ꯄꯨꯟꯁꯤꯅ ꯅꯪ ꯀꯅꯥꯅꯣꯗꯨ ꯃꯁꯛ ꯈꯪꯗꯕ, ꯅꯁꯥꯒꯤ ꯃꯃꯜ ꯈꯪꯗꯕ꯫ ꯄꯤꯔꯤꯁꯦ ꯃꯅꯤꯄꯨꯔ ꯒꯚꯔꯟꯃꯦꯟꯠꯅ ꯄꯤꯕ ꯏꯁꯀꯣꯔꯠ ꯅꯠꯇꯦ, ꯁꯦꯟꯇ꯭ꯔꯦꯜ ꯒꯚꯔꯟꯃꯦꯟꯠꯀꯤ ꯏꯟꯐ꯭ꯂꯨꯌꯦꯟꯁꯅ ꯄꯤꯗꯦ ꯌꯥꯗ ꯄꯤꯔꯤꯕ꯫ ꯆꯪꯉꯣ ꯏꯕꯨꯡꯉꯣ, ꯆꯪꯕꯤꯔꯣ, ꯑꯃꯨꯛ ꯆꯪꯈ꯭ꯔꯣ꯫ ꯕꯥ, ꯁꯤꯅ ꯁꯤ ꯑꯣꯏꯔꯦ꯫ ꯃꯇꯝ ꯈꯔ ꯑꯩꯈꯣꯏꯁꯨ ꯁꯨꯇꯤ ꯊꯣꯛꯆꯔꯛꯄꯁꯤꯗ ꯂꯝꯕꯤ ꯁꯣꯔꯣꯛꯇ ꯏꯃꯥꯏꯁꯦ ꯊꯥꯡꯒꯠꯂ ꯆꯠꯄ ꯉꯝꯗ꯭ꯔꯦ, ꯅꯥꯀꯣꯡ ꯁꯤꯡꯖꯥ ꯌꯩꯔꯦ꯫ ꯕꯕꯥꯁꯨ ꯅꯆꯥ ꯑꯩꯈꯣꯏ ꯃꯥꯏ ꯈꯤꯇꯪ ꯌꯦꯡꯕꯤꯔꯗꯤ ꯐꯗꯧꯅꯤ꯫ ꯀꯔꯤꯅꯣ? ꯀꯩꯗꯧꯔꯦ? ꯀꯅꯥꯅ ꯀꯔꯤ ꯍꯥꯏꯔꯦ? ꯆꯍꯤ ꯄꯥꯊꯣꯛꯎꯔꯗꯤ ꯑꯩꯅ ꯄꯣꯛꯏꯕ ꯏꯆꯥ, ꯕꯕꯥꯒꯤ ꯅꯁꯨꯁꯤꯅꯕꯨ ꯍꯜꯂꯝꯒꯅꯤꯅꯦ꯫ ꯏꯁ, ꯄꯤꯛꯈ꯭ꯔꯕ ꯑꯉꯥꯡ ꯃꯁꯨ ꯅꯨꯄꯤꯒꯨꯝꯕ ꯔꯦꯁꯇꯨꯔꯦꯟ ꯆꯪꯉꯦ꯫ ꯕꯕꯥ, ꯌꯨꯝꯁꯤꯗꯅꯦ ꯃꯤ ꯀꯅꯥꯝ ꯇꯥꯔꯝꯃꯣꯏꯁꯦ, ꯑꯩ ꯋꯥ ꯍꯥꯏꯖꯒꯦꯕ꯫ ꯌꯨꯝꯁꯤꯗ ꯏꯃꯥꯇꯣꯟ ꯑꯃ ꯄꯨꯁꯜꯂꯣ, ꯑꯩꯈꯣꯏ ꯀꯩꯁꯨ ꯍꯥꯏꯔꯣꯏꯕ꯫ ꯑꯗꯨꯗꯤ ꯅꯠꯇꯅ ꯋꯥꯌꯣꯡ ꯆꯥꯗ ꯐꯤꯖꯦꯠꯀ ꯁꯦꯠꯆꯟ ꯆꯥꯁꯤꯜꯂ ꯂꯝꯕꯤ ꯁꯣꯔꯣꯛ ꯆꯠꯂꯤ꯫ ꯃꯁꯨ ꯅꯨꯄꯤꯒꯨꯝꯕ ꯔꯦꯁꯇꯨꯔꯦꯟ ꯆꯪꯉꯤ꯫ ꯑꯣ, ꯆꯍꯤ ꯃꯇꯥꯡꯒꯤꯁꯨ ꯈꯔ ꯈꯟꯕꯤꯌꯣ꯫ ꯀꯩ ꯀꯥꯟꯗꯕꯗ? ꯀꯩꯕꯣ? ꯆꯍꯤ ꯋꯥ ꯄꯟꯅꯔꯗꯤ ꯏꯕꯨꯡꯉꯣ ꯅꯪꯁꯨ ꯅꯃꯥꯏꯗꯣ ꯍꯥꯏꯒꯠꯇꯅ ꯏꯄꯥꯒꯤ ꯃꯥꯡꯗ ꯂꯦꯞꯄ ꯉꯝꯃꯣꯏ꯫ ꯀꯩꯗꯧꯔꯕ? ꯄ꯭ꯔꯤꯊꯤꯕꯤꯗ ꯅꯨꯄꯥꯅ ꯍꯟꯕ ꯅꯨꯄꯤꯗꯤ ꯌꯥꯝ ꯂꯧꯅꯩ꯫ ꯑꯗꯨꯕꯨ ꯅꯪꯒꯤꯗꯤ ꯅꯪ ꯅꯨꯄꯤꯅ ꯅꯉꯣꯟꯗ ꯍꯜꯂꯤꯗꯨ ꯆꯍꯤ ꯀꯌꯥꯅ ꯄꯥꯔꯣ ꯑꯗꯨꯗꯤ? ꯍꯦꯛ ꯍꯥꯏꯔꯨꯔꯦ! ꯍꯦꯛ ꯍꯥꯏꯔꯨꯔꯦ! ꯁꯤꯗ ꯍꯥꯏꯔꯛꯀꯅꯦꯕ꯫ ꯑꯣ, ꯁꯤꯗꯤ ꯍꯧꯈ꯭ꯔꯦ꯫ ꯅꯨꯡꯁꯤꯕꯩ ꯋꯥ, ꯊꯃꯣꯏꯒꯤ ꯋꯥ, ꯃꯟ ꯀꯤ ꯕꯥꯠ ꯍꯥꯏꯁꯤꯅꯤ꯫ ꯅꯨꯡꯁꯤꯕ ꯌꯥꯝ ꯈꯪꯕꯗꯨꯅꯤꯅꯦ ꯏꯆꯥꯗꯤ꯫ ꯅꯉꯣꯟꯗ ꯌꯥꯎꯔꯤꯕ ꯅꯨꯡꯁꯤꯕꯗꯨꯗꯤ ꯑꯩꯉꯣꯟꯗꯒꯤ ꯈꯥꯏꯗꯣꯛꯈꯤꯕ꯫ ꯑꯩꯉꯣꯟꯗꯒꯤ꯫ ꯑꯩꯈꯣꯏꯁꯨ ꯄꯨꯟꯁꯤꯁꯦ ꯃꯇꯝ ꯁꯥꯡꯅ ꯀꯨꯏꯅ ꯅꯥꯀꯦꯟꯊꯥ ꯑꯣꯏꯔꯨꯔꯕꯒꯤ ꯇꯨꯡꯗ ꯊꯃꯣꯏꯗ ꯑꯅꯧꯕ ꯅꯣꯡꯍꯧ ꯂꯥꯛꯇꯅ ꯌꯦꯅꯤꯡ ꯆꯣꯡꯖꯔꯛꯄꯅꯤ꯫ ꯌꯥꯏ, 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 ꯌꯥꯏ꯫ ꯑꯩꯗꯤ ꯍꯥꯏꯖꯔꯤꯁꯤꯅꯤꯀꯣ, ꯁꯤꯒꯨꯝꯕ ꯄꯥꯎ ꯅꯨꯡꯉꯥꯏꯇꯕ ꯑꯃꯨꯛ ꯇꯥꯍꯟꯕꯤꯅꯣꯅ꯫ ꯀꯔꯤ ꯈꯪꯒꯗ꯭ꯔꯥ ꯃꯉꯥꯅ? ꯀꯅꯥꯅ ꯍꯥꯏꯒꯦ? ꯑꯁ! ꯌꯦꯠꯀꯦꯅ ꯌꯦꯠꯄꯅꯤ, ꯃꯥꯏꯁꯦ ꯉꯥꯡꯁꯤꯜꯂꯛꯑꯦꯍꯦ꯫ ꯑꯁ! ꯍꯣꯔꯦꯟꯗꯤ ꯅꯨꯃꯤꯗꯥꯡ ꯆꯥꯛꯁꯤꯡꯗ ꯄꯨꯂꯞ ꯐꯝꯃꯤꯟꯅꯔꯒ ꯆꯥꯛ ꯆꯥꯃꯤꯟꯅ ꯉꯝꯃꯔꯣꯏꯗꯣ꯫ ꯑꯁ! ꯃꯆꯨꯝ ꯊꯣꯔꯛꯑꯦ, ꯑꯁꯤꯁꯨ ꯇꯥꯔꯝꯃꯅꯤꯅꯦ꯫ ꯏꯆꯥꯆꯥ, ꯅꯣꯏ ꯉꯁꯤꯗꯤ ꯉꯜꯂꯤꯗ꯫ ꯕꯕꯥ, ꯁꯦꯀ꯭ꯔꯦꯇꯔꯤꯌꯦꯠꯇ ꯑꯣꯅꯔꯦꯕꯜ ꯃꯤꯅꯤꯁꯇꯔ ꯌꯥꯎꯕ ꯃꯤꯇꯤꯡ ꯑꯃ ꯇꯧꯅꯤ, ꯉꯥꯛꯇꯪ ꯌꯥꯎꯗ꯭ꯔꯗꯤ ꯅꯨꯡꯉꯥꯏꯔꯣꯏꯗꯧꯔꯤ꯫ ꯉꯔꯥꯡ ꯃꯟꯇ꯭ꯔꯤꯅ ꯍꯥꯏꯕꯗꯤ ꯅꯪꯒꯤ ꯁꯣꯏ ꯑꯃꯁꯨ ꯆꯪꯒꯅꯤ ꯍꯥꯏꯅ ꯑꯩ꯫ ꯉꯁꯥꯏꯅ ꯇꯦꯂꯤꯐꯣꯟ ꯇꯧꯕꯤꯔꯝꯃꯕꯅꯤ꯫ ꯕꯕꯥꯅꯁꯨ ꯉꯔꯥꯡ ꯋꯥꯔꯤ ꯁꯥꯕꯤꯔꯝꯃꯦꯅ꯫ ꯏꯍꯦ, ꯀꯔꯤꯅꯣꯅꯦ, ꯑꯦꯝꯄ꯭ꯂꯣꯌꯤ ꯑꯃꯒꯤ ꯐꯪꯐꯝ ꯊꯣꯛꯄ ꯁꯦꯟ ꯃꯁꯥꯅ ꯂꯧꯊꯣꯛꯆꯒꯦ, ꯑꯩ ꯗꯔꯀꯥꯔ ꯑꯣꯏꯔꯦ, ꯂꯧꯊꯣꯛꯆꯒꯦ ꯍꯥꯏꯕꯗ ꯌꯦꯠꯂꯤꯕ, ꯌꯥꯗ꯭ꯔꯤꯕ ꯅꯣꯏꯒꯤ ꯗꯤꯄꯥꯔꯠꯃꯦꯟꯗꯣ ꯀꯩꯗꯧꯔꯤ ꯅꯣꯏ ꯇꯧꯔꯤꯗꯨꯕꯣ? ꯕꯕꯥ, ꯃꯁꯤ ꯑꯩꯈꯣꯏ ꯗꯤꯄꯥꯔꯠꯃꯦꯟꯒꯤ ꯋꯥ ꯅꯠꯇꯦꯗ, ꯂꯝꯗꯝꯁꯤꯒꯤ ꯆꯠꯅꯕꯤꯅꯤ ꯕꯕꯥ꯫ ꯂꯝꯗꯝꯁꯤꯗ ꯃꯔꯥ ꯇꯥꯁꯤꯟꯈ꯭ꯔꯕ ꯀꯔꯞꯁꯟ ꯑꯁꯤ ꯍꯦꯛ ꯃꯨꯠꯊꯠꯇ꯭ꯔꯤꯕ ꯃꯈꯩꯗꯤ ꯂꯝꯗꯝꯁꯤꯗ ꯗꯤꯕꯂꯞꯃꯦꯟ, ꯆꯥꯎꯈꯠꯄ ꯍꯥꯏꯁꯤ ꯁꯨꯛꯂꯩ ꯂꯩꯔꯔꯣꯏꯗꯕꯅꯤ ꯕꯕꯥ꯫ ꯏꯝꯄ꯭ꯂꯣꯌꯤ ꯑꯃꯒꯤ ꯃꯥꯒꯤ ꯊꯝꯖꯤꯜꯂꯤꯕ GP ꯐꯟ ꯃꯇꯝ ꯆꯥꯅ ꯂꯧꯊꯣꯛꯆꯒꯦ ꯍꯥꯏꯕꯗ ꯄꯤꯛꯈ꯭ꯔꯕ ꯀ꯭ꯂꯥꯔꯛ ꯃꯆꯥ ꯑꯃꯗꯒꯤ ꯍꯧꯔꯒ ꯑꯣꯐꯤꯁꯥꯔ ꯑꯃꯒꯤ ꯇꯦꯕꯜ ꯂꯥꯟꯕꯗ ꯄꯩꯁꯥ ꯊꯥꯗꯔꯨꯗ꯭ꯔꯗꯤ ꯐꯥꯏꯜ ꯃꯥꯡꯈꯤꯅꯤ ꯕꯕꯥ꯫ ꯃꯁꯤ ꯑꯩꯈꯣꯏ ꯗꯤꯄꯥꯔꯠꯃꯦꯟꯒꯤ ꯋꯥ ꯅꯠꯇꯦ, ꯗꯤꯄꯥꯔꯠꯃꯦꯟ ꯈꯨꯗꯤꯡꯃꯛꯀꯤꯅꯤ ꯕꯕꯥ꯫ ꯅꯍꯥꯟꯈꯩ ꯑꯣꯅꯔꯦꯕꯜ ꯃꯤꯅꯤꯁꯇꯔ ꯈꯪꯉꯝꯗꯕꯅꯤ꯫ ꯈꯪꯕꯗꯩꯗꯤ ꯃꯩ ꯍꯧꯅ ꯁꯥꯎꯔꯦ ꯍꯧꯖꯤꯛꯇꯤ꯫ ꯉꯁꯤ ꯃꯤꯇꯤꯡ ꯐꯝꯒꯗꯧꯔꯤꯁꯤ ꯂꯣꯏꯔ ꯃꯇꯨꯡꯗ ꯑꯦꯗꯃꯤꯅꯤꯁꯇ꯭ꯔꯦꯇꯤꯞ ꯁꯦꯀꯞ ꯇꯧꯔꯕ ꯌꯥꯏ ꯕꯕꯥ꯫ ꯃꯟꯇ꯭ꯔꯤꯅ ꯁꯥꯎꯕꯗ ꯊꯦꯡꯃꯜꯂꯕꯅꯤꯅꯦ꯫ ꯌꯥꯔꯗꯤ ꯃꯐꯝ ꯂꯣꯏ ꯂꯧꯊꯣꯛꯈ꯭ꯔꯣꯅꯦ꯫ ꯆꯥꯎꯈꯠ ꯆꯟꯅꯤꯡꯗꯅ ꯂꯣꯏꯔꯗꯕ ꯂꯩꯕꯥꯛꯅꯤꯗ, ꯃꯨꯠꯈ꯭ꯔꯗꯕꯅꯤꯗ꯫ ꯕꯕꯥ ꯉꯥꯏꯔꯦ, ꯆꯠꯂꯁꯤ ꯂꯥꯛꯑꯣ꯫ ꯆꯠꯁꯤ, ꯆꯠꯁꯤ꯫ ꯂꯥꯎꯅꯦ, ꯂꯥꯎꯅꯦ ꯍꯩ꯫ ꯀꯩꯗꯧꯔꯕ? ꯏꯄꯨꯕꯨ ꯅꯉꯣꯟꯗ ꯍꯪꯗ꯭ꯔꯤ꯫ ꯀꯗꯥꯏꯗꯅꯦꯕ ꯍꯟꯗꯛ ꯏꯁꯨꯅ ꯆꯠꯀꯅꯤ ꯍꯥꯏꯕꯗꯣ? ꯏꯄꯨ, ꯑꯟꯇꯥꯔꯇꯤꯀꯥꯗꯅꯤꯗ꯫ ꯑꯟꯇꯥꯔꯇꯤꯀꯥ ꯍꯥꯏꯕꯗꯤ? ꯄ꯭ꯔꯤꯊꯤꯕꯤ ꯈ꯭ꯋꯥꯏꯗꯒꯤ ꯈꯥ ꯊꯪꯕ ꯁꯔꯨꯛꯇ ꯎꯟꯇꯅ ꯀꯨꯞꯁꯜꯂꯕ ꯃꯐꯝꯗꯨꯗꯅꯦ꯫ ꯑꯩꯅ ꯒꯨꯋꯥꯍꯥꯇꯤꯗ ꯂꯩꯔꯤꯉꯩꯗ ꯑꯣꯟꯂꯥꯏꯟꯗ ꯊꯥꯈꯤꯕ ꯑꯦꯛꯖꯥꯝꯗꯣ ꯑꯗꯨꯒꯤꯅꯤꯗ꯫ ꯍꯥꯏꯃ, ꯃꯅꯤꯄꯨꯔꯗꯒꯤ ꯏꯁꯨ ꯈꯣꯡꯕꯨ ꯀꯌꯥꯝ ꯆꯠꯃꯤꯟꯅꯒꯗꯕ? ꯄꯨꯄꯨ, ꯁꯨꯃꯥꯏꯅ ꯇꯧꯕꯅꯦ, ꯋꯥꯔꯜꯒꯤ ꯑꯣꯏꯅ ꯇꯣꯞ ꯃꯦꯔꯤꯟ ꯁꯥꯏꯟꯇꯤꯁ ꯈꯔ ꯒ꯭ꯂꯣꯕꯦꯜ ꯋꯥꯔꯃꯤꯡ ꯑꯣꯏꯅ ꯊꯤꯖꯤꯟꯕ ꯆꯠꯀꯗꯧꯕ꯫ ꯑꯗꯨ ꯔꯨꯁꯤꯌꯥꯒꯤ, ꯆꯤꯅꯥꯒꯤ, ꯖꯄꯥꯟꯒꯤ ꯂꯣꯏ ꯌꯥꯎꯔꯦ꯫ ꯏꯟꯗꯤꯌꯥꯒꯤ ꯑꯣꯏꯅꯗꯤ ꯑꯩ ꯏꯊꯟꯗꯅꯤ ꯆꯠꯀꯗꯣꯏꯁꯦ꯫ ꯏꯟꯗꯤꯌꯥꯒꯤ ꯏꯁꯨ ꯅꯇꯣꯝꯇ? ꯍꯣꯏ, ꯄꯨꯄꯨ꯫ ꯇꯥꯕ ꯅꯨꯡꯉꯥꯏ꯫ ꯏꯄꯨꯅ ꯅꯪꯒꯤꯗꯃꯛꯇ ꯋꯥꯖꯔꯛꯄ, ꯁꯦꯟꯅꯖꯔꯛꯄꯗꯨ ꯃꯍꯩ ꯌꯥꯜꯂꯦꯀꯣ꯫ ꯑꯗꯨ ꯏꯕꯨꯡꯉꯣ, ꯕꯕꯥꯅ ꯄꯥꯁꯄꯣꯔꯠꯀꯤ ꯆꯦꯜꯂꯤꯗꯨꯕꯨ ꯂꯣꯏꯔꯕ꯭ꯔꯣ? ꯂꯣꯏꯔꯦ, ꯌꯥꯔꯅꯤ, ꯃꯃꯥ꯫ ꯐꯔꯦ, ꯐꯔꯦ, ꯂꯣꯏꯔꯗꯤ꯫ ꯑꯗꯨ ꯅꯪꯅ ꯆꯠꯀꯗꯧꯔꯤꯁꯤ ꯐꯥꯏꯇꯣꯄ꯭ꯂꯥꯡꯇꯣꯟꯒꯤ ꯂꯥꯏꯐ ꯁꯥꯏꯀꯜꯒꯤ ꯃꯔꯝꯗ ꯊꯤꯖꯤꯟꯕꯅꯦꯁꯨ ꯍꯥꯏꯗꯥꯏꯅꯦ? ꯃꯥꯅꯦ, ꯃꯃꯥ, ꯑꯩꯒꯤ ꯁꯔꯨꯛꯅ ꯐꯥꯏꯇꯣꯄ꯭ꯂꯥꯡꯇꯣꯟꯒꯤ ꯂꯥꯏꯐ ꯁꯥꯏꯀꯜꯒꯤ ꯃꯔꯝꯗ, ꯃꯣꯏ ꯑꯇꯩꯅ ꯑꯇꯣꯞꯄ ꯍꯤꯔꯝꯁꯤꯡꯗꯅꯤꯗ꯫ ꯀꯔꯤꯅꯣꯅꯦ, ꯐꯣꯇꯣ ꯑꯦꯜꯕꯝ ꯁꯥꯏꯀꯜ ꯀꯥꯏꯕꯣ? ꯑꯁ, ꯑꯩꯈꯣꯏ ꯄꯨꯄꯨꯁꯤꯃ ꯐꯣꯇꯣ ꯑꯦꯜꯕꯝ ꯍꯥꯏꯕ ꯅꯠꯇꯦꯗ ꯄꯨꯄꯨ, ꯐꯥꯏꯇꯣꯄ꯭ꯂꯥꯡꯇꯣꯟ ꯍꯥꯏꯕꯅꯦꯕ, ꯁꯃꯨꯗ꯭ꯔ ꯃꯅꯨꯡꯗ ꯂꯩꯕ ꯄꯥꯝꯕꯤ ꯃꯈꯜ ꯑꯃꯅꯦꯕ꯫ ꯑꯩ, ꯀꯌꯥꯝ ꯆꯥꯎ ꯄꯥꯝꯕꯤꯅꯣꯍꯦ? ꯄꯨꯄꯨ꯫ ꯃꯗꯨ ꯌꯥꯜꯂꯨꯔꯒ ꯌꯨꯝ ꯀꯩ ꯁꯥꯕ ꯌꯥꯕ, ꯎꯄꯨ ꯀꯥꯡꯊꯣꯟ ꯆꯟꯕ ꯌꯥꯕ ꯑꯣꯏꯔꯗꯤ ꯏꯄꯨ ꯀꯔꯕꯥꯔ ꯇꯧꯒꯦꯅꯦ꯫ ꯅꯠꯇꯦꯗ ꯕꯕꯥ꯫ ꯏꯕꯨꯡꯉꯣꯅ ꯍꯥꯏꯔꯤꯕ ꯄꯥꯝꯕꯤ ꯃꯆꯥꯁꯤꯗꯤ ꯃꯤꯠꯅ ꯎꯕ ꯉꯝꯕ ꯖꯥꯠ ꯅꯠꯇꯦ, ꯌꯥꯝ ꯄꯤꯛꯄ, ꯑꯔꯨꯕ ꯁꯃꯨꯗ꯭ꯔꯒꯤ ꯐ꯭ꯔꯦꯁ ꯑꯣꯏꯕ ꯋꯥꯇꯔ ꯕꯣꯗꯤꯁꯤꯡꯗ ꯆꯥꯅꯕ ꯃꯥꯏꯀ꯭ꯔꯣꯁꯀꯣꯄꯤꯛ ꯑꯣꯔꯒꯥꯅꯤꯖꯝ ꯉꯥꯛꯇꯅꯤ ꯕꯕꯥ꯫ ꯃꯤꯠꯅ ꯎꯕ ꯉꯝꯕ ꯖꯥꯠ ꯅꯠꯇꯦ꯫ ꯑꯩꯗꯤ ꯃꯁꯥ ꯃꯔꯦꯡꯒ ꯌꯥꯝ ꯐꯟꯕ ꯑꯆꯧꯕ ꯄꯥꯝꯕꯤ ꯑꯣꯏꯔꯗꯤ ꯁꯃꯨꯗ꯭ꯔ ꯃꯅꯨꯡꯗ ꯍꯧꯔꯝꯅꯤꯅ ꯀꯜꯂꯝꯃꯅꯤ, ꯀꯔꯕꯥꯔ ꯇꯧꯒꯦ ꯍꯥꯏꯔꯤꯁꯤꯗꯤ ꯄꯥꯝꯕꯤ ꯃꯆꯥ ꯄꯤꯛꯇ꯭ꯔꯨ꯫ ꯂꯥꯛꯆꯔꯦ, ꯂꯥꯛꯆꯔꯦ꯫ ꯕꯕꯥ ꯉꯥꯛꯇꯪ ꯌꯧꯖꯔꯨꯈꯤꯒꯦ꯫ ꯆꯣ, ꯆꯣ꯫ ꯄꯨꯄꯨ, ꯑꯩꯈꯣꯏ ꯆꯧꯈꯤꯒꯦ꯫ ꯑꯣ, ꯆꯣ, ꯆꯣ꯫ ꯄꯨꯁꯨ ꯍꯣꯔꯦꯟ ꯅꯨꯡꯗꯥꯡꯗꯤ ꯌꯨꯝꯗ ꯍꯟꯖꯤꯜꯂꯛꯇꯕ꯭ꯔꯥ ꯈꯪꯗꯦ꯫ ꯀꯃꯥꯏꯅ ꯇꯧꯅꯤ ꯇꯧꯔꯤꯁꯤꯗꯤ? ꯀꯔꯤꯒꯨꯝꯕ ꯑꯍꯟꯁꯤꯅ ꯇꯁꯦꯡꯅ ꯐꯠꯇ ꯅꯨꯡꯗ ꯊꯣꯛꯄ ꯇꯥꯔꯕꯗꯤ ꯑꯩ ꯁꯣꯏꯗꯅꯃꯛꯀꯤ ꯖꯦꯜ ꯆꯪꯗꯧꯔꯤꯅꯦ꯫ ꯑꯁ, ꯑꯃꯔꯣꯝꯗꯗꯤ ꯉꯛꯈ꯭ꯔꯕ ꯑꯍꯟꯅꯤꯗ꯫ ꯁꯤꯒꯗꯕ ꯍꯌꯦꯡ ꯍꯪꯆꯤꯠꯇ ꯉꯥꯏꯔꯕ ꯑꯍꯟ ꯃꯥꯅ ꯃꯁꯨ ꯅꯨꯄꯤꯒꯨꯝꯕ ꯑꯃ ꯀꯣꯏꯅꯔꯤꯕꯅꯤ, ꯅꯨꯡꯁꯤꯅꯔꯤꯕꯅꯤ, ꯄ꯭ꯔꯣꯒ꯭ꯔꯥꯝ ꯂꯥꯛꯏꯕꯅꯦꯅ ꯑꯩꯒꯤ ꯅꯨꯡꯁꯤ ꯄꯟꯊꯨꯡ ꯔꯦꯁꯇꯨꯔꯦꯟꯁꯤꯗ ꯄꯨꯔꯛꯑꯦ꯫ ꯑꯗꯨꯒ ꯑꯩꯅ ꯃꯉꯣꯟꯗ ꯑꯃꯨꯛꯀ ꯍꯦꯟꯅ ꯉꯛꯏꯁꯤꯅ, ꯑꯩꯒꯤ ꯔꯦꯁꯇꯨꯔꯦꯟꯁꯤꯗ ꯆꯪꯕꯤꯔꯛꯏꯕ ꯄꯥꯈꯪ ꯂꯩꯁꯥꯕꯤ ꯃꯌꯥꯝꯁꯤꯡꯁꯤ ꯃꯥꯗꯤ ꯃꯥꯒꯤ ꯋꯥꯈꯜꯁꯤꯗ ꯔꯦꯁꯇꯨꯔꯦꯟꯁꯤ ꯗ꯭ꯔꯥꯏꯚ ꯇꯧꯕ ꯂꯥꯛꯏꯕꯅꯤ, ꯊꯨꯒꯥꯏꯕ ꯂꯥꯛꯏꯕꯅꯤ ꯀꯥꯏꯅ ꯈꯜꯂꯨꯔꯕ꯭ꯔꯥ ꯀꯩꯅꯣ ꯈꯪꯗꯦꯅꯦ꯫ ꯃꯌꯥꯝꯁꯤꯡꯁꯤ ꯎꯕꯗ ꯃꯥꯗꯤ ꯄꯨꯔꯥ ꯑꯟꯀꯟꯁꯤꯌꯁꯇ ꯂꯣꯡꯈ꯭ꯔꯥꯛ ꯂꯣꯡꯇꯥ ꯂꯩꯔꯦ꯫ ꯀꯅꯥꯗ ꯄꯥꯎ ꯄꯤꯅꯤ ꯇꯧꯔꯤ? ꯐꯠꯇ ꯅꯨꯡꯗ, ꯆꯨꯝꯃꯦ, ꯑꯥꯏꯗꯤꯌꯥ꯫ ꯃꯥꯒꯤ ꯃꯆꯥꯅꯨꯄꯥꯒꯤ ꯀꯟꯇꯦꯛ ꯅꯝꯕꯔ ꯏꯔꯝꯕꯅꯤꯀꯣ꯫ ꯌꯦꯁ, RK ꯊꯥꯝꯅꯦꯜ, 9856꯫ ꯍꯜꯂꯣ, ꯍꯜꯂꯣ, ꯁꯤꯕꯨ RK ꯊꯥꯝꯅꯦꯜ? ꯇꯧꯖꯔꯛꯏꯁꯤ ꯅꯨꯡꯁꯤ ꯄꯟꯊꯨꯡ ꯔꯦꯁꯇꯨꯔꯦꯟꯗꯒꯤꯅꯤ꯫ ꯍꯣꯏ, ꯅꯨꯡꯁꯤ ꯄꯟꯊꯨꯡ ꯔꯦꯁꯇꯨꯔꯦꯟ ꯍꯥꯏꯕ꯫ ꯑꯩ ꯏꯁꯥꯃꯛ ꯔꯦꯁꯇꯨꯔꯦꯟꯁꯤꯒꯤ ꯄ꯭ꯔꯣꯄꯥꯏꯇꯔꯅꯤ꯫ ꯀꯔꯣꯔꯄꯇꯤ ꯍꯥꯏꯕꯤꯔꯤꯁꯤ ꯁꯣꯝ ꯑꯣꯖꯥꯒꯤ ꯕꯕꯥꯅꯤꯀꯣ? ꯑꯣ, ꯁꯣꯝ ꯕꯕꯥꯗꯨ ꯍꯧꯖꯤꯛ ꯍꯧꯖꯤꯛ ꯑꯩꯒꯤ ꯔꯦꯁꯇꯨꯔꯦꯟꯁꯦ ꯁꯤꯃꯛꯇꯗ ꯋꯥꯟꯊꯔꯛꯇꯅ ꯃꯌꯥꯝ ꯆꯪꯗ ꯁꯦꯕꯥ ꯅꯨꯡꯕꯥ ꯇꯧꯗꯨꯅ ꯌꯥꯝ ꯀꯟꯅ ꯂꯥꯏꯀꯟꯅꯗꯨꯅ ꯂꯩꯔꯦ꯫ ꯑꯣꯖꯥꯒꯤ ꯑꯆꯤꯟꯕ ꯊꯕꯛ ꯂꯩꯔꯒꯁꯨ ꯇꯉꯥꯏ ꯐꯗꯅ ꯀꯥꯏꯊꯣꯛꯄꯤꯔꯝꯃꯣ, ꯑꯩꯒꯤ ꯔꯦꯁꯇꯨꯔꯦꯟꯁꯤꯗ ꯑꯝꯇ ꯂꯦꯡꯕꯤꯔꯛꯇꯕ ꯌꯥꯗ꯭ꯔꯦꯅꯦ꯫ ꯍꯣꯏ, ꯑꯩ ꯍꯣꯁꯄꯤꯇꯥꯂꯥꯏꯁ ꯇꯧꯖꯒꯦꯅ ꯒꯥꯔꯤꯒꯁꯦ ꯑꯣꯜꯔꯦꯗꯤ ꯂꯣꯏꯅꯃꯛ ꯑꯩ, ꯍꯣꯏ꯫ ꯐꯅꯤ, ꯐꯅꯤ, ꯈꯤꯇꯪꯗꯤ ꯊꯨꯕꯤꯔꯣꯀꯣ ꯑꯣꯖꯥ꯫ ꯊꯝꯖꯔꯦ꯫ ꯑꯍꯟꯁꯤꯅ ꯃꯁꯥ ꯉꯝꯗꯦꯗꯤ ꯀꯩ ꯀꯩꯅꯣ ꯈꯔ ꯁꯦꯕꯥ ꯇꯧꯕꯤꯒꯦꯗꯤ ꯍꯥꯏꯗꯗꯅ ꯃꯥꯅ ꯏꯁ ꯐꯣꯟꯒ ꯃꯦꯠꯇ ꯂꯩꯔꯝꯃꯗꯅ꯫ ꯂꯥꯛꯑꯣ, ꯁꯤ ꯑꯍꯟꯁꯦ ꯀꯧꯕ ꯉꯝꯕ ꯇꯥꯈꯤꯗ꯭ꯔꯦ, ꯁꯤ ꯁꯤꯔꯖꯥꯠꯂ ꯑꯝꯇ ꯌꯦꯡꯁꯤ ꯂꯥꯛꯑꯣꯕ ꯅꯪꯕꯣ꯫ ꯍꯩ, ꯑꯩꯁꯨ ꯃꯣꯏ ꯏꯃꯨꯡꯒꯤ ꯃꯤꯁꯤꯡꯗ ꯄꯥꯎ ꯅꯨꯡ ꯄꯤ ꯈꯣꯠꯇꯅ ꯌꯥꯝ ꯀꯟꯅ ꯍꯣꯠꯅꯔꯤꯗꯅ ꯏꯕꯦꯝꯃ꯫ ꯉꯥꯏꯈꯣ, ꯅꯥꯔꯤꯕ ꯑꯍꯟꯁꯤ ꯅꯪꯒꯤꯗꯤ ꯑꯇꯇꯥꯏ ꯅꯠꯇ꯭ꯔꯥ? ꯍꯥ? ꯅꯥꯔꯤꯕ ꯑꯍꯟꯁꯤꯒꯤ ꯃꯅꯥꯛꯇ ꯏꯪꯅ ꯆꯤꯛꯅ ꯐꯝꯗꯅ ꯁꯦꯕꯥ ꯅꯨꯡꯕꯥ ꯇꯧꯔꯒꯦꯗꯤ ꯂꯩꯇꯗꯅ, ꯅꯥꯔꯤꯕ ꯑꯍꯟꯁꯤ ꯈꯪꯍꯟꯗꯅ ꯅꯪꯅ ꯃꯄꯥꯟꯁꯤ ꯆꯦꯟꯊꯣꯔꯛꯏꯁꯤ꯫ ꯍꯩ, ꯅꯪ ꯑꯍꯟꯁꯦ, ꯅꯥꯔꯤꯕ ꯑꯍꯟꯁꯦ ꯅꯪꯒꯤꯗꯤ ꯑꯇꯇꯥꯏꯅꯤ, ꯚꯥꯞ ꯇꯧꯀꯣ ꯅꯪ꯫ ꯏꯁ, ꯑꯩꯗꯤ ꯀꯩꯗꯧꯕꯩ ꯆꯦꯟꯗꯣꯏꯕ ꯑꯩꯗꯤ? ꯉꯥꯏꯈꯣꯅꯦ ꯅꯪꯕꯨ, ꯑꯩꯈꯣꯏꯅ ꯆꯪꯉꯝꯗꯥꯏꯗ ꯐꯣꯝꯒ ꯌꯥꯝ ꯁꯥꯏꯟ ꯇꯧꯍꯟꯗꯅ ꯌꯥꯝ ꯇꯧꯈꯤꯗꯥꯏꯅꯦ? ꯏꯕꯦꯝꯃ, ꯇꯧꯐꯝ ꯊꯣꯛꯇꯅ ꯇꯧꯍꯜꯂꯤꯕꯅꯦ ꯁꯥꯏꯟꯁꯤꯡꯗꯣ, ꯑꯃꯠꯇ ꯋꯥꯠꯇꯅ ꯌꯥꯎꯔꯤꯌꯦ ꯁꯤꯗ꯫ ꯑꯗꯣ ꯉꯁꯤꯗꯤ ꯀꯩꯗꯧꯔꯕ? ꯍꯥ? ꯅꯪꯒꯤ ꯁꯤꯗꯩꯁꯤꯗ ꯏꯃꯥꯔꯖꯦꯟꯁꯤꯒꯤ ꯁꯤꯆꯨꯋꯦꯁꯟ ꯑꯃ ꯂꯥꯛꯄ ꯃꯇꯝꯗ ꯐꯥꯔꯁ ꯑꯦꯗ ꯄꯤꯅꯕꯒꯤ ꯀꯔꯤ ꯀꯔꯤ ꯐꯦꯁꯤꯂꯤꯇꯤꯕꯨ ꯂꯩꯔꯒꯦꯕ ꯁꯤꯗꯕꯣ? ꯍꯦꯠ, ꯃꯐꯝꯁꯤꯗꯗꯤ ꯑꯩꯅ ꯀꯔꯤꯒꯤꯗꯃꯛꯇ ꯐꯥꯔꯁ ꯑꯦꯗꯀꯤ ꯐꯦꯁꯤꯂꯤꯇꯤ ꯊꯝꯗꯧꯔꯤ? ꯍꯥ? ꯅꯪꯅ ꯍꯦꯟꯅ ꯈꯪꯉꯤꯕ ꯅꯠꯇ꯭ꯔꯥ? ꯃꯐꯝꯁꯤꯗ ꯏꯕꯦꯝꯃ, ꯔꯦꯁꯇꯨꯔꯦꯟꯅꯦ, ꯔꯦꯁꯇꯨꯔꯦꯟ, ꯚꯥꯞ ꯇꯥꯎ꯫ ꯑꯣ, ꯀꯩꯗꯧꯕꯩ ꯊꯝꯃꯣꯏꯗꯣꯏꯅꯣ? ꯃꯤ ꯑꯁꯨꯛ ꯌꯥꯝ ꯆꯪꯉꯤꯁꯤꯗꯤ꯫ ꯑꯅꯥ ꯑꯌꯦꯛ ꯌꯥꯎꯔꯗꯤ ꯀꯝꯗꯧꯕ? ꯑꯩꯗꯤ ꯃꯐꯝꯁꯤꯗ ꯀ꯭ꯂꯤꯅꯤꯛ ꯍꯥꯡꯕꯁꯨ ꯅꯠꯇꯅ꯫ ꯏꯃꯥ꯫ ꯑꯣ, ꯑꯗꯨ ꯑꯣꯏꯔꯁꯨ ꯃꯤ ꯇꯝꯕ ꯉꯝꯕ꯭ꯔꯣ ꯅꯥꯔ ꯌꯦꯛꯂꯛꯄꯕꯨ? ꯁꯤ ꯀꯩꯅꯣꯅꯦ ꯃꯥ ꯉꯥꯡꯉꯤꯁꯦ? ꯍꯣꯏ, ꯑꯉꯥꯎꯕꯤ, ꯑꯩꯗꯤ ꯃꯐꯝꯁꯤꯗ ꯑꯁꯣꯜ ꯑꯅꯥ ꯍꯅꯨ ꯍꯅꯥ ꯂꯥꯛꯑꯣꯅ ꯕꯥꯔꯇꯣꯟ ꯇꯧꯖꯗꯕꯗꯣ꯫ ꯏꯁ, ꯍꯩ, ꯍꯅꯨ ꯍꯅꯥꯒꯗꯤ ꯍꯥꯏꯅꯨ꯫ ꯅꯪꯁꯨ ꯅꯁꯥꯒꯤ ꯐꯤꯕꯝꯗꯣ ꯈꯔ ꯌꯦꯡꯉ ꯍꯥꯏꯔꯗꯤ ꯐꯗꯧꯕ꯫ ꯑꯩ ꯀꯩꯗꯧꯔꯒꯦ, ꯏꯕꯦꯝꯃ? ꯁꯛꯇꯣ ꯌꯥꯝ ꯐꯖꯔꯕꯗꯣ꯫ ꯁꯛꯇꯣ ꯍꯧꯗꯣꯡ ꯑꯅꯥ ꯃꯥꯜꯂꯕꯗꯣ꯫ ꯏꯕꯦꯝꯃ, ꯅꯪꯕꯨ ꯉꯛꯄ ꯂꯩꯁꯥꯕꯤ ꯃꯆꯥꯁꯦ ꯄꯨꯟꯁꯤꯁꯤꯗ ꯁꯨꯛꯊꯦꯡ ꯍꯦꯛ ꯊꯦꯡꯅꯔꯛꯇ꯭ꯔꯤ꯫ ꯉꯥꯏꯈꯣ, ꯅꯪꯁꯤ ꯅꯁꯨꯡ ꯅꯃꯥꯟꯅꯕ ꯅꯨꯄꯥ ꯑꯝꯇꯅ ꯀꯣꯏꯒꯦꯒ ꯁꯨꯛꯍꯥꯏ ꯍꯥꯏꯕꯤꯗꯕ ꯅꯨꯄꯤꯔꯥ? ꯍꯥ? ꯑꯩꯅ ꯀꯣꯏꯕꯁꯨ ꯍꯥꯏꯒꯦ, ꯅꯪꯕꯨ ꯉꯛꯄ ꯂꯩꯁꯥꯕꯤ ꯃꯆꯥꯁꯦ ꯁꯨꯛꯊꯦꯡ ꯍꯦꯛ ꯊꯦꯡꯅꯖꯔꯛꯇ꯭ꯔꯤ꯫ ꯑꯣ, ꯊꯦꯡꯅꯔꯣꯏ, ꯊꯦꯡꯅꯔꯣꯏ꯫ ꯑꯩꯈꯣꯏꯗꯤꯅꯦ ꯏꯕꯨꯡꯉꯣ, ꯃꯌꯥꯝꯅ ꯍꯤꯡꯅꯔꯤꯕ ꯄꯨꯟꯁꯤ ꯃꯍꯤꯡꯁꯤꯗꯗꯤ ꯍꯤꯡꯕ ꯇꯟꯕꯗꯣ꯫ Normal is boring. ꯑꯩꯈꯣꯏꯗꯤ ꯅꯣꯔꯃꯦꯜ ꯂꯥꯏꯐꯁꯦ ꯈꯔ ꯇꯟꯕꯗꯣ꯫ ꯑꯗꯨꯅ ꯑꯩꯈꯣꯏꯗꯤ ꯒꯞ ꯂꯩꯅ, ꯀꯂꯛ ꯄꯦꯟꯅ, ꯏꯅꯤꯡ ꯇꯝꯅ ꯍꯤꯡꯅꯤꯡꯕ ꯃꯑꯣꯡꯗ ꯍꯤꯡꯒꯗꯣꯔꯤꯕ꯫ ꯅꯪ ꯀꯂꯛꯄ꯭ꯔꯥ? ꯑꯩꯗꯤ ꯅꯉꯣꯟꯗ ꯀꯔꯤ ꯇꯧꯕꯩ ꯀꯂꯛꯆꯗꯣꯔꯤꯕ? ꯅꯨꯡꯉꯥꯏꯗꯀꯣ ꯏꯕꯦꯝꯃ, ꯁꯣꯔꯥꯠ ꯃꯅꯝ ꯋꯥ ꯋꯥ ꯅꯝꯃꯕ ꯍꯅꯨꯕ ꯑꯃ ꯀꯣꯏꯅꯔꯒ ꯅꯨꯡꯁꯤꯅꯔꯒ ꯅꯪ ꯑꯩꯉꯣꯟꯗ ꯒꯞꯁꯞ ꯐꯨꯇꯥꯅꯤꯒ ꯇꯧꯈꯥꯏꯔꯛꯄꯩ ꯃꯑꯣꯡꯅꯤꯅꯦꯀꯣ꯫ ꯑꯣ, ꯁꯣꯔꯥꯟ ꯃꯅꯝ ꯅꯝꯃꯁꯨ ꯑꯁꯤꯁꯦ ꯀꯔꯣꯔꯄꯇꯤꯅꯤ, ꯀꯔꯣꯔꯄꯇꯤ꯫ ꯃꯃꯤꯡꯅ ꯀꯔꯣꯔꯄꯇꯤ ꯀꯧꯔꯒ ꯃꯤꯉꯣꯟꯗꯒꯤ ꯁꯦꯟꯗꯣꯏ ꯄꯝꯕ ꯁꯦꯟꯗꯣꯏꯄꯇꯤ ꯑꯣꯏꯔꯝꯃꯗꯤ ꯅꯪ ꯅꯨꯡꯉꯥꯏꯗꯧꯅꯤ ꯍꯩ, ꯅꯨꯡꯉꯥꯏꯗꯧꯅꯤꯀꯣ꯫ ꯑꯣ, ꯑꯗꯨꯗꯤ ꯅꯠꯇ꯭ꯔꯕꯗꯣ, ꯅꯠꯇ꯭ꯔꯕꯗꯣ꯫ ꯅꯪꯁꯤ ꯑꯣꯟꯊꯣꯛꯅ ꯄꯥꯝꯃꯨꯖꯈ꯭ꯔꯦꯗꯀꯣ꯫ ꯑꯣꯟꯊꯣꯛꯅ ꯑꯉꯥꯡ ꯑꯣꯏꯅ ꯅꯪ ꯅꯔꯥꯏꯕꯛꯇꯨꯗ ꯆꯟꯗꯣꯟ ꯑꯃꯨꯕ ꯊꯤꯜꯂꯅꯤꯗꯣ꯫ ꯉꯥꯏꯈꯣ, ꯉꯥꯏꯈꯣ, ꯏꯕꯦꯝꯃ, ꯅꯪ ꯕꯤꯅꯥꯕꯣꯟ ꯆꯠꯇꯦ ꯀꯅꯥꯏ ꯒꯥꯔꯤꯗ ꯆꯠꯇꯥꯔꯦ? ꯑꯦ, ꯇꯥꯅꯤꯡꯗꯦꯍꯦ꯫ ꯏꯕꯦꯝꯃ, ꯅꯪ ꯕꯤꯅꯥꯕꯣꯟ ꯆꯠꯂꯒ ꯅꯔꯨꯒꯗꯤ ꯀꯣꯛꯊꯣꯔꯛꯀꯅꯨꯀꯣ꯫ ꯁꯤꯗ ꯊꯣꯛꯂꯒ ꯑꯃꯨꯛ ꯆꯥꯔꯖ ꯌꯦꯡꯅꯕ꯫ ꯑꯩꯁꯨ ꯄꯥꯈꯪꯅꯤ꯫ ꯂꯥꯛꯑꯣ, ꯉꯥꯡꯗ ꯂꯩꯅ ꯍꯅꯨꯕꯁꯦ ꯇꯠꯄꯅ ꯍꯥꯜꯂꯝꯃꯅꯤ, ꯊꯨꯅ꯫ ꯆꯠꯂꯣ, ꯆꯠꯂꯣ, ꯏꯕꯦꯝꯃ, ꯅꯥꯔꯤꯕꯁꯦ ꯅꯪꯒꯤꯗꯤ ꯑꯇꯇꯥꯅꯤ꯫ ꯆꯪꯉꯨꯅꯦ, ꯀꯩꯗꯧꯔꯒꯦ? ꯃꯁꯤ ꯑꯉꯥꯎꯕꯤ꯫ ꯑꯣꯖꯥꯕꯨ ꯀꯔꯤ ꯇꯥꯛꯄꯤꯒꯗꯕ? ꯑꯩ ꯔꯥꯖꯀꯨꯃꯥꯔ ꯊꯅꯤꯜ꯫ ꯑꯣ, ꯑꯣ꯫ ꯐꯣꯟ ꯇꯧꯕꯤꯔꯛꯑꯝꯕꯁꯤꯕꯨ ꯀꯅꯥ? ꯑꯩ ꯏꯁꯥꯃꯛꯅꯦ, ꯑꯣꯖꯥ꯫ ꯑꯍꯜ ꯉꯝꯗ ꯂꯩꯔꯤꯁꯤ ꯀꯔꯣꯝꯗ? ꯁꯣꯝꯒꯤ ꯀꯥꯁꯇ ꯃꯌꯥꯝ ꯆꯪꯅ ꯁꯦꯕꯥ ꯅꯨꯡꯕꯥ ꯇꯧꯅ ꯀꯟꯅ ꯂꯥꯛꯅꯗꯨꯅ ꯂꯩꯔꯤꯅꯦ꯫ ꯑꯗꯨꯗꯤ ꯑꯝꯇ ꯂꯝꯕꯤ ꯇꯥꯛꯄꯤꯌꯨ, ꯂꯝꯕꯤ꯫ ꯐꯅꯤ, ꯐꯅꯤ꯫ ꯑꯣꯖꯥꯕꯨ ꯑꯝꯇ ꯁꯣꯝꯅ? ꯑꯩꯒꯤ ꯂꯣꯏꯅꯕꯤꯅꯤ꯫ ꯅꯪ ꯉꯥꯛꯇꯪ ꯂꯩꯔꯝꯃꯨ꯫ ꯐꯅꯤ, ꯐꯅꯤ, ꯂꯪꯁꯤꯜꯂꯁꯤ, ꯑꯣꯖꯥ꯫ ꯏꯇꯦ ꯕꯦꯝꯃ, ꯃꯁꯤꯒꯤ ꯂꯩꯁꯥꯕꯤ ꯃꯆꯥꯁꯦ ꯆꯦꯜꯍꯟꯕꯤꯈꯤꯅꯨꯀꯣ꯫ ꯀꯦꯁꯁꯤꯒꯤ ꯏꯀ꯭ꯋꯤꯁꯦ ꯃꯁꯤꯅꯤ꯫ ꯑꯁ, ꯄꯨꯔꯥ ꯃꯑꯣꯡꯅꯦ ꯁꯤ ꯅꯨꯄꯥꯁꯦ ꯃꯁꯤꯗꯤ꯫ ꯏꯟꯗꯣꯡꯅ ꯋꯥꯈꯜ ꯌꯥꯎꯗꯦꯗ꯫ ꯃꯆꯥ ꯃꯃꯧꯒꯤ ꯃꯥꯏ ꯈꯤꯇ ꯐꯥꯎꯕ ꯍꯦꯛ ꯌꯦꯡꯕꯤꯗꯦꯗ꯫ ꯑꯣꯟꯊꯣꯛꯄ ꯑꯍꯜ ꯑꯗꯨꯅꯤ꯫ ꯏꯕꯦꯝꯃꯁꯨ ꯔꯦꯁꯇꯨꯔꯦꯟꯁꯤꯗ ꯀꯣꯏꯕ ꯂꯥꯛꯑꯝꯃꯤꯕ꯭ꯔꯣ? ꯍꯩꯃꯥ, ꯀꯩꯅꯣ ꯏꯕꯦꯝꯃꯗꯅꯦ ꯍꯪꯉꯤꯁꯤ? ꯀꯩꯅꯣ ꯇꯨꯃꯤꯟ ꯂꯩꯁꯤꯕꯣ? ꯅꯃꯥꯏꯒ ꯈꯨꯝꯖꯤꯜꯂ ꯈꯥꯡꯉꯤꯗꯣ ꯅꯃꯥꯏꯗꯣ ꯎꯠꯄꯗ ꯏꯀꯥꯏꯔꯕ꯭ꯔꯣ ꯃꯤꯌꯥꯝ ꯃꯥꯡꯗ? ꯉꯁꯤ ꯑꯩꯅ ꯁꯛ ꯂꯣꯠꯆꯔꯤꯕꯁꯦ ꯃꯔꯝ ꯑꯃ ꯂꯩꯕꯗꯒꯤꯅꯤ꯫ ꯑꯩꯕꯨ ꯋꯥꯔꯧꯕꯤꯒꯅꯨ꯫ ꯁꯥꯎꯒꯅꯨ ꯏꯕꯦꯝꯃ꯫ ꯆꯥꯎꯈꯠꯂꯛꯄꯒꯤ ꯃꯇꯨꯡ ꯏꯟꯅ ꯅꯨꯄꯤ ꯑꯩꯈꯣꯏꯗꯤ ꯍꯧꯖꯤꯛ ꯌꯥꯝ ꯆꯦꯛꯁꯤꯟꯕ ꯃꯇꯝ ꯌꯧꯔꯕꯅꯤ꯫ ꯏꯁꯥꯅ ꯏꯁꯥꯕꯨ ꯀꯟꯇ꯭ꯔꯣꯜ ꯇꯧꯖꯒꯗꯕꯅꯤ꯫ ꯊꯣꯡꯒꯥꯟ ꯈꯨꯗꯤꯡꯒꯤ ꯔꯦꯁꯇꯨꯔꯦꯟ ꯃꯌꯥꯝ ꯑꯃ ꯁꯧꯒ꯭ꯔꯤ ꯌꯨꯡꯕꯗꯧꯅ ꯂꯤꯡꯈꯠꯅꯔꯤꯕ ꯃꯌꯥꯝꯁꯤ ꯔꯦꯁꯇꯨꯔꯦꯟꯒꯤ ꯋꯥꯍꯟꯊꯣꯛ ꯈꯪꯅ ꯂꯤꯡꯈꯠꯄ ꯔꯦꯁꯇꯨꯔꯦꯟꯗꯤ ꯀꯅꯥꯝꯇ ꯌꯥꯎꯔꯝꯃꯣꯏ꯫ ꯔꯦꯁꯇꯨꯔꯦꯟ ꯍꯥꯏꯕꯁꯤ ꯐ꯭ꯔꯦꯟꯁ ꯋꯥꯍꯩ ꯔꯦꯁꯇꯣꯔꯥ ꯍꯥꯏꯕꯗꯨꯗꯒꯤ ꯊꯩꯊꯔꯛꯄꯅꯤ꯫ ꯃꯤꯌꯥꯝꯅ ꯔꯦꯁꯇꯣꯔꯥ ꯅꯠꯇ꯭ꯔꯒ ꯔꯦꯁꯇꯨꯔꯦꯟ ꯍꯥꯏꯔꯕꯅꯤ꯫ ꯃꯗꯨꯒꯤ ꯑꯔꯊꯗꯤ ꯏꯃꯨꯡ ꯃꯅꯨꯡ, ꯃꯔꯨꯞ ꯃꯄꯥꯡ ꯄꯨꯂꯞ ꯄꯨꯟꯅ ꯐꯝꯃꯤꯟꯅꯔꯒ ꯀꯔꯤꯒꯨꯝꯕ ꯑꯃ ꯆꯥꯔꯒ, ꯀꯔꯤꯒꯨꯝꯕ ꯑꯃ ꯊꯛꯑꯒ, ꯏꯃꯨꯡ ꯃꯅꯨꯡꯒꯤ ꯉꯥꯏꯍꯥꯛ ꯑꯋꯥ ꯅꯨꯡꯉꯥꯏ ꯋꯥꯔꯤ ꯁꯥꯟꯅꯗꯨꯅ ꯏꯟꯇꯔꯇꯦꯟ ꯇꯧꯐꯝ ꯄꯣꯊꯥꯐꯝꯅꯤ꯫ ꯑꯗꯨꯕꯨ ꯂꯝꯗꯝꯁꯤꯗ ꯂꯤꯡꯈꯠꯂꯤꯕ ꯔꯦꯁꯇꯨꯔꯦꯟ ꯃꯌꯥꯝꯁꯤꯅ ꯃꯗꯨꯒꯤ ꯑꯣꯟꯅ ꯇꯩꯅꯕꯗ ꯑꯃꯝꯕ ꯀꯥ ꯊꯝꯖꯤꯟꯒꯅꯤ, ꯁꯣꯐꯥꯒꯨꯝꯕ ꯐꯃꯨꯡꯒꯨꯝꯕ ꯊꯥꯖꯤꯜꯂꯒ ꯏꯟꯈꯠꯂꯛꯏꯕꯤ ꯅꯨꯄꯤ ꯃꯆꯥꯁꯤꯡꯒꯤ ꯏꯖꯠ ꯌꯣꯜꯂꯒ ꯃꯥꯒꯤ ꯏꯃꯨꯡ ꯃꯅꯨꯡ ꯅꯨꯡꯉꯥꯏꯅꯕ ꯁꯦꯟ ꯇꯥꯟꯒꯦꯅ ꯂꯤꯡꯈꯠꯄ ꯉꯥꯛꯇꯅꯤ꯫ ꯃꯗꯨꯅ ꯀꯔꯤ ꯀꯥꯟꯅ ꯄꯨꯔꯛꯏ? ꯂꯝꯗꯝꯁꯤꯒꯤ ꯅꯨꯄꯤ ꯑꯉꯥꯡꯁꯤꯡꯒꯤ ꯏꯖꯠ ꯃꯣꯔꯦꯜ ꯃꯥꯡꯊꯔꯛꯄ ꯅꯠꯇꯅ꯫ ꯅꯪꯒꯤ ꯅꯃꯥꯏ ꯈꯨꯝꯃ ꯈꯥꯡꯉꯤꯗꯨ, ꯅꯪ ꯏꯄꯣꯡ ꯄꯣꯡꯕ ꯍꯣꯇꯦꯜ ꯑꯃꯗ ꯀꯩꯅꯣꯝ ꯆꯥꯔꯒ ꯀꯩꯅꯣꯝ ꯊꯛꯑꯒ ꯐꯝꯕ ꯑꯣꯏꯔꯝꯃꯗꯤ ꯈꯨꯝꯃꯝꯃꯣꯏꯅꯦ꯫ ꯆꯦꯛꯁꯤꯜꯂꯨ ꯏꯕꯦꯝꯃ, ꯅꯨꯄꯤ ꯑꯩꯈꯣꯏꯗꯤ ꯌꯥꯝ ꯇꯣꯟꯕꯅꯤ꯫ ꯈꯣꯡꯊꯥꯡ ꯈꯨꯗꯤꯡ ꯕꯗꯅꯥꯝꯅꯤ꯫ ꯈꯣꯡꯐꯝ ꯑꯃ ꯁꯣꯏꯈꯤꯕꯗ ꯅꯣꯔꯣꯛꯀꯤ ꯀꯣꯝꯗ ꯇꯥꯒꯗꯧꯔꯤꯕꯅꯤ꯫ ꯅꯨꯄꯥꯅ ꯈꯨꯅꯤꯡꯕ ꯈꯨꯟꯅꯥꯏꯅꯤ꯫ ꯅꯪꯕꯨ ꯑꯣꯛꯇꯕꯤꯅꯤ ꯍꯥꯏꯕꯤꯔꯛꯀꯅꯤ꯫ ꯅꯨꯄꯤ ꯑꯃ ꯑꯣꯛꯇꯕꯤ ꯑꯣꯏꯕꯗ ꯅꯨꯄꯥ ꯑꯃꯁꯨ ꯇꯉꯥꯏ ꯐꯗꯅ ꯑꯣꯛꯇꯕ ꯑꯣꯏꯌꯦꯕꯗꯨꯗꯤ ꯀꯅꯥꯝꯇꯅ ꯈꯪꯉꯣꯏ꯫ ꯃꯥꯡꯖꯍꯧꯔꯤꯁꯤ ꯀꯅꯥꯅꯣ? ꯃꯗꯨ ꯈꯪꯅ ꯅꯨꯄꯤ ꯑꯩꯈꯣꯏꯅ ꯏꯕꯦꯝꯃ꯫ ꯌꯥꯝ ꯃꯨꯟꯅ ꯈꯣꯡ ꯊꯥꯡꯒꯗꯕꯅꯤ꯫ ꯆꯩꯕꯤꯔꯨꯅꯨ, ꯉꯥꯡꯕꯤꯔꯨꯅꯨꯗ ꯍꯥꯏ꯫ ꯅꯪꯅ ꯊꯤꯅ ꯊꯤꯅ ꯉꯥꯡꯉꯤꯕ ꯆꯩꯔꯤꯁꯦ ꯑꯇꯩ ꯀꯅꯥꯝꯇ ꯅꯠꯇꯦ꯫ ꯅꯪꯒꯤꯗꯤ ꯅꯅꯦꯝ ꯊꯣꯛꯑꯦꯅꯦ꯫ ꯂꯥꯡꯂꯦꯟ ꯐꯤꯕꯝꯁꯤ ꯌꯧꯔꯗꯤ ꯅꯪꯁꯨ ꯌꯨꯝꯗ ꯍꯟꯈ꯭ꯔꯅꯨ꯫ ꯑꯩꯈꯣꯏꯔꯣꯝꯗ ꯄꯨꯟꯅ ꯆꯠꯂꯁꯤ꯫ ꯍꯥꯏꯗꯣꯛꯄꯗꯣ ꯍꯌꯦꯡ ꯑꯩ ꯉꯟꯇꯥꯅ ꯕꯤ ꯊꯥꯔꯒꯦ꯫ ꯃꯤꯅ ꯅꯍꯥꯟꯅ ꯁꯤꯒꯤ ꯃꯐꯝꯁꯤ ꯆꯪꯉꯣꯏꯁꯤ, ꯆꯪꯉꯣꯏꯁꯤ ꯍꯥꯏꯗ꯭ꯔꯕ ꯅꯪꯕꯣ? ꯀꯔꯤꯝ ꯈꯟꯕꯤꯔꯨꯅꯨꯗ, ꯏꯃꯥꯇꯣꯟ꯫ ꯏꯃꯥ꯫ ꯁꯣꯏꯔꯦ꯫ ꯏꯃꯥ ꯀꯧꯖꯔꯒꯦ꯫ ꯏꯃꯥꯒꯤ ꯅꯨꯡꯁꯤ ꯃꯤꯠꯌꯦꯡꯈꯥꯗ ꯑꯩꯈꯣꯏꯁꯨ ꯃꯇꯝ ꯈꯔꯇ ꯑꯣꯏꯔꯁꯨ ꯅꯥꯎꯊꯤ ꯁꯥꯖꯔꯒꯦ꯫ ꯂꯥꯛꯑꯣ, ꯂꯥꯛꯑꯣ, ꯆꯠꯂꯁꯤ, ꯆꯠꯂꯁꯤ꯫ ꯑꯩꯗꯤ BPꯁꯤ ꯌꯥꯝ ꯋꯥꯡꯉꯦ, ꯒꯥꯔꯤ ꯊꯧꯕ ꯉꯝꯃꯔꯣꯏ꯫ ꯍꯣꯏ, ꯋꯥꯡꯉꯔꯣꯏ꯫ ꯅꯣꯏ ꯒꯥꯔꯤ ꯆꯠꯂꯁꯤ, ꯑꯩ ꯊꯝꯃꯝꯃꯒꯦ꯫ ꯒꯥꯔꯤꯗ ꯆꯠꯂꯁꯤ, ꯑꯩ ꯑꯃꯨꯛ ꯒꯥꯔꯤꯁꯦ ꯂꯧꯕ ꯂꯥꯛꯑꯒꯦꯕ꯫ ꯌꯥꯔꯦ꯫ ꯋꯥꯈꯜ ꯈꯤꯇꯪ ꯌꯥꯎꯃꯟꯗꯦ ꯕꯕꯥꯁꯨ꯫ ꯋꯥꯔꯤ ꯂꯥꯏꯔꯤꯛ ꯇꯥꯗꯅ ꯆꯟꯗꯣꯜ ꯎꯄꯨ ꯀꯣꯜꯂꯒ ꯂꯩꯗꯧ ꯃꯇꯝꯗ ꯍꯧꯖꯤꯛꯄꯨ ꯄꯤꯛꯈ꯭ꯔꯕꯤ, ꯄꯤꯛꯈ꯭ꯔꯕꯤ ꯅꯨꯄꯤ ꯃꯆꯥ ꯑꯃꯒ ꯔꯦꯁꯇꯨꯔꯦꯟ ꯆꯪꯉꯦ, ꯐꯖꯔꯦ꯫ ꯅꯆꯥ ꯅꯃꯧꯒꯤ ꯃꯥꯏꯁꯨ ꯈꯤꯇ ꯌꯦꯡꯕꯤꯗꯦ꯫ ꯕꯕꯥꯕꯨ ꯆꯍꯤꯗ ꯌꯥꯝ ꯗꯤꯄꯦꯟ ꯇꯧꯕꯤꯕꯗꯥꯏꯅꯦ? ꯇꯣꯛꯑꯁꯤꯗ ꯏꯆꯥ ꯁꯥ, ꯂꯥꯏꯕꯛꯀꯤ ꯋꯥꯅꯤꯗ ꯏꯃꯥ ꯏꯕꯦꯝꯃ꯫ ꯑꯗꯨꯅꯤ ꯕꯕꯥ, ꯂꯥꯏꯕꯛꯀꯤꯅꯤ꯫ ꯅꯃꯧꯅ ꯅꯆꯥꯗ ꯂꯩꯈꯤꯕꯁꯨ ꯂꯥꯏꯕꯛꯀꯤꯅꯤ ꯕꯕꯥ꯫ ꯑꯗꯨ ꯔꯦꯁꯇꯨꯔꯦꯟ ꯇꯧꯕꯤꯔꯤꯕ ꯑꯣꯖꯥꯁꯨ ꯈꯤꯇꯪ ꯚꯥꯞ ꯇꯥꯕꯤꯌꯨ꯫ ꯈꯨꯟꯅꯥꯏꯁꯤꯒꯤ ꯅꯆꯟ ꯅꯆꯦꯁꯤꯡꯁꯤꯅ ꯅꯣꯡꯃ ꯅꯣꯡꯃꯒꯤ ꯂꯩꯈꯥ ꯇꯥꯔꯛꯏꯕ, ꯅꯣꯡꯃ ꯅꯣꯡꯃꯒꯤ ꯏꯖꯠ ꯃꯣꯔꯦꯜ ꯃꯥꯡꯊꯔꯛꯏꯕ ꯃꯌꯥꯝꯁꯦ ꯅꯤꯌꯣꯝ ꯆꯨꯝꯅ ꯍꯪꯕꯤꯌꯨ, ꯄꯩꯁꯥ ꯇꯥꯟꯕꯤꯌꯨ, ꯑꯣꯄꯟꯗ ꯍꯪꯕꯤꯌꯨ꯫ ꯑꯁꯨꯛ ꯑꯍꯜ ꯑꯣꯏꯔꯕ, ꯆꯍꯤꯅ ꯅꯝꯕꯨ ꯄꯣꯔꯕ ꯑꯍꯜ ꯑꯁꯤꯕꯨ ꯔꯦꯁꯇꯨꯔꯦꯟꯗ ꯊꯥꯖꯤꯟꯕꯤꯔꯝꯃꯤꯁꯤ ꯄꯩꯁꯥ ꯀꯌꯥ ꯄꯥꯝꯕꯤꯕꯒꯤꯅꯣ? ꯏꯇꯩ ꯕꯦꯝꯃꯅ ꯇꯥꯛꯄꯤꯔꯤꯕ ꯋꯥꯍꯩ ꯈꯨꯗꯤꯡꯃꯛ ꯑꯁꯦꯡꯕ ꯑꯆꯨꯝꯕ ꯉꯥꯛꯇꯅꯤ꯫ ꯍꯌꯦꯡ ꯍꯥꯏꯕ ꯅꯨꯃꯤꯠꯁꯤꯗꯒꯤ ꯑꯩꯒꯤ ꯔꯦꯁꯇꯨꯔꯦꯟꯁꯤꯗ ꯁꯤꯒꯨꯝꯕ ꯑꯁꯣꯜ ꯑꯅꯥ ꯍꯅꯨ ꯍꯅꯥ ꯑꯩ ꯊꯥꯖꯤꯟꯖꯔꯔꯣꯏ꯫ ꯇꯥꯋꯦꯜ ꯄꯤꯕꯤꯔꯝꯃꯣ, ꯀꯥꯎꯔ ꯃꯥꯜꯂꯦ ꯑꯩꯒꯤꯅꯦ꯫ ꯀꯩꯅꯣ ꯇꯍꯥ ꯇꯍꯥꯕꯤꯔꯤꯁꯤꯕꯣ? ꯆꯠꯂꯗꯤ ꯀꯃꯥꯏꯅ ꯍꯨꯟꯗꯣꯛ ꯊꯅꯝꯅꯤ, ꯄꯨꯔꯒ ꯆꯠꯈ꯭ꯔꯣ꯫ ꯇꯍꯥ ꯇꯍꯥꯕ ꯅꯠꯇꯦ, ꯏꯀꯥꯏꯕ ꯂꯣꯏꯔꯦ, ꯃꯤ ꯄ꯭ꯔꯦꯁꯀ ꯂꯣꯏ ꯂꯥꯛꯑꯅꯤ, ꯂꯥꯛꯑꯣꯅꯦ꯫ ꯋꯥꯔꯧꯕꯤꯅꯨ, ꯑꯩꯗꯤ ꯈꯪꯗꯕꯗꯒꯤ ꯄꯉꯥꯡꯗ ꯉꯥꯡꯖꯈ꯭ꯔꯦ꯫ ꯃꯌꯥꯝ ꯆꯠꯂꯤꯉꯩꯁꯤꯗ ꯆꯠꯍꯧꯔꯁꯤ, ꯏꯅꯦ ꯃꯆꯥ꯫ ꯍꯣꯏ, ꯑꯩ ꯀꯩꯁꯨ ꯋꯥꯔꯧꯖꯗꯦꯗ꯫ ꯃꯁꯤ ꯂꯥꯏꯕꯛꯇ ꯇꯝꯕ ꯍꯥꯏꯕꯗꯨꯅꯤ꯫ ꯑꯣ, ꯆꯠꯂꯁꯤ, ꯏꯅꯦꯝꯒꯤ ꯏꯕꯦꯝꯃ꯫ ꯂꯥꯛꯑꯣꯅꯦ ꯍꯩ ꯃꯃꯥ꯫ ꯆꯠꯂꯁꯤ ꯀꯩꯅꯣꯅꯦ ꯍꯩ꯫ ꯑꯣ, ꯂꯥꯛꯑꯦ, ꯀꯩꯗꯧꯔꯒꯦ ꯃꯣꯏꯕꯥ? ꯊꯣꯡ ꯊꯤꯟꯕ ꯌꯥꯎꯕ ꯉꯝꯖꯍꯧꯗ꯭ꯔꯦ, ꯋꯥꯔꯧꯕꯤꯅꯨꯀꯣ ꯈꯨꯔꯥ꯫ ꯅꯨꯡꯉꯥꯏꯈ꯭ꯔꯕ ꯀꯨꯝꯍꯩꯅꯤꯅꯦ ꯇꯧꯔꯤꯁꯦ꯫ ꯂꯩꯁꯥꯕꯤ ꯃꯆꯥ ꯑꯁꯤꯅ ꯃꯅꯦꯝꯄꯣꯛ, ꯃꯤꯌꯥꯏ ꯆꯜꯂꯕꯤꯁꯤꯅ ꯃꯃꯧ ꯅꯨꯄꯤ, ꯄꯨꯔꯥ ꯎꯜꯇꯥ ꯄꯨꯜꯇꯥꯒꯤ ꯌꯨꯝꯕꯥꯟꯅꯤꯅꯦ ꯇꯧꯔꯤꯁꯦ꯫ ꯑꯩꯗꯤ ꯈꯨꯔꯥ ꯏꯕꯨꯡꯉꯣꯁꯤ ꯅꯍꯥꯟ ꯃꯈꯩ ꯌꯥꯝ ꯑꯍꯟꯅꯦꯅ ꯈꯜꯂꯨꯕꯅꯤ, ꯑꯗꯨꯕꯨ ꯈꯨꯔꯥ ꯏꯕꯨꯡꯉꯣꯁꯤꯗꯤ ꯄꯥꯈꯪ, ꯄꯥꯈꯪ ꯅꯝꯕꯔ 1 ꯑꯣꯏꯔꯝꯕꯩ ꯋꯥꯅꯤ꯫ ꯌꯦꯡꯉꯨꯅꯦ, ꯌꯦꯡꯉꯨꯅꯦ ꯃꯃꯥꯏꯁꯦ꯫ ꯍꯦ, ꯅꯃꯥꯏ ꯏꯀꯥꯏ ꯈꯪꯗꯕꯤ! ꯅꯪ ꯃꯌꯥꯡ ꯃꯆꯥꯗꯨ ꯌꯥꯝ ꯀꯣꯏꯅꯅꯤꯡꯕ꯭ꯔꯣ? ꯍꯧꯖꯤꯛ ꯑꯩ ꯍꯧꯖꯤꯛ ꯏꯔꯥꯡ ꯇꯧꯔꯤꯕꯁꯤ ꯈꯪꯗ꯭ꯔꯣ? ꯅꯁꯛꯅ ꯏꯐ ꯐꯖꯔꯒ ꯃꯅꯨꯡꯗ ꯇꯤꯟ ꯆꯪꯕꯤ! ꯅꯪ ꯑꯗꯨꯝ ꯏꯀꯥꯏ ꯈꯪꯗ꯭ꯔꯤꯕ ꯀꯔꯤꯒꯤꯅꯣ? ꯅꯃꯥꯏ ꯏꯀꯥꯏꯗ꯭ꯔꯣ ꯅꯪ ꯀꯣꯂꯦꯖꯇꯒ ꯂꯥꯛꯏꯁꯤꯕꯣ? ꯁꯅꯥ ꯊꯣꯏꯗꯒꯤ ꯃꯌꯥꯡ ꯃꯆꯥꯗꯨꯅ ꯀꯌꯥꯝ ꯍꯦꯟꯒꯅꯤꯍꯦ? ꯅꯪꯕꯨ ꯑꯩꯈꯣꯏ ꯃꯌꯥꯝꯅ ꯉꯁꯤꯗꯒꯤ ꯕꯣꯏꯀꯣꯠ ꯇꯧꯔꯕꯅꯤ! ꯇꯨꯀꯠꯆꯩ, ꯅꯁꯛꯇꯨ ꯌꯦꯡꯅꯤꯡꯗꯦ ꯑꯃꯨꯛ꯫ ꯀꯩꯅꯣ? ꯑꯩ, ꯁꯅꯥꯊꯣꯏ, ꯆꯪꯉꯣ ꯐꯝꯁꯤ꯫ ꯑꯩ ꯐꯝꯕ ꯂꯥꯛꯄ ꯅꯠꯇꯦ꯫ ꯋꯥꯔꯤꯁꯤꯡꯁꯤ ꯐꯣꯟꯗ ꯑꯣꯏꯅ ꯍꯥꯏꯅꯔꯁꯨ ꯌꯥꯕꯅꯤ꯫ ꯑꯗꯨꯕꯨ ꯅꯁꯛ ꯏꯁꯛ ꯎꯅꯔꯒ ꯋꯥꯔꯤ ꯁꯥꯕꯅ ꯐꯔꯅꯤ ꯈꯟꯗꯨꯅ ꯂꯥꯛꯄꯅꯤ꯫ ꯑꯗꯨꯕꯨ ꯊꯣꯛꯏꯕ ꯊꯧꯗꯣꯛꯁꯤꯗ ꯑꯩ ꯏꯔꯥꯜ ꯑꯝꯇ ꯂꯩꯇꯦ ꯍꯥꯏꯕꯁꯤ ꯅꯪ ꯈꯪꯉꯤꯕ ꯅꯠꯇ꯭ꯔꯥ? ꯑꯞꯂꯣꯗ ꯇꯧꯔꯤꯕ ꯐꯣꯇꯣꯁꯤꯡ ꯑꯗꯨ ꯁꯦꯝꯖꯤꯟ ꯁꯥꯖꯤꯟꯕ ꯐꯣꯇꯣ ꯉꯥꯛꯇꯅꯦ꯫ ꯑꯩ ꯃꯌꯥꯡ ꯃꯆꯥꯗꯨꯒ ꯀꯔꯤꯒꯨꯝꯕ ꯐꯤꯕꯝ ꯑꯃꯠꯇꯗ ꯂꯩꯃꯤꯟꯅꯈꯤꯗꯦ꯫ ꯑꯩꯅ ꯉꯥꯡꯉꯤꯁꯤ ꯑꯃꯨꯛꯇ ꯇꯥꯕꯤꯌꯨꯕ꯫ ꯌꯥꯔꯦ ꯍꯦꯂꯦꯟ, ꯄ꯭ꯂꯤꯖ, ꯃꯈꯥ ꯇꯥꯕꯤꯔꯅꯨ꯫ ꯑꯩ ꯅꯪꯒ ꯑꯃꯨꯛ ꯍꯟꯅ ꯃꯔꯤ ꯂꯩꯅꯕ ꯄꯥꯝꯗ꯭ꯔꯦ꯫ ꯅꯪꯁꯨ ꯅꯪꯒꯤ ꯄꯨꯟꯁꯤꯗ ꯑꯩꯒ ꯈꯪꯅꯔꯝꯃꯤ ꯍꯥꯏꯕꯁꯦ ꯈꯛ ꯅꯤꯡꯁꯤꯡꯗꯕ ꯑꯣꯏꯌꯨ꯫ ꯑꯗꯨꯒ ꯑꯩꯁꯨ ꯅꯪꯒ ꯇꯤꯟꯅꯔꯝꯃꯤ ꯍꯥꯏꯕꯁꯦ ꯑꯃꯨꯛ ꯍꯟꯅ ꯅꯤꯡꯁꯤꯡꯈ꯭ꯔꯔꯣꯏ꯫ ꯑꯗꯨꯕꯨ ꯃꯁꯤꯗ ꯑꯩꯒꯤ ꯏꯔꯥꯜꯕꯨ ꯀꯔꯤꯅꯣ? ꯅꯪꯅ ꯃꯌꯥꯡ ꯃꯆꯥꯗꯨꯒ ꯑꯩ ꯏꯆꯤꯜ ꯁꯤꯟꯅꯕ ꯄꯟꯕ ꯇꯨꯀꯠꯆꯩ꯫ ꯑꯗꯨꯛ ꯌꯥꯝ ꯑꯣꯛꯇꯕ ꯂꯤꯆꯠ꯫ ꯆꯨꯝꯃꯤ ꯁꯅꯥꯊꯣꯏ, ꯑꯩ ꯃꯍꯥꯛꯀ ꯁꯛ ꯈꯪꯅꯈꯤ꯫ ꯑꯗꯨꯕꯨ ꯗꯤꯖꯤꯇꯦꯜ ꯏꯟꯗꯤꯌꯥꯒꯤ ꯄ꯭ꯔꯣꯒ꯭ꯔꯥꯝ ꯑꯃ ꯂꯣꯟꯆ ꯇꯧꯕ ꯂꯥꯛꯈꯤꯕꯗꯨꯗ ꯁꯛ ꯈꯪꯅꯈꯤꯕꯅꯤ꯫ ꯅꯪꯁꯨ ꯈꯪꯉꯤꯕ ꯅꯠꯇ꯭ꯔꯥ? ꯑꯩ ꯃꯌꯥꯡ ꯃꯆꯥꯗꯨꯒ ꯀꯔꯤꯒꯨꯝꯕ ꯐꯤꯕꯝ ꯑꯃꯠꯇꯗ ꯂꯩꯃꯤꯟꯅꯈꯤꯗꯦ꯫ ꯑꯩꯅ ꯉꯥꯡꯉꯤꯁꯦ ꯑꯁꯦꯡꯕꯅꯤ꯫ ꯍꯧꯖꯤꯛ ꯅꯈꯣꯏꯅꯤꯒꯤ ꯅꯥꯇꯩ ꯆꯥꯗꯕ ꯐꯣꯇꯣ ꯃꯌꯥꯝꯅ ꯁꯣꯁꯤꯌꯦꯜ ꯃꯦꯗꯤꯌꯥꯁꯨ ꯋꯥꯏ ꯆꯥꯏꯔꯦꯗꯅ, ꯐꯦꯁꯕꯨꯛꯇ, ꯇ꯭ꯋꯤꯇꯔꯗ, ꯋꯥꯠꯁꯑꯦꯞꯇ ꯑꯞꯂꯣꯗ ꯇꯧꯅꯔꯤꯕ ꯃꯌꯥꯝꯁꯤꯕꯨ ꯑꯩ ꯈꯥꯡꯕ ꯉꯝꯗ꯭ꯔꯦ꯫ ꯑꯩ ꯏꯁꯥ ꯏꯇꯣꯝꯇ ꯁꯤꯅꯤꯡꯕ ꯄꯣꯛꯂꯦ꯫ ꯁꯅꯥꯊꯣꯏ, ꯑꯩꯈꯣꯏꯅ ꯑꯁꯨꯛ ꯀꯨꯏꯅ ꯃꯔꯤ ꯂꯩꯅꯔꯛꯄꯁꯤꯗ ꯅꯪꯅ ꯑꯩꯒꯤ ꯊꯃꯣꯏ ꯃꯁꯛ ꯈꯪꯕꯤꯔꯝꯗꯕ ꯍꯥꯏꯕꯁꯦ ꯇꯁꯦꯡꯅ ꯂꯥꯏꯕꯛ ꯊꯤꯕꯅꯤ꯫ ꯑꯩꯅꯗꯤ ꯅꯉꯣꯟꯗ ꯊꯥꯖꯕ ꯌꯥꯝꯅ ꯊꯝꯈꯤꯕꯅꯤ꯫ ꯃꯥꯂꯦꯝꯁꯤꯅ ꯅꯥꯀꯜ ꯑꯃꯗ ꯂꯦꯞꯈ꯭ꯔꯕꯗ ꯅꯪꯅ ꯑꯩꯒꯤꯗꯃꯛꯇ ꯂꯦꯞꯄꯤꯔꯛꯀꯗ꯭ꯔꯥ ꯍꯥꯏꯅ꯫ ꯃꯗꯨꯗꯤ ꯃꯇꯥꯡ ꯃꯇꯥꯡꯒꯤ ꯋꯥꯅꯤꯅꯦ꯫ ꯃꯇꯥꯡꯅꯕꯨ ꯆꯥꯔꯕꯗꯤ, ꯄꯥꯡꯒꯜ ꯊꯣꯛꯄ ꯌꯥꯕ ꯖꯒꯥ ꯑꯣꯏꯔꯗꯤ ꯑꯩ ꯁꯣꯏꯗꯅ ꯃꯇꯦꯡ ꯄꯥꯡꯒꯅꯤꯅ꯫ ꯑꯗꯨꯕꯨ ꯅꯪꯒꯤ ꯊꯣꯛꯂꯤꯕ ꯊꯧꯗꯣꯛꯁꯤꯒꯤ ꯃꯇꯥꯡꯗ I am really very sorry. ꯑꯗꯨꯗꯤ ꯅꯪꯅ ꯍꯥꯏꯅꯤꯡꯉꯤꯕꯁꯤ ꯀꯩꯅꯣ? ꯑꯩꯅ ꯉꯁꯥꯏꯗꯩ ꯍꯥꯏꯁꯦ ꯅꯪ ꯀꯩꯝꯇ ꯚꯥꯞ ꯇꯥꯕ ꯉꯝꯗꯕ꯭ꯔꯣ? ꯑꯩ ꯅꯪꯒ ꯑꯃꯨꯛ ꯍꯟꯅ ꯃꯔꯤ ꯂꯩꯅꯕ ꯁꯨꯄꯥꯝ ꯄꯥꯝꯗ꯭ꯔꯦ ꯍꯥꯏꯁꯤꯅꯦ꯫ ꯅꯪꯃꯛꯅ ꯑꯗꯨ ꯌꯧꯅ ꯈꯜꯂꯕꯗꯤ ꯀꯅꯥꯗꯅꯣ ꯑꯩꯅ ꯏꯔꯥꯜ ꯂꯩꯇꯦꯅ ꯍꯥꯏꯒꯗꯧꯔꯤꯕꯁꯤꯕꯨ? ꯑꯩꯒꯤꯁꯨ ꯏꯃꯥ ꯏꯄꯥ, ꯏꯕꯨꯡ ꯏꯄ꯭ꯋꯥ ꯃꯌꯥꯝ ꯑꯃ ꯂꯩ꯫ ꯃꯈꯣꯏꯁꯨ ꯍꯧꯖꯤꯛ ꯄꯨꯂꯤꯁ ꯁ꯭ꯇꯦꯁꯟꯗ ꯂꯣꯏꯅꯃꯛ ꯆꯠꯅꯈ꯭ꯔꯦ꯫ ꯑꯩꯒꯤ ꯏꯖꯠ ꯁꯣꯛꯄ ꯌꯥꯕ ꯃꯑꯣꯡꯗ ꯁꯦꯝꯖꯤꯟ ꯁꯥꯖꯤꯟꯗꯨꯅ ꯐꯣꯇꯣ ꯊꯥꯒꯠꯂꯤꯕ ꯃꯤꯁꯛꯇꯣ ꯂꯦꯝꯅꯗꯤ ꯈꯛ ꯊꯥꯔꯣꯏ꯫ ꯃꯥꯕꯨ ꯃꯇꯤꯛ ꯆꯥꯕ ꯆꯩꯔꯥꯛ ꯄꯤꯍꯟꯒꯅꯤ꯫ ꯑꯗꯨꯕꯨ ꯑꯩꯅ ꯈꯜꯂꯝꯕꯗꯤ ꯅꯪꯅ ꯑꯩꯒꯤꯗꯃꯛꯇ ꯄꯥꯝꯕꯣꯝ ꯇꯤꯡꯕꯤꯔꯛꯀꯗ꯭ꯔꯥ ꯍꯥꯏꯗꯨꯅ ꯈꯟꯕꯅꯤ꯫ ꯑꯗꯨꯕꯨ ꯅꯪꯗꯤ ꯅꯁꯥꯇꯒꯤ ꯈꯟꯕ ꯃꯤꯅꯦ꯫ ꯍꯥꯏꯔꯣ ꯍꯧꯖꯤꯛꯇꯤ꯫ ꯅꯪꯅ ꯍꯥꯏꯅꯤꯡꯕ ꯈꯨꯗꯤꯡꯃꯛ ꯍꯥꯏꯔꯣ꯫ ꯑꯗꯨꯒ ꯅꯪꯁꯨ ꯃꯌꯥꯡ ꯃꯆꯥꯗꯨꯒ ꯂꯣꯏꯅꯅꯤꯡꯉꯤꯅꯦ꯫ ꯁꯅꯥꯊꯣꯏ! ꯃꯇꯝ ꯈꯔꯒꯤ ꯀꯣꯂꯦꯖ ꯂꯥꯛꯄ ꯃꯌꯥꯡ ꯃꯆꯥꯗꯨꯒ ꯇꯤꯟꯅꯅꯤꯡꯉꯦꯕ꯫ ꯅꯪ ꯃꯥꯒꯤ ꯃꯇꯨꯡ ꯀꯣꯏꯅꯅꯤꯡꯉꯦꯕ꯫ ꯍꯧꯖꯤꯛ ꯅꯪꯒꯤ ꯊꯣꯛꯂꯛꯄ ꯊꯧꯗꯣꯛꯁꯤꯒꯤ ꯃꯇꯥꯡꯗ ꯀꯣꯂꯦꯖꯀꯤ ꯁ꯭ꯇꯨꯗꯦꯟꯠ ꯑꯃꯠꯇꯅ ꯐꯥꯎ ꯅꯪꯒꯤ ꯃꯤꯆꯪꯗ ꯂꯦꯞꯇ꯭ꯔꯦꯗꯅ꯫ ꯅꯪꯅ ꯁꯥꯁꯤꯟꯅꯕ ꯍꯥꯏꯕ ꯐꯣꯇꯣꯁꯤꯡ ꯑꯃꯗꯤ ꯊꯥꯒꯠꯂꯛꯂꯤꯕ ꯚꯤꯗꯤꯑꯣ ꯀ꯭ꯂꯤꯞ ꯃꯌꯥꯝꯁꯤꯡ ꯑꯗꯨ ꯍꯧꯖꯤꯛꯇꯤ ꯐꯣꯔꯦꯟꯁꯤꯛ ꯂꯦꯕꯇ ꯊꯥꯔꯤ꯫ ꯃꯗꯨꯒꯤ ꯑꯁꯦꯡꯕ ꯑꯃ ꯈꯪꯗ꯭ꯔꯤ ꯐꯥꯎꯗꯤ ꯏꯕꯥꯅꯤ ꯑꯃꯨꯛ ꯍꯟꯅ ꯎꯅꯒꯨꯝꯁꯤ꯫ ꯌꯥꯔꯦ, ꯌꯥꯔꯦ, ꯁꯅꯥꯊꯣꯏ꯫ ꯄꯨꯟꯁꯤꯗ ꯃꯥꯏ ꯄꯥꯛꯄ ꯉꯥꯛꯇꯅ ꯅꯪꯒꯤꯅ ꯁꯔꯨꯛ ꯑꯣꯏꯕꯤꯌꯨ꯫ ꯑꯗꯨꯕꯨ ꯉꯁꯤ ꯑꯩꯒꯤ ꯏꯐꯝꯗ ꯇꯥꯔꯤꯕ ꯗꯁꯥꯁꯦ ꯅꯪꯒꯤ ꯅꯆꯜ ꯅꯆꯦ ꯑꯃꯠꯇꯗꯗꯤ ꯇꯥꯗꯕ ꯑꯣꯏꯁꯅꯨꯀꯣ꯫ ꯑꯗꯨꯒ ꯅꯣꯡꯃ ꯀꯅꯥꯒꯨꯝꯕ ꯑꯃꯅ ꯅꯪꯒ ꯅꯪ ꯃꯁꯛ ꯈꯪꯅꯔꯛꯂꯤꯕ ꯗꯣꯂꯤꯕꯨꯗꯤ ꯑꯁꯨꯝꯅ ꯕꯗꯅꯥꯝ ꯇꯧꯕꯤꯔꯛꯂꯕꯗꯤ ꯃꯍꯥꯛ ꯐꯅ ꯃꯔꯥꯜ ꯂꯩꯔꯕꯁꯨ ꯃꯥꯒꯤ ꯃꯤꯆꯪꯗ ꯂꯦꯞꯄꯤꯌꯨ꯫ ꯃꯔꯝꯗꯤ ꯅꯨꯄꯤ ꯑꯣꯏꯕꯤ ꯑꯩꯈꯣꯏꯁꯦ ꯅꯨꯡꯁꯤꯕ ꯍꯥꯏꯕꯁꯤꯅ ꯄꯨꯝꯅꯃꯛꯇꯒꯤ ꯑꯃꯠꯇ ꯉꯥꯏꯔꯕ ꯍꯧꯔꯛꯐꯝꯅꯦ꯫ ꯅꯨꯡꯁꯤꯕꯅ ꯃꯤꯔꯥꯏꯕꯤꯔꯛꯂꯕ ꯃꯇꯝꯗ ꯑꯩꯈꯣꯏꯒꯤꯗꯤ ꯄꯥꯡꯒꯜ ꯌꯥꯝꯅ ꯁꯣꯟꯕꯅꯦ꯫ ꯅꯪ ꯃꯁꯤꯃꯇ ꯀꯥꯎꯕꯤꯒꯅꯨꯀꯣ꯫ ꯗꯣꯂꯤꯗꯣ ꯏꯆꯝ ꯆꯝꯖꯕꯤ, ꯏꯉꯥꯎ ꯉꯥꯎꯖꯕꯤ ꯑꯉꯥꯡꯗꯤ ꯃꯥꯜꯂꯤꯀꯣ꯫ ꯀꯥꯏꯗꯒꯤ ꯗꯣꯂꯤꯅꯣ ꯅꯪ ꯍꯥꯏꯁꯤꯕꯣ? ꯑꯗꯨꯗꯤ ꯍꯥꯏꯌꯨ, ꯗꯤꯕꯦꯠ ꯀꯝꯄꯤꯇꯤꯁꯟ ꯍꯜꯂꯛꯄ ꯅꯨꯃꯤꯠꯇ ꯑꯦꯌꯥꯔꯄꯣꯔꯠꯇ ꯂꯧꯕ ꯂꯥꯛꯈꯤꯕꯗꯨꯗꯤ ꯀꯅꯥꯅꯣ? ꯍꯩ! ꯗꯣꯂꯤꯗꯤ ꯅꯪꯒꯨꯝꯕꯤ ꯅꯨꯄꯤ ꯅꯠꯇꯦ꯫ ꯅꯪꯒꯤ ꯊꯣꯛꯂꯕ ꯀꯦꯁꯁꯤꯒꯤ ꯃꯇꯥꯡꯗ ꯗꯣꯂꯤꯒꯤ ꯃꯤꯡ ꯄꯛꯁꯤꯜꯂꯛꯄꯒꯤ ꯃꯔꯝ ꯁꯨꯡꯂꯩ ꯂꯩꯇꯦ ꯍꯥꯏꯁꯤꯅꯦ꯫ ꯌꯥꯔꯦ, ꯌꯥꯔꯦ, ꯁꯅꯥꯊꯣꯏ꯫ ꯅꯈꯣꯏꯗꯤ ꯅꯁꯛ ꯅꯇꯧ ꯐꯖꯕ, ꯂꯥꯏꯔꯤꯛ ꯂꯥꯏꯁꯨ ꯍꯩꯕ, ꯒ꯭ꯌꯥꯟ ꯇꯥꯕ ꯃꯤꯁꯛꯅꯤꯅ ꯄꯨꯟꯁꯤꯗ ꯃꯥꯏ ꯄꯥꯛꯄ ꯉꯥꯛꯇꯅ ꯅꯪꯒꯤ ꯅꯁꯔꯨꯛ ꯑꯣꯏꯕꯤꯌꯨ꯫ ꯑꯗꯨꯕꯨ ꯉꯁꯤ ꯑꯩꯅ ꯉꯥꯡꯉꯤꯕ ꯋꯥꯍꯩ ꯈꯔꯁꯤꯅ ꯑꯩꯒꯤ ꯁꯥꯏꯠꯇꯒꯤꯗꯤ ꯑꯔꯣꯏꯕꯅꯦꯅ ꯈꯟꯕꯤꯌꯨ꯫ ꯌꯥꯔꯦ ꯍꯦꯂꯦꯟ, ꯄ꯭ꯂꯤꯖ, ꯃꯈꯥ ꯇꯥꯕꯤꯔꯅꯨ꯫ ꯑꯩ ꯅꯪꯒ ꯑꯃꯨꯛ ꯍꯟꯅ ꯎꯅꯕ ꯄꯥꯝꯗ꯭ꯔꯦ꯫ ꯉꯁꯤ ꯍꯥꯏꯕ ꯅꯨꯃꯤꯠꯁꯤꯗꯒꯤ ꯅꯪꯒ ꯑꯩꯒ ꯑꯃꯨꯛ ꯍꯟꯅ ꯃꯔꯤ ꯁꯨꯡꯂꯩ ꯂꯩꯅꯗ꯭ꯔꯕꯅꯦ ꯍꯥꯏꯅ ꯈꯜꯂꯣ ꯍꯥꯏꯁꯤꯅꯦ ꯑꯩꯅ꯫ ꯑꯩ ꯍꯧꯖꯤꯛ ꯀꯩ ꯇꯧꯅꯤ? ꯀꯔꯤꯒꯨꯝꯕ ꯑꯝꯇ ꯍꯪꯖꯒꯦꯕ꯫ ꯀꯅꯥ? ꯏꯕꯦꯝꯃꯁꯤ ꯍꯦꯂꯦꯟ ꯁꯅꯥ? ꯑꯧ, ꯏꯁꯥꯃꯛꯅꯦ꯫ ꯑꯍꯜ ꯂꯃꯟꯁꯤꯡꯗꯤ ꯀꯅꯥꯝꯇ ꯂꯩꯕ ꯎꯗꯦ, ꯀꯗꯥꯏ ꯀꯗꯥꯏ ꯆꯠꯅꯈ꯭ꯔꯒꯦ? ꯃꯈꯣꯏꯗꯤ ꯍꯧꯖꯤꯛ ꯄꯨꯂꯤꯁ ꯁ꯭ꯇꯦꯁꯟꯗ ꯂꯣꯏꯅꯃꯛ ꯆꯠꯅꯈ꯭ꯔꯦ꯫ ꯀꯔꯤ ꯇꯥꯛꯄꯤꯒꯗꯕꯅꯣ? ꯏꯕꯦꯝꯃ, ꯑꯩꯈꯣꯏ ꯇꯥꯏꯕꯪ ꯃꯤꯑꯣꯏꯕꯁꯤ ꯆꯥꯎꯈꯠꯂ ꯆꯥꯎꯈꯠꯂꯒ ꯇꯝꯊꯤꯕ ꯁꯥ, ꯍꯦꯟꯅ ꯍꯦꯟꯅ ꯇꯝꯊꯤꯕ ꯁꯥ ꯂꯣꯏ ꯑꯣꯟꯁꯤꯜꯂꯦ꯫ ꯃꯇꯝꯁꯤꯗ ꯅꯨꯄꯤ ꯑꯩꯈꯣꯏꯗꯤ ꯀꯝꯗꯧꯅ ꯍꯤꯡꯒꯅꯤ ꯏꯕꯦꯝꯃ? ꯏꯆꯥꯒꯤ ꯋꯥꯔꯤ ꯇꯥꯕꯗ ꯏꯃꯥ ꯌꯥꯝ ꯅꯨꯡꯉꯥꯏꯇꯦ꯫ ꯏꯃꯥ ꯊꯃꯣꯏ ꯁꯣꯛꯅ ꯅꯨꯡꯉꯥꯏꯇꯦ꯫ ꯑꯗꯨꯕꯨ ꯃꯇꯥꯡꯁꯤꯗ ꯏꯆꯥꯒꯤ ꯃꯔꯥꯜ ꯂꯩꯔꯝꯂꯣꯏ ꯍꯥꯏꯕꯗꯤ ꯏꯃꯥ ꯆꯥꯎꯔꯥꯛꯅ ꯈꯪꯉꯤ꯫ ꯏꯆꯥꯅꯁꯨ ꯍꯥꯏ, ꯏꯆꯥꯒꯤ ꯃꯔꯥꯜ ꯀꯔꯤꯝꯇ ꯂꯩꯔꯝꯃꯣꯏꯅ꯫ ꯆꯤꯡꯅꯕ ꯌꯥꯕ ꯃꯤꯑꯣꯏ ꯈꯔꯒꯤ ꯈꯣꯡꯒꯨꯟꯗꯤ ꯂꯤꯕ ꯆꯠꯈ꯭ꯔꯤ꯫ ꯅꯪ ꯀꯔꯤꯝꯇ ꯆꯤꯡꯅꯒꯅꯨ, ꯃꯥꯏꯟ ꯇꯧꯒꯅꯨ ꯏꯕꯦꯝꯃ꯫ ꯏꯃꯥ ꯋꯥꯔꯤ ꯈꯤꯇꯪ ꯁꯥꯟꯅꯅꯤꯡꯉꯤ꯫ ꯁ꯭ꯋꯥꯏꯗ ꯑꯗꯨꯝ ꯁꯥꯔꯁꯨ ꯌꯥꯅꯤꯀꯣ? ꯑꯁꯦꯡꯕꯅꯤ ꯏꯃꯥ, ꯑꯩ ꯏꯔꯥꯜ ꯑꯝꯇ ꯂꯩꯖꯗꯕꯅꯦ꯫ ꯄꯨꯝꯅꯃꯛꯁꯦ ꯀꯅꯥꯒꯨꯝꯕ ꯃꯤꯑꯣꯏ ꯈꯔꯅ ꯑꯩꯕꯨ ꯃꯤꯡꯆꯠ ꯊꯤꯅꯅꯕ ꯊꯑꯣꯏꯅ ꯊꯧꯔꯥꯡꯕꯅꯤ꯫ ꯗꯣꯟ ꯋꯥꯔꯤ, ꯅꯪ ꯀꯩꯁꯨ ꯈꯟꯒꯅꯨ꯫ ꯑꯗꯣ ꯏꯃꯥꯕꯨ ꯀꯅꯥ? ꯏꯃꯥꯒꯤ ꯁꯛ ꯇꯥꯛꯄꯗꯗꯤ ꯏꯆꯥꯅ ꯏꯃꯥꯕꯨ ꯁꯣꯏꯗꯅ ꯋꯥꯔꯧꯒꯅꯤ꯫ ꯏꯆꯥꯒꯤ ꯀ꯭ꯂꯥꯁꯃꯦꯠꯇ ꯇꯝꯃꯤꯟꯅꯔꯤꯕ, ꯅꯪꯅ ꯃꯇꯝ ꯄꯨꯝꯅꯃꯛꯇ ꯌꯦꯛꯅꯕꯒꯨꯝ ꯈꯟꯗꯨꯅ ꯊꯤꯅ ꯊꯤꯅ ꯉꯥꯡꯕꯤꯔꯤꯕ ꯕꯨꯡꯕꯨꯡꯗꯣ ꯈꯪꯉꯤꯀꯣ? ꯑꯗꯨꯏ ꯃꯃꯥꯅꯦ꯫ ꯕꯨꯡꯕꯨꯡꯒꯤ ꯏꯃꯥ? ꯑꯩ ꯏꯆꯥ ꯕꯨꯡꯕꯨꯡꯁꯨ ꯌꯥꯎꯔꯤ꯫ ꯃꯥꯅꯦ, ꯍꯦꯂꯦꯟ꯫ ꯑꯩꯒꯤ ꯏꯃꯥꯅꯦ꯫ ꯑꯩꯕꯨ ꯀꯔꯦꯝꯅꯕ ꯂꯥꯛꯄ ꯅꯣ, ꯅꯣ, ꯅꯣ꯫ ꯑꯗꯨꯃꯥꯏꯅ ꯈꯟꯕꯤꯒꯅꯨ꯫ ꯏꯃꯥ ꯇꯁꯦꯡꯅ ꯏꯆꯥꯒ ꯈꯪꯅꯅꯤꯡꯕ, ꯋꯥꯔꯤ ꯁꯥꯟꯅꯅꯤꯡꯕꯗꯒꯤ ꯏꯃꯥ ꯇꯁꯦꯡꯅ ꯂꯥꯛꯆꯕꯅꯤ꯫ ꯃꯃꯥ, ꯑꯩꯈꯣꯏ ꯕꯤꯒ ꯕꯣꯁꯀꯤ ꯐꯣꯟꯅꯤ꯫ ꯍꯥ? ꯑꯣ, ꯍꯜꯂꯣ, ꯕꯣꯁ꯫ ꯆꯨꯝꯃꯝꯃꯦ꯫ ꯄꯨꯝꯅꯃꯛꯁꯤ ꯃꯥꯒꯤ ꯈꯨꯖꯤ ꯊꯧꯔꯥꯡ ꯑꯣꯏꯔꯝꯃꯦꯕ꯫ ꯃꯥ ꯍꯧꯖꯤꯛ ꯃꯐꯝꯁꯦ ꯄꯨꯔꯛ꯫ ꯑꯣꯀꯦ, ꯕꯣꯁ, ꯈꯤꯇꯪ ꯊꯨꯕꯤꯔꯛꯑꯣ꯫ ꯑꯣꯀꯦ꯫ ꯀꯔꯤ ꯍꯥꯏꯅꯣ, ꯏꯕꯨꯡꯉꯣ? ꯅꯨꯡꯉꯥꯏꯕ ꯄꯥꯎꯅꯦ, ꯃꯃꯥ꯫ ꯍꯦꯂꯦꯟ, ꯅꯪꯒꯤ ꯊꯧꯗꯣꯛꯁꯨ ꯆꯦꯟꯅꯩ ꯃꯤꯁꯛꯇꯨ ꯐꯥꯔꯦ꯫ ꯃꯤꯁꯛꯇꯨꯗꯤ ꯀꯅꯥ? ꯉꯥꯏꯍꯥꯛꯇꯪꯗꯤ ꯉꯥꯏꯃꯤꯟꯅꯈꯤꯁꯤ꯫ ꯑꯗꯣ ꯍꯦꯂꯦꯟ, ꯑꯩ ꯉꯁꯤꯗꯤ ꯅꯉꯣꯟꯗ ꯋꯥꯐꯝ ꯑꯃꯈꯛꯇꯪ ꯍꯥꯏꯖꯒꯦ꯫ ꯃꯁꯤ ꯈꯛꯇꯪꯗꯤ ꯇꯥꯕꯤꯌꯨꯀꯣ꯫ ꯑꯩ ꯅꯪꯕꯨ ꯏꯀꯥꯏꯕ ꯄꯤꯒꯦ ꯍꯥꯏꯗꯨꯅ ꯂꯥꯛꯄꯁꯨ ꯅꯠꯇꯦ꯫ ꯅꯪꯒꯤ ꯅꯨꯡꯁꯤꯅꯕꯗ ꯑꯌꯦꯠꯄ ꯄꯤꯒꯦ ꯍꯥꯏꯗꯨꯅ ꯂꯥꯛꯄꯁꯨ ꯅꯠꯇꯦ꯫ ꯑꯩ ꯍꯥꯟꯅꯒꯤ ꯒꯨꯡꯒꯨꯡꯗꯨ ꯅꯠꯇ꯭ꯔꯕꯅꯤ꯫ ꯑꯩ ꯌꯥꯝꯅ ꯍꯣꯡꯉꯕꯅꯤ꯫ ꯑꯩꯅ ꯍꯣꯡꯗꯕ ꯑꯃꯈꯛꯇꯪ ꯍꯥꯏꯔꯕꯗꯤ, ꯄꯨꯟꯁꯤꯒꯤ ꯏꯍꯥꯟ ꯍꯥꯟꯅ ꯅꯪꯕꯨ ꯅꯨꯡꯁꯤꯖꯈꯤꯕꯗꯣ, ꯃꯗꯨꯃꯇꯪꯗꯤ ꯍꯣꯡꯗ꯭ꯔꯤ꯫ ꯑꯁꯦꯡꯕꯅꯦ ꯍꯦꯂꯦꯟ, ꯑꯩꯒꯤ ꯄꯨꯟꯁꯤꯗ ꯑꯣꯏꯔꯛꯂꯤꯕ, ꯑꯩꯅ ꯐꯪꯂꯛꯂꯤꯕ ꯄꯨꯝꯅꯃꯛ ꯅꯪꯕꯨ ꯊꯦꯡꯅꯔꯨꯕ, ꯅꯪꯕꯨ ꯅꯨꯡꯁꯤꯔꯨꯕꯗꯒꯤꯅꯤ꯫ ꯐꯔꯦ, ꯃꯁꯤꯒꯤ ꯋꯥꯁꯤ ꯇꯣꯛꯑꯁꯤ꯫ ꯃꯁꯦ ꯅꯪꯅ ꯈ꯭ꯋꯥꯏꯗꯒꯤ ꯁꯥꯎꯅꯤꯡꯕ, ꯅꯪ ꯌꯥꯝ ꯇꯥꯅꯤꯡꯗꯕ ꯋꯥꯍꯩꯅꯤ꯫ ꯑꯩ ꯑꯟꯇꯥꯔꯛꯇꯤꯀꯥꯗ ꯆꯠꯀꯗꯧꯔꯦ꯫ ꯑꯩꯅ ꯆꯠꯂꯝꯗꯥꯏꯁꯤꯗ ꯑꯩꯒꯤ ꯏꯁꯂꯦꯝ ꯕꯨꯛꯇ ꯋꯥꯍꯩ ꯑꯃꯈꯛꯇꯪ ꯏꯕꯤꯌꯨꯕ꯫ ꯑꯇꯩ ꯅꯠꯇ꯭ꯔꯕꯁꯨ ꯅꯪꯒꯤ ꯃꯤꯡꯗꯨ ꯈꯛꯇꯪ ꯑꯣꯏꯔꯕꯁꯨ ꯏꯕꯤꯌꯨ꯫ ꯎꯟꯇꯅ ꯀꯨꯞꯁꯜꯂꯕ, ꯃꯤ ꯀꯅꯥꯁꯨ ꯇꯥꯗ꯭ꯔꯕ ꯂꯝꯗꯝꯗꯨꯗ ꯑꯩꯒꯤ ꯄꯨꯛꯅꯤꯡ ꯋꯥꯈꯜꯁꯤꯅ ꯁꯣꯟꯊꯔꯛꯂꯕ ꯃꯇꯝꯗ ꯅꯪꯒꯤ ꯅꯨꯡꯁꯤꯔꯕ ꯃꯤꯂꯦꯟꯗꯨ ꯄꯥꯖꯔꯒ ꯑꯩꯒꯤ ꯊꯧꯅꯥ ꯄꯥꯡꯒꯜ ꯑꯣꯏꯖꯒꯦꯕ, ꯍꯦꯂꯦꯟ꯫ ꯌꯥꯕꯤꯌꯨꯕ, ꯏꯕꯦꯝꯃ꯫ ꯏꯆꯥꯒꯤ ꯃꯥꯡꯒꯗꯕ, ꯏꯆꯥꯒꯤ ꯏꯖꯠ ꯁꯣꯛꯀꯗꯕ ꯅꯠꯇꯦꯅ ꯈꯟꯕꯤꯔꯒꯗꯤ, ꯑꯄꯪꯕ ꯑꯩꯒꯤ ꯏꯆꯥꯒꯤ ꯋꯥꯁꯦ ꯅꯪ ꯑꯝꯇꯗꯤ ꯌꯥꯕꯤꯌꯨ, ꯏꯕꯦꯝꯃ꯫ ꯅꯤꯡꯉꯥꯏ ꯐꯠꯇꯕ ꯏꯆꯥꯒꯤ ꯆꯀ꯭ꯔꯤꯗꯒꯤ ꯏꯃꯥꯁꯨ ꯋꯥꯍꯩꯁꯤꯃꯇꯪ ꯏꯆꯥꯒꯤ ꯅꯐꯝꯗ ꯚꯤꯈ꯭ꯌꯥ ꯑꯣꯏꯅ ꯅꯤꯒꯦꯅ ꯏꯃꯥ ꯏꯀꯥꯏ ꯏꯀꯤ ꯄꯨꯝꯅꯃꯛ ꯊꯥꯗꯣꯛꯇꯨꯅ ꯂꯥꯛꯆꯔꯤꯕꯅꯤ, ꯏꯕꯦꯝꯃ꯫ ꯅꯪ ꯌꯥꯕꯤꯌꯨꯕ꯫ ꯅꯆꯥꯗ ꯑꯗꯨꯃꯥꯏꯅ ꯍꯥꯏꯕꯤꯒꯅꯨꯗ, ꯏꯃꯥ꯫ ꯅꯆꯥꯕꯨꯁꯨ ꯌꯥꯝꯅ ꯂꯥꯟꯅ ꯈꯟꯕꯤꯒꯅꯨ꯫ ꯈꯪꯗ꯭ꯔꯦ, ꯍꯦꯂꯦꯟ꯫ ꯃꯌꯥꯝꯁꯤꯅꯗꯤ ꯀꯜꯂꯛꯄꯣꯏ ꯅꯨꯡꯁꯤꯗꯕꯣꯏ ꯅꯪꯒꯤꯗꯃꯛ ꯁꯣꯁꯤꯌꯦꯜ ꯃꯦꯗꯤꯌꯥꯗ ꯊꯥꯒꯠꯂꯤꯕ ꯁꯥꯁꯤꯟꯅ ꯚꯤꯗꯤꯑꯣ ꯀ꯭ꯂꯤꯞ, ꯐꯣꯇꯣ ꯃꯌꯥꯝꯁꯤ ꯅꯪ ꯀꯔꯤꯝꯇ ꯅꯤꯡꯍꯟꯅꯕ ꯐꯥꯎꯒꯅꯨ꯫ ꯑꯩꯗꯤ ꯇꯁꯦꯡꯅ ꯈꯪꯉꯤ, ꯅꯪ ꯅꯔꯥꯜ ꯂꯩꯔꯝꯂꯣꯏ ꯍꯥꯏꯕ꯫ ꯄꯥꯎꯁꯤ ꯇꯥꯕꯗꯒꯤ ꯑꯩꯒꯤ ꯕꯕꯥꯒ ꯄꯨꯄꯨꯒꯅ ꯃꯅꯤꯄꯨꯔ ꯄꯨꯂꯤꯁꯀꯤ ꯁꯥꯏꯕꯔ ꯇꯤꯝ ꯑꯃꯒ ꯇꯥꯟꯅꯔꯒ ꯅꯪꯒꯤ ꯃꯔꯝꯗ ꯁꯥꯁꯤꯟꯅ ꯚꯤꯗꯤꯑꯣ ꯀ꯭ꯂꯤꯞ ꯊꯥꯒꯠꯂꯤꯕ ꯃꯤꯑꯣꯏꯗꯣ ꯇ꯭ꯔꯦꯁ ꯇꯧꯔꯛꯄꯅꯤ꯫ ꯑꯗꯨ ꯉꯁꯤꯗꯤ ꯕꯕꯥꯅ ꯃꯤꯁꯛꯇꯨ ꯐꯥꯔꯦ꯫ ꯃꯍꯥꯛ ꯃꯐꯝꯁꯤ ꯁꯣꯏꯗꯅ ꯄꯨꯔꯛꯑꯅꯤ꯫ ꯅꯪ ꯄꯨꯟꯁꯤꯕꯨ ꯅꯤꯡꯍꯟꯅꯗꯨꯅ ꯑꯔꯥꯟꯕ ꯂꯝꯕꯤꯗ ꯆꯠꯀꯦꯅ ꯈꯟꯕꯤꯒꯅꯨ꯫ ꯅꯪꯗꯤ ꯅꯤꯡꯊꯤꯔꯤꯕꯤ ꯂꯩꯀꯣꯜ ꯑꯃꯗ ꯁꯥꯠꯂꯤꯕꯤ ꯈ꯭ꯋꯥꯏꯗꯒꯤ ꯅꯤꯡꯊꯤꯕꯤ ꯂꯩꯔꯥꯡꯅꯤ꯫ ꯃꯇꯝ ꯄꯨꯝꯅꯃꯛꯇ ꯐꯨꯒꯥꯏꯅ ꯂꯩꯁꯥ ꯇꯝꯕꯤꯈꯣꯀꯣ, ꯍꯦꯂꯦꯟ꯫ ꯕꯤꯒ ꯕꯣꯁ꯫ ꯄꯥꯕ! ꯐꯠꯇꯕ ꯊꯕꯛ ꯇꯧꯔꯕꯗꯤ ꯅꯈꯣꯏꯕꯨ ꯑꯆꯧ ꯑꯁꯥꯡ ꯀꯅꯥꯁꯨ ꯀꯟꯕ ꯉꯝꯃꯣꯏ꯫ ꯅꯈꯣꯏꯒꯨꯝꯕ ꯀꯌꯥꯁꯤ ꯂꯩꯕꯅꯤꯅ ꯉꯁꯤ ꯏꯔꯝꯗꯝ ꯃꯅꯤꯄꯨꯔꯁꯦ ꯅꯣꯡꯃ ꯅꯣꯡꯃ ꯃꯈꯥ ꯇꯥꯜꯂꯤꯕ ꯆꯝꯖꯔꯕꯤ, ꯂꯥꯟꯖꯔꯕꯤ ꯅꯨꯄꯤ ꯃꯆꯥ ꯀꯌꯥꯒꯤ ꯂꯩꯕ꯫ ꯑꯦ! ꯅꯈꯣꯏ ꯂꯦꯝꯅ ꯈꯛꯇ ꯁꯥꯔ, ꯃꯇꯝ ꯁꯥꯡꯅ ꯂꯧꯕꯤꯗꯅꯕ꯫ ꯅꯠꯇꯦ, ꯄꯥꯎꯆꯥ꯫ ꯀ꯭ꯔꯥꯏꯝꯁꯤ ꯃꯇꯣꯝꯇꯔꯣ ꯆꯦꯟꯅꯔꯤꯁꯦ? ꯃꯣꯏ ꯑꯍꯨꯝ, ꯁꯤ ꯂꯤꯗꯔꯅꯤ, ꯐꯠꯈꯤꯗ꯭ꯔꯕ ꯑꯉꯥꯡꯅꯤꯁꯦ꯫ ꯑꯅꯤ ꯑꯃꯁꯨ ꯐꯥꯔꯅꯤ ꯉꯥꯛꯇ꯫ ꯅꯪ ꯍꯧꯖꯤꯛꯇꯤ ꯈꯪꯉꯦꯗꯅ꯫ ꯅꯪꯅ ꯑꯩꯉꯣꯟꯗ ꯁꯤꯖꯤꯟꯅꯕꯒꯤ ꯃꯍꯩ ꯅꯪ ꯀꯔꯤ ꯑꯣꯏꯅ ꯐꯪꯉꯦ? ꯍꯧꯖꯤꯛꯁꯨ ꯃꯇꯝ ꯂꯩꯔꯤ꯫ ꯅꯊꯃꯣꯏ ꯁꯦꯡꯅ ꯅꯪꯅ ꯑꯩꯉꯣꯟꯗ ꯂꯩꯒꯦ ꯍꯥꯏꯕ ꯌꯥꯔꯕ? ꯃꯈꯥ ꯇꯥꯕ ꯚꯤꯗꯤꯑꯣ ꯀ꯭ꯂꯤꯞ ꯊꯥꯗꯣꯛꯇ꯭ꯔꯤꯉꯩꯗꯒꯤ ꯑꯩꯅ ꯅꯪꯕꯨ ꯀꯟꯕꯤꯕ ꯉꯝꯒꯅꯤ꯫ ꯅꯪ ꯃꯁꯤꯃꯁꯨ ꯈꯪꯉꯨ, ꯍꯦꯂꯦꯟ꯫ ꯆꯥꯎꯈꯠꯇꯕ, ꯌꯨ ꯊꯥꯔꯗ ꯀ꯭ꯂꯥꯁ! ꯏꯕꯦꯝꯃ, ꯑꯣꯏꯅꯥꯔꯣꯝꯗꯒꯤ ꯑꯃꯨꯛ ꯊꯥꯒꯠꯂꯛꯑꯣ, ꯏꯕꯦꯝꯃ꯫ ꯁꯨꯛ ꯆꯥꯎꯈꯠꯇꯕ, ꯅꯖꯥꯇꯤꯒꯤ ꯅꯆꯟ ꯅꯆꯦꯁꯤꯡꯗ ꯑꯗꯨꯛ ꯍꯟꯊꯕ ꯃꯤꯠꯌꯦꯡꯅ ꯌꯦꯡꯕ꯫ ꯃꯃꯥꯏꯁꯦ ꯅꯣꯏꯊꯣꯛꯇ꯭ꯔꯤꯕ ꯌꯥꯝ ꯐꯕ, ꯌꯥꯝ ꯊꯥꯕ ꯆꯝꯄ꯭ꯔꯥ ꯑꯣꯏꯖꯥꯠꯅꯤ ꯃꯥꯏꯁꯦ꯫ ꯍꯣꯏ! ꯅꯪꯅ ꯊꯧꯅꯥ ꯐꯔꯒꯗꯤ ꯑꯩꯒꯤ ꯈꯨꯠꯇ ꯄꯨꯂꯤꯁ ꯂꯧꯊꯣꯛꯎꯅꯦ꯫ ꯅꯪ ꯃꯥꯒ ꯑꯗꯨꯒ ꯅꯨꯄꯥ ꯑꯃꯗ ꯆꯥꯎꯅ ꯌꯦꯡꯅꯁꯤꯅꯦ꯫ ꯀꯌꯥ ꯎꯁꯤꯠꯇ꯭ꯔꯤꯅꯣ? ꯅꯨꯄꯤ ꯃꯆꯥꯁꯤ ꯂꯥꯜꯂꯦ꯫ ꯂꯥꯜꯂꯦ꯫ ꯂꯥꯜꯂꯦ, ꯃꯥꯅ ꯑꯩ ꯈꯣꯡ ꯄꯔꯥꯏ ꯆꯠꯀꯗꯕꯅꯤ, ꯈꯣꯡ꯫ ꯐꯖꯔꯦ ꯍꯦ, ꯕꯤꯒ ꯕꯣꯁ꯫ ꯑꯁ, ꯃꯁꯛꯇꯨ ꯌꯦꯡꯅꯤꯡꯗꯦ꯫ ꯌꯥꯝ ꯊꯨꯅ ꯖꯦꯜꯗ ꯊꯥꯖꯤꯟꯕꯤꯈ꯭ꯔꯣ꯫ ꯃꯔꯥꯜꯒꯤ ꯃꯇꯤꯛ ꯆꯥꯕ ꯗꯟꯗꯤ ꯈꯨꯗꯛꯇ ꯐꯪꯖꯅꯤ꯫ ꯌꯥꯝ ꯊꯨꯅ ꯊꯥꯖꯤꯟꯈ꯭ꯔꯣ ꯖꯦꯜꯗ꯫ ꯃꯃꯥ, ꯃꯁꯤ ꯖꯦꯜ ꯊꯥꯅꯤ ꯈꯤꯇꯪ ꯊꯨꯅ ꯐꯒꯅꯤ꯫ ꯃꯥꯕꯨ ꯉꯥꯏꯍꯥꯛꯇ ꯄꯨꯜꯂ ꯊꯝꯕꯤꯌꯨꯕ꯫ ꯑꯩꯒꯤꯁꯨ ꯏꯃꯥ ꯏꯄꯥ, ꯏꯕꯨꯡ ꯏꯄ꯭ꯋꯥ ꯂꯥꯛꯄ ꯐꯥꯎꯕꯗꯤ ꯃꯥꯕꯨ ꯉꯥꯏꯍꯥꯛꯇ ꯄꯨꯜꯂ ꯊꯝꯕꯤꯌꯨ꯫ ꯌꯥꯔꯦ, ꯌꯥꯔꯦ, ꯏꯕꯥꯞꯆꯥ꯫ ꯍꯦꯂꯦꯟ, ꯀꯨꯜ ꯗꯥꯎꯟ꯫ ꯃꯈꯥ ꯇꯥꯕ ꯚꯤꯗꯤꯑꯣ ꯀ꯭ꯂꯤꯞ ꯉꯥꯏꯌꯨ꯫ ꯍꯣꯏ! ꯂꯧ ꯌꯣꯟꯊꯣꯛꯑꯒ ꯁꯤꯐꯥꯏ ꯆꯥꯕ ꯅꯣꯏꯅ ꯑꯩꯉꯣꯟꯗ ꯇꯥꯞ ꯇꯥꯞ ꯄꯥꯏꯒꯗꯕ ꯅꯠꯇꯦ꯫ ꯑꯩ ꯃꯀꯥ ꯂꯥꯝꯃ ꯆꯠꯀꯦ꯫ ꯗꯥ ꯊꯅꯤꯜ, ꯏꯃꯥ ꯉꯥꯛꯇ ꯆꯪꯉꯣ ꯐꯝꯈꯤꯁꯦ꯫ ꯏꯕꯦꯝꯃ, ꯍꯧꯖꯤꯛꯇꯤ ꯗꯥ ꯊꯅꯤꯜ ꯀꯧꯔꯨꯅꯨ, ꯕꯕꯥ ꯀꯧꯔꯣ꯫ ꯑꯩ ꯕꯨꯡꯕꯨꯡ ꯃꯄꯥꯅꯤꯅꯦ, ꯏꯕꯦꯝꯃ꯫ ꯏꯃꯥ꯫ ꯑꯗꯨꯒ ꯃꯥꯅ ꯕꯨꯡꯕꯨꯡꯒꯤ ꯃꯃꯥ꯫ ꯃꯥꯅꯤ, ꯏꯕꯦꯝꯃ꯫ ꯏꯃꯥ, ꯕꯨꯡꯕꯨꯡꯕꯨ ꯄꯣꯛꯄꯤ ꯃꯃꯥꯅꯤ꯫ ꯑꯩꯒꯤ ꯏꯆꯥꯅ ꯅꯪꯕꯨ ꯅꯨꯡꯁꯤꯖꯈꯤ, ꯅꯪꯅ ꯌꯥꯕꯤꯈꯤꯗꯦ꯫ ꯃꯁꯤꯅ ꯃꯔꯝ ꯑꯣꯏꯔꯒ ꯏꯆꯥꯅ ꯃꯊꯟꯇ ꯁꯤꯖꯒꯦ ꯊꯧꯔꯥꯡ ꯇꯧꯖꯈꯤ꯫ ꯑꯩ ꯏꯆꯥꯒꯤ ꯃꯊ꯭ꯋꯥꯏ ꯀꯟꯅꯕꯒꯤꯗꯃꯛ ꯑꯩꯒꯤ ꯕꯤꯖꯤꯅꯦꯁ ꯑꯦꯡꯒꯦꯖꯃꯦꯟ ꯈꯨꯗꯤꯡꯃꯛ ꯀꯦꯟꯁꯦꯜ ꯇꯧꯔꯝꯂꯒ ꯃꯅꯤꯄꯨꯔꯗ ꯊꯣꯛꯂꯛꯈꯤ꯫ ꯍꯥꯏꯈ꯭ꯔꯕꯣ? ꯌꯦꯁ, ꯕꯤꯒ ꯕꯣꯁ꯫ ꯍꯧꯖꯤꯛꯇꯤ ꯕꯕꯥ ꯀꯧꯔꯣꯗ ꯏꯈꯪ ꯈꯪꯅꯔꯕꯁꯤꯗꯕꯨ ꯑꯩꯒꯤ ꯄꯥꯡꯗꯕ ꯑꯃ ꯄꯨꯛꯅꯤꯡꯒꯤ ꯋꯥ ꯐꯣꯡꯗꯣꯛꯄ ꯉꯝꯖꯗꯕꯁꯤꯅ ꯅꯪꯒꯤ ꯅꯐꯝꯗꯒꯤ ꯀꯔꯤꯒꯨꯝꯕ ꯈꯔ ꯅꯤꯖꯅꯤꯡꯉꯤ ꯃꯥꯅꯦ꯫ ꯊꯣꯏꯗꯣꯛꯅ ꯑꯀꯥꯏꯕ ꯅꯠꯇꯦ ꯈꯟꯕꯤꯔꯒꯗꯤ ꯅꯣꯏꯁꯨ ꯈꯔ ꯌꯥꯕꯤꯔꯣꯅꯦ, ꯏꯕꯦꯝꯃ꯫ ꯌꯥꯕꯤꯌꯨꯕ, ꯏꯕꯦꯝꯃ꯫ ꯌꯥꯖꯒꯦ, ꯏꯃꯥ꯫ ꯕꯨꯡꯕꯨꯡ, ꯀꯗꯥꯏꯅꯣ ꯅꯪꯒꯤ ꯁ꯭ꯂꯦꯝꯕꯨ? ꯏꯕꯨꯡꯉꯣ, ꯁꯤ꯫ ꯂꯩꯔꯕ꯭ꯔꯣ ꯅꯪꯅ ꯑꯄꯥꯝꯕ? ꯐꯣꯇꯣꯁꯤꯃꯗꯤ ꯀꯣꯂꯦꯖꯀꯤ ꯃꯦꯒꯥꯖꯤꯟ ꯂꯧꯊꯣꯛꯆꯕꯅꯤ꯫ ꯃꯈꯥꯁꯤꯗ ꯃꯤꯡꯗꯨ ꯈꯛꯇꯪ ꯑꯣꯏꯔꯕꯁꯨ ꯏꯕꯤꯌꯨ꯫ ꯃꯤꯡꯗꯨ ꯈꯛꯇꯪ ꯏꯌꯨ ꯍꯥꯏꯕ꯭ꯔꯥ? ꯅꯠꯇ꯭ꯔꯒꯅ ꯑꯩꯒꯤ ꯄꯨꯛꯅꯤꯡꯒꯤ ꯋꯥ ꯑꯅꯤ ꯑꯍꯨꯝ ꯈꯛꯇꯪ ꯏꯖꯒꯦ ꯍꯥꯏꯕ꯭ꯔꯥ? ꯏꯅꯤꯡꯕ ꯃꯈꯩ ꯏꯕꯤꯕꯗ ꯑꯩꯒꯤ ꯏꯐꯝꯗꯗꯤ ꯅꯪꯒꯤ ꯋꯥꯍꯩ ꯃꯃꯣꯝꯒꯤ ꯃꯃꯜ ꯃꯄꯥꯟ ꯅꯥꯏꯗꯦ꯫ I love you ꯍꯥꯏ꯫ ꯏꯕꯦꯝꯃ, ꯅꯪꯅ ꯌꯦꯛꯅꯕꯒꯨꯝ ꯎꯔꯤꯕ ꯏꯆꯥꯗ ꯁꯤꯒꯨꯝꯕ ꯋꯥꯍꯩ ꯁꯤꯃꯒꯤ ꯁꯤꯟꯕꯤꯗꯨꯅ ꯏꯆꯥꯕꯨ ꯏꯀꯥꯏꯕ ꯄꯤꯕꯗꯤ ꯇꯧꯕꯤꯒꯅꯨꯗ꯫ ꯏꯀꯥꯏꯕ ꯄꯤꯕ ꯅꯠꯆꯗꯦ ꯏꯃꯥ꯫ ꯅꯆꯥ ꯉꯁꯤ ꯈꯛꯇꯪ ꯈꯪꯂꯛꯄꯒꯨꯝ ꯇꯧꯏ, ꯅꯨꯡꯁꯤꯕꯒꯤ ꯑꯁꯦꯡꯕ ꯃꯆꯨ ꯍꯥꯏꯕꯗꯣ꯫ ꯀꯔꯤ ꯍꯥꯏꯕ? ꯕꯨꯡꯕꯨꯡ꯫ ꯄꯥꯝꯖꯥ꯫ Please accept my apology. I'm sorry, but I love you, ꯕꯨꯡꯕꯨꯡ꯫ ꯕꯨꯡꯕꯨꯡ! Yes, big boss! ꯍꯧꯖꯤꯛ ꯇꯥꯕꯤꯔꯤ ꯁꯨꯃꯥꯡ ꯂꯤꯂꯥ ꯄꯥꯈꯪ ꯅꯝꯕꯔ 1꯫ ꯂꯤꯂꯥ ꯁꯥꯟꯅꯕꯤꯈꯤꯕ ꯏꯔꯝꯗꯝ ꯃꯅꯤꯄꯨꯔ ꯑꯥꯔꯇꯤꯁ ꯑꯦꯁꯣꯁꯤꯌꯦꯁꯟꯒꯤ ꯂꯤꯂꯥ ꯀꯥꯡꯕꯨ꯫ ꯂꯥꯌꯦꯡꯖꯔꯤ, ꯂꯥꯌꯦꯡꯖꯔꯤ꯫ ꯈꯣꯡ ꯅꯥꯕ, ꯁꯤꯡꯂꯤ ꯅꯥꯎꯔꯤ ꯁꯣꯟꯊꯕ, ꯈꯨ ꯇꯥꯡ ꯆꯤꯛꯄ ꯅꯥꯕ, BP stroke ꯇꯧꯕꯗꯒꯤ ꯂꯣꯟ ꯁꯦꯡꯅ ꯊꯣꯛꯇꯕ, ꯄꯦꯔꯥꯂꯥꯏꯁꯤꯁ, ꯁꯨꯒꯔ ꯋꯥꯡꯕ, ꯗꯥꯏꯕꯦꯇꯤꯁ, ꯑꯔꯨꯝꯕ ꯍꯟꯊꯍꯟꯕ, ꯎꯟꯁꯥꯒꯤ ꯑꯅꯥꯕ, ꯊꯥꯏꯔꯣꯏꯗ ꯂꯩꯕ, ꯎꯔꯤꯡ ꯃꯍꯤꯡ ꯑꯃꯗꯤ ꯅꯨꯄꯤꯒꯤ ꯊꯥꯒꯤ ꯈꯣꯡꯀꯥꯞ ꯆꯥꯡ ꯅꯥꯏꯗꯕ, ꯐꯤꯉꯧ ꯆꯠꯄ, ꯏꯁꯥꯒꯤ ꯑꯅꯥꯕ ꯈꯪꯗꯣꯛꯄ ꯉꯝꯕꯒ